A very good evening. North East Windowꯒꯤ ꯗꯥꯏꯂꯣꯒ ꯑꯁꯤ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯌꯥꯏꯂꯩꯃ ꯇꯣꯡꯕ꯭ꯔꯝꯅ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯈꯟꯅ ꯅꯩꯅꯅꯕꯒꯤꯗꯃꯛꯇ ꯄꯨꯈꯠꯆꯔꯤꯕ ꯉꯁꯤꯒꯤ ꯇꯣꯄꯤꯛ ꯑꯁꯤ ꯇ꯭ꯔꯥꯏꯕꯦꯜ ꯑꯦꯐꯦꯌꯔꯁ ꯑꯅꯧꯕ ꯃꯤꯅꯤꯁꯇꯔ ꯑꯃꯗ ꯁꯤꯟꯅꯒꯗꯕꯅꯤ ꯍꯥꯏꯔꯤꯕ ꯇꯣꯄꯤꯛ ꯑꯁꯤꯅꯤ꯫ ꯑꯩꯈꯣꯏꯒꯤ ꯃꯅꯤꯄꯨꯔꯒꯤ ꯗꯤꯄꯨꯇꯤ CM ꯑꯅꯤꯒꯤ ꯃꯔꯛꯇ ꯑꯩꯈꯣꯏꯒꯤ ꯗꯤꯄꯨꯇꯤ CM ꯑꯃ ꯑꯣꯏꯔꯤꯕ ꯅꯦꯝꯆꯥ ꯀꯤꯞꯒꯦꯟꯗ ꯑꯩꯈꯣꯏꯒꯤ ꯇ꯭ꯔꯥꯏꯕꯦꯜ ꯑꯦꯐꯦꯌꯔꯁꯀꯤ ꯄꯣꯔꯠꯐꯣꯂꯤꯑꯣꯁꯦ ꯁꯤꯟꯅꯈ꯭ꯔꯕ ꯃꯇꯨꯡ, ꯃꯁꯤꯗ ꯂꯥꯛꯏꯕ ꯑꯩꯈꯣꯏꯒꯤ, ꯍꯥꯏꯗꯤ ꯂꯨꯞ ꯍꯣꯜꯁ ꯍꯥꯏꯒꯗ꯭ꯔꯥ, ꯃꯁꯤꯗ ꯑꯩꯈꯣꯏꯒꯤ ꯍꯥꯏꯔꯤꯕ ꯑꯩꯈꯣꯏꯒꯤ ꯄꯤꯔꯤꯕ ꯄꯣꯔꯠꯐꯣꯂꯤꯑꯣꯁꯤ ꯃꯍꯥꯛꯅ ꯊꯣꯛꯏꯕ ꯀꯣꯟꯐ꯭ꯂꯤꯛꯁꯤꯅ ꯃꯔꯝ ꯑꯣꯏꯔꯀꯥꯟꯗ ꯑꯩꯈꯣꯏꯒꯤ ꯏꯝꯐꯥꯜꯗ ꯃꯍꯥꯛꯅ ꯁ꯭ꯇꯦꯁꯟ ꯇꯧꯗꯕꯅ ꯃꯔꯝ ꯑꯣꯏꯔꯀꯥꯟꯗ ꯃꯁꯤꯗ ꯇꯣꯉꯥꯟ ꯇꯣꯉꯥꯟꯕ ꯁ꯭ꯇꯦꯛ ꯍꯣꯜꯗꯔ ꯑꯃꯗꯤ ꯂꯩꯔꯤꯕ ꯑꯍꯣꯕ, ꯍꯥꯏꯗꯤ ꯄꯥꯡꯊꯣꯛꯀꯗꯕ ꯊꯕꯛꯁꯤꯡꯁꯤ ꯃꯊꯧ ꯅꯤꯡꯊꯤꯅ ꯄꯥꯡꯊꯣꯛꯄ, ꯃꯁꯤꯗ ꯑꯍꯣꯕ ꯀꯌꯥ ꯑꯃ ꯂꯩꯔꯦ ꯍꯥꯏꯗꯨꯅ ꯑꯩꯈꯣꯏꯒꯤ ꯑꯣꯔꯒꯅꯥꯏꯖꯦꯁꯟ ꯑꯍꯨꯝ, ꯍꯥꯏꯕꯗꯤ ꯑꯩꯈꯣꯏꯒꯤ FNCC, Manipur Naga ꯌꯨꯠ ꯑꯣꯔꯒꯅꯥꯏꯖꯦꯁꯟ ꯑꯃꯗꯤ ꯏꯟꯗꯤꯖꯤꯅꯁ ꯄꯤꯄꯜ ꯐꯣꯔꯝꯅ ꯍꯥꯏꯔꯤꯕꯁꯤ ꯑꯩꯈꯣꯏꯒꯤ ꯆꯤꯐ ꯃꯤꯅꯤꯁꯇꯔꯗ ꯑꯦꯄ꯭ꯂꯤꯀꯦꯁꯟ ꯑꯃ ꯃꯁꯤ ꯊꯥꯖꯤꯟꯕꯒꯤ ꯋꯥꯔꯣꯜꯁꯤ ꯂꯩꯔꯦ꯫ ꯃꯁꯤꯗ ꯂꯥꯛꯆꯅꯤꯡꯉꯤꯕ ꯋꯥꯐꯝꯗꯤ ꯍꯥꯏꯔꯤꯕ ꯊꯣꯛꯏꯕ ꯀꯟꯐ꯭ꯂꯤꯛ ꯊꯣꯛꯏꯕꯁꯤꯅ ꯃꯔꯝ ꯑꯣꯏꯔꯀꯥꯟꯗ ꯃꯁꯤꯗ ꯂꯨꯞ ꯍꯣꯜꯁ ꯀꯌꯥ ꯑꯃ ꯂꯩꯔꯦ, ꯄꯥꯡꯊꯣꯛꯀꯗꯕ ꯊꯕꯛ ꯀꯌꯥ ꯑꯃ ꯊꯤꯟꯊꯔꯦ ꯍꯥꯏꯕꯒꯤ ꯆꯦꯔꯣꯜꯅꯤ ꯍꯥꯏꯔꯤꯕ ꯑꯩꯈꯣꯏꯒꯤ ꯀꯝꯄ꯭ꯂꯦꯅꯦꯟꯠꯁꯤꯡꯁꯤꯅ ꯊꯥꯔꯤꯕꯁꯤ꯫ ꯃꯁꯤꯗ ꯍꯧꯖꯤꯛ ꯐꯥꯎꯕꯗ ꯑꯩꯈꯣꯏꯒꯤ ꯂꯩꯔꯤꯕꯁꯤꯗ ꯑꯩꯈꯣꯏꯅ ꯎꯖꯕꯗ ꯍꯟꯗꯛꯀꯤ ꯄꯣꯄꯨꯂꯔ ꯒꯚꯔꯟꯃꯦꯟꯠ ꯑꯃ ꯂꯩꯕꯗ ꯑꯩꯈꯣꯏꯗꯤ ꯋꯥꯁꯛ ꯂꯧꯕꯗꯁꯨ ꯚꯔꯆꯨꯋꯦꯜꯗ ꯑꯗꯨꯝ ꯂꯧꯏ, ꯍꯟꯗꯛ ꯄꯥꯡꯊꯣꯛꯈꯤꯕ ꯑꯦꯁꯦꯝꯕ꯭ꯂꯤꯗꯁꯨ ꯑꯗꯨꯃꯛ ꯚꯔꯆꯨꯋꯦꯜꯗ ꯑꯗꯨꯃꯛ ꯌꯥꯎꯕ ꯎꯏ꯫ ꯑꯗꯨꯕꯨ ꯃꯤꯌꯥꯝꯅ, ꯍꯥꯏꯕꯗꯤ ꯍꯧꯖꯤꯛꯐꯥꯎꯗ ꯑꯩꯈꯣꯏꯅ ꯈꯪꯕꯗ ꯑꯩꯈꯣꯏꯒꯤ ꯁꯦꯀ꯭ꯔꯦꯇꯔꯤꯌꯦꯠꯇ ꯁꯨꯔꯤꯕ ꯐꯥꯏꯜ ꯈꯨꯗꯤꯡꯃꯛ ꯏ-ꯐꯥꯏꯜꯗ ꯁꯨꯕꯒꯤ ꯀꯩꯅꯣ ꯑꯃꯁꯨ ꯂꯩꯔꯤ꯫ ꯑꯗꯨꯃꯛꯄꯨ ꯍꯥꯏꯔꯤꯕ ꯑꯩꯈꯣꯏꯒꯤ ꯗꯤꯄꯨꯇꯤ CMꯒꯤ ꯐꯝ ꯄꯥꯏꯕꯤꯔꯤꯕ ꯑꯗꯨꯗ ꯅꯠꯇꯅ ꯇ꯭ꯔꯥꯏꯕꯦꯜ ꯑꯦꯐꯦꯌꯔꯁꯀꯤ ꯄꯣꯔꯠꯐꯣꯂꯤꯑꯣ ꯄꯥꯏꯕꯤꯔꯤꯕ ꯅꯦꯝꯆꯥ ꯀꯤꯞꯒꯦꯟꯅ ꯑꯩꯈꯣꯏꯒꯤ ꯏꯝꯐꯥꯜꯗ ꯑꯩꯈꯣꯏ ꯂꯩꯇꯕꯅ ꯃꯔꯝ ꯑꯣꯏꯔꯀꯥꯟꯗ ꯍꯥꯏꯔꯤꯕꯁꯤꯒꯤ ꯑꯩꯈꯣꯏ ꯆꯤꯡꯒꯤ ꯇꯣꯉꯥꯟ ꯇꯣꯉꯥꯟꯕ ꯊꯕꯛ ꯀꯌꯥ ꯑꯃꯗ ꯑꯍꯣꯕ ꯑꯄꯟꯕ ꯀꯌꯥ ꯑꯃ ꯂꯩꯔꯦ ꯍꯥꯏꯗꯅ ꯄꯨꯈꯠꯂꯛꯏꯕ ꯑꯩꯈꯣꯏꯒꯤ ꯑꯣꯔꯒꯅꯥꯏꯖꯦꯁꯟ ꯑꯍꯨꯝꯁꯤꯒꯤ, ꯄꯨꯈꯠꯂꯛꯏꯕ ꯑꯣꯔꯒꯅꯥꯏꯖꯦꯁꯟ ꯑꯍꯨꯝꯁꯤꯅ ꯃꯁꯤꯗ ꯊꯝꯃꯛꯏꯕ ꯑꯍꯣꯕꯁꯤ ꯀꯔꯤ ꯀꯔꯤꯅꯣ ꯍꯥꯏꯕꯗꯨ ꯑꯩꯈꯣꯏ ꯃꯤꯌꯥꯝꯗ ꯑꯩꯈꯣꯏ ꯈꯪꯍꯟꯖꯅꯕꯒꯤ ꯇꯥꯟꯖꯥ ꯑꯃ ꯂꯧꯖꯕ ꯑꯣꯏꯅ ꯍꯥꯏꯔꯤꯕ ꯇꯣꯄꯤꯛ ꯑꯁꯤ ꯄꯨꯈꯠꯆꯕꯅꯤ꯫ ꯄꯨꯈꯠꯆꯔꯤꯕ ꯇꯣꯄꯤꯛ ꯑꯁꯤꯕꯨ ꯑꯩꯈꯣꯏ ꯇꯣꯉꯥꯟ ꯇꯣꯉꯥꯟꯕ ꯄꯦꯅꯦꯂꯤꯁ ꯑꯍꯨꯝꯅ ꯁꯔꯨꯛ ꯌꯥꯕꯤꯒꯅꯤ꯫ ꯑꯍꯥꯟꯕꯃꯛꯇꯗ ꯄꯦꯅꯦꯂꯤꯁ ꯑꯍꯨꯝ ꯁꯛꯀ ꯃꯤꯡꯒ ꯀꯣꯟꯅꯅ ꯇꯥꯛꯆꯕꯒꯤ ꯇꯥꯟꯖꯥ ꯑꯗꯨ ꯑꯃꯨꯛꯇꯪ ꯂꯧꯖꯒꯦ꯫ ꯑꯍꯥꯟꯕꯗ ꯑꯣꯖꯥ ꯑꯁꯥꯡ ꯀꯁꯥꯔ, ꯁꯣꯁꯤꯌꯦꯜ ꯑꯦꯛꯇꯤꯚꯤꯁ ꯑꯣꯖꯥ ꯑꯁꯥꯡꯕꯨ ꯇꯔꯥꯝꯅ ꯑꯣꯛꯆꯕꯒ ꯂꯣꯏꯅꯅ ꯏꯀꯣꯛ ꯊꯣꯡꯅ ꯈꯨꯔꯨꯝꯖꯔꯤ꯫ ꯑꯅꯤꯁꯨꯕꯗ ꯑꯣꯖꯥ ꯗꯣꯛꯇꯔ ꯍꯥꯎꯕꯤꯖꯝ ꯒꯤꯇꯥꯖꯟ, ꯑꯩꯈꯣꯏꯒꯤ ꯑꯣꯖꯥ, ꯄꯣꯂꯤꯇꯤꯀꯦꯜ ꯑꯦꯅꯥꯂꯤꯁ ꯑꯣꯖꯥ ꯒꯤꯇꯥꯖꯟꯕꯨꯁꯨ ꯇꯔꯥꯝꯅ ꯑꯣꯛꯆꯔꯤ꯫ ꯑꯍꯨꯝꯁꯨꯕꯗ ꯑꯩꯈꯣꯏꯒꯤ ꯑꯣꯖꯥ ꯁꯨꯖꯥꯇꯥ, ꯄ꯭ꯔꯁꯤꯗꯦꯟꯠ ꯏꯃꯥꯒꯤ ꯃꯩꯔꯥ, ꯑꯗꯨꯃꯛ ꯑꯩꯈꯣꯏꯒꯤ ꯄ꯭ꯔꯣꯒ꯭ꯔꯥꯝꯁꯤ ꯃꯈꯥ ꯆꯠꯊꯖꯒꯦ꯫ ꯍꯧꯖꯤꯛ ꯐꯥꯎꯕꯗꯤ ꯑꯩꯈꯣꯏꯒꯤ ꯑꯣꯖꯥ ꯁꯨꯖꯥꯇꯥ ꯌꯧꯔꯛꯇ꯭ꯔꯤ, ꯑꯗꯨꯝ ꯑꯩꯈꯣꯏ ꯀꯟꯇꯤꯅ꯭ꯌꯨ ꯇꯧꯖꯔꯛꯀꯦ꯫ ꯉꯁꯤꯒꯤ ꯄꯨꯈꯠꯆꯔꯤꯕ ꯇꯣꯄꯤꯛ, ꯇ꯭ꯔꯥꯏꯕꯦꯜ ꯑꯦꯐꯦꯌꯔꯁ ꯑꯅꯧꯕ ꯃꯤꯅꯤꯁꯇꯔ ꯑꯃꯗ ꯁꯤꯟꯅꯒꯗꯕꯅꯤ ꯍꯥꯏꯔꯤꯕ ꯇꯣꯄꯤꯛ ꯑꯁꯤꯒ ꯃꯔꯤ ꯂꯩꯅꯕ ꯏꯍꯥꯟ ꯍꯥꯟꯕ ꯋꯥꯍꯪꯁꯦ ꯑꯣꯖꯥ ꯑꯁꯥꯡ ꯀꯁꯥꯔꯗ ꯂꯥꯛꯆꯒꯦ꯫ ꯑꯣꯖꯥ ꯑꯁꯥꯡ, ꯑꯩꯈꯣꯏꯒꯤ ꯍꯧꯖꯤꯛ ꯐꯥꯎꯕꯗ ꯊꯣꯛꯏꯕ ꯃꯦꯒꯤ 3ꯗꯒꯤ ꯊꯣꯛꯏꯕ ꯀꯣꯟꯐ꯭ꯂꯤꯛꯁꯤꯅ ꯃꯔꯝ ꯑꯣꯏꯔꯀꯥꯟꯗ ꯑꯩꯈꯣꯏꯒꯤ ꯀꯨꯀꯤꯒꯤ MLA 10ꯁꯤ ꯍꯧꯖꯤꯛ ꯑꯩꯈꯣꯏ ꯏꯝꯐꯥꯜꯗ ꯀꯥꯔꯛꯇꯦ, ꯑꯗꯨꯒ ꯑꯦꯅꯤ ꯃꯈꯣꯏꯅ ꯃꯔꯤ ꯂꯩꯅꯕ ꯄꯥꯏꯔꯝꯃꯤꯕ ꯗꯤꯄꯥꯔꯠꯃꯦꯟꯁꯤꯡ, ꯑꯦꯕ꯭ꯔꯤꯊꯤꯡ ꯋꯥꯠꯑꯦꯚꯔ, ꯑꯩꯈꯣꯏꯅ ꯈꯪꯕꯗ ꯍꯧꯖꯤꯛ ꯐꯥꯎꯕꯗ ꯏ-ꯐꯥꯏꯜꯒꯤ ꯊ꯭ꯔꯨꯗ ꯑꯗꯨꯃꯛ ꯊꯕꯛꯁꯤꯡꯁꯦ ꯁꯨꯕꯒꯤ ꯀꯩꯅꯣꯁꯤꯃ ꯂꯩꯔꯦ꯫ ꯑꯗꯨꯗ ꯅꯠꯇꯅ ꯍꯟꯗꯛ ꯑꯩꯈꯣꯏ ꯄꯣꯄꯨꯂꯔ ꯒꯚꯔꯟꯃꯦꯟꯠ ꯑꯃ ꯂꯩꯕꯗ ꯑꯩꯈꯣꯏ ꯋꯥꯁꯛ ꯂꯧꯕꯗꯁꯨ ꯑꯗꯨꯃꯛ ꯚꯔꯆꯨꯋꯦꯜꯗ ꯂꯧꯏ, ꯁꯦ, ꯑꯗꯒꯤ ꯑꯦꯁꯦꯝꯕ꯭ꯂꯤ ꯁꯦꯁꯟꯗꯁꯨ ꯑꯗꯨꯃꯛ ꯚꯔꯆꯨꯋꯦꯜꯗ ꯑꯗꯨꯝ ꯌꯥꯎꯔꯛꯏ꯫ ꯃꯁꯤꯗ ꯑꯩꯈꯣꯏꯅ ꯍꯥꯏꯗꯤ ꯃꯍꯥꯛꯅ ꯏꯝꯐꯥꯜꯗ ꯁ꯭ꯇꯦꯁꯟ ꯇꯧꯗꯅ ꯂꯩꯕꯗ ꯃꯁꯤꯗ ꯃꯍꯥꯛꯀꯤ ꯃꯈꯥꯗ ꯑꯦꯗꯃꯤꯅꯤꯁꯇ꯭ꯔꯦꯇꯤꯚ ꯁꯦꯀ꯭ꯔꯦꯇꯔꯤ ꯑꯗꯨꯒ ꯖꯣꯏꯟꯠ ꯁꯦꯀ꯭ꯔꯦꯇꯔꯤ ꯃꯉꯥ ꯇꯔꯨꯛꯁꯨ ꯑꯗꯨꯃꯛ ꯂꯩꯕꯒꯤ ꯋꯥꯐꯝꯁꯨ ꯂꯩ꯫ ꯃꯁꯤꯗ ꯃꯍꯥꯛꯅ ꯏꯝꯐꯥꯜꯗ ꯁ꯭ꯇꯦꯁꯟ ꯇꯧꯗ꯭ꯔꯒꯗꯤ ꯃꯁꯤꯗ ꯂꯩꯕ ꯑꯍꯣꯕ, ꯑꯗꯒꯤ ꯁ꯭ꯇꯦꯛ ꯍꯣꯜꯗꯔꯁꯤꯡꯗ ꯊꯦꯡꯅꯔꯤꯕ ꯑꯍꯣꯕ ꯍꯥꯏꯇꯥꯔꯦ, ꯑꯋꯥꯕꯁꯤꯡꯁꯤ ꯑꯣꯖꯥ ꯑꯁꯥꯡ ꯁꯤꯗ ꯀꯔꯤ ꯀꯔꯤ ꯀꯃꯥꯏꯅ ꯇꯧꯕꯖꯥꯠꯅꯣ? ꯑꯣꯖꯥ ꯑꯁꯥꯡꯒꯤ ꯃꯣꯠ ꯑꯃꯨꯛꯇꯪ ꯊꯝꯕꯤꯌꯨ꯫ ꯑꯩ ꯍꯧꯖꯤꯛꯀꯤ ꯍꯤꯜꯁ ꯑꯦꯐꯤꯌꯔꯁ ꯑꯗꯨꯒ ꯇ꯭ꯔꯥꯏꯕꯦꯜ ꯗꯤꯕꯦꯂꯞꯃꯦꯟ ꯑꯦꯟ ꯑꯦꯐꯤꯌꯔꯁ ꯍꯥꯏꯕꯁꯦ, ꯁꯤ ꯗꯤꯄꯥꯔꯠꯃꯦꯟ ꯑꯃꯅꯤ꯫ ꯃꯁꯤ ꯃꯃꯥꯡꯒꯤ ꯆꯍꯤ 2-3ꯗꯁꯨ ꯃꯁꯤ ꯑꯃꯔꯣꯝꯗ ꯍꯥꯏꯔꯒ ꯄꯦꯔꯥꯂꯥꯏꯁ ꯇꯧꯔꯕ ꯑꯗꯨꯒꯨꯝꯕ ꯗꯤꯄꯥꯔꯠꯃꯦꯟ ꯑꯣꯏꯅ ꯂꯩꯔꯦ꯫ ꯃꯔꯝꯗꯤ ꯏꯁꯨꯁꯤ ꯊꯣꯔꯛꯄ ꯃꯇꯝꯗ ꯉꯁꯥꯏꯒꯤ ꯑꯩꯈꯣꯏꯒꯤ, ꯀꯔꯤ ꯍꯥꯏꯁꯤꯔꯥ, ꯑꯩꯈꯣꯏꯒꯤ ꯂꯦꯠꯄꯥ ꯍꯥꯎꯀꯤꯞꯅ ꯁꯤꯒꯤꯁꯤ ꯄꯥꯏꯔꯝꯃꯦꯀꯣ꯫ ꯑꯗꯨꯒ ꯃꯥꯁꯤꯁꯨ ꯏꯔꯥꯡꯅꯤ ꯍꯥꯏꯗꯅ ꯃꯗꯨꯒꯤ ꯑꯦꯛꯁꯀ꯭ꯌꯨꯁ ꯊꯤꯔꯒ ꯑꯩꯈꯣꯏꯒꯤ ꯏꯝꯐꯥꯜꯗ ꯂꯩꯇꯗꯅ ꯑꯇꯣꯞꯄꯗ ꯂꯩꯔꯒ ꯑꯗꯨꯝ ꯇꯧꯔꯦ, ꯑꯣꯐꯤꯁꯁꯦ ꯆꯂꯥꯏꯔꯦ꯫ ꯑꯗꯨꯅ ꯉꯁꯥꯏ ꯇ꯭ꯔꯥꯏꯕꯦꯜ ꯑꯦꯐꯤꯌꯔꯁꯁꯦ, ꯍꯤꯜꯁ ꯑꯦꯐꯤꯌꯔꯁꯁꯦ ꯑꯩꯈꯣꯏꯒꯤ ꯇ꯭ꯔꯥꯏꯕꯦꯜꯁꯤꯡꯒꯤꯗꯃꯛꯇꯤ ꯌꯥꯝꯅ ꯃꯔꯨ ꯑꯣꯏꯕ, ꯏꯝꯄꯣꯔꯇꯦꯟ ꯑꯣꯏꯕ ꯑꯩꯈꯣꯏꯒꯤ ꯗꯤꯄꯥꯔꯠꯃꯦꯟ ꯑꯃꯈꯛꯅꯤ, ꯗꯤꯄꯥꯔꯠꯃꯦꯟ ꯑꯃꯅꯤ꯫ ꯑꯁꯤꯗ ꯇ꯭ꯔꯥꯏꯕꯦꯜ ꯍꯥꯏꯕꯁꯤꯗ ꯅꯥꯒꯥ ꯃꯦꯖꯣꯔꯤꯇꯤꯅꯤ ꯃꯌꯥꯝ ꯀꯣ꯫ ꯅꯥꯒꯥ ꯃꯌꯥꯝ, ꯑꯗꯨꯒ ꯏꯝꯐꯥꯜꯗ ꯃꯅꯨꯡꯗ ꯈꯛꯇ ꯃꯤꯁꯦ ꯃꯤ 40,000 ꯍꯦꯟꯅ ꯂꯩꯕ ꯑꯗꯨꯒꯨꯝꯕ ꯂꯩꯕꯅꯦ ꯍꯥꯏꯕ꯫ ꯑꯗꯨꯒ ꯉꯁꯥꯏꯒꯤ ꯅꯥꯒꯥ ꯃꯌꯥꯝꯒꯤ ꯁꯦ, ꯅꯥꯒꯥ ꯃꯌꯥꯝꯁꯦ ꯇ꯭ꯔꯥꯏꯕꯦꯜꯅꯤ ꯍꯥꯏꯕ꯫ ꯑꯗꯨꯅ ꯃꯁꯤꯒꯤ ꯑꯩꯈꯣꯏꯒꯤ ꯑꯣꯐꯤꯁꯁꯦ ꯏꯝꯐꯥꯜꯗ ꯂꯩ꯫ ꯑꯗꯨꯅ ꯉꯁꯥꯏ ꯃꯁꯤꯒꯤ ꯄꯣꯔꯠꯐꯣꯂꯤꯑꯣ ꯄꯥꯏꯕ ꯃꯤꯅꯤꯁꯇꯔꯁꯦ ꯏꯝꯐꯥꯜꯗ ꯁ꯭ꯇꯦꯁꯟ ꯇꯧꯗꯕ ꯍꯥꯏꯕꯁꯦ ꯅꯥꯒꯥꯁꯤꯡꯒꯤꯗꯃꯛꯇꯤ ꯌꯥꯝ ꯏꯟꯀꯟꯚꯤꯅꯤꯌꯦꯟꯁ ꯂꯩꯌꯦꯕ꯫ ꯑꯗꯣ ꯃꯁꯤꯗꯤ ꯑꯩꯈꯣꯏ ꯇ꯭ꯔꯥꯏꯕꯦꯜꯒꯤ ꯀꯔꯤ ꯀꯔꯤꯅꯣ ꯃꯌꯥꯝꯒꯤꯗꯤ ꯗꯤꯄꯥꯔꯠꯃꯦꯟ ꯃꯁꯤ ꯈꯛꯇ ꯑꯣꯏꯅ ꯂꯩꯕꯅꯤꯅ, ꯑꯩꯈꯣꯏꯒꯤ ꯃꯟꯇ꯭ꯔꯤ ꯑꯗꯨ ꯇ꯭ꯔꯥꯏꯕꯦꯜꯁꯤꯡꯅ, ꯅꯥꯒꯥꯁꯤꯡꯅ ꯎꯅꯅꯤꯡꯕ ꯃꯇꯝꯗ ꯎꯅꯕ ꯉꯝꯗꯕ, ꯑꯗꯨꯒ ꯀꯔꯤ ꯀꯔꯤꯅꯣ ꯑꯃ ꯇꯧꯕ ꯃꯇꯝꯗ ꯇꯧꯕ ꯉꯝꯗꯕ ꯍꯥꯏꯕꯁꯤꯗ ꯑꯩꯈꯣꯏ ꯇ꯭ꯔꯥꯏꯕꯦꯜꯒꯤ ꯑꯣꯏꯅꯗꯤ ꯌꯥꯝꯅ ꯑꯆꯧꯕ ꯑꯩꯈꯣꯏꯗ ꯑꯃ ꯑꯄꯟꯕ ꯑꯃ ꯑꯩꯈꯣꯏꯗ ꯂꯩꯌꯦꯕ꯫ ꯑꯗꯨꯅ ꯃꯗꯨꯒꯤꯗꯃꯛꯇ ꯑꯁꯤꯒꯤ ꯇ꯭ꯔꯥꯏꯕꯦꯜ ꯑꯦꯐꯤꯌꯔꯁꯀꯤ ꯄꯥꯏꯕ ꯃꯟꯇ꯭ꯔꯤꯁꯤꯗꯤ ꯏꯝꯐꯥꯜꯗ ꯃꯥ ꯁ꯭ꯇꯦꯁꯟ ꯇꯧꯒꯗꯕꯅꯦ ꯍꯥꯏꯕꯅꯤꯗ꯫ ꯑꯗꯨꯒ ꯍꯟꯗꯛ ꯗꯤꯄꯨꯇꯤ CM ꯑꯣꯏꯕꯁꯤ ꯃꯥ ꯉꯁꯥꯏꯒꯤ ꯑꯦꯁꯦꯝꯕ꯭ꯂꯤꯗꯁꯨ ꯔꯤꯖꯜꯗ ꯌꯥꯎꯔꯦ, ꯋꯥꯁꯛꯄꯁꯨ ꯂꯧꯔꯦ꯫ ꯑꯗꯨꯅ ꯑꯃ ꯑꯗꯨ ꯉꯁꯤ ꯐꯥꯎꯕꯗ ꯗꯤꯄꯨꯇꯤ CM ꯑꯃ ꯑꯣꯏꯔꯒ, ꯑꯗꯨꯒ ꯇ꯭ꯔꯥꯏꯕꯦꯜ ꯑꯦꯐꯤꯌꯔꯁꯀꯤ TDꯒꯤ ꯃꯤꯅꯤꯁꯇꯔ ꯑꯃ ꯑꯣꯏꯅ ꯏꯝꯐꯥꯜꯗ ꯃꯥꯁꯦ ꯊꯣꯔꯛꯇ꯭ꯔꯤ ꯍꯥꯏꯕ, ꯏꯝꯐꯥꯜꯗ ꯂꯥꯛꯇ꯭ꯔꯤ ꯍꯥꯏꯕ꯫ ꯏꯝꯐꯥꯜꯗ ꯂꯩꯇꯕ ꯑꯁꯤꯒꯤ ꯃꯔꯛꯁꯤꯗ ꯑꯃꯨꯛꯀ ꯃꯅꯤꯄꯨꯔ ꯇ꯭ꯔꯥꯏꯕꯦꯜ ꯗꯤꯕꯦꯂꯞꯃꯦꯟ ꯀꯣꯑꯣꯄꯔꯦꯁꯟꯒꯤ ꯆꯦꯌꯔꯄꯔꯁꯟꯁꯨ ꯑꯃꯨꯛ ꯑꯣꯏꯍꯟꯈ꯭ꯔꯦꯕꯀꯣ꯫ MTDCꯁꯤꯁꯨ ꯌꯥꯝꯅ ꯑꯆꯧꯕ ꯏꯝꯄꯣꯔꯇꯦꯟ ꯑꯃ, ꯑꯗꯨꯒꯨꯝꯕ ꯑꯦꯖꯦꯟꯁꯤ ꯑꯃ, ꯀꯣꯑꯣꯄꯔꯦꯁꯟ ꯑꯃꯅꯦ ꯍꯥꯏꯖꯔꯤꯕ MTDCꯁꯦ꯫ ꯑꯗꯨꯅ ꯃꯁꯤꯒꯤ ꯄꯣꯔꯠꯐꯣꯂꯤꯑꯣꯁꯤꯗꯤ ꯏꯝꯐꯥꯜꯗ ꯁ꯭ꯇꯦꯁꯟ ꯇꯧꯗꯕ ꯃꯤꯗ ꯁꯨꯡꯄꯤ ꯄꯤꯕ ꯌꯥꯗꯦ ꯍꯥꯏꯕ꯫ ꯄꯤꯕ ꯌꯥꯗꯦ ꯃꯤꯟꯁ ꯉꯁꯥꯏ ꯇ꯭ꯔꯥꯏꯕꯦꯜ ꯑꯦꯐꯤꯌꯔꯒꯤ ꯊꯧꯗꯥꯡ ꯃꯌꯥꯝꯁꯤ ꯂꯩꯌꯦꯕ꯫ ꯑꯗꯨꯒ ꯀꯨꯀꯤꯒꯤ ꯈꯛꯇ ꯑꯣꯏꯔꯗꯤ ꯍꯣꯏ ꯏꯝꯐꯥꯜꯗ ꯂꯥꯛꯇ꯭ꯔꯁꯨ ꯌꯥꯏꯑꯕ꯫ ꯅꯥꯒꯥꯁꯤꯡ ꯌꯥꯎꯕꯅꯤꯅ ꯍꯧꯖꯤꯛ ꯅꯥꯒꯥꯁꯤꯡꯁꯨ ꯀꯨꯀꯤ ꯑꯦꯔꯤꯌꯥꯗ ꯆꯠꯄ ꯌꯥꯕ ꯌꯥꯗꯕ ꯑꯩꯈꯣꯏ ꯆꯦꯈꯥꯡ ꯃꯌꯥꯝ ꯊꯦꯡꯅꯩꯌꯦ ꯅꯠꯇ꯭ꯔꯥ? ꯃꯌꯥꯝ ꯂꯩꯔꯤꯁꯤꯗꯤ, ꯏꯚꯟ ꯎꯈ꯭ꯔꯨꯜꯒꯤ ꯂꯝꯕꯤ ꯐꯥꯎꯕꯗ ꯆꯠꯄ ꯌꯥꯗ꯭ꯔꯤꯁꯤꯗꯤ꯫ ꯁꯤꯒꯨꯝꯕ ꯃꯇꯝꯗ ꯀꯨꯀꯤ ꯑꯃꯗ, ꯑꯗꯨꯒ ꯏꯝꯐꯥꯜꯗ ꯂꯩꯇꯕ ꯃꯤ ꯑꯃꯗ ꯄꯥꯏꯍꯟꯕ ꯍꯥꯏꯕꯁꯤꯗꯤ, ꯃꯗꯨꯗꯤ ꯑꯩꯈꯣꯏꯗ ꯃꯤꯅꯝꯕ ꯃꯑꯣꯡ ꯑꯃꯗ ꯈꯪꯅ ꯈꯪꯅ ꯇꯧꯕ ꯑꯃ ꯑꯣꯏꯌꯦꯕ꯫ ꯑꯗꯨꯅ ꯀꯔꯤ ꯀꯔꯤ ꯑꯣꯏꯔꯁꯨ TD ꯍꯤꯜꯁꯀ ꯑꯗꯨ ꯉꯁꯥꯏ MTDCꯒꯤ ꯀꯩꯅꯣꯁꯤꯗꯤ ꯏꯝꯐꯥꯜꯗ ꯁ꯭ꯇꯦꯁꯟ ꯇꯧꯒꯗꯕ ꯃꯤꯗ ꯄꯤꯕꯤꯌꯣ ꯍꯥꯏꯕꯅꯦ ꯑꯩꯈꯣꯏꯅ ꯍꯥꯏꯕꯁꯦꯀꯣ꯫ ꯏꯝꯐꯥꯜꯗ ꯁ꯭ꯇꯦꯁꯟ ꯇꯧꯕꯗ ꯄꯤꯕꯤꯌꯣ ꯍꯥꯏꯕꯅꯤ꯫ ꯑꯗꯨꯒ ꯉꯁꯥꯏꯒꯤ ꯑꯩꯈꯣꯏꯅ ꯄꯥꯝꯕꯁꯦ ꯑꯗꯨꯒꯨꯝꯕ ꯀꯩꯅꯣꯁꯤꯗ ꯄꯤꯕꯤꯗꯕ ꯃꯇꯝꯗ ꯑꯩꯈꯣꯏꯒꯤꯗꯃꯛꯇ ꯉꯁꯥꯏ ꯑꯋꯥꯕ ꯑꯃ ꯑꯣꯏꯌꯦꯕ꯫ ꯑꯩꯈꯣꯏꯗ ꯑꯋꯥꯕ ꯑꯃ ꯑꯣꯏ ꯍꯥꯏꯕꯁꯦ ꯉꯁꯥꯏꯒꯤ ꯁꯣꯏꯜ ꯂꯧꯒꯗꯕ, ꯑꯗꯨꯒ ꯍꯧꯖꯤꯛꯀꯤ ꯇ꯭ꯔꯥꯏꯕꯦꯜ ꯋꯦꯜꯐꯤꯌꯔ ꯗꯤꯄꯥꯔꯠꯃꯦꯟꯁꯦ ꯑꯃꯔꯣꯝꯗ ꯀꯩꯅꯣ ꯇꯧꯕꯒꯤ ꯃꯑꯣꯡꯗ ꯂꯩꯔꯦꯕ꯫ ꯑꯩꯈꯣꯏꯒꯤ ꯀꯔꯤ ꯍꯥꯏꯁꯤꯔꯥ, ꯄꯨꯔꯥ ꯄꯦꯔꯥꯂꯥꯏꯁ ꯗꯤꯐꯟ ꯇꯧꯕꯒꯤ ꯇꯥꯏꯞꯇꯀꯣ, ꯗꯥꯏꯔꯦꯛꯇꯔ ꯈꯛ ꯂꯩꯔꯒ ꯑꯗꯨ ꯆꯠꯂꯣ, ꯑꯗꯨ ꯇꯧꯗꯅ꯫ ꯑꯗꯨꯅ ꯅꯥꯒꯥ ꯃꯆꯥꯁꯤꯡꯅ ꯃꯗꯨꯗ ꯆꯠꯀꯗꯕ, ꯇꯧꯒꯗꯕ ꯀꯩꯅꯣꯁꯤꯗ ꯎꯅꯕ ꯉꯝꯗꯕꯒꯤ, ꯁꯣꯏꯁꯥꯡ ꯂꯧꯕ ꯉꯝꯗꯕꯒꯤ, ꯇ꯭ꯔꯥꯏꯕꯦꯜꯒꯤ ꯀꯩꯅꯣ ꯗꯤꯕꯦꯂꯞꯃꯦꯟꯒꯤ ꯇꯥꯟꯅꯒꯗꯕꯗꯒꯤ ꯄꯨꯝꯅꯃꯛꯁꯦ, ꯑꯗꯨꯒ MTDC ꯍꯥꯏꯕꯁꯦ ꯌꯥꯝꯅ ꯆꯥꯎꯕ ꯑꯦꯖꯦꯟꯁꯤ ꯀꯣꯑꯣꯄꯔꯦꯁꯟ ꯑꯃꯅꯤ ꯍꯥꯏꯖꯔꯤꯕ꯫ ꯃꯗꯨꯒꯤ ꯃꯌꯥꯝꯗꯣ ꯑꯩꯈꯣꯏꯒꯤ ꯃꯌꯥꯝꯒꯤꯗꯤ ꯇꯃꯦꯡꯂꯣꯡꯗꯒꯤ ꯑꯣꯏꯔꯁꯨ, ꯆꯥꯟꯗꯦꯜ, ꯁꯦꯅꯥꯄꯇꯤ, ꯎꯈ꯭ꯔꯨꯜ, ꯀꯥꯝꯖꯣꯡ ꯑꯣꯏꯔꯁꯨ, ꯏꯝꯐꯥꯜꯁꯤꯗ ꯂꯣꯏꯅ ꯑꯣꯐꯤꯁꯀꯤ ꯑꯃꯗ ꯑꯃꯗ ꯂꯥꯛꯄ ꯀꯥꯟꯗ ꯏꯝꯐꯥꯜꯁꯤꯅ ꯑꯩꯈꯣꯏꯒꯤ ꯁꯦꯟꯇꯔꯅꯦ ꯍꯥꯏꯕ꯫ ꯑꯗꯣ ꯏꯝꯐꯥꯜꯗ ꯂꯩꯕ ꯃꯇꯝꯗ ꯂꯣꯏꯅꯃꯛꯁꯦ ꯎꯅꯕ ꯉꯝꯃꯦ ꯍꯥꯏꯕ꯫ ꯎꯅꯔꯒ ꯑꯃ ꯇꯧꯔ ꯈꯣꯠꯂꯒ ꯇꯥꯟꯅꯕ ꯑꯗꯨ ꯇꯧꯕ ꯌꯥꯏ ꯍꯥꯏꯕ꯫ ꯑꯗꯣ ꯃꯃꯥꯡꯗ ꯆꯍꯤ 2 ꯂꯦꯞꯄ ꯍꯧꯈꯤꯕꯅ ꯁꯤ ꯄꯥꯏꯁꯜꯂꯒ ꯏꯝꯐꯥꯜꯗ ꯂꯥꯛꯇꯕꯒꯤ ꯑꯩꯈꯣꯏꯗ ꯌꯥꯝꯅ ꯑꯋꯥꯕ ꯑꯃ ꯊꯦꯡꯅꯔꯦꯕꯀꯣ꯫ ꯑꯗꯨꯒ ꯃꯥꯅ ꯑꯥꯗ ꯂꯩꯕꯅꯤꯅ ꯃꯥꯒꯤ ꯀꯨꯀꯤꯒꯤ ꯑꯦꯔꯤꯌꯥꯒꯤ ꯈꯛꯇ ꯈꯜꯂꯒ ꯄ꯭ꯔꯣꯒ꯭ꯔꯥꯝ ꯈꯛꯇ ꯃꯇꯦꯛ ꯍꯥꯞꯄꯒꯨꯝꯕꯁꯨ ꯑꯗꯨꯝ ꯑꯣꯏꯔꯦ ꯍꯥꯏꯕ꯫ ꯑꯗꯨꯅ ꯃꯣꯏ ꯑꯣꯐꯤꯁꯀꯤ ꯁꯣꯏ ꯑꯣꯟꯂꯥꯏꯟꯗ ꯇꯧꯖꯕꯗꯨꯅ ꯑꯃꯅꯦ ꯍꯥꯏꯕ꯫ ꯑꯗꯨ ꯃꯤꯅꯤꯁꯇꯔ ꯑꯃ ꯍꯥꯏꯁꯤꯗꯤ, ꯗꯤꯄꯥꯔꯠꯃꯦꯟꯒꯤ ꯃꯤꯅꯤꯁꯇꯔ ꯍꯥꯏꯕꯁꯤꯗꯤ ꯗꯤꯄꯥꯔꯠꯃꯦꯟꯗꯨꯅ ꯀꯣꯚꯔ ꯇꯧꯔꯤꯕ ꯃꯤꯁꯤꯡꯗꯨꯅ ꯃꯉꯣꯟꯗ ꯃꯟꯇ꯭ꯔꯤꯗ ꯇꯥꯟꯅꯔꯒ ꯆꯥꯎꯈꯠ ꯊꯧꯔꯥꯡꯒꯤ ꯑꯃ ꯑꯃꯒꯤ ꯄ꯭ꯔꯣꯒ꯭ꯔꯥꯝ ꯃꯌꯥꯝ ꯁꯦꯝꯕ ꯇꯧꯕ ꯈꯣꯠꯄꯒꯤ ꯑꯩꯈꯣꯏꯗ ꯃꯥꯗꯨ ꯗꯔꯀꯥꯔ ꯌꯥꯝꯅ ꯂꯩꯌꯦꯕ, ꯗꯤꯄꯥꯔꯠꯃꯦꯟ ꯑꯃ ꯑꯣꯏꯕꯅꯤꯅꯀꯣ꯫ ꯑꯗꯨꯅ ꯍꯧꯖꯤꯛ ꯅꯥꯒꯥꯁꯤꯡ ꯑꯁꯤꯗ ꯂꯩꯔꯤꯕ ꯏꯝꯐꯥꯜ ꯃꯅꯨꯡꯗ ꯂꯩꯕ ꯍꯥꯏꯁꯦ 40,000 ꯍꯦꯜꯂꯦꯕ꯫ ꯑꯁꯤꯒꯤꯗꯤ ꯀꯗꯥꯏ ꯀꯣ? ꯑꯗꯣ ꯍꯧꯖꯤꯛ ꯁ꯭ꯀꯣꯂꯥꯔꯁꯤꯞ ꯃꯇꯝ ꯆꯥꯅ ꯄꯤꯕ ꯉꯝꯗꯕ, ꯑꯗꯨꯒ ꯇ꯭ꯔꯥꯏꯕꯦꯜ ꯋꯦꯜꯐꯤꯌꯔꯗ ꯍꯧꯖꯤꯛꯀꯤ ꯉꯁꯥꯏꯒꯤ ꯀꯔꯤ ꯍꯥꯏꯁꯤꯔꯥ, ꯑꯩꯈꯣꯏꯒꯤ ꯄ꯭ꯔꯣꯖꯦꯛ ꯃꯌꯥꯝꯗ ꯄꯦꯟꯗꯤꯡ ꯇꯧꯕ ꯃꯌꯥꯝ ꯂꯩꯔꯦꯕ ꯀꯣ, ꯍꯔꯤꯄ꯭ꯔꯤꯌꯥ꯫ ꯑꯩꯈꯣꯏꯒꯤ ꯉꯁꯥꯏꯒꯤ ꯗꯦꯜꯂꯤꯗꯒꯤ ꯐꯟ ꯂꯥꯛꯀꯗꯕ ꯃꯌꯥꯝ, ꯑꯗꯨꯒ ꯀꯔꯤ ꯀꯔꯤ ꯃꯌꯥꯝꯁꯤ ꯑꯗꯨꯝ ꯄꯜꯂꯒ ꯂꯩꯔꯦ꯫ ꯑꯗꯨꯅ ꯑꯩꯈꯣꯏꯅ ꯍꯥꯏꯅꯤꯡꯕꯗꯤ, ꯏꯝꯐꯥꯜꯗ ꯃꯥꯅ ꯂꯥꯛꯂꯒ ꯁ꯭ꯇꯦꯁꯟ ꯇꯧꯕ ꯑꯣꯏꯔꯗꯤ ꯑꯗꯨꯝ ꯄꯤꯌꯣ, ꯀꯥꯏꯗꯦ꯫ ꯑꯗꯣ ꯏꯝꯐꯥꯜꯗ ꯂꯩꯇꯕ ꯃꯤ ꯑꯗꯨꯗ ꯃꯟꯇ꯭ꯔꯤ, ꯇ꯭ꯔꯥꯏꯕꯦꯜꯒꯤ ꯃꯟꯇ꯭ꯔꯤ ꯄꯥꯏꯍꯟꯕ ꯍꯥꯏꯁꯤꯗꯤ ꯑꯗꯨꯗꯤ ꯃꯤꯆꯪ ꯃꯤꯅꯥꯏ ꯈꯥꯏꯕꯅꯦꯕ꯫ ꯍꯣꯏ, ꯀꯨꯀꯤꯒꯤꯗꯤ ꯀꯥꯏꯔꯝꯃꯣꯏꯀꯣ, ꯃꯣꯏꯒꯤꯗꯤ ꯑꯗꯨ ꯑꯗꯥ, ꯑꯗꯨꯕꯨ ꯅꯥꯒꯥꯒꯤ ꯈꯜꯂꯣꯕ꯫ ꯑꯗꯨꯅ ꯃꯁꯤꯗꯤ ꯑꯩꯈꯣꯏꯒꯤ ꯂꯩꯉꯥꯛ ꯑꯁꯤꯅ ꯈꯤꯇꯪ ꯃꯤꯆꯪ ꯃꯤꯅꯥꯏ ꯅꯥꯏꯕ, ꯑꯗꯨ ꯈꯪꯅ ꯈꯪꯅ ꯇꯧꯕ ꯃꯑꯣꯡꯗ ꯍꯦꯛꯇ ꯃꯥꯟꯁꯤꯜꯂꯛꯄ ꯍꯥꯏꯕ ꯇꯥꯔꯦꯀꯣ꯫ ꯀꯔꯤ ꯍꯥꯏꯁꯤꯔꯥ, ꯃꯥꯟꯁꯤꯜꯂꯛꯄ ꯍꯥꯏꯕ ꯇꯥꯔꯦ꯫ ꯑꯗꯨꯅ ꯑꯩꯅ ꯊꯝꯖꯅꯤꯡꯕꯗꯤ, ꯃꯁꯤ ꯅꯤꯌꯣꯝ ꯁꯨꯆꯨꯝ ꯆꯨꯝꯗꯦ, ꯄꯤꯕ ꯁꯨꯡꯌꯥ ꯌꯥꯗꯦ꯫ ꯑꯊꯨꯕꯗ ꯃꯁꯤ ꯑꯇꯣꯞꯄꯗ ꯑꯃꯗ ꯔꯤꯑꯦꯁꯥꯏꯟ ꯇꯧꯒꯗꯕꯅꯤ꯫ ꯑꯗꯣ ꯃꯥꯒꯤꯗꯤ ꯚꯦꯇꯤꯅꯔꯤꯒꯨꯝꯕ, ꯁꯣꯁꯦꯜ ꯋꯦꯜꯐꯤꯌꯔꯒꯨꯝꯕ ꯑꯗꯨ ꯑꯗꯥ ꯄꯤꯒꯦ ꯍꯥꯏꯔꯒ ꯄꯤꯔꯣ, ꯃꯗꯨꯅ ꯇꯣꯉꯥꯟꯕ ꯄꯣꯠꯅꯤꯀꯣ꯫ ꯑꯗꯨꯒ ꯄꯤꯔꯣꯏ ꯍꯥꯏꯔꯒ ꯄꯤꯔꯣꯏ꯫ ꯑꯗꯨꯕꯨ ꯃꯅꯤꯄꯨꯔꯒꯤ ꯁꯦꯕꯥ ꯇꯧꯒꯅꯤ ꯍꯥꯏꯅ ꯃꯟꯇ꯭ꯔꯤ ꯑꯃ ꯑꯣꯏꯔꯒ ꯏꯝꯐꯥꯜꯗ ꯂꯩꯕ ꯌꯥꯗꯕ, ꯂꯩꯕ ꯉꯝꯗꯕ ꯍꯥꯏꯕꯗꯨꯗꯤ, ꯍꯣꯏ, ꯊꯥ ꯆꯨꯞꯅ ꯂꯩꯕ ꯇꯥꯗ꯭ꯔꯁꯨ at least 10 days, 15 daysꯇꯤ ꯃꯥ ꯂꯩꯒꯗꯕꯅꯦ ꯍꯥꯏꯕ ꯀꯣ꯫ ꯃꯟꯇ꯭ꯔꯤ ꯑꯃ ꯍꯥꯏꯁꯦ, ꯃꯅꯤꯄꯨꯔꯒꯤ ꯀꯦꯕꯤꯅꯦꯠ ꯑꯃ ꯍꯥꯏꯁꯤꯗꯤ ꯏꯝꯐꯥꯜꯗ ꯂꯩꯇꯗ ꯀꯗꯥꯏꯗ ꯂꯩꯒꯗꯕꯅꯣꯕ ꯀꯣ꯫ ꯑꯗꯨꯅ ꯃꯁꯤꯒꯤꯁꯦ ꯑꯆꯧꯕ ꯑꯩꯈꯣꯏꯗ ꯑꯀꯥꯏꯕ ꯂꯩ꯫ ꯑꯁꯤꯒꯨꯝꯕ ꯈꯪꯅ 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 ꯉꯁꯤ ꯁꯦꯟꯇꯔꯅ ꯑꯗꯨꯒ ꯒꯣꯔꯃꯦꯟꯁꯤꯡꯅ, ꯁ꯭ꯇꯦꯠꯁꯤꯅ ꯁꯥꯟꯅꯔꯒ ꯑꯗꯨꯝ ꯄꯤꯔꯤꯕꯁꯦ ꯑꯩꯈꯣꯏ ꯅꯥꯒꯥ ꯑꯃ ꯑꯣꯏꯅ ꯑꯩꯈꯣꯏꯗꯤ ꯅꯨꯡꯉꯥꯏꯇꯦ꯫ ꯑꯗꯨꯅ ꯃꯁꯤ ꯃꯔꯝ ꯆꯥꯗꯦ꯫ ꯑꯗꯨꯒ ꯃꯁꯤꯅ ꯇ꯭ꯔꯥꯏꯕꯦꯜ ꯑꯦꯐꯤꯌꯔꯁꯀꯤ, ꯍꯤꯜꯁꯀꯤ ꯑꯦꯐꯤꯌꯔꯁꯀꯤ, MTDCꯒꯤ, ꯑꯩꯈꯣꯏꯒꯤ ꯇ꯭ꯔꯥꯏꯕꯦꯜꯒꯤ ꯑꯋꯥꯕ ꯅꯥꯒꯥꯁꯤꯡꯗ ꯑꯃ ꯃꯁꯤ ꯄꯤꯔꯕꯅꯤꯅ, ꯃꯁꯤ ꯈꯨꯗꯛꯇ ꯃꯥꯁꯦ ꯂꯧꯊꯣꯛꯄꯤꯌꯣ, ꯑꯇꯣꯞꯄ ꯁꯤꯟꯕꯤꯌꯣ ꯍꯥꯏꯕꯅꯤ꯫ ꯀꯔꯤꯒꯨꯝꯕ ꯁꯤꯟꯗꯕ ꯇꯥꯔꯕ, ꯍꯧꯖꯤꯛꯀꯤ ꯂꯩꯉꯥꯛ ꯒꯣꯔꯃꯦꯟꯁꯦ ꯀꯨꯀꯤꯒꯤ ꯃꯤꯆꯪꯒꯤ ꯒꯣꯔꯃꯦꯟꯅꯦ ꯍꯥꯏꯕꯁꯦ ꯑꯩꯈꯣꯏ ꯗꯤꯀ꯭ꯂꯥꯔ ꯇꯧꯒꯅꯤ꯫ ꯁꯨꯃꯥꯏꯅ ꯑꯩ ꯐꯥꯔꯁ ꯔꯥꯎꯟꯗ ꯊꯝꯒꯦ꯫ Okay, thank you very much. ꯑꯩ ꯃꯈꯥ ꯆꯠꯊꯖꯕ ꯑꯣꯏꯅ ꯑꯣꯖꯥ ꯒꯤꯇꯥꯖꯦꯟꯗ ꯂꯥꯛꯆꯒꯦ꯫ ꯑꯣꯖꯥ ꯒꯤꯇꯥꯖꯦꯟ, ꯑꯩꯈꯣꯏꯒꯤ ꯑꯣꯖꯥ ꯁꯪꯀ ꯁꯥꯔꯅ ꯊꯝꯕꯤꯔꯤꯕꯁꯤ ꯍꯥꯟꯅꯁꯨ ꯑꯩꯈꯣꯏꯒꯤ ꯂꯦꯠꯄꯥꯎ ꯍꯥꯎꯀꯤꯞꯅ ꯆꯍꯤ 2ꯁꯤ ꯄꯨꯔꯒ ꯂꯩꯔꯝꯕ, ꯑꯗꯨꯒꯤ ꯊꯣꯛꯏꯕ ꯀꯣꯟꯐ꯭ꯂꯤꯛꯁꯤꯅ ꯃꯔꯝ ꯑꯣꯏꯔꯒ ꯃꯅꯤꯄꯨꯔ, ꯑꯩꯈꯣꯏꯒꯤ ꯏꯝꯐꯥꯜꯗ ꯁ꯭ꯇꯦꯁꯟ ꯇꯧꯕ ꯌꯥꯗꯅ ꯂꯩꯕ, ꯑꯗꯨꯒ ꯀꯨꯀꯤꯒꯤ ꯑꯣꯏꯅꯗꯤ ꯃꯁꯤꯗ ꯂꯥꯞꯁꯦꯁꯁꯤ ꯏꯔꯩ ꯂꯩꯔꯝꯗꯕꯁꯨ ꯌꯥꯏ꯫ ꯑꯗꯨꯒ ꯑꯩꯈꯣꯏꯒꯤ ꯅꯥꯒꯥ ꯏꯆꯤꯜ ꯏꯅꯥꯎꯁꯤꯡꯗꯗꯤ ꯑꯗꯨꯛꯀꯤ ꯃꯇꯤꯛ ꯑꯩꯈꯣꯏꯗꯤ ꯁ꯭ꯀꯣꯂꯔꯁꯤꯞ ꯑꯣꯏꯔꯣ, ꯑꯃꯕꯨ ꯑꯣꯏꯔꯣ, ꯇꯣꯉꯥꯟ ꯇꯣꯉꯥꯟꯕ ꯄ꯭ꯔꯣꯖꯦꯛꯀꯤꯕꯨ ꯑꯣꯏꯔꯣ, ꯂꯥꯞꯁꯦꯁꯁꯦ ꯑꯗꯨꯛꯀꯤ ꯃꯇꯤꯛ ꯂꯩꯔꯦ ꯍꯥꯏꯕꯤꯕꯅꯦ ꯑꯩꯈꯣꯏꯒꯤ ꯑꯣꯖꯥ ꯑꯁꯥꯡꯀ ꯁꯥꯔꯅ ꯍꯥꯏꯕꯤꯔꯤꯕꯁꯦ꯫ ꯑꯗꯨꯃꯛꯄꯨ ꯍꯧꯖꯤꯛꯁꯤ ꯃꯤꯅꯤꯁꯇ꯭ꯔꯤꯁꯨ ꯑꯦꯛꯁꯄꯦꯟꯁꯟ ꯇꯧꯗꯗꯅ ꯑꯗꯨꯃꯛ ꯂꯩꯔꯤꯀꯣ, ꯑꯣꯖꯥ ꯒꯤꯇꯥꯖꯦꯟ꯫ ꯁꯤꯒꯤ ꯃꯔꯛꯁꯤꯗ ꯃꯈꯣꯏ ꯃꯉꯥꯈꯛꯅ ꯄꯨꯔꯤꯉꯩꯒꯤ ꯆꯩꯔꯛꯁꯤꯗ ꯑꯃꯨꯛ ꯍꯧꯖꯤꯛ ꯇꯣꯉꯥꯟ ꯇꯣꯉꯥꯟꯕ ꯑꯩꯈꯣꯏꯒꯤ ꯑꯣꯔꯒꯅꯥꯏꯖꯦꯁꯟ ꯑꯍꯨꯝꯅ ꯃꯁꯤ ꯑꯇꯣꯞꯄ ꯃꯤꯅꯤꯁꯇꯔ ꯑꯃꯗ ꯑꯦꯁꯥꯏꯟ ꯇꯧꯕꯤꯌꯨ ꯍꯥꯏꯕꯅꯤ꯫ ꯃꯁꯤ ꯇꯧꯔꯛꯏꯕ ꯋꯥꯐꯝ, ꯆꯪꯁꯤꯜꯂꯛꯏꯕ ꯁ꯭ꯇꯦꯞꯁꯤ ꯑꯣꯖꯥ ꯒꯤꯇꯥꯖꯦꯟꯒꯤ ꯄꯣꯏꯟ ꯑꯣꯐ ꯚ꯭ꯌꯨꯗ ꯃꯁꯤ ꯑꯗꯨꯃꯛ ꯂꯤꯖꯤꯇꯤꯃꯦꯠ ꯑꯣꯏꯌꯦꯅ ꯈꯟꯕ꯭ꯔꯥ? ꯀꯃꯥꯏꯅ ꯇꯧꯏ, ꯑꯣꯖꯥ? ꯅꯪ ꯊꯝꯕꯤꯌꯨ꯫ ꯑꯍꯥꯟꯕꯃꯛꯇꯗ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯄꯦꯅꯦꯜ ꯂꯦꯡꯁꯤꯟꯕꯤꯔꯤꯕ ꯑꯣꯖꯥ ꯑꯁꯥꯡꯀ ꯁꯥꯔ ꯑꯃꯗꯤ ꯑꯩꯈꯣꯏꯒꯤ ꯏꯃꯥ ꯁꯨꯖꯥꯇꯥ, ꯍꯣꯁ ꯑꯣꯏꯕꯤꯔꯤꯕ ꯑꯩꯈꯣꯏꯒꯤ ꯍꯤꯌꯥꯏ ꯑꯃꯗꯤ ꯍꯣꯁꯇ ꯑꯩꯈꯣꯏ ꯏꯀꯥꯏ ꯈꯨꯝꯅꯕ ꯎꯠꯆꯔꯤ꯫ ꯍꯤꯌꯥꯏ, ꯑꯩꯈꯣꯏꯒꯤ ꯀꯩꯁꯨ ꯍꯦꯟꯅ ꯉꯥꯡꯅꯤꯡꯉꯥꯏ ꯑꯣꯏꯗꯦꯀꯣ꯫ ꯉꯥꯡꯅꯤꯡꯉꯥꯏ ꯑꯣꯏꯗꯦ, ꯑꯗꯨꯒ ꯉꯥꯡꯅꯤꯡꯉꯥꯏ ꯑꯣꯏꯗꯕꯗ ꯅꯠꯇꯅ, ꯀꯔꯤ ꯍꯥꯏꯅꯤ, ꯃꯅꯤꯄꯨꯔꯁꯤ ꯑꯗꯨꯝ ꯑꯉꯛ ꯑꯉꯛꯄ ꯍꯥꯏꯇꯥꯔꯦꯀꯣ꯫ ꯑꯉꯛ ꯑꯉꯛꯄ ꯊꯧꯗꯣꯛ ꯋꯥꯊꯣꯛ ꯃꯌꯥꯝꯒꯤ ꯃꯅꯨꯡꯗ ꯑꯉꯛ ꯑꯉꯛꯄ ꯑꯗꯨꯝ ꯁꯤꯟ ꯃꯌꯥꯝ ꯎꯏ ꯍꯥꯏꯇꯥꯔꯦꯀꯣ꯫ ꯑꯩꯈꯣꯏ ꯃꯅꯤꯄꯨꯔꯁꯤ ꯍꯧꯖꯤꯛ ꯑꯣꯖꯥ ꯁꯥꯡꯁꯨ ꯍꯥꯏꯕꯤꯈ꯭ꯔꯦ꯫ ꯑꯩꯈꯣꯏ 2023ꯒꯤ ꯑꯩꯈꯣꯏꯒꯤ ꯃꯦꯒꯤ ꯇꯥꯔꯤꯛ 3ꯗꯒꯤ ꯊꯣꯛꯂꯛꯈꯤꯕ ꯏꯁꯨꯁꯤ ꯍꯧꯖꯤꯛꯐꯥꯎ ꯑꯩꯈꯣꯏ ꯆꯠꯅꯕ ꯌꯥꯗꯅ ꯑꯗꯨꯝ ꯂꯩꯔꯤꯀꯣ, ꯃꯍꯧꯁꯥꯅ꯫ ꯑꯗ ꯒꯚꯔꯟꯃꯦꯟꯠꯅ ꯍꯧꯖꯤꯛ ꯍꯥꯏꯔꯤꯁꯤꯅ ꯃꯅꯤꯄꯨꯔꯁꯤ ꯄꯤꯁ ꯂꯩꯔꯦ ꯍꯥꯏꯕꯅꯤ꯫ ꯑꯃꯅ ꯄꯤꯁ ꯂꯩꯔꯦ ꯍꯥꯏꯕꯅꯤ, ꯑꯗ ꯑꯃꯅ ꯁꯣꯝꯗ ꯆꯠꯅꯕ ꯌꯥꯗꯅ ꯂꯩꯔꯤ꯫ ꯒꯚꯔꯟꯃꯦꯟꯠꯅ ꯄꯤꯁ ꯂꯩꯔꯦ ꯍꯥꯏꯕꯅꯤ, ꯁꯣꯝ ꯅꯥꯀꯟꯗ ꯂꯤꯇꯥꯟꯗ ꯎꯔꯈꯨꯜꯗ ꯅꯣꯡꯃꯩ ꯀꯥꯞꯅꯕ ꯂꯦꯞꯇꯦ ꯍꯥꯏꯕ ꯈꯕꯔ ꯌꯥꯎꯕ ꯑꯩꯈꯣꯏ ꯎꯔꯤꯀꯣ꯫ ꯑꯉꯥꯡ ꯑꯅꯤ ꯑꯍꯨꯝ ꯄꯥꯜꯂꯦ ꯍꯥꯏꯕꯁꯨ ꯑꯩꯈꯣꯏ ꯎꯖꯔꯦ꯫ ꯀꯅꯥ ꯀꯅꯥꯅ ꯁꯣꯛꯑꯦ ꯍꯥꯏꯕꯁꯨꯀꯣ꯫ ꯑꯗꯨꯅ ꯍꯧꯖꯤꯛꯁꯤ ꯑꯩꯈꯣꯏꯅ ꯌꯥꯝꯅ, ꯍꯥꯏꯗꯤ ꯍꯪꯅꯤꯡꯕ ꯍꯥꯏꯇꯥꯔꯦꯀꯣ, ꯑꯩꯈꯣꯏ ꯇ꯭ꯔꯥꯏꯕꯦꯜ ꯑꯦꯐꯤꯌꯔꯁ ꯗꯤꯄꯥꯔꯠꯃꯦꯟꯁꯤ ꯑꯩꯈꯣꯏꯒꯤ ꯅꯤꯝꯆꯥ ꯀꯤꯞꯒꯦꯟꯗ ꯄꯤꯗ꯭ꯔꯒꯗꯤ ꯁꯨꯡꯌꯥꯃꯛ ꯌꯥꯗꯕ꯭ꯔꯥ? ꯁꯤ ꯀꯣꯏꯁꯟ ꯑꯃ ꯍꯪꯅꯤꯡꯕꯅꯤꯀꯣ, ꯍꯪꯖꯅꯤꯡꯕꯅꯤꯀꯣ ꯏꯁꯨꯁꯦ꯫ ꯁꯨꯝ ꯃꯉꯣꯟꯗ ꯄꯤꯗꯕ ꯁꯨꯡꯌꯥꯃꯛ ꯌꯥꯗꯕ ꯄꯣꯠꯂꯥ? Then ꯃꯥꯁꯤ ꯍꯥꯟꯅ ꯑꯩꯈꯣꯏꯒꯤ ꯗꯤꯄꯨꯇꯤ CMꯒꯤ ꯄꯣꯁ ꯊꯤꯟꯗꯣꯛꯈ꯭ꯔꯦ꯫ ꯗꯤꯄꯨꯇꯤ CMꯗꯨꯗ ꯏꯟꯀ꯭ꯂꯨꯗꯤꯡ RDꯁꯨ ꯌꯥꯎꯁꯟꯈ꯭ꯔꯦꯀꯣ꯫ ꯑꯩꯈꯣꯏ ꯔꯨꯔꯦꯜ ꯗꯤꯕꯂꯞꯃꯦꯟꯁꯨ ꯌꯥꯎꯔꯦ꯫ Yes, yes. RDꯁꯨ ꯌꯥꯎꯁꯟꯈ꯭ꯔꯦ꯫ ꯑꯗꯣ ꯇꯉꯥꯏ ꯐꯗꯅ ꯄꯤꯕ ꯌꯥꯕ ꯄꯣꯔꯠꯐꯣꯂꯤꯑꯣ ꯈꯔ ꯄꯤꯈ꯭ꯔꯦ꯫ ꯑꯗꯨꯕꯨ ꯑꯩꯈꯣꯏ ꯇ꯭ꯔꯥꯏꯕꯦꯜ ꯑꯦꯐꯤꯌꯔꯁꯤ ꯑꯣꯖꯥ ꯇꯁꯦꯡꯅ ꯒꯤꯇꯥꯖꯟ, ꯃꯔꯛ ꯑꯝꯇ ꯊꯠꯆꯒꯦꯀꯣ꯫ ꯍꯣꯏ꯫ ꯉꯁꯥꯏꯗꯒꯤ ꯑꯩꯈꯣꯏꯒꯤ ꯍꯥꯏꯔꯤꯕ ꯑꯩꯈꯣꯏꯒꯤ ꯑꯦꯄ꯭ꯂꯤꯀꯦꯁꯟ ꯍꯥꯏꯒꯗ꯭ꯔꯥ, ꯃꯌꯥꯝꯅ ꯆꯪꯁꯤꯜꯂꯤꯕꯒꯤ ꯑꯩꯈꯣꯏꯒꯤ ꯑꯣꯔꯒꯅꯥꯏꯖꯦꯁꯟ ꯑꯍꯨꯝꯒꯤ ꯑꯩꯈꯣꯏꯒꯤ ꯁꯤꯒꯅꯦꯆꯔ ꯌꯥꯎꯔꯕ, ꯈꯨꯌꯦꯛ ꯌꯥꯎꯔꯕ ꯀꯩꯅꯣꯁꯤ ꯑꯩꯈꯣꯏ ꯍꯧꯖꯤꯛ ꯁ꯭ꯀ꯭ꯔꯤꯟꯗ ꯎꯕꯤꯔꯤꯁꯤꯅꯤ꯫ ꯃꯁꯤ ꯑꯗꯨꯝ ꯑꯣꯐꯤꯁꯤꯌꯦꯜ ꯑꯣꯏꯅ ꯊꯥꯗꯣꯔꯛꯄ ꯑꯩꯈꯣꯏꯒꯤ ꯆꯦꯔꯣꯜꯅꯤ꯫ ꯍꯣꯏ, ꯍꯣꯏ꯫ ꯑꯩꯈꯣꯏꯒꯤ ꯑꯣꯔꯒꯅꯥꯏꯖꯦꯁꯟ ꯑꯍꯨꯝꯅ꯫ ꯍꯣꯏ, ꯍꯣꯏ꯫ ꯃꯤꯠꯌꯦꯡ ꯇꯥꯕꯤꯔꯤꯕ ꯚ꯭ꯌꯨꯋꯔꯁꯤꯡꯅꯁꯨ ꯃꯁꯤ ꯑꯟꯑꯣꯐꯤꯁꯤꯌꯦꯜ ꯑꯣꯏꯕ ꯀꯩꯅꯣ, ꯗꯤꯃꯥꯟ ꯅꯠꯇꯦ ꯍꯥꯏꯕ ꯋꯥꯔꯣꯜꯁꯤꯁꯨ ꯅꯣꯔꯠ ꯏꯁ ꯋꯤꯟꯗꯣꯒꯤ ꯃꯥꯏꯀꯩꯗꯒꯤ ꯊꯝꯖꯔꯤ꯫ ꯑꯣꯖꯥ ꯒꯤꯇꯥꯖꯟ, ꯃꯈꯥ ꯇꯥꯕꯤꯌꯨ꯫ ꯑꯗꯨ ꯑꯩꯈꯣꯏ ꯎꯖꯔꯦ꯫ ꯎꯖꯔꯦ ꯍꯥꯏꯗꯤ ꯉꯁꯥꯏꯒꯤ ꯁꯤꯁꯦ ꯑꯩꯈꯣꯏꯒꯤ ꯏꯟꯗꯤꯖꯤꯅꯁ ꯄꯤꯄꯜ ꯐꯣꯔꯝ ꯃꯅꯤꯄꯨꯔꯒꯤ ꯄ꯭ꯔꯁꯤꯗꯦꯟꯠ ꯁꯥꯏꯟ ꯇꯧꯔꯦ꯫ ꯑꯗꯨꯒ ꯑꯩꯈꯣꯏꯒꯤ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤꯒꯤ ꯑꯩꯈꯣꯏ ꯖꯦꯅꯔꯦꯜ ꯁꯦꯀ꯭ꯔꯦꯇꯔꯤ ꯔꯣꯕꯤꯟ ꯀꯧꯕ ꯅꯤꯄꯥ ꯑꯃ ꯁꯥꯏꯟ ꯇꯧꯔꯦ꯫ ꯑꯗꯨꯒ ꯑꯩꯈꯣꯏꯒꯤ ꯃꯅꯤꯄꯨꯔ ꯅꯥꯒꯥ ꯌꯨꯠ ꯑꯣꯔꯒꯅꯥꯏꯖꯦꯁꯟꯒꯤ ꯖꯦꯅꯔꯦꯜ ꯁꯦꯀ꯭ꯔꯦꯇꯔꯤꯅ ꯁꯥꯏꯟ ꯇꯧꯕ ꯑꯩꯈꯣꯏ ꯎꯖꯔꯦ꯫ ꯁꯤ ꯑꯩꯈꯣꯏ ꯃꯣꯏ RR number ꯌꯥꯎꯔꯦ, RR number 79 ꯗꯦꯠ 25/03/26 ꯀꯣ, ꯆꯤꯐ ꯃꯤꯅꯤꯁꯇꯔ ꯁꯦꯀ꯭ꯔꯦꯇꯔꯤꯌꯦꯠꯇ ꯄꯤꯁꯤꯜꯂꯨꯕꯒꯤ ꯑꯩꯈꯣꯏ ꯑꯣꯔꯗꯔ ꯎꯖꯔꯦ꯫ ꯑꯗꯨꯕꯨ ꯄꯤꯁꯤꯟꯕꯤꯔꯨꯁꯤꯗꯤ ꯌꯥꯝ ꯐꯔꯦ꯫ ꯑꯗꯣ ꯑꯩꯈꯣꯏꯅ ꯂꯥꯛꯆꯅꯤꯡꯉꯤ ꯄꯣꯏꯟ ꯑꯃꯇꯪꯗꯤ ꯍꯧꯖꯤꯛꯁꯤ ꯑꯉꯥꯡ ꯅꯤꯡꯉꯥꯏ ꯀꯟꯕꯗꯀꯣ, ꯀꯩꯅꯣ ꯍꯤꯌꯥꯏ, ꯑꯉꯥꯡ ꯅꯤꯡꯉꯥꯏ ꯀꯟꯕꯗ, ꯑꯉꯥꯡ ꯅꯤꯡꯉꯥꯏ ꯀꯟꯕꯁꯦ ꯊꯦꯝꯅꯕ ꯍꯣꯠꯅꯕ ꯃꯇꯝꯗ ꯉꯁꯥꯏꯒꯤ ꯅꯃꯣꯛ ꯍꯦꯟꯅ ꯄꯤꯖꯩ ꯍꯥꯏꯕꯒꯤꯀꯣ, ꯑꯩꯈꯣꯏꯒꯤ ꯇꯧꯗ ꯌꯥꯗꯕꯒꯤ ꯊꯕꯛ ꯑꯃꯒꯤ ꯇꯥꯏꯞꯇ꯫ ꯑꯗꯒꯤ then ꯑꯃꯅ ꯅꯤꯡꯉꯥꯏ ꯈꯨꯇꯧꯁꯤꯁꯨ ꯑꯩꯈꯣꯏꯒꯤ ꯏꯄꯥ ꯏꯄꯨꯒꯤ ꯄꯥꯎꯔꯧꯗ ꯍꯥꯏꯅꯕꯗꯅꯦ, ꯑꯩꯈꯣꯏꯒꯤ ꯎꯇꯣꯡ ꯃꯔꯤꯗ ꯁꯃꯨ ꯂꯤꯜꯍꯜꯂꯣ ꯍꯥꯏꯗꯣ꯫ ꯍꯥꯏꯗꯤ ꯌꯥꯔꯔꯣꯏꯗꯕ, ꯑꯣꯏꯊꯣꯛꯑꯔꯣꯏꯗꯕ ꯄꯣꯠ ꯑꯃꯗ ꯑꯗꯨꯝ ꯅꯤꯡꯉꯥꯏ ꯇꯧꯕꯗꯣ꯫ ꯍꯥꯏꯗꯤ ꯎꯇꯣꯡ ꯃꯔꯤꯟꯗꯨꯗ ꯁꯃꯨ ꯂꯤꯜꯍꯜꯂꯣ ꯍꯥꯏꯕ ꯋꯥꯍꯩꯁꯤꯕꯨ, ꯑꯁꯤꯕꯨ ꯆꯩ ꯋꯥꯠꯄꯒꯤ ꯋꯥꯅꯦꯕ꯫ ꯁꯤꯗꯤ ꯀꯩꯅꯣ ꯌꯥꯏꯀꯣ꯫ ꯑꯩ ꯍꯥꯏꯖꯅꯤꯡꯉꯤ, ꯆꯩ ꯋꯥꯠꯄꯒꯤ ꯋꯥꯅꯤ꯫ ꯑꯉꯥꯡ ꯅꯤꯡꯉꯥꯏ ꯀꯟꯕꯗꯣ ꯆꯩ ꯋꯥꯠꯄꯒꯤ ꯋꯥꯔꯤꯅꯦꯕꯀꯣ꯫ ꯑꯗꯨꯅ ꯑꯗꯨ ꯑꯗꯨꯝ ꯎꯇꯣꯡ ꯃꯔꯤꯟꯗ ꯁꯃꯨ ꯂꯤꯜꯍꯜꯂꯣ ꯍꯥꯏꯕ ꯄ꯭ꯔꯃꯥꯟꯗꯨ ꯑꯗꯨꯗ ꯑꯗꯨꯝ ꯌꯥꯔꯒ, "ꯂꯤꯜꯍꯟꯕ ꯌꯥꯔꯣꯏꯅꯦ, ꯏꯆꯥ ꯏꯕꯨꯡꯉꯣ, ꯂꯤꯜꯍꯟꯕ ꯌꯥꯔꯣꯏꯅꯦ, ꯌꯥꯔꯣꯏꯅꯦ, ꯅꯪ ꯀꯞꯀꯅꯨꯅꯦ, ꯀꯞꯀꯅꯨꯅꯦ" ꯍꯥꯏꯔꯒ ꯑꯗꯨꯝ ꯃꯥꯅ ꯄꯥꯝꯕ, ꯃꯥꯅ ꯉꯥꯏꯍꯥꯛ ꯉꯥꯏꯍꯥꯛꯀꯤ ꯄꯥꯝꯕ ꯑꯆꯥꯄꯣꯠꯁꯦ ꯊꯥꯡ ꯊꯥꯡꯒꯠꯄꯤꯕ ꯇꯥꯏꯞꯅꯦꯕꯀꯣ꯫ ꯗꯤꯄꯨꯇꯤ CM ꯑꯃꯨꯛ ꯊꯥꯡꯖꯤꯜꯂꯦ꯫ RD ꯑꯃꯨꯛ ꯁꯤꯟꯅꯁꯤꯜꯂꯦ꯫ ꯍꯧꯖꯤꯛꯅ ꯑꯃꯨꯛ ꯉꯁꯥꯏꯒꯤ ꯑꯩꯈꯣꯏ ꯇ꯭ꯔꯥꯏꯕꯦꯜ ꯑꯦꯐꯤꯌꯔꯁ ꯗꯤꯄꯥꯔꯠꯃꯦꯟꯁꯦ ꯑꯃꯨꯛ ꯊꯥꯡꯖꯤꯜꯂꯤꯅꯦꯕ ꯄꯣꯠꯁꯦꯀꯣ꯫ ꯃꯃꯥꯡꯗ ꯑꯩꯈꯣꯏ ꯂꯩꯄꯥꯎ ꯍꯥꯎꯀꯤꯞꯅ ꯄꯥꯏꯕꯤꯔꯝꯕꯗꯒꯤ ꯆꯍꯤ 2ꯁꯦ ꯄꯨꯔꯥ ꯑꯩꯈꯣꯏ, ꯍꯣꯏ, ꯐꯟ ꯂꯥꯝꯕ ꯌꯥꯏ, ꯂꯥꯝꯗꯕ ꯌꯥꯏꯀꯣ꯫ ꯐꯟ ꯂꯥꯝꯕ ꯌꯥꯏ, ꯂꯥꯝꯗꯕ ꯌꯥꯏ, ꯑꯩꯈꯣꯏ ꯑꯗꯨꯗꯤ ꯍꯥꯏꯖꯔꯔꯣꯏ꯫ ꯑꯗꯨ ꯆꯍꯤ 2ꯁꯦ ꯐꯝꯃꯒ ꯇꯦꯕꯜꯗ, ꯑꯣꯟꯂꯥꯏꯟꯗ ꯑꯗꯨꯝ ꯐꯝꯃꯒ ꯄꯥꯔꯁꯦꯟꯇꯦꯖ ꯀꯛꯑꯒ ꯂꯣꯏꯁꯤꯟꯈ꯭ꯔꯤꯕꯅꯤꯅ ꯄ꯭ꯔꯃꯥꯅꯤꯀꯣ꯫ ꯑꯗꯨꯅ ꯍꯥꯏꯗꯤ ꯇ꯭ꯔꯥꯏꯕꯦꯜ ꯑꯦꯐꯤꯌꯔꯁ ꯗꯤꯄꯥꯔꯠꯃꯦꯟꯒꯤ ꯍꯧꯖꯤꯛ ꯂꯩꯔꯤꯕ ꯈꯨꯗꯛꯁꯤ ꯑꯩꯈꯣꯏ ꯍꯥꯏꯖꯅꯤꯡꯉꯤꯗꯅ, ꯂꯩꯔꯤꯕ ꯑꯩꯈꯣꯏ ꯇ꯭ꯔꯥꯏꯕꯦꯜ ꯀꯝꯃꯨꯅꯤꯇꯤ ꯏꯆꯤꯟ ꯏꯅꯥꯎ ꯑꯇꯩ ꯃꯌꯥꯝ ꯑꯃꯒꯤ ꯑꯣꯏꯕ ꯃꯥꯒꯤ ꯑꯄꯦꯟ ꯄꯦꯟꯗꯁꯨ ꯃꯌꯥꯝ ꯂꯩꯔꯤꯕ ꯄꯣꯠ ꯑꯃꯅꯤ ꯍꯥꯏꯇꯥꯔꯦ ꯄ꯭ꯔꯃꯥꯅꯤꯀꯣ꯫ ꯑꯗꯨꯅ ꯂꯩꯔꯤꯕ ꯂꯦꯠꯄꯥꯎ ꯍꯥꯎꯀꯤꯞꯅ ꯆꯍꯤ 2ꯁꯤ ꯑꯗꯨꯝ ꯑꯣꯟ ꯒꯣꯟ ꯍꯥꯏꯇꯥꯔꯦꯀꯣ, ꯃꯥꯒꯤ ꯄꯥꯔꯁꯦꯟꯇꯦꯖ ꯂꯧꯐꯝ ꯊꯣꯛꯄ ꯂꯧꯔꯒ ꯂꯥꯛꯏꯕ ꯐꯟ ꯈꯔꯗꯣ ꯊꯥꯗꯩ ꯍꯥꯏ, ꯊꯥꯗꯗꯦ ꯍꯥꯏ ꯀꯣ, ꯀꯅꯥ ꯀꯅꯥ ꯁꯝꯊꯤꯡ ꯂꯣꯏꯁꯤꯟꯈ꯭ꯔꯦ ꯅꯠꯇ꯭ꯔꯥ? ꯁꯤꯅꯤ ꯑꯉꯛꯄ ꯍꯥꯏꯔꯤꯁꯦ꯫ ꯑꯉꯛꯄ ꯍꯥꯏꯁꯦ ꯉꯛꯅꯤꯡꯉꯥꯏꯗꯤ ꯑꯣꯏꯗꯦ ꯅꯠꯇ꯭ꯔꯥ? ꯗꯤꯄꯥꯔꯠꯃꯦꯟ ꯑꯃ ꯂꯩꯔꯕꯅꯤꯅ ꯃꯥꯒꯤ ꯐꯟ ꯈꯔ ꯂꯥꯛꯄꯗꯣ ꯊꯕꯛ ꯇꯧꯔꯤꯕ꯭ꯔꯥ ꯈꯪꯗꯦ, ꯇꯧꯗ꯭ꯔꯤꯕ꯭ꯔꯥ ꯈꯪꯗꯦ, ꯑꯗꯨꯝ ꯂꯣꯏꯁꯤꯟꯕ ꯅꯠꯇ꯭ꯔꯥ? Then ꯑꯃꯅ ꯍꯧꯖꯤꯛꯁꯤ ꯂꯥꯛꯅꯤꯡꯉꯤꯕ ꯀꯣꯏꯁꯟꯗꯤ ꯗꯤꯄꯨꯇꯤ CM ꯄꯥꯏꯕꯤꯔꯤꯕ ꯑꯩꯈꯣꯏꯒꯤ ꯅꯤꯡꯆꯥ ꯈꯨꯔꯒꯦꯁꯤꯗ ꯑꯃꯨꯛ ꯄꯤꯁꯜꯂꯛꯏꯅꯦꯕ ꯁꯤ ꯄꯣꯠꯁꯦ ꯑꯃꯨꯛꯀꯣ꯫ ꯑꯗꯣ ꯍꯧꯖꯤꯛ ꯑꯩꯈꯣꯏ ꯑꯃꯨꯛ ꯍꯪꯖꯅꯤꯡꯉꯤꯗꯅ ꯇ꯭ꯔꯥꯏꯕꯦꯜ ꯑꯦꯐꯤꯌꯔꯁ ꯗꯤꯄꯥꯔꯠꯃꯦꯟꯁꯤ ꯅꯠꯇꯕꯗ ꯑꯇꯣꯞꯄ ꯗꯤꯄꯥꯔꯠꯃꯦꯟ ꯀꯔꯤ ꯀꯔꯤ ꯄꯤꯗꯧꯕ ꯑꯃꯨꯛ ꯋꯥꯠꯄꯤꯔꯤꯒꯦ ꯀꯣꯏꯁꯟ ꯍꯪꯕ ꯂꯥꯛꯑꯦꯕꯀꯣ꯫ ꯍꯥꯏꯗꯤ ꯅꯤꯡꯉꯥꯏ ꯇꯧꯕꯗꯣ ꯊꯦꯝꯅ ꯌꯥꯅꯕ ꯍꯣꯠꯅꯕ ꯍꯥꯏꯇꯥꯔꯦꯀꯣ꯫ ꯑꯦꯄꯤꯁ ꯇꯧꯅꯕ ꯍꯣꯠꯅꯕ꯫ ꯑꯗꯨꯅ ꯊꯦꯝꯅꯕ ꯍꯣꯠꯅꯕꯗ RD ꯄꯤꯁꯜꯂꯦ, ꯗꯤꯄꯨꯇꯤ CM ꯄꯤꯁꯜꯂꯦ, ꯇ꯭ꯔꯥꯏꯕꯦꯜ ꯑꯦꯐꯤꯌꯔꯁ ꯄꯤꯁꯜꯂꯦ꯫ ꯃꯊꯪ ꯀꯩ ꯄꯤꯗꯧ ꯋꯥꯠꯂꯤꯒꯦꯕ? ꯑꯩꯈꯣꯏ ꯍꯪꯖꯅꯤꯡꯕ ꯂꯩꯌꯦꯕꯀꯣ꯫ ꯑꯩꯈꯣꯏ ꯍꯪꯖꯅꯤꯡꯕ ꯂꯩꯁꯤꯅꯤ꯫ ꯑꯗꯨꯅ ꯀꯩꯁꯨ ꯉꯥꯡꯅꯤꯡꯉꯥꯏꯗꯤ ꯑꯣꯏꯗꯦ꯫ ꯀꯩꯅꯣ, ꯁꯤꯗ ꯑꯩꯈꯣꯏꯅ ꯉꯥꯡꯉꯨꯔꯒꯁꯨ ꯌꯥꯝꯅ ꯕꯥꯏꯁ ꯂꯩ ꯍꯥꯏꯔꯛꯑꯅꯤ ꯍꯧꯖꯤꯛꯇꯤꯀꯣ꯫ ꯕꯥꯏꯁ ꯂꯩ ꯍꯥꯏꯔꯛꯑꯅꯤ꯫ ꯀꯅꯥꯒꯨꯝꯕ ꯈꯔꯅꯗꯤ ꯉꯁꯥꯏꯒꯤ ꯉꯁꯥꯏ ꯑꯦꯔꯤꯌꯥꯁꯦ ꯉꯁꯥꯏꯒꯤ ꯑꯩꯈꯣꯏꯅ ꯁꯥꯟꯇꯤ ꯄꯨꯔꯛꯅꯕ ꯍꯣꯠꯅꯔꯤꯉꯩꯁꯤꯗ ꯑꯗꯨꯝ ꯁꯥꯟꯇꯤ ꯊꯨꯒꯥꯏꯅꯕ, ꯑꯗꯒꯤ then ꯉꯁꯥꯏꯒꯤ ꯋꯥꯁꯦ ꯕꯥꯏꯁ ꯂꯩꯅꯕꯗ ꯉꯥꯡꯉꯤ ꯀꯥꯏꯁꯦ ꯑꯗꯨꯝ ꯊꯣꯛꯂꯛꯀꯅꯦꯕꯀꯣ, ꯌꯥꯏꯀꯣ꯫ ꯑꯩꯈꯣꯏ ꯃꯃꯥ ꯁꯨꯗꯥꯁꯨ ꯂꯥꯛꯄꯤꯔꯦ꯫ ꯑꯗꯨꯅ ꯃꯃꯥ ꯁꯨꯗꯥ ꯍꯣꯏꯁꯤ ꯑꯗꯨꯝ ꯃꯥꯒꯤ ꯃꯥꯎꯠ ꯄꯤꯁꯁꯦ ꯑꯗꯨꯝ ꯌꯥꯝꯅ ꯀꯩꯅꯣꯅꯤꯀꯣ, ꯑꯩꯈꯣꯏꯒꯤ ꯑꯁꯦꯡ ꯑꯁꯦꯡꯕ ꯉꯥꯡꯕꯅꯤ꯫ ꯑꯁꯦꯡ ꯑꯁꯦꯡꯕ ꯉꯥꯡꯕ ꯃꯤꯁꯦ ꯑꯗꯨꯝ ꯈꯔ ꯃꯤꯌꯥꯝꯅ ꯅꯨꯡꯁꯤꯗꯦꯀꯣ꯫ ꯅꯨꯡꯁꯤꯗꯕ ꯃꯤ ꯈꯔ ꯃꯁꯤꯡ ꯌꯥꯝꯃꯦ꯫ ꯑꯗ ꯑꯩꯈꯣꯏꯅ ꯍꯥꯏꯖꯅꯤꯡꯉꯤꯗꯨꯅ, ꯍꯧꯖꯤꯛꯁꯤ ꯑꯩꯈꯣꯏꯅ ꯍꯥꯏꯖꯅꯤꯡꯉꯤꯁꯤ, ꯑꯩꯈꯣꯏꯅ ꯍꯪꯖꯅꯤꯡꯉꯤꯁꯦ, ꯍꯧꯖꯤꯛꯁꯤ ꯗꯤꯄꯨꯇꯤ CM ꯁꯤꯟꯅꯔꯦ, ꯄꯤꯁ ꯂꯩꯔꯦ꯫ ꯑꯗꯒꯤ then RD minister ꯁꯤꯟꯅꯔꯦ, ꯄꯤꯁ ꯂꯩꯔꯦ꯫ ꯇ꯭ꯔꯥꯏꯕꯦꯜ ꯑꯦꯐꯤꯌꯔꯁ ꯗꯤꯄꯥꯔꯠꯃꯦꯟ ꯁꯤꯟꯅꯔꯦ, ꯍꯧꯖꯤꯛ ꯄꯤꯁ ꯂꯩꯔꯦ꯫ ꯒꯣꯔꯃꯦꯟ ꯍꯥꯏꯁꯤ ꯌꯥꯔꯒꯦꯕꯀꯣ꯫ ꯑꯗ ꯆꯨꯔꯆꯥꯟꯄꯨꯔꯗꯒꯤ ꯅꯠꯇ꯭ꯔꯒꯅ ꯀꯥꯡꯄꯣꯛꯄꯤꯗꯒꯤ ꯅꯠꯇ꯭ꯔꯒꯅ ꯑꯩꯈꯣꯏꯒꯤ ꯇꯦꯡꯅꯧꯄꯜꯗꯒꯤ ꯑꯩꯈꯣꯏꯒꯤ ꯃꯣꯏꯒꯤ ꯂꯩꯔꯤꯕ ꯏꯔꯥꯡ ꯁꯥꯒꯠꯄꯤꯔꯤꯕ ꯀꯥꯡꯕꯨꯁꯤꯡꯁꯤꯅ ꯄꯤꯁꯀꯤ ꯐꯤꯔꯥꯟ ꯑꯝꯇꯪ ꯄꯥꯏꯔꯒ ꯍꯥꯏꯇꯥꯔꯦꯀꯣ, ꯏꯟꯗꯤꯌꯥꯒꯤ ꯐ꯭ꯂꯦꯒ ꯀꯣ, ꯏꯟꯗꯤꯌꯥꯒꯤ ꯐ꯭ꯂꯦꯒ ꯄꯥꯏꯔꯒ ꯑꯣꯏꯒꯦꯔꯥ, ꯑꯩꯈꯣꯏꯒꯤ ꯀꯔꯤ ꯃꯥꯂꯦꯝ ꯊꯣꯉꯥꯝ ꯍꯥꯏꯅ ꯑꯩꯈꯣꯏ ꯏꯅꯥꯎ ꯑꯃ ꯆꯠꯂꯤꯗꯅ, ꯄꯤꯁꯀꯤ ꯈꯣꯡꯆꯠ ꯆꯠꯂꯤꯗꯅꯀꯣ꯫ ꯄꯤꯁꯀꯤ ꯈꯣꯡꯆꯠ ꯆꯠꯄꯗ ꯀꯥꯡꯄꯣꯛꯄꯤ ꯆꯪꯉꯛꯄ ꯌꯥꯔꯣꯏ, ꯆꯨꯔꯆꯥꯟꯄꯨꯔ ꯆꯪꯕ ꯌꯥꯔꯣꯏ ꯍꯥꯏꯅ ꯊ꯭ꯔꯦꯠ ꯇꯧꯔꯤꯅꯦꯕꯀꯣ꯫ ꯄꯤꯁ ꯍꯥꯏꯕ ꯋꯥꯍꯩꯗꯨ ꯄꯨꯔꯒ ꯈꯣꯜꯂꯥꯎ ꯂꯥꯎꯕ ꯆꯠꯄꯗ ꯆꯪꯕ ꯌꯥꯔꯣꯏ ꯍꯥꯏꯔꯤꯕ ꯀꯥꯡꯕꯨꯁꯤꯡꯁꯤ ꯄꯤꯁ ꯄꯥꯝꯕ ꯀꯥꯡꯕꯨ ꯑꯩꯈꯣꯏ ꯀꯣꯏꯁꯟ ꯍꯪꯕ ꯂꯩꯌꯦꯕ꯫ ꯑꯗꯣ ꯃꯣꯏꯅ ꯌꯥꯝꯅ ꯄꯤꯁ ꯄꯥꯝꯃꯦ, ꯁꯥꯟꯇꯤ ꯄꯥꯝꯃꯦ, ꯅꯠꯇ꯭ꯔꯒꯅ ꯃꯣꯏꯁꯤ ꯂꯥꯟ ꯄꯥꯝꯗꯕ, ꯁꯥꯟꯇꯤ ꯄꯥꯝꯕ ꯀꯥꯡꯕꯨꯅꯤ ꯍꯥꯏꯇꯥꯔꯒꯅ, ꯆꯨꯔꯆꯥꯟꯄꯨꯔꯗꯒꯤ ꯁꯥꯏꯀꯜꯗ ꯇꯣꯡꯉꯒ ꯏꯟꯗꯤꯌꯥꯒꯤ ꯐ꯭ꯂꯦꯒꯇꯨ ꯁꯥꯏꯀꯜ ꯃꯅꯤꯡꯗ ꯈꯤꯟꯕꯤꯔꯒ ꯀꯣ, ꯄꯤꯁꯀꯤ ꯈꯣꯜꯂꯥꯎ ꯑꯃ ꯄꯨꯔ ꯂꯥꯛꯄꯤꯌꯣꯕ꯫ ꯑꯩꯈꯣꯏ ꯃꯣꯏꯔꯥꯡ ꯂꯝꯈꯥꯏꯗ ꯑꯩꯈꯣꯏ ꯀꯔꯤꯅꯣ ꯑꯩꯈꯣꯏ ꯉꯝꯖꯕ ꯏꯃꯥ ꯏꯕꯦꯟ ꯃꯌꯥꯝ ꯇꯥꯁꯤꯟꯅꯔꯒ ꯑꯩꯈꯣꯏ ꯇꯉꯥꯏ ꯐꯗꯅ ꯑꯩꯈꯣꯏ ꯀꯩ ꯍꯥꯏꯅꯤ, ꯁꯤ ꯆꯥꯅ ꯊꯛꯅꯕ ꯃꯌꯥꯝ ꯍꯥꯏꯇꯥꯔꯦꯀꯣ, ꯀꯔꯤꯝꯇ ꯉꯝꯖꯗ꯭ꯔꯒꯁꯨ ꯏꯁꯤꯡ ꯃꯥꯏꯁꯤꯡꯗ ꯑꯣꯏꯔꯁꯨ ꯑꯩꯈꯣꯏ ꯀꯔꯤ ꯍꯥꯏꯅꯤ, ꯑꯣꯛꯑ ꯉꯥꯏꯖꯔꯝꯒꯦ ꯍꯥꯏꯕꯅꯤꯗ ꯑꯩꯈꯣꯏ ꯍꯥꯏꯖꯔꯤꯕ ꯄꯣꯠꯁꯦ ꯀꯩꯅꯣ ꯍꯦꯛꯀꯣ꯫ ꯑꯗꯨꯅ ꯍꯧꯖꯤꯛ ꯂꯩꯔꯤꯕ ꯐꯤꯕꯝꯁꯤ ꯑꯉꯥꯡ ꯅꯤꯡꯉꯥꯏ ꯀꯟꯕ, ꯅꯃꯣꯛ ꯑꯍꯥꯎꯕ ꯆꯥꯏꯌꯦꯅ ꯑꯉꯥꯡ ꯅꯤꯡꯉꯥꯏ ꯀꯟꯕ ꯊꯦꯝꯅꯕ ꯍꯣꯠꯅꯕꯗ ꯃꯔꯤ ꯂꯩꯅꯕ ꯉꯁꯥꯏꯒꯤ ꯑꯇꯣꯞꯄ ꯀꯝꯃꯨꯅꯤꯇꯤꯒꯤ ꯁꯨꯡꯎ ꯎꯗꯕꯤꯗ ꯌꯥꯅ ꯌꯥꯅꯕ ꯄꯪꯄꯤ ꯄꯤꯁꯤꯟꯕꯒꯤ ꯋꯥꯔꯤꯅꯤꯀꯣ ꯍꯧꯖꯤꯛ ꯂꯥꯛꯏꯁꯤꯀꯣ꯫ ꯑꯗ ꯑꯩꯈꯣꯏꯅ ꯑꯃꯨꯛ ꯁꯤꯗ ꯉꯛꯆꯅꯤꯡꯉꯤꯁꯤ, ꯍꯣꯏ, ꯁꯤꯗꯩꯗ ꯉꯁꯥꯏ ꯑꯩꯈꯣꯏꯒꯤ ꯑꯇꯣꯞꯄ ꯑꯩꯈꯣꯏꯒꯤ ꯉꯁꯥꯏꯒꯤ ꯑꯣꯔꯒꯅꯥꯏꯖꯦꯁꯟ ꯍꯥꯏꯇꯥꯔꯦꯀꯣ, CSO ꯑꯍꯨꯝꯅ ꯁꯥꯏꯟ ꯇꯧꯔꯒ ꯄꯤꯕꯤꯔꯦꯀꯣ꯫ ꯁꯥꯏꯟ ꯇꯧꯔ ꯄꯤꯕꯤꯔꯦ꯫ ꯑꯗꯣ ꯗꯤꯄꯨꯇꯤ CM ꯑꯃ ꯂꯩꯍꯧꯔꯤꯕ ꯁꯣꯝ ꯅꯥꯀꯟꯗꯀꯣ, ꯑꯩꯈꯣꯏꯒꯤ ꯅꯥꯒꯥꯒꯤꯁꯨ ꯍꯥꯏꯇꯥꯔꯦꯀꯣ, ꯅꯥꯒꯥꯒꯤ ꯑꯩꯈꯣꯏ ꯗꯤꯄꯨꯇꯤ CM ꯂꯩꯍꯧꯕꯤꯍꯧꯔꯤ꯫ ꯑꯗꯨ ꯑꯩꯈꯣꯏꯒꯤ ꯂꯩꯔꯤꯕ ꯅꯥꯒꯥꯒꯤ ꯗꯤꯄꯨꯇꯤ CM ꯄꯥꯏꯕꯤꯔꯤꯕ ꯑꯩꯈꯣꯏ ꯑꯣꯅꯔꯦꯕꯜ ꯔꯦꯁꯄꯦꯛꯇꯦꯠ ꯃꯦꯝꯕꯔꯁꯤꯅꯁꯨ, ꯀꯩꯅꯣꯁꯦ, ꯑꯩꯈꯣꯏꯒꯤ ꯇ꯭ꯔꯥꯏꯕꯦꯜ ꯑꯦꯐꯤꯌꯔꯁ ꯗꯤꯄꯥꯔꯠꯃꯦꯟꯁꯤꯃꯗꯤ ꯀꯃꯟ ꯑꯣꯏꯅꯀꯣ, ꯀꯃꯟ ꯑꯣꯏꯅ ꯃꯁꯤꯗꯤ ꯑꯦꯅꯤ ꯀꯥꯏꯟ ꯑꯣꯐ ꯇ꯭ꯔꯥꯏꯕꯦꯜ ꯀꯝꯃꯨꯅꯤꯇꯤꯁꯤꯡꯁꯦ ꯂꯥꯛꯑꯒ ꯐꯝꯃꯒ, ꯃꯤꯅꯤꯁꯇꯔꯗꯨꯅ ꯐꯝꯃꯒ ꯑꯣꯐꯤꯁꯥꯔꯗꯨꯅ ꯊꯕꯛ ꯇꯧꯖꯕ ꯌꯥꯅꯕ ꯐ꯭ꯔꯤ ꯍꯦꯟ ꯀꯣ, ꯑꯃꯒꯤꯁꯨ ꯑꯃꯒꯤꯁꯨ ꯃꯁꯤꯗ ꯕꯦꯔꯥ ꯕꯦꯔꯤ ꯗꯨꯔꯥ ꯗꯨꯔꯤ ꯂꯩꯇꯅꯕ ꯃꯁꯤꯗꯤ ꯃꯔꯤ ꯂꯩꯅꯕ ꯃꯤꯅꯤꯁꯇꯔꯅ ꯁꯤꯟꯅꯁꯤꯒ ꯍꯥꯏꯕꯁꯤ ꯍꯥꯏꯕꯤꯗꯕ ꯖꯥꯠꯂ ꯍꯥꯏꯕ ꯀꯣꯏꯁꯟ ꯍꯪꯕ ꯂꯩꯌꯦꯕꯀꯣ꯫ ꯍꯥꯏꯗꯤ ꯑꯗꯨꯝ ꯅꯤꯝꯆꯥ ꯀꯤꯒꯦꯅꯕꯨ ꯍꯥꯏꯔꯗꯤ, ꯅꯤꯡꯉꯥꯏ ꯆꯥꯎꯕ ꯀꯥꯡꯕꯨꯗꯨꯅꯕꯨ ꯇꯧꯔꯗꯤ, ꯁꯣꯝꯒꯤ ꯂꯩꯔꯤꯕ ꯗꯤꯄꯨꯇꯤ CMꯁꯨ ꯑꯣꯖꯥ ꯁꯥꯡ, ꯃꯔꯣꯟ ꯂꯣꯟꯗ꯭ꯔꯕ ꯍꯥꯏꯕ ꯀꯣꯏꯁꯟ ꯂꯥꯛꯈ꯭ꯔꯦꯕꯀꯣ꯫ ꯊꯦꯝꯅ ꯍꯣꯠꯅ ꯁꯣꯝ ꯅꯥꯀꯟꯗ ꯂꯤꯇꯥꯟꯗ ꯁꯨꯝ ꯌꯦꯡꯖꯕꯩ ꯋꯥꯅꯤ, ꯑꯩꯁꯦ ꯕꯥꯏꯁꯀꯤ ꯅꯠꯇꯦꯀꯣ, ꯕꯥꯏꯁꯀꯤ ꯅꯠꯇꯦ ꯑꯩꯅ ꯍꯥꯏꯖꯔꯤꯁꯦ꯫ ꯁꯣꯝ ꯅꯥꯀꯟꯗ ꯂꯤꯇꯥꯟꯗ ꯅꯣꯡꯃꯩ ꯀꯥꯞꯁꯟꯗꯅ ꯃꯤ ꯃꯌꯥꯝ ꯍꯥꯠꯂꯦ, ꯎꯈ꯭ꯔꯨꯜꯗ ꯂꯥꯟ ꯖꯃꯦꯂꯥ ꯇꯧꯔꯦ꯫ ꯁꯣꯝ ꯅꯥꯀꯟꯗꯅ ꯑꯩꯈꯣꯏ ꯗꯤꯄꯨꯇꯤ CMꯅ ꯆꯠꯂꯒ ꯑꯥꯗ ꯆꯨꯔꯆꯥꯟꯄꯨꯔ ꯆꯠꯂꯒ ꯄꯤꯁ ꯁꯥꯟꯇꯤ ꯄꯨꯔꯛꯅꯕ ꯋꯥꯔꯤ ꯁꯥ ꯆꯠꯂꯦꯕꯀꯣ꯫ ꯁꯣꯝꯒꯤ ꯂꯩꯕ ꯗꯤꯄꯨꯇꯤ CMꯗꯨꯅ ꯁꯣꯝ ꯅꯥꯀꯟꯗ ꯀꯔꯤ ꯍꯥꯏꯅꯣ ꯑꯩꯈꯣꯏ ꯈꯪꯗꯕ ꯑꯃ ꯂꯩꯔꯦꯕꯀꯣ꯫ ꯁꯣꯝꯗ ꯁꯣꯛꯏꯕ ꯀꯥꯡꯕꯨ ꯑꯩꯈꯣꯏꯒꯤ ꯑꯣꯅꯔꯦꯕꯜꯁꯦ ꯈꯨꯗꯝ ꯑꯣꯏꯅ ꯇꯝꯄꯥꯛꯀꯤ ꯂꯩꯔꯤꯕ MLAꯁꯤꯡꯁꯨ ꯃꯉꯥꯏ ꯄꯤꯁ ꯄꯥꯝꯃꯦ ꯑꯩꯈꯣꯏ ꯂꯥꯎꯔꯤꯅꯦꯕ꯫ ꯁꯣꯝ ꯅꯥꯀꯟꯗꯅ ꯑꯃꯨꯛ ꯀꯩ ꯍꯥꯏꯔꯦ? ꯉꯁꯥꯏꯒꯤ ꯄꯤꯁꯁꯦ ꯑꯗꯨꯝ ꯂꯩꯇꯕ, ꯏꯁꯥ ꯁꯥꯒꯠ ꯂꯩꯕ ꯄꯣꯠ ꯑꯃ ꯑꯗꯨꯝ ꯎꯍꯜꯂꯤꯅꯦꯕ꯫ ꯑꯦꯁꯦꯝꯕ꯭ꯂꯤ ꯂꯥꯛꯇ꯭ꯔꯤꯕꯅꯤꯅ ꯈꯨꯗꯝ ꯑꯣꯏꯅ, ꯅꯠꯇ꯭ꯔꯣ? ꯑꯗꯨꯒ ꯂꯤꯗꯔ ꯑꯃ ꯀ꯭ꯂꯦꯝ ꯇꯧꯕ ꯀꯥꯟꯗꯗꯤ ꯑꯩꯈꯣꯏꯒꯤ ꯆꯨꯔꯆꯥꯟꯄꯨꯔꯒꯤ ꯑꯩꯈꯣꯏ LM ꯈꯥꯎꯇꯦꯒ ꯁꯅꯥꯇꯦꯒꯗꯣ ꯐ꯭ꯂꯥꯏꯠ ꯇꯣꯡꯉ ꯂꯥꯛꯑꯒ ꯃꯃꯥ ꯑꯦꯌꯥꯔꯄꯣꯔꯠꯇ ꯀꯨꯝꯃꯒ ꯕꯥꯏ ꯔꯣꯗ ꯒꯣꯚꯔꯅꯔꯒꯤ ꯑꯣꯐꯤꯁ ꯇꯥꯟꯅ ꯑꯩꯈꯣꯏ ꯈꯣꯡꯅ ꯂꯥꯛꯑꯀꯥꯟꯗ ꯑꯩꯈꯣꯏ ꯂꯤꯗꯔ ꯑꯃ ꯀ꯭ꯂꯦꯝ ꯇꯧꯗꯧꯔꯕꯅꯦ ꯍꯥꯏꯅ ꯌꯥꯎꯕꯤꯔꯝꯃꯤꯅꯦꯕꯀꯣ꯫ Yes, yes. ꯑꯗꯨ ꯇꯥꯔꯒꯗꯤ ꯑꯦꯁꯦꯝꯕ꯭ꯂꯤ ꯐꯝꯕ ꯂꯥꯛꯄꯗꯨꯗꯤ ꯀꯌꯥꯝ ꯂꯨꯕ ꯀꯣꯏꯁꯟꯅꯣꯕ ꯑꯩꯈꯣꯏꯅ ꯍꯥꯏꯅ ꯀꯩꯅꯣ ꯍꯤꯌꯥꯏꯀꯣ꯫ ꯑꯗꯨꯅ ꯑꯦꯁꯦꯝꯕ꯭ꯂꯤ ꯂꯥꯛꯇꯕ ꯍꯥꯏꯁꯦ, ꯌꯥꯎꯔꯗꯕ ꯍꯥꯏꯁꯦ, ꯃꯣꯏꯅ ꯑꯣꯏꯅ ꯀꯩꯗꯧꯔꯦ, ꯃꯅꯤꯄꯨꯔꯁꯦ ꯁꯥꯟꯇꯤ ꯑꯣꯏꯗ꯭ꯔꯤ, ꯑꯦꯄ꯭ꯔꯤꯍꯦꯟꯁꯟ ꯂꯩꯔꯤ, ꯏꯔꯥꯡ ꯂꯩꯔꯤ ꯍꯥꯏꯕꯁꯤ ꯃꯣꯏꯅ ꯇꯥꯛꯑꯦꯕꯀꯣ, ꯃꯣꯏꯅ ꯎꯠꯍꯜꯂꯦꯕꯀꯣ꯫ Then ꯑꯃꯅ ꯃꯣꯏꯅ ꯉꯁꯥꯏ ꯑꯦꯔꯤꯌꯥꯁꯤꯗ ꯃꯣꯏꯅ ꯑꯗꯨ ꯎꯠꯍꯟꯗ꯭ꯔꯒꯅ ꯃꯣꯏꯅ ꯗꯤꯀ꯭ꯂꯦꯔꯦꯁꯟ ꯑꯃ ꯄꯤꯕ ꯆꯪꯉꯦꯕ꯫ ꯀꯔꯝꯕ ꯗꯤꯀ꯭ꯂꯦꯔꯦꯁꯟ? ꯑꯩꯈꯣꯏ ꯑꯦꯁꯦꯝꯕ꯭ꯂꯤ ꯌꯥꯎꯕ ꯂꯥꯛꯄ ꯄꯥꯝꯃꯤ, ꯅꯠꯇ꯭ꯔꯒꯅ ꯑꯩꯈꯣꯏ ꯏꯝꯐꯥꯜ ꯂꯥꯛꯄ ꯄꯥꯝꯃꯤ, ꯇꯧꯕꯇꯕꯨ ꯑꯩꯈꯣꯏ ꯁꯤꯗꯒꯤ ꯍꯟꯈ꯭ꯔꯀꯥꯟꯗ ꯀꯣ, ꯑꯩꯈꯣꯏꯒꯤ ꯁꯨꯝꯒꯤ ꯂꯩꯔꯤꯕ ꯑꯐꯥꯎꯕ ꯑꯩꯈꯣꯏꯒꯤ ꯀꯔꯤ ꯍꯥꯏꯅꯤ, ꯑꯩꯈꯣꯏꯒꯤ ꯀꯔꯤ ꯍꯥꯏꯇꯥꯔꯦ, ꯃꯤ ꯄꯪꯀꯥꯞꯇ ꯀꯥꯞꯅꯁꯤꯒ ꯍꯥꯏꯕ ꯅꯤꯄꯥ ꯑꯃ ꯂꯩꯕꯅꯤ ꯃꯣꯏꯁꯤꯡꯗꯀꯣ꯫ ꯆꯤꯡꯗ ꯂꯩ, ꯇꯥꯏꯒꯔ ꯍꯥꯏꯕ꯭ꯔꯥ ꯀꯩꯅꯣ, ꯂꯥꯏꯑꯣꯟ ꯍꯥꯏꯕ꯭ꯔꯥ ꯇꯥꯏꯒꯔ ꯍꯥꯏꯕ꯭ꯔꯥ ꯑꯃ ꯂꯩꯕꯅꯤ, ꯌꯥꯏꯀꯣ꯫ ꯂꯥꯏꯑꯣꯟ ꯍꯥꯏꯕ꯭ꯔꯥ ꯇꯥꯏꯒꯔ, ꯃꯃꯥ ꯑꯃ ꯂꯩꯗꯥꯏꯅꯦ, ꯂꯥꯏꯑꯣꯟ ꯍꯥꯏꯕ꯭ꯔꯥ ꯇꯥꯏꯒꯔ ꯍꯥꯏꯕ꯭ꯔꯥ ꯀꯩꯅꯣ, ꯋꯥ ꯑꯃ ꯊꯥ ꯌꯥꯄꯣꯠꯇꯦ꯫ ꯑꯩꯈꯣꯏ ꯑꯉꯥꯡꯁꯤꯡ ꯇꯧꯔꯝꯕꯅꯤ ꯀꯩꯅꯣ, ꯁꯣꯏꯔꯗꯤ ꯁꯣꯏꯔꯦ, ꯂꯨꯄꯥ 5,000 ꯄꯤꯒꯦ, 10 ꯄꯤꯒꯦ, ꯀꯩꯅꯣꯝꯃ ꯀꯣꯡꯉꯒꯦ, ꯑꯗꯨꯒ ꯌꯥꯗ꯭ꯔꯒꯅ ꯌꯥꯗ꯭ꯔꯕ꯭ꯔꯣ, ꯂꯩꯔꯝꯃꯣ, ꯀꯥꯞꯊꯠꯂꯁꯤ ꯍꯥꯏꯌꯣ ꯀꯥꯏꯅ ꯇꯧꯕ ꯑꯣꯖꯥ ꯁꯥ ꯑꯃ ꯂꯩꯗꯥꯏꯅꯦ ꯃꯣꯏꯒꯤ ꯃꯤ ꯑꯃ, ꯂꯥꯏꯑꯣꯟ ꯍꯥꯏꯕ꯭ꯔꯥ, ꯑꯗꯒꯤ ꯇꯥꯏꯒꯔ ꯍꯥꯏꯕ꯭ꯔꯥ, ꯀꯦꯠ ꯍꯥꯏꯕ꯭ꯔꯥ ꯑꯃꯗꯤ ꯂꯩꯕꯅꯦꯕ, ꯑꯩ ꯈꯪꯖꯗ꯭ꯔꯦꯀꯣ꯫ ꯑꯗꯨꯅ ꯑꯗꯨꯒꯨꯝꯕ ꯃꯌꯥꯝꯁꯤꯡꯗꯨꯅ ꯑꯩꯈꯣꯏ ꯆꯠꯂꯨꯕ ꯃꯇꯝꯗ ꯍꯜꯂꯛꯄꯗ ꯑꯩꯈꯣꯏ ꯍꯥꯠꯀꯅꯤ, ꯅꯠꯇ꯭ꯔꯒꯅ ꯑꯗꯨ ꯇꯧꯒꯅꯤ ꯀꯥꯏꯅ ꯀꯤꯍꯜꯂꯦ ꯀꯥꯏꯅ ꯍꯥꯏꯒꯦꯅ ꯑꯃꯗꯤ ꯍꯥꯏꯔꯣꯕꯀꯣ꯫ ꯑꯃꯗꯤ ꯗꯤꯀ꯭ꯂꯦꯌꯔ ꯑꯃꯗꯤ ꯆꯪꯉꯦꯕ꯫ ꯑꯗꯨꯅ ꯑꯗꯨ ꯍꯥꯏꯗ꯭ꯔꯕꯅꯤꯅ ꯀꯩꯗꯧꯔꯦ? ꯑꯦꯁꯦꯝꯕ꯭ꯂꯤ ꯐꯝꯕ ꯌꯥꯎꯗ꯭ꯔꯦ꯫ Then ꯑꯦꯁꯦꯝꯕ꯭ꯂꯤꯁꯦ ꯑꯣꯟꯂꯥꯏꯟꯗ ꯇꯧꯔꯦ꯫ Then ꯑꯗꯒꯤ then ꯋꯥꯁꯛꯄ ꯌꯥꯎꯗ꯭ꯔꯦ, ꯑꯣꯟꯂꯥꯏꯟꯗ ꯇꯧꯔꯦ꯫ ꯀꯣ, ꯑꯦꯕ꯭ꯔꯤꯊꯤꯡ ꯑꯣꯟꯂꯥꯏꯟ ꯂꯥꯛꯁꯤꯜꯂꯕꯅꯤꯅ ꯃꯣꯏꯒꯤ ꯑꯦꯄ꯭ꯔꯤꯍꯦꯟꯁꯟꯁꯦ ꯑꯗꯨꯗꯤ ꯁꯦꯟꯇꯔꯅ ꯅꯠꯇ꯭ꯔꯒꯅ ꯀꯩꯒꯨꯝꯕ ꯄꯣꯠꯁꯛ ꯈꯔꯗ ꯂꯩꯔꯤꯕ ꯗꯤꯄꯨꯇꯤ CM ꯌꯥꯎꯅ, ꯃꯤꯅꯤꯁꯇꯔꯁꯤꯡ ꯌꯥꯎꯅ, ꯃꯣꯏꯒꯤ ꯂꯩꯔꯤꯕ ꯀꯨꯀꯤ MLA 10ꯁꯤꯅ ꯃꯅꯤꯄꯨꯔꯁꯦ ꯏꯔꯥꯡ ꯂꯩꯍꯟꯗ꯭ꯔꯤꯑꯅ ꯁ꯭ꯂꯥꯏꯠꯂꯤ ꯃꯁꯤ ꯄꯤꯔꯦꯕ ꯔꯤꯄꯣꯔꯠ ꯑꯃ ꯅꯠꯇ꯭ꯔꯥ? ꯊꯝꯍꯜꯂꯦꯕ ꯁꯦ꯫ ꯑꯗꯨ ꯇꯥꯛꯄꯗꯤ ꯑꯩꯈꯣꯏ ꯏꯔꯥꯡ ꯄꯥꯝꯗꯕ, ꯄꯤꯁ ꯄꯥꯝꯃꯤꯕ ꯑꯩꯈꯣꯏꯁꯦ ꯑꯗꯨꯝ ꯏꯔꯥꯡ ꯁꯥꯒꯠꯄ ꯃꯥꯟꯕ, ꯏꯔꯥꯡ ꯇꯧꯅ ꯃꯥꯟꯕ ꯄꯣꯠ ꯑꯃ ꯃꯣꯏ ꯁꯨꯝ ꯆꯦꯜꯂ ꯂꯩꯔꯦꯕꯀꯣ꯫ ꯁꯤꯗꯤ that is not good꯫ ꯃꯁꯤ ꯑꯐꯕ ꯈꯣꯡꯊꯥꯡ ꯅꯠꯇꯦꯕ, ꯌꯥꯏꯀꯣ꯫ ꯃꯁꯤ ꯑꯩꯈꯣꯏ ꯁꯦꯡꯗꯣꯛꯅꯕ ꯆꯪꯉꯦꯕ꯫ ꯂꯩꯔꯤꯕ ꯂꯩꯉꯥꯛꯁꯤꯅꯁꯨ ꯃꯁꯤ ꯍꯥꯏꯕꯤꯕ ꯆꯪꯉꯦꯕꯀꯣ꯫ ꯑꯩꯈꯣꯏꯒꯤ ꯁ꯭ꯇꯦꯛꯍꯣꯜꯗꯔ ꯃꯌꯥꯝ ꯑꯃ, ꯏꯃꯥ ꯏꯕꯦꯟ ꯃꯌꯥꯝ ꯑꯃ, ꯋꯥ ꯉꯥꯡꯖꯔꯤꯕ ꯃꯌꯥꯝ ꯑꯃ, ꯃꯅꯤꯄꯨꯔꯒꯤ ꯂꯩꯔꯤꯕ ꯑꯗꯨꯒꯨꯝꯕ ꯏꯟꯇꯦꯂꯦꯛ ꯃꯌꯥꯝꯁꯤꯅ ꯋꯥ ꯉꯥꯡꯀꯥꯟꯗꯗꯤ ꯋꯥ ꯉꯥꯡꯉꯦ ꯍꯦꯛꯇ ꯍꯥꯏꯅ ꯕ꯭ꯂꯦꯝ ꯇꯧꯋꯦꯕꯀꯣ꯫ ꯏꯁꯨ ꯗꯦꯠ ꯄ꯭ꯔꯖꯥꯁꯤꯡꯗ ꯃꯗꯨ ꯀ꯭ꯂꯦꯔꯤꯐꯤꯀꯦꯁꯟ ꯇꯧꯕꯤꯌꯣꯕ꯫ ꯂꯩꯔꯤꯕ ꯃꯣꯏꯒꯤ MLA, ꯁꯔꯀꯥꯔ ꯁꯦꯝꯃꯦ, ꯃꯤꯅꯤꯁꯇꯔ ꯑꯣꯏꯔꯦ, ꯗꯤꯄꯨꯇꯤ CM ꯄꯥꯏꯔꯦ, ꯀꯣ, ꯒꯣꯔꯃꯦꯟꯒꯤ MLAs ꯃꯌꯥꯝ ꯂꯩꯔꯦ꯫ ꯑꯗꯨꯅ ꯃꯅꯤꯄꯨꯔꯁꯤ ꯏꯔꯥꯡ ꯂꯩꯇ꯭ꯔꯦ, ꯄꯤꯁ ꯂꯩꯔꯦ ꯍꯥꯏꯕꯗꯣ ꯃꯣꯏ ꯃꯥꯟꯅ, ꯃꯣꯏ 60ꯅ ꯑꯝꯇ ꯁꯥꯏꯟ ꯇꯧꯔꯒ ꯊꯥꯗꯣꯛꯄꯤꯌꯣꯕ, ꯀꯣ꯫ ꯃꯣꯏ 60ꯅ ꯁꯥꯏꯟ ꯇꯧꯔꯒ ꯁꯤꯒꯅꯦꯆꯔ ꯇꯧꯔꯀꯥꯟꯗ ꯑꯩꯈꯣꯏ ꯏꯔꯥꯡ ꯂꯩꯇ꯭ꯔꯦ ꯍꯥꯏ ꯊꯥꯗꯣꯛꯄꯤꯌꯣ꯫ ꯑꯗꯨ ꯇꯥꯔꯒꯗꯤ ꯏꯔꯥꯡ ꯇꯧꯔꯤ ꯃꯤꯁꯦ ꯀꯅꯥꯅꯣ ꯁꯦ ꯆꯣꯡꯊꯣꯛ ꯆꯠꯅꯗꯦꯕꯀꯣ꯫ ꯍꯧꯖꯤꯛꯇꯤ ꯏꯔꯥꯡ ꯄꯥꯝꯕ ꯀꯥꯡꯕꯨꯁꯤꯡꯁꯨ ꯑꯩꯈꯣꯏꯒꯤ ꯀꯔꯤꯕ ꯀꯣꯛꯇꯥ ꯍꯥꯏꯕ꯭ꯔꯥ ꯀꯣꯊꯨ ꯍꯥꯏꯕ꯭ꯔꯥ ꯑꯃ ꯂꯩꯗꯥꯏꯅꯦ ꯃꯣꯏꯒꯤꯀꯣ꯫ ꯀꯣꯛꯇꯥ ꯍꯥꯏꯕ꯭ꯔꯥ ꯀꯣꯊꯨ ꯍꯥꯏꯕ꯭ꯔꯥ, ꯑꯗꯨꯅ ꯗꯤꯃꯥꯄꯨꯔ, ꯀꯥꯡꯄꯣꯛꯄꯤ ꯂꯥꯟꯕ ꯌꯥꯔꯣꯏ ꯍꯥꯏꯔꯤ꯫ ꯑꯗꯒꯤ ꯁꯣꯝ ꯅꯥꯀꯟꯗꯅ ꯀꯔꯤ ꯃꯣꯏ ꯀꯔꯤꯕ ITLF ꯍꯥꯏꯕ꯭ꯔꯥ, ꯑꯗꯩ ꯀꯩ ꯀꯩꯅꯣ ꯃꯣꯏ LF ꯍꯥꯏꯕ꯭ꯔꯥ ꯀꯩꯅꯣ ꯑꯃ ꯂꯩꯕꯗꯨꯅ ꯑꯃꯨꯛ ꯀꯩꯗꯧꯔꯦ, ꯆꯨꯔꯆꯥꯟꯄꯨꯔ ꯆꯪ ꯌꯥꯔꯣꯏ ꯍꯥꯏꯔꯤ ꯅꯠꯇ꯭ꯔꯥ? ꯑꯗꯨꯗꯤ ꯍꯥꯏꯔꯤꯕ ꯑꯅꯤꯁꯤꯅ ꯆꯪꯕ ꯌꯥꯔꯣꯏ ꯍꯥꯏꯔꯤꯕ ꯑꯅꯤꯁꯦ ꯁꯤꯒꯤ ꯑꯣꯏꯅ ꯋꯥ ꯉꯥꯛꯄꯤꯕ ꯑꯣꯏꯅ ꯁꯣꯝ ꯅꯥꯀꯟꯗ MLAꯁꯤꯡꯁꯤꯅ ꯑꯃꯨꯛ ꯁꯣꯝꯗ ꯂꯥꯛꯇ꯭ꯔꯦ꯫ ꯑꯗꯨ ꯇꯥꯔꯒꯗꯤ ꯃꯣꯏꯁꯤ ꯄꯨꯔꯥ ꯃꯥꯟꯅꯃꯤꯟꯅꯗ꯭ꯔꯣ ꯃꯃꯥ? ꯑꯗꯨꯗꯤ ꯖꯣꯏꯟ ꯚꯦꯟꯆꯔ ꯑꯣꯏꯅ ꯇꯧꯃꯤꯟꯅ ꯂꯩꯔꯦ꯫ ꯑꯗꯨꯒꯤ ꯉꯥꯡꯂꯣꯟ ꯀꯅꯥ ꯄꯤꯔꯦ? MLAꯁꯤꯡ ꯄꯤꯔꯦ꯫ ꯑꯗꯨꯗꯤ ꯁꯤꯗꯤ ꯃꯣꯏ ꯃꯅꯤꯄꯨꯔꯁꯦ ꯐꯍꯟꯅꯤꯡꯕꯩ ꯅꯠꯇ꯭ꯔꯦꯕ ꯁꯤꯗꯤ꯫ ꯑꯗꯨꯅ ꯂꯩꯔꯤꯕ ꯐꯤꯕꯝꯁꯦ ꯑꯩꯅ ꯂꯥꯛꯆꯅꯤꯡ ꯄꯣꯏꯟꯗꯤ ꯁꯤꯒꯨꯝꯕ ꯃꯌꯥꯝꯁꯤ ꯎꯔꯀꯥꯟꯗꯅꯤ ꯇ꯭ꯔꯥꯏꯕꯦꯜ ꯑꯦꯐꯤꯌꯔꯁꯀꯤ ꯂꯩꯔꯤꯕ ꯗꯤꯄꯥꯔꯠꯃꯦꯟ, ꯇ꯭ꯔꯥꯏꯕꯦꯜ ꯑꯦꯐꯤꯌꯔꯁꯀꯤ ꯗꯤꯄꯥꯔꯠꯃꯦꯟꯁꯦ ꯉꯁꯤ ꯂꯩꯔꯤꯕ ꯑꯗꯨꯒꯨꯝꯕ FNCCꯅꯦ, ꯃꯅꯤꯄꯨꯔ ꯅꯥꯒꯥ ꯌꯨꯠ ꯑꯣꯔꯒꯅꯥꯏꯖꯦꯁꯟꯅꯦ, IPFꯅꯦ ꯉꯁꯤ ꯁꯤ ꯁꯤꯒꯅꯦꯆꯔ ꯇꯧꯔꯒ CMꯗ ꯄꯤꯁꯜꯂꯤꯕ ꯂꯦꯇꯔꯁꯦ, ꯃꯁꯤꯗꯤ ꯑꯁꯤꯁꯨ ꯑꯃꯨꯛ ꯃꯣꯏꯅ ꯀꯟꯁꯦꯞꯁꯦ ꯂꯥꯟꯅ ꯑꯃꯨꯛ ꯄꯨꯕꯤꯅꯦꯕꯀꯣ꯫ ꯅꯥꯒꯥꯒꯤ ꯏꯆꯤꯟ ꯏꯅꯥꯎꯁꯤꯡꯅ ꯅꯠꯇ꯭ꯔꯒꯅ ꯀꯅꯥꯒꯨꯝꯕ ꯁ꯭ꯇꯦꯛꯍꯣꯜꯗꯔ ꯈꯔꯅ ꯑꯃꯨꯛ ꯁꯨꯃꯥꯏꯅ ꯕ꯭ꯂꯦꯝ ꯇꯧꯕꯤ ꯍꯥꯏꯕꯁꯨ ꯌꯥꯏꯑꯕꯀꯣ꯫ ꯁꯤꯗꯤ ꯃꯤꯒꯤ ꯔꯥꯏꯠ ꯇꯥꯟꯖꯔꯛꯄꯅꯦꯕ꯫ ꯇ꯭ꯔꯥꯏꯕꯦꯜ ꯑꯦꯐꯤꯌꯔꯁ ꯗꯤꯄꯥꯔꯠꯃꯦꯟ ꯍꯥꯏꯁꯦ not only for Kuki, ꯀꯨꯀꯤ ꯈꯛꯀꯤ ꯅꯠꯇꯦꯕꯀꯣ꯫ ꯆꯤꯡꯗ ꯃꯅꯤꯄꯨꯔꯗ ꯈꯨꯟꯗꯥꯃꯤꯟꯅꯔꯤꯕ ꯑꯦꯅꯤ ꯇ꯭ꯔꯥꯏꯕꯦꯜ ꯀꯝꯃꯨꯅꯤꯇꯤ ꯃꯌꯥꯝꯁꯤꯒꯤ ꯇꯥꯟꯅꯐꯝ ꯊꯣꯛꯄ, ꯐꯪꯐꯝ ꯊꯣꯛꯄ, ꯄꯤꯒꯗꯧꯕ, ꯀꯥꯟꯅꯕ ꯇꯥꯟꯅꯒꯗꯧꯕ, ꯋꯥꯔꯦꯁ ꯇꯥꯟꯅꯃꯤꯟꯅꯒꯗꯧꯕ ꯃꯌꯥꯝꯁꯤꯡꯁꯤꯒꯤ ꯑꯣꯏꯕ ꯗꯤꯄꯥꯔꯠꯃꯦꯟ ꯑꯃꯅꯦꯕ꯫ ꯑꯗꯨ ꯇꯥꯔꯒꯗꯤ ꯑꯗꯨꯗ ꯑꯣꯏꯒꯗꯧꯔꯤꯕ ꯃꯥꯒꯤ ꯆꯤꯌꯥꯔꯃꯦꯟ ꯅꯠꯇ꯭ꯔꯒꯅ ꯃꯥꯒꯤ ꯃꯤꯅꯤꯁꯇꯔꯗꯣ ꯐꯝꯃꯒ ꯂꯩꯔꯒ ꯂꯣꯏꯅꯃꯛ ꯈꯨꯗꯤꯡꯃꯛꯀꯤ ꯇꯥꯕ ꯉꯝꯕ ꯑꯗꯨꯒꯨꯝꯕ ꯃꯤ ꯃꯊꯧ ꯇꯥꯔꯤꯕꯀꯣ꯫ ꯍꯣꯔꯦꯟ ꯐꯔꯦꯅꯦ, ꯅꯤꯝꯆꯥꯛ ꯌꯦꯟꯅ ꯄꯥꯏꯔꯦꯅꯦ, ꯁꯣꯝ ꯅꯥꯀꯟꯗꯅ ꯎꯈ꯭ꯔꯨꯜꯗ ꯅꯣꯡꯃꯩ ꯀꯥꯞꯅ ꯂꯩꯔꯦ ꯍꯥꯏꯔꯦ ꯀꯣ꯫ ꯅꯥꯒꯥꯒꯤ ꯏꯆꯤꯟ ꯏꯅꯥꯎꯁꯤꯡꯒꯤ ꯃꯔꯛꯇ ꯀꯝꯃꯨꯅꯤꯇꯤ ꯈꯔ ꯅꯣꯡꯃꯩ ꯀꯥꯞꯅ ꯂꯩꯔꯦ ꯄ꯭ꯔꯃꯥꯅꯤ꯫ ꯃꯣꯏꯒꯤ ꯀꯩꯅꯣꯝ ꯊꯥꯖꯤꯜꯂꯦ ꯂꯧꯔꯣ꯫ ꯁꯥꯏꯟ ꯇꯧꯕ ꯃꯇꯝꯗ ꯉꯁꯥꯏꯒꯤ ꯌꯥꯅꯤ ꯌꯥꯔꯣꯏ, ꯑꯗꯨꯗꯤ ꯉꯁꯥꯏꯒꯤ ꯀꯩꯅꯣꯗꯨꯅ ꯉꯁꯥꯏꯒꯤ ꯀꯔꯤꯕ ꯅꯤꯝꯆꯥꯛ ꯀꯤꯀꯦꯟꯅ ꯑꯗꯨꯗꯤ ꯃꯁꯛ ꯅꯨꯡꯁꯤꯗꯦ, ꯐꯥꯏꯟꯗꯣ ꯃꯇꯝ ꯈꯔ ꯅꯝꯁꯤꯜꯂꯣ ꯍꯥꯏꯁꯤ ꯃꯥ ꯅꯝꯁꯤꯟꯗꯣꯔꯤꯕ꯫ ꯃꯁꯛ ꯅꯨꯡꯁꯤꯗꯦ, ꯑꯗꯨꯒꯤ ꯄ꯭ꯔꯣꯖꯦꯛꯇꯨ ꯃꯥꯏ ꯄꯥꯛꯂꯨꯔꯅꯨ ꯍꯥꯏꯁꯤ ꯃꯥ ꯀꯛꯊꯠꯇꯣꯔꯤꯕꯀꯣ꯫ ꯀꯣꯛ ꯈꯔ ꯁꯥꯟꯅꯗꯣꯔꯤ ꯍꯥꯏꯕꯅꯤꯗ꯫ ꯑꯗꯨ ꯊꯑꯣꯏꯅ ꯁꯥꯎꯅꯅꯕ ꯅꯠꯇ꯭ꯔꯒ ꯁꯤ ꯇꯧꯅꯤ ꯍꯥꯏꯕꯗꯤ ꯅꯠꯇꯦ, ꯀꯩꯅꯣ, ꯍꯤꯌꯥꯏꯀꯣ꯫ ꯇꯧꯅꯤ ꯍꯥꯏꯕꯗꯤ ꯅꯠꯇꯦ꯫ ꯈꯠꯅꯔꯒꯕꯨ ꯁꯥꯎꯅꯔꯒꯕꯨ, ꯈꯠꯅꯔꯤꯉꯩ ꯁꯥꯎꯅꯔꯤꯉꯩ ꯃꯅꯨꯡꯗꯨꯗ ꯃꯤꯅꯤꯁꯇꯔ ꯃꯤꯒꯤ ꯑꯄꯨꯟꯕꯒꯤ ꯑꯣꯏꯒꯗꯧꯕ ꯗꯤꯄꯥꯔꯠꯃꯦꯟꯗꯨ ꯈꯠꯅꯕ ꯃꯤꯗꯨꯃꯗ, ꯌꯦꯛꯅꯕ ꯃꯤꯗꯨꯃꯗ ꯃꯤꯅꯤꯁꯇꯔ ꯄꯥꯏꯍꯟ ꯇꯥꯔꯒꯗꯤ, ꯑꯗꯨꯒꯤ ꯃꯤꯅꯤꯁꯇꯔꯗꯨꯅ ꯁꯣꯝꯗ ꯌꯦꯛꯅꯔꯤꯕ ꯃꯤꯗꯨꯒꯤ ꯀꯩꯅꯣꯗꯨꯕꯨ, ꯌꯦꯛꯅꯩ ꯍꯥꯏꯕꯗꯤ ꯅꯠꯆꯗꯦꯀꯣ ꯍꯥꯏꯖꯩ ꯄꯣꯠꯁꯦ꯫ Yes, yes. ꯑꯗꯨꯝ ꯈꯔꯗꯤ ꯑꯗꯨꯝ ꯀꯔꯤ ꯍꯥꯏꯇꯥꯔꯦ, ꯑꯩꯈꯣꯏ ꯀꯔꯤ ꯍꯥꯏꯅꯤ, ꯑꯗꯨꯝ ꯕꯥꯏꯁ ꯂꯩꯕꯁꯤꯗꯤ, ꯁꯤꯗꯤ ꯂꯥꯏ ꯐꯥꯎꯕꯗ, ꯑꯩꯈꯣꯏꯒꯤ ꯃꯩꯇꯩꯒꯤ ꯂꯥꯏꯗ ꯄꯟꯖꯔꯔꯣꯏꯀꯣ, ꯑꯄꯨꯟꯕ ꯍꯤꯟꯗꯨꯒꯤ ꯂꯥꯏꯗ ꯄꯟꯖꯔꯛꯑꯒꯦꯀꯣ꯫ ꯀ꯭ꯔꯤꯁꯅ ꯐꯥꯎꯕꯗ ꯉꯁꯥꯏ ꯃꯆꯤꯟ ꯃꯅꯥꯎ ꯃꯉꯥꯒꯤ ꯃꯤꯆꯪ ꯆꯪꯒꯦ, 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 ꯆꯪꯒꯦ ꯍꯦꯛ ꯇꯧꯗ꯭ꯔꯣ? ꯃꯌꯥꯝ ꯃꯃꯥꯡꯗꯅ ꯐꯖꯕ ꯁꯥꯗꯅ ꯑꯗꯨꯝ ꯉꯥꯡꯕ꯫ ꯃꯅꯨꯡꯗꯅ ꯉꯁꯥꯏꯒꯤ ꯃꯆꯤꯟ ꯃꯅꯥꯎ ꯃꯉꯥꯗ ꯉꯝꯍꯟꯅꯤꯡꯗꯅ ꯃꯥꯅ ꯁꯛꯂꯣꯟ ꯑꯣꯟ ꯑꯣꯟꯗꯅ, ꯋꯥꯍꯩ ꯋꯥꯇꯥ ꯑꯣꯟ ꯑꯣꯟꯗꯅ ꯑꯗꯨꯝ ꯇꯧꯗ꯭ꯔꯣ? ꯇꯧꯗ꯭ꯔꯣ? Yes, yes. ꯂꯥꯏ ꯍꯥꯛꯇꯛꯇꯤ ꯐꯥꯎꯗ꯫ ꯑꯗꯨꯗꯤ ꯁꯣꯝ ꯅꯥꯀꯟꯗ ꯃꯤ ꯇ꯭ꯔꯥꯏꯕꯦꯜ ꯃꯌꯥꯝꯁꯤꯡꯁꯤꯒꯤ ꯂꯩꯒꯗꯕ ꯐꯪꯐꯝ ꯊꯣꯛꯄ ꯀꯩꯅꯣ ꯃꯌꯥꯝꯁꯤꯡꯁꯦ, ꯐꯪꯐꯝ ꯊꯣꯛꯄ ꯃꯌꯥꯝꯁꯤꯡꯁꯦ, ꯍꯧꯖꯤꯛ ꯑꯣꯖꯥ ꯑꯁꯥꯡꯁꯤ ꯀꯥꯞꯅꯕꯁꯨ ꯌꯥꯎꯗꯦ, ꯑꯗꯒꯤ ꯐꯨꯅꯕꯁꯨ ꯌꯥꯎꯖꯔꯨꯗꯦ, ꯃꯥꯁꯦ ꯑꯦꯛꯇꯤꯚꯤꯁ ꯂꯩꯖꯕ ꯃꯤꯅꯤꯀꯣ꯫ ꯍꯧꯖꯤꯛ ꯑꯣꯖꯥ ꯑꯁꯥꯡꯅ ꯆꯠꯂꯒ ꯇ꯭ꯔꯥꯏꯕꯦꯜ ꯑꯦꯐꯤꯌꯥꯔꯁ ꯆꯪꯁꯤꯜꯂꯒ ꯀꯩꯅꯣꯝ ꯇꯥꯟꯅꯔꯨꯒꯦ ꯆꯪꯉꯨ ꯇꯥꯔꯒꯗꯤ ꯅꯤꯝꯆꯥ ꯈꯤꯒꯦꯟꯅ ꯍꯧꯖꯤꯛ ꯑꯣꯖꯥ ꯑꯁꯥꯡꯒꯤ ꯐꯥꯏꯟꯗꯨꯕꯨ ꯅꯨꯡꯁꯤꯅ ꯇꯧꯔꯛꯈꯤꯗ꯭ꯔꯦꯕ, ꯑꯩ ꯍꯥꯏꯖꯅꯤꯡꯕ ꯄꯣꯠꯇꯣ꯫ ꯉꯥꯡꯉꯤꯕ ꯇꯧꯔꯤꯕ ꯃꯌꯥꯝꯁꯤꯡꯁꯤꯗꯤ ꯂꯩ, ꯖꯥꯇꯤꯒꯤ ꯐꯅꯕ ꯉꯥꯡꯉꯤ, ꯃꯌꯥꯝꯒꯤ ꯐꯅꯕ ꯉꯥꯡꯉꯤꯕ ꯑꯣꯖꯥ ꯑꯁꯥꯡꯁꯦ ꯇ꯭ꯔꯥꯏꯕꯦꯜ ꯑꯦꯐꯤꯌꯥꯔꯁꯀꯤ ꯃꯥꯒꯤ ꯇ꯭ꯔꯥꯏꯕꯦꯜ ꯀꯝꯃꯨꯅꯤꯇꯤꯒꯤ ꯃꯥꯒꯤ ꯇꯣꯉꯥꯟꯕ ꯅꯥꯒꯥꯒꯤ ꯏꯆꯤꯟ ꯏꯅꯥꯎꯁꯤꯡꯒꯤ ꯐꯅꯅꯕꯅꯤꯅ ꯐꯥꯏꯟ ꯑꯃ ꯄꯨꯁꯟ ꯆꯪꯉꯨꯀꯥꯟꯗ ꯅꯤꯝꯆꯥ ꯈꯤꯒꯦꯟꯅ ꯃꯗꯨ ꯍꯔꯥꯎ ꯍꯔꯥꯎ ꯌꯥꯕꯤꯔꯛꯀꯗ꯭ꯔꯕ? ꯀꯣꯏꯁꯟ ꯍꯪꯅꯤꯡꯉꯤꯅꯤꯀꯣ꯫ ꯑꯩ ꯌꯥꯒꯗꯕꯗꯤ ꯈꯪꯗꯦ ꯑꯣꯖꯥ ꯑꯁꯥꯡ ꯑꯗꯨꯗꯤꯀꯣ꯫ ꯑꯣꯖꯥ ꯑꯁꯥꯡ ꯑꯗꯨꯝ ꯁꯦꯡꯗꯣꯛꯄꯤꯔꯣ ꯑꯗꯨꯃꯗꯤ꯫ ꯑꯩꯈꯣꯏꯅ ꯎꯖꯕꯩ ꯋꯥꯅꯤ ꯁꯤꯟꯗꯣ꯫ ꯑꯗꯣ ꯑꯗꯨꯒꯨꯝꯕ ꯃꯤꯗꯨꯗ ꯑꯃꯨꯛ ꯇ꯭ꯔꯥꯏꯕꯦꯜ ꯑꯦꯐꯤꯌꯥꯔꯁ ꯄꯤꯁꯟ ꯇꯥꯔꯒꯗꯤ ꯇꯁꯦꯡꯅ ꯑꯃꯨꯛ ꯀꯩꯗꯧꯔꯦ? ꯀꯔꯤ ꯍꯥꯏꯅꯤ? ꯑꯃꯨꯛ ꯈꯠꯅꯔꯣ, ꯑꯃꯨꯛ ꯎꯪꯈꯠꯅꯔꯣ꯫ ꯑꯗꯨ ꯏꯔꯥꯡ ꯊꯣꯛꯅ ꯁꯤꯜꯂꯣ ꯍꯥꯏꯅ ꯑꯗꯨꯝ ꯕꯇꯣꯟ ꯇꯧꯕ ꯆꯞ ꯃꯥꯟꯅꯩ, ꯑꯗꯨ ꯃꯩ ꯄꯤꯁꯟꯕ ꯆꯞ ꯃꯥꯟꯅꯔꯦ ꯄꯣꯠꯇꯣ ꯀꯩꯅꯣ ꯌꯥꯏꯀꯣ꯫ ꯑꯗꯨꯅ ꯑꯩ ꯀꯩꯁꯨ ꯑꯩ ꯍꯥꯏꯖꯅꯤꯡꯗꯦ꯫ ꯇ꯭ꯔꯥꯏꯕꯦꯜ ꯑꯦꯐꯤꯌꯔꯁ ꯗꯤꯄꯥꯔꯠꯃꯦꯟ ꯍꯥꯏꯁꯤꯗꯤ ꯑꯩꯅ ꯍꯥꯏꯖꯅꯤꯡꯉꯤꯁꯦ not only for Kuki, ꯀꯨꯀꯤ ꯈꯛꯀꯤ ꯅꯠꯇꯦ ꯃꯁꯤꯗꯤꯀꯣ꯫ ꯑꯣꯜ ꯇ꯭ꯔꯥꯏꯕꯦꯜ ꯀꯝꯃꯨꯅꯤꯇꯤ ꯏꯆꯤꯟ ꯏꯅꯥꯎꯁꯤꯡꯒꯤꯅꯤꯀꯣ꯫ ꯃꯣꯏꯒꯤ ꯐꯪꯐꯝ ꯊꯣꯛꯄ ꯖꯤꯡꯒ ꯃꯅꯥ ꯑꯃꯗ ꯐꯪꯒꯦꯔꯥ, ꯃꯥꯒꯤ OBCꯒꯤ ꯃꯥꯒꯤ ꯀꯥꯟꯅꯐꯝ ꯊꯣꯛꯄ ꯃꯥꯒꯤ ꯀꯩꯅꯣ ꯐꯪꯒꯦꯔꯥ, ꯅꯠꯇ꯭ꯔꯒ ꯀꯩꯒꯨꯝꯕ ꯑꯝꯇꯪ ꯃꯥꯒꯤ ꯐꯪꯐꯝ ꯊꯣꯛꯄ ꯂꯨꯄꯥ 5ꯗ ꯐꯪꯒꯦꯔꯥ, 10ꯗ ꯐꯪꯒꯦꯔꯥ, ꯑꯗꯨꯒꯤ ꯃꯥꯒꯤ ꯄ꯭ꯔꯣꯁꯤꯗꯤꯡ ꯃꯌꯥꯝꯁꯦ ꯃꯤꯆꯪ ꯃꯤꯈꯥꯏ ꯅꯥꯏꯗꯅ ꯃꯥꯟꯅꯕ ꯃꯑꯣꯡ ꯑꯃꯗ ꯐꯪꯃꯤꯟꯅꯕ ꯌꯥꯅꯕꯒꯤꯗꯃꯛ ꯅ꯭ꯌꯨꯇ꯭ꯔꯦꯜ ꯑꯣꯏꯕ ꯑꯗꯨꯒꯨꯝꯕ ꯃꯤꯅꯤꯁꯇꯔ ꯑꯃ, ꯅ꯭ꯌꯨꯇ꯭ꯔꯦꯜ ꯑꯣꯏꯕ ꯂꯤꯗꯔ ꯑꯃꯗ ꯃꯗꯨ ꯆꯤꯌꯥꯔꯃꯦꯟ ꯍꯥꯞꯄꯤꯔꯀꯥꯟꯗ ꯅꯠꯇ꯭ꯔꯒ ꯃꯤꯅꯤꯁꯇꯔ ꯑꯣꯏꯍꯜꯂꯀꯥꯟꯗ ꯀꯣ, ꯂꯣꯏꯅꯃꯛ ꯈꯨꯗꯤꯡꯃꯛꯁꯤ ꯐꯅꯅꯕ ꯍꯣꯠꯅꯕꯗꯣ ꯑꯗꯨꯃꯥꯏꯅ ꯑꯣꯏꯍꯟꯅꯤꯡꯉꯦ ꯍꯥꯏꯕꯁꯦ ꯑꯍꯥꯟꯕ ꯑꯣꯏꯅ ꯊꯝꯖꯒꯦ꯫ Okay, thank you very much. ꯑꯩ ꯑꯣꯖꯥ ꯁꯨꯖꯥꯇꯥꯗ ꯂꯥꯛꯇ꯭ꯔꯤꯉꯩꯗ ꯑꯩꯈꯣꯏꯒꯤ ꯁꯤꯒꯅꯦꯇꯔꯤ, ꯇꯣꯉꯥꯟ ꯇꯣꯉꯥꯟꯕ ꯂꯨꯞ ꯑꯍꯨꯝꯅ ꯄꯤꯔꯤꯕ ꯆꯦꯔꯣꯜꯁꯦ ꯆꯞ ꯆꯥꯅ ꯑꯝꯇꯪ ꯑꯩꯈꯣꯏ ꯃꯤꯠꯌꯦꯡ ꯇꯥꯕꯤꯔꯤꯕꯁꯤꯡꯗꯁꯨ ꯍꯦꯟꯅ ꯃꯃꯨꯠ ꯇꯥꯅ ꯀꯔꯤ ꯃꯔꯝꯒꯤꯗꯃꯛꯇ ꯔꯤꯑꯦꯁꯥꯏꯟ ꯇꯧꯍꯟꯅꯤꯡꯉꯤꯕꯅꯣ ꯍꯥꯏꯕꯁꯤ ꯑꯣꯖꯥ ꯁꯥꯡꯅꯕꯨꯗꯤ ꯍꯥꯏꯕꯤꯈ꯭ꯔꯦ꯫ ꯑꯩ ꯍꯥꯏꯐꯦꯠꯇꯪ ꯃꯈꯣꯏꯒꯤ ꯀꯩꯅꯣꯁꯦ, ꯆꯦꯔꯣꯜꯁꯦ ꯑꯝꯇꯪ ꯄꯥꯊꯣꯛꯆꯔꯒꯦ꯫ To the Honourable Chief Minister, Government of Manipur, subject, urgent request for reassignment of Tribal Affairs, Hill Portfolios and Chairman MTDC. Respected sir, we the undersigned would like to respectfully draw your kind attention to an urgent matter concerning the administration of the Tribal Affairs Hill Portfolio and Chairperson MTDC. It is observed that the Honorable Deputy Chief Minister Srimati Nemcha Kipgen, who is currently holding the Tribal Affairs Hill Portfolio and Chairperson MTDC, is unable to be stationed in Imphal due to the present crisis. As a result, it has become difficult for the public and concerned stakeholder to meet her and address important issues related to the department. This situation is creating challenges in the effective discharge of her duties and responsibilities. The Tribal Affairs Hill Portfolio and Chairperson MTDC plays a crucial role in addressing the developmental needs and welfare of the hill region and the tribal communities. Under the current circumstances, the lack of accessibility and regular presence is affecting timely decision making and implementation of necessary measures. In view of the above, we humbly request for good office to kindly consider resigning the Tribal Affairs Hill Portfolio and Chairperson MTDC to Minister who is stationed in Imphal and can effectively oversee and manage the responsibilities of the department. As this is a matter of urgent public concern, we earnestly seek your immediate attention and necessary action. ꯉꯁꯥꯏꯒꯤ ꯇꯣꯉꯥꯟ ꯇꯣꯉꯥꯟꯕ ꯏꯟꯗꯤꯖꯤꯅꯁ ꯄꯤꯄꯜ ꯐꯣꯔꯝꯒꯤ ꯄ꯭ꯔꯁꯤꯗꯦꯟꯠꯒꯤ ꯁꯤꯒꯅꯦꯆꯔ ꯌꯥꯎꯔꯦ꯫ ꯔꯣꯕꯤꯟ ꯕꯔꯤꯌꯟ, General Secretary, Foothills Naga Coordination Committeeꯒꯤ ꯌꯥꯎꯔꯦ꯫ ꯑꯗꯨꯒ ꯑꯩꯈꯣꯏꯒꯤ ꯖꯦꯅꯔꯦꯜ ꯁꯦꯀ꯭ꯔꯦꯇꯔꯤ ꯃꯅꯤꯄꯨꯔ ꯅꯥꯒꯥ ꯌꯨꯠ ꯑꯣꯔꯒꯅꯥꯏꯖꯦꯁꯟꯒꯤ ꯄꯥꯎꯗꯤꯟ ꯔꯤꯌꯥꯃꯩ ꯍꯥꯏꯔꯤꯕ ꯑꯩꯈꯣꯏ ꯑꯣꯔꯒꯅꯥꯏꯖꯦꯁꯟ ꯑꯍꯨꯝꯒꯤ ꯑꯩꯈꯣꯏ ꯊꯧ ꯄꯨꯔꯤꯕꯁꯤꯡꯒꯤ ꯑꯩꯈꯣꯏꯒꯤ ꯁꯤꯒꯅꯦꯆꯔ ꯌꯥꯎꯔꯦ꯫ ꯑꯩ ꯃꯈꯥ ꯆꯠꯊꯖꯒꯦ꯫ ꯑꯩ ꯑꯣꯖꯥ ꯁꯨꯇꯥꯗ ꯂꯥꯛꯆꯒꯦ꯫ ꯑꯣꯖꯥ ꯁꯨꯇꯥ, ꯉꯁꯤꯒꯤ ꯇꯣꯄꯤꯛꯁꯤ ꯍꯥꯏꯔꯤꯕ ꯑꯩꯈꯣꯏꯒꯤ ꯂꯨꯞ ꯑꯍꯨꯝꯅ ꯍꯥꯏꯔꯤꯁꯤ ꯃꯃꯥꯡꯒꯤ ꯆꯍꯤꯗꯒꯤꯁꯨ, ꯍꯥꯏꯗꯤ ꯕꯤꯐꯣꯔ 2 ꯌꯔꯁ ꯁꯤꯗꯁꯨ ꯑꯗꯨꯃꯛ ꯂꯦꯠꯄꯥꯎ ꯍꯥꯎꯀꯤꯞꯅ ꯇ꯭ꯔꯥꯏꯕꯦꯜ ꯑꯦꯐꯤꯌꯔꯁꯁꯤ ꯄꯨꯕꯅ ꯃꯔꯝ ꯑꯣꯏꯔꯀꯥꯟꯗ ꯑꯗꯨꯗꯁꯨ ꯂꯥꯞꯁꯦꯁ ꯃꯌꯥꯝ ꯑꯃ ꯂꯩꯔꯦ꯫ ꯍꯟꯗꯛꯁꯨ ꯑꯃꯨꯛ ꯏꯝꯐꯥꯜꯗ ꯁ꯭ꯇꯦꯁꯟ ꯇꯧꯔꯒ ꯂꯩꯕ ꯌꯥꯗꯕ, ꯑꯗꯨꯝ ꯍꯧꯖꯤꯛꯁꯦ ꯂꯣꯏꯅꯃꯛ ꯏ-ꯐꯥꯏꯜ ꯑꯣꯏꯅ, ꯏꯚꯟ ꯂꯣꯏꯅꯃꯛ ꯑꯩꯈꯣꯏꯒꯤ ꯚꯔꯆꯨꯋꯦꯜꯗ ꯇꯧꯁꯜꯂꯛꯄꯁꯤꯅ ꯃꯔꯝ ꯑꯣꯏꯔꯀꯥꯟꯗ ꯃꯁꯤꯗ ꯍꯥꯏꯔꯤꯕ ꯇ꯭ꯔꯥꯏꯕꯦꯜ ꯀꯝꯃ꯭ꯌꯨꯅꯤꯇꯤ ꯏꯆꯤꯜ ꯏꯅꯥꯎꯁꯦ ꯑꯗꯨꯛꯀꯤ ꯃꯇꯤꯛ ꯌꯥꯝꯕꯅꯤꯅ, ꯅꯥꯒꯥꯒꯤꯁꯨ ꯑꯣꯖꯥ ꯁꯪꯀꯔ ꯁꯥꯔꯅ ꯍꯥꯏꯕꯗ ꯏꯝꯐꯥꯜꯗ 40,000 ꯍꯦꯟꯅ ꯂꯩꯔꯕꯅꯦ ꯍꯥꯏꯕ ꯋꯥꯐꯝꯁꯨ ꯊꯝꯕꯤꯔꯤ꯫ ꯑꯗꯨ ꯑꯣꯏꯕ ꯇꯥꯔꯒꯗꯤ ꯃꯁꯤꯗ ꯂꯥꯞꯁꯦꯁ ꯂꯩꯔꯛꯄ, ꯃꯍꯥꯛꯅ ꯁ꯭ꯋꯥꯏꯗ ꯁ꯭ꯇꯦꯁꯟ ꯇꯧꯔꯒ ꯂꯩꯇꯕꯁꯤꯅ ꯆꯥꯎꯈꯠ ꯊꯧꯔꯥꯡ ꯀꯌꯥꯗ ꯑꯩꯈꯣꯏꯒꯤ ꯂꯥꯞꯁꯦꯁ ꯂꯩꯔꯦ ꯍꯥꯏꯔꯦ꯫ ꯁꯤꯒꯤ ꯃꯇꯥꯡꯁꯤꯗ ꯃꯤꯅꯤꯁꯇꯔ ꯑꯃ ꯑꯃꯨꯛ ꯍꯥꯞꯄꯤꯌꯨ ꯍꯥꯏꯕꯅꯦꯕ, ꯇꯣꯉꯥꯟꯕ ꯁꯤꯟꯗꯣꯛꯄꯤꯌꯨ ꯍꯥꯏꯕꯅꯦꯕ꯫ ꯃꯁꯤ ꯇꯁꯦꯡꯅ ꯍꯥꯏꯗꯤ ꯑꯦꯛꯁꯟ ꯑꯣꯏꯅ, ꯑꯦꯛꯁꯟ ꯄ꯭ꯂꯥꯟ ꯑꯣꯏꯅ ꯂꯥꯛꯄꯗꯗꯤ ꯈꯤꯇꯪ ꯋꯥꯒꯗ꯭ꯔꯥ ꯍꯥꯏꯅꯗꯤ ꯈꯜꯂꯦ꯫ ꯁꯤꯒꯤ ꯃꯇꯥꯡꯗ ꯑꯣꯖꯥ ꯁꯨꯇꯥꯒꯤ ꯃꯣꯠꯇꯤ ꯀꯔꯤ, ꯀꯃꯥꯏꯅ ꯊꯝꯕꯤꯅꯤꯡꯉꯤ? ꯑꯍꯥꯟꯕꯃꯛꯇꯗ ꯑꯩꯈꯣꯏ ꯋꯤꯟꯗꯣ ꯇꯤꯚꯤꯕꯨ ꯌꯦꯡꯕꯤꯔꯤꯕ ꯄ꯭ꯔꯖꯥ ꯃꯤꯌꯥꯝꯗ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯑꯣꯖꯥ ꯑꯃꯁꯨꯡ ꯏꯆꯥꯅꯨꯄꯥꯒꯤ ꯃꯐꯝꯗ, ꯑꯗꯨꯒ ꯑꯦꯡꯀꯔꯒꯤ ꯃꯐꯝꯗꯁꯨ꯫ ꯍꯥꯏꯗꯤ ꯃꯁꯤ ꯍꯥꯏꯔꯤꯉꯩꯒꯤ ꯃꯥꯡꯖꯧꯅꯅ ꯑꯩ ꯀꯔꯤꯒꯨꯝꯕ ꯑꯝꯇꯪ ꯗꯤꯁꯀꯁꯟꯁꯤꯗ ꯍꯥꯏꯖꯍꯧꯒꯦ꯫ ꯑꯩꯈꯣꯏꯒꯤ ꯁꯣꯁꯤꯌꯦꯜ ꯃꯦꯗꯤꯌꯥ, ꯁꯣꯁꯤꯌꯦꯜ ꯃꯦꯗꯤꯌꯥꯁꯦ, ꯑꯩꯈꯣꯏ ꯁꯣꯁꯤꯌꯦꯜ ꯃꯦꯗꯤꯌꯥꯅ ꯇꯧꯔꯤꯁꯦ, ꯑꯩꯈꯣꯏꯅ ꯗꯤꯁꯀꯁꯟ ꯈꯟꯅꯕꯗ ꯋꯥꯍꯩ ꯋꯥꯇꯥꯁꯦ ꯁꯥꯡꯅꯗꯤ ꯍꯥꯞꯇꯕ, ꯀꯠ ꯀꯠ ꯇꯧꯔꯒ ꯃꯣꯏ ꯐꯣꯂꯣꯋꯔꯁ ꯌꯥꯝꯅꯕꯅꯦ ꯍꯥꯏꯗꯅ ꯇꯧꯕꯁꯤꯅ ꯃꯔꯝ ꯑꯣꯏꯔꯒ ꯑꯆꯨꯝꯕ ꯚꯣꯏꯁ ꯂꯥꯎꯕ ꯃꯤꯁꯦ ꯚꯣꯏꯁ ꯅꯦꯝꯊꯔꯛꯄ ꯐꯤꯕꯝ ꯑꯃꯁꯨ ꯂꯥꯛꯄ ꯌꯥꯏꯑꯕꯀꯣ꯫ ꯑꯗꯨꯅ ꯃꯔꯝ ꯑꯣꯏꯔꯒ ꯏꯆꯥꯁꯤꯡ ꯑꯗꯨꯗꯒꯤ ꯇꯧꯔꯤꯕ ꯄꯥꯏꯕꯤꯔꯤꯕ ꯃꯌꯥꯝꯅꯁꯨ ꯍꯥꯞꯅꯤꯡꯉꯒꯗꯤ ꯄ꯭ꯔꯖꯥ ꯒ꯭ꯌꯥꯟ ꯇꯥꯅꯕ, ꯄ꯭ꯔꯖꯥꯗ ꯃꯣꯏꯗ ꯃꯑꯣꯡ ꯇꯥꯅ ꯀꯔꯤꯅꯣ ꯀꯔꯥꯏꯅꯣ ꯍꯥꯏꯔꯤꯕ ꯇꯧꯔꯤꯕ ꯁꯤꯆꯨꯋꯦꯁꯟꯁꯤ ꯀꯔꯤꯅꯣ, ꯃꯅꯤꯄꯨꯔꯁꯦ ꯍꯧꯖꯤꯛꯇꯤ ꯌꯥꯝꯅ ꯀ꯭ꯔꯤꯇꯤꯀꯦꯜ ꯑꯣꯏꯕ ꯁꯤꯆꯨꯋꯦꯁꯟꯗ ꯂꯩꯕꯅꯤꯅ ꯑꯩꯈꯣꯏꯒꯤ ꯉꯥꯏꯍꯥꯛꯀꯤ ꯀꯩꯅꯣꯒꯤ ꯄꯣꯠꯇ ꯅꯠꯇꯕꯤꯗ ꯆꯞ ꯆꯥꯕ ꯍꯥꯏꯈꯤꯕ ꯋꯥꯍꯩꯗꯣ, ꯁꯤ ꯇꯣꯝꯕꯁꯤꯅ ꯍꯥꯏꯈꯤꯕ ꯋꯥꯍꯩꯁꯦ ꯁꯤꯒꯤ ꯃꯇꯥꯡꯗ ꯁꯨꯃꯥꯏꯅ ꯍꯥꯏꯈꯤꯕꯅꯤ꯫ ꯍꯥꯏꯕꯗꯤ ꯅꯦꯒꯦꯇꯤꯞꯇ ꯂꯧꯕ ꯃꯤꯁꯨ ꯌꯥꯝ ꯂꯩꯔꯦꯕꯀꯣ꯫ ꯑꯗꯨꯗꯨꯅ ꯃꯔꯝ ꯑꯣꯏꯔꯒ ꯍꯥꯏꯔꯤꯕ ꯃꯤꯗꯗꯤ ꯑꯗꯨꯒꯤ ꯁꯤꯝꯇꯦꯃꯦꯇꯤꯛ ꯈꯔꯗꯤ ꯐꯪꯕ ꯑꯣꯖꯥ ꯂꯩꯌꯦꯕꯀꯣ꯫ ꯑꯗꯨꯅ ꯃꯔꯝ ꯑꯣꯏꯔꯒ ꯑꯩꯈꯣꯏꯒꯤ ꯑꯦꯛꯖꯦꯛꯂꯤ ꯑꯩꯈꯣꯏ ꯃꯦꯗꯤꯌꯥꯗꯤ ꯐꯣꯔ ꯄꯤꯂꯔꯅꯤ ꯍꯥꯏꯅꯤ ꯀꯩꯅꯣ, ꯁꯣꯁꯤꯌꯦꯜ ꯃꯦꯗꯤꯌꯥꯁꯨ ꯐꯣꯔ ꯄꯤꯂꯔꯒꯨꯝꯕꯅꯤ, ꯆꯞ ꯃꯥꯟꯅꯔꯤꯅꯦꯕ꯫ ꯑꯗꯨꯃꯥꯏꯅ ꯇꯧꯗꯅ ꯑꯆꯨꯝꯕ ꯂꯩꯕꯥꯛꯀꯤ ꯑꯣꯏꯕ ꯏꯁꯨꯗꯀꯣ, ꯅꯠꯇꯗꯅ ꯑꯩꯒꯤ ꯃꯤ ꯌꯥꯝꯅꯕ ꯅꯠꯇ꯭ꯔꯒ ꯖꯣꯀꯔꯅꯤ ꯍꯥꯏꯗꯅꯁꯨ ꯑꯔꯨꯕ ꯗꯤꯁꯀꯁꯟ ꯀꯩꯀꯩ ꯇꯧꯕꯁꯤꯗꯗꯤ ꯁꯨꯝꯕ ꯈꯔ ꯇꯧꯍꯟꯅꯤꯡꯗꯦ꯫ ꯃꯁꯤ ꯑꯩꯒꯤ ꯏꯃꯥꯒꯤ ꯃꯔꯥꯏꯗꯒꯤ ꯏꯃꯥ ꯁꯨꯖꯥꯇꯥꯒꯤ ꯔꯤꯀ꯭ꯋꯦꯁꯅꯤ ꯈꯟꯕꯤꯔꯒ ꯁꯥꯎꯅꯤꯡꯕ ꯂꯩꯔꯁꯨ ꯋꯥꯔꯧꯕꯤꯒꯅꯨ꯫ ꯑꯩꯅ ꯍꯥꯏꯔꯤꯁꯦ ꯄ꯭ꯔꯣꯕ꯭ꯂꯦꯝ ꯊꯣꯛꯅꯔꯛꯄ ꯌꯥꯎꯕꯅꯤꯅ ꯑꯆꯨꯝꯕ ꯚꯣꯏꯁ ꯊꯥꯡꯒꯠꯄ ꯃꯤꯗ ꯅꯦꯒꯦꯇꯤꯞ ꯄꯣꯏꯟ ꯂꯥꯛꯄ ꯈꯔ ꯈꯔ ꯍꯧꯅꯔꯛꯑꯦ꯫ ꯃꯗꯨꯅ ꯂꯥꯛꯈꯤꯕ ꯇꯥꯔꯒꯗꯤ ꯑꯩꯈꯣꯏꯁꯨ ꯑꯆꯨꯝꯕꯒꯤꯗꯃꯛꯇ ꯉꯥꯡꯖꯕ, ꯑꯆꯨꯝꯕꯒꯤꯗꯃꯛꯇ ꯂꯥꯎꯕꯗꯣ ꯂꯥꯎꯕ ꯉꯝꯕꯒꯤ ꯄꯥꯡꯒꯜꯗꯨ ꯋꯥꯔꯛꯀꯅꯤ꯫ ꯑꯗꯨ ꯃꯇꯝꯗꯨꯗꯗꯤ ꯑꯩꯈꯣꯏ ꯑꯗꯨꯝ ꯑꯋꯥꯕ ꯄꯨꯂꯞ ꯂꯣꯏꯔꯛꯄꯗ ꯄꯣꯁꯄꯣꯟ ꯍꯦꯛꯇ ꯇꯥꯍꯧꯕꯁꯦ꯫ ꯍꯣꯏ, ꯑꯗꯨꯒꯤ ꯄꯣꯠꯇꯣ ꯌꯥꯝ ꯂꯥꯛꯑꯦꯕꯀꯣ꯫ ꯑꯗꯨꯒ ꯅꯪꯅ ꯍꯧꯖꯤꯛ ꯍꯪꯉꯤꯕ ꯀꯣꯏꯁꯟꯗꯣ, ꯍꯧꯖꯤꯛꯀꯤ ꯑꯉꯥꯡ ꯑꯍꯨꯝ, ꯑꯣꯔꯒꯅꯥꯏꯖꯦꯁꯟ ꯑꯍꯨꯝꯅ ꯊꯥꯒꯠꯂꯛꯏꯕ ꯄꯣꯠꯇꯨꯁꯨ ꯃꯗꯨꯁꯨ ꯀꯥꯏꯗꯦꯅ ꯈꯜꯂꯤ꯫ ꯀꯥꯏꯗꯦꯅ ꯈꯜꯂꯤꯗꯤ, ꯍꯣꯏ, ꯃꯇꯝꯗꯨꯗ ꯃꯦꯊꯥ 2023ꯗꯒꯤ ꯊꯣꯛꯂꯛꯏꯕ ꯀ꯭ꯔꯥꯏꯝꯗꯣ ꯃꯣꯏꯃꯛ ꯌꯥꯎꯗꯦ ꯍꯥꯏꯔꯒꯁꯨ, ꯍꯥꯏꯕꯗꯤ ꯄꯣꯠꯇꯨꯅ ꯁꯤꯗꯩꯁꯤꯗ ꯃꯣꯏꯗꯤ ꯑꯦꯁ ꯑꯦ ꯂꯤꯗꯔ ꯑꯃꯅꯤ ꯍꯥꯏꯔꯒ ꯂꯩꯈꯤꯗꯕ, ꯄ꯭ꯔꯣꯕ꯭ꯂꯦꯝ ꯃꯌꯥꯝ ꯑꯃ ꯊꯦꯡꯅꯗꯅ ꯃꯣꯏꯒꯤꯁꯨ ꯑꯗꯨꯝ ꯑꯄꯤꯜ ꯇꯧꯈꯤꯕ ꯃꯌꯥꯝ ꯑꯃ ꯂꯩꯕꯅꯦꯕ, ꯇ꯭ꯔꯥꯏꯕꯦꯜ ꯃꯌꯥꯝꯅꯀꯣ꯫ ꯑꯗꯨꯗꯨꯅ ꯃꯔꯝ ꯑꯣꯏꯔꯒ ꯍꯥꯏꯔꯤꯕ ꯄꯣꯠꯁꯤꯗꯤ ꯈꯟꯅ ꯅꯩꯅꯕꯗ ꯀꯩꯁꯨ ꯀꯥꯏꯗꯦꯅ ꯈꯜꯂꯤ꯫ ꯑꯗꯨꯒ ꯍꯧꯖꯤꯛꯀꯤ ꯄꯥꯏꯕꯤꯔꯤꯁꯤꯅꯁꯨ ꯄꯥꯏꯕꯤꯕꯗ ꯋꯥꯔꯧꯕꯩ ꯅꯠꯇꯦꯕ꯫ ꯃꯣꯏꯅ ꯍꯥꯏꯁꯤꯗꯤ ꯑꯣꯏꯔꯛꯏꯕ, ꯁꯦꯡꯅ ꯍꯥꯏꯕꯗ, ꯃꯁꯤ ꯊꯥꯡꯖꯤꯜꯂꯛꯏꯕ ꯈꯣꯡꯊꯥꯡꯁꯤ ꯀꯩꯒꯤꯅꯣ ꯍꯥꯏꯕꯗ, ꯃꯥꯅ ꯗꯤꯄꯨꯇꯤ CM ꯑꯃꯅꯤ ꯍꯥꯏꯔꯒ ꯃꯥꯅ ꯇꯧꯊꯣꯔꯛꯄ ꯃꯥꯒꯤ ꯀꯩꯅꯣ, ꯃꯥꯒꯤ ꯁꯥꯈꯤ ꯂꯧꯕ ꯃꯇꯝꯗꯁꯨ ꯚꯤꯗꯤꯑꯣꯗꯒꯤ ꯇꯧꯔꯦꯀꯣ, ꯑꯦꯁꯦꯝꯕ꯭ꯂꯤ ꯐꯝꯃꯦ ꯇꯧꯔꯦ꯫ ꯑꯗꯨ ꯑꯣꯏꯇꯥꯔꯗꯤ ꯍꯌꯦꯡ ꯇꯨꯡꯗ ꯑꯩꯈꯣꯏ ꯀꯃꯥꯏꯅ ꯇꯧꯕ? ꯑꯗꯨ ꯑꯣꯏꯇꯥꯔꯗꯤ ꯑꯗꯨꯒꯨꯝꯕ ꯑꯃꯅ ꯑꯗꯨ ꯄꯥꯏꯈꯤ ꯇꯥꯔꯒꯗꯤ ꯍꯌꯦꯡ ꯄꯨꯝꯅꯃꯛꯀꯤ ꯄ꯭ꯔꯖꯥꯅꯦꯕ ꯋꯥꯗꯣꯏꯁꯦ, ꯅꯠꯇ꯭ꯔꯥ? ꯑꯗꯨꯅ ꯃꯔꯝ ꯑꯣꯏꯔꯒ ꯁꯤ ꯔꯤꯀ꯭ꯋꯦꯁ ꯑꯣꯏꯅ ꯍꯥꯏꯖꯕꯅꯤ꯫ ꯃꯁꯤꯁꯨ ꯂꯥꯟꯅ ꯅꯦꯒꯦꯇꯤꯞꯇ ꯂꯧꯐꯝ ꯊꯣꯛꯇꯦꯕ꯫ ꯍꯥꯏꯐꯝ ꯊꯣꯛꯄꯅꯦꯕ ꯁꯤꯗꯤ, ꯑꯦꯁ ꯑꯦ ꯄ꯭ꯔꯖꯥ ꯑꯃ ꯑꯣꯏꯕꯅꯤꯅ꯫ ꯍꯌꯦꯡ ꯑꯗꯨꯒꯤꯁꯨ ꯃꯊꯛꯇ ꯍꯧꯖꯤꯛ ꯍꯧꯖꯤꯛ ꯐꯣꯡ ꯐꯣꯡ ꯁꯥꯅꯁꯨ ꯑꯃꯨꯛ ꯎꯈ꯭ꯔꯨꯜꯂꯣꯝꯗ ꯇꯧꯔꯒ ꯂꯩꯔꯤꯕꯅꯤ, ꯅꯠꯇ꯭ꯔꯥ? ꯑꯗꯨꯏꯗꯨꯅꯗꯤ ꯁꯤ ꯍꯥꯟꯅ ꯀꯩꯅꯣ ꯇꯧꯍꯧꯕꯁꯦ, ꯁꯤꯗꯤ ꯁꯔꯀꯥꯔꯅ ꯈꯤꯇꯪ ꯃꯨꯟꯅ ꯈꯜꯂꯒꯀꯣ, ꯗꯤꯁꯤꯖꯟ ꯂꯧꯕꯤꯕꯗ ꯀꯩꯁꯨ ꯀꯥꯏꯗꯦ꯫ ꯄꯥꯏꯍꯟꯒꯦ ꯍꯥꯏꯔꯒꯅ ꯑꯦꯁ ꯑꯦ ꯂꯤꯗꯔ ꯑꯃ ꯑꯣꯏꯕꯒꯤ ꯃꯥꯒꯤ ꯐꯝꯐꯝ ꯊꯣꯛꯄ ꯆꯧꯀꯤ ꯂꯥꯡꯁꯤꯗ ꯑꯗꯨꯝ ꯐꯝꯕꯤꯔꯒ ꯇꯧꯕ ꯑꯃꯀꯣ꯫ ꯑꯗꯨꯗꯒꯤ ꯅꯠꯇ꯭ꯔꯒꯅ ꯑꯅꯗꯔ ꯑꯣꯞꯁꯟ ꯊꯤꯕꯤꯌꯣꯕ꯫ ꯁꯤꯗꯤ, ꯁꯤꯁꯨ ꯑꯗꯨꯅꯤ ꯑꯗꯥꯅꯤ ꯍꯥꯏꯕꯒꯤ ꯋꯥꯈꯜꯂꯣꯟꯗ ꯄꯨꯊꯣꯛꯄꯤꯒꯅꯨ ꯁꯔꯀꯥꯔꯅ꯫ ꯁꯤ ꯔꯤꯀ꯭ꯋꯦꯁꯅꯦꯕ ꯃꯣꯏ ꯍꯥꯏꯖꯩꯁꯦ꯫ ꯑꯁꯤ ꯊꯣꯛꯈꯤꯕ ꯃꯌꯥꯝꯗꯨꯅ ꯍꯧꯖꯤꯛ ꯊꯣꯛꯂꯛꯏꯕ ꯀꯟꯗꯤꯁꯟꯁꯤꯗ ꯀꯩꯗꯧ ꯇꯥꯒꯦ ꯈꯜꯂꯛꯄꯩꯅꯦꯕ ꯑꯣꯖꯥ꯫ ꯅꯠꯇ꯭ꯔꯗꯤ ꯃꯣꯏ ꯀꯩꯁꯨ ꯍꯥꯏꯔꯣꯏꯕ꯫ ꯍꯥꯟꯅꯒꯤꯗꯨꯁꯨ ꯃꯣꯏ ꯁꯨꯃꯥꯏꯅ ꯀꯩꯅꯣ ꯑꯗꯨꯗꯨꯗꯤ ꯑꯗꯨꯝ ꯍꯥꯏꯔꯒ ꯂꯥꯛꯑꯒꯁꯨ ꯇꯧꯈꯤꯗꯦꯀꯣ꯫ ꯔꯤꯀ꯭ꯋꯦꯁꯇꯤ ꯇꯧꯈꯤꯕꯅꯦ ꯃꯃꯥꯡꯗꯁꯨ ꯑꯗꯨꯝ, ꯁꯨꯃꯥꯏꯅ ꯇꯧꯕꯗ ꯑꯩꯈꯣꯏ ꯇꯀꯂꯤꯞ ꯌꯥꯝ ꯑꯣꯏꯔꯦ, ꯑꯩꯈꯣꯏꯗ ꯈꯔ ꯄ꯭ꯔꯣꯕ꯭ꯂꯦꯝ ꯑꯣꯏꯔꯦꯁꯦ ꯑꯗꯨꯝ ꯍꯥꯏꯔꯒꯗꯤ ꯂꯥꯛꯄꯅꯦ꯫ ꯑꯗꯨꯕꯨ ꯇꯧꯗ ꯇꯧꯗꯅ ꯑꯗꯨꯝ ꯀꯟꯇꯤꯅ꯭ꯌꯨ ꯑꯗꯨꯝ ꯆꯠꯊꯔꯒ ꯑꯗꯨꯝ ꯄꯥꯡꯅ ꯁꯥꯟꯅ ꯃꯥꯅ ꯂꯩꯈꯤꯕꯅꯦꯕ꯫ ꯑꯗꯨ ꯍꯧꯖꯤꯛꯇꯤ ꯗꯤꯄꯨꯇꯤ CM ꯑꯗꯨꯗꯒꯤ ꯏꯆꯦ ꯃꯦꯝꯆꯥ ꯑꯃ, ꯃꯦꯗꯥꯝ ꯃꯦꯝꯆꯥꯁꯦ ꯑꯩꯈꯣꯏ ꯀꯩꯅꯣꯅꯣ, ꯁꯦꯡꯅ ꯍꯥꯏꯔꯕꯗ ꯗꯤꯄꯨꯇꯤ CM ꯑꯣꯏꯔꯒꯁꯨ ꯍꯧꯖꯤꯛꯀꯤ ꯑꯣꯏꯕ ꯀꯟꯗꯤꯁꯟꯁꯤꯗ ꯁꯨꯃꯥꯏꯅ ꯊꯣꯛꯄꯤꯔꯛꯑꯒ ꯂꯥꯛꯑꯕꯅꯤꯅ, ꯇꯥꯁꯟꯅꯒꯦ ꯍꯥꯏꯇꯥꯔꯒꯗꯤ ꯃꯥ ꯏꯝꯐꯥꯜ ꯂꯥꯛꯑꯒ ꯃꯥꯒꯤ ꯃꯐꯝ ꯆꯞ ꯆꯥꯕ ꯆꯧꯀ꯭ꯔꯤꯁꯤꯗ ꯐꯝꯃꯒ ꯃꯥꯅ ꯄꯣꯁꯇꯨ ꯄꯥꯏꯕ ꯀꯩꯁꯨ ꯀꯥꯏꯗꯦꯕ꯫ ꯑꯗꯩꯗꯨꯗ ꯉꯁꯥꯏꯒꯤ ꯏꯆꯥꯅꯨꯄꯥ ꯑꯃꯅ ꯍꯥꯏꯕꯗ ꯅꯝꯁꯤꯟꯕ ꯅꯝꯁꯤꯟꯗꯕ ꯍꯥꯏꯕꯗꯨꯗꯤ ꯑꯣꯖꯥ ꯊꯕꯛꯇꯨꯒꯤ ꯃꯈꯥ ꯄꯣꯜꯂꯦꯕ꯫ ꯍꯦꯛꯇ ꯄꯨꯝꯅꯝꯗ ꯃꯥꯅ ꯂꯤꯗꯔ ꯑꯗꯨꯅ ꯐꯝꯈ꯭ꯔꯕꯅꯦ ꯍꯥꯏꯗꯅꯁꯨ ꯍꯦꯛꯇ ꯄꯨꯝꯅꯝꯗ ꯅꯝꯁꯤꯟꯕꯁꯨ ꯌꯥꯄꯣꯠꯇꯦꯕ꯫ ꯀꯔꯤ, ꯑꯗꯨꯗꯤ ꯑꯩꯈꯣꯏꯁꯨ ꯑꯃꯨꯛ ꯑꯥꯔꯒꯨꯃꯦꯟ ꯇꯧꯔꯛꯀꯅꯤ, ꯀꯔꯤ ꯃꯔꯝ ꯅꯝꯁꯤꯟꯕꯤꯔꯤꯅꯣ? ꯑꯩ ꯕꯤꯜ ꯑꯁꯨꯛ ꯑꯗꯨꯒꯤ ꯄ꯭ꯔꯣꯁꯦꯁ ꯑꯃ ꯑꯗꯨꯝ ꯂꯥꯛꯆꯅꯦꯕ ꯑꯣꯖꯥ꯫ ꯑꯗꯨꯅ ꯁꯤꯒꯤ ꯄꯣꯠꯁꯤꯗꯗꯤ ꯑꯩꯈꯣꯏꯅꯁꯨ ꯌꯥꯝꯅ ꯁꯤꯗꯩꯁꯤꯗ ꯕꯥꯏꯁ ꯂꯩꯅ ꯑꯃꯒꯤ ꯋꯥ ꯅꯠꯇꯦ꯫ ꯁꯦꯡꯅ ꯃꯣꯏꯅ ꯑꯃꯨꯛ ꯈꯜꯂꯛꯀ, ꯃꯣꯏꯅ ꯑꯃꯨꯛ ꯀꯣꯏꯁꯟ ꯇꯧꯔꯛꯄꯁꯨ ꯌꯥꯏ꯫ ꯍꯌꯦꯡ ꯀꯩꯅꯣꯅ ꯑꯩꯈꯣꯏ, ꯍꯥꯏꯕꯗꯤ ꯀꯩꯅꯣꯁꯤꯅ ꯊꯣꯛꯑꯝꯗ꯭ꯔꯒꯗꯤ ꯀꯩꯁꯨ ꯇꯧꯔꯣꯏꯕ꯫ ꯊꯣꯛꯂꯛꯏꯕ ꯄꯣꯠ ꯑꯣꯏꯕꯅꯤꯅ ꯁꯤꯁꯤꯗꯤ ꯑꯅꯤꯃꯛꯀꯤ ꯑꯥꯔꯒꯨꯃꯦꯟꯁꯦ ꯃꯥꯟꯅꯕꯒꯤ ꯐꯤꯕꯝ ꯑꯃ ꯂꯥꯛꯀꯅꯦꯕ꯫ ꯁꯤ ꯗꯤꯁꯤꯖꯟ ꯂꯧꯕꯗꯁꯨ ꯈꯤꯇꯪ ꯋꯥꯅ ꯊꯣꯛꯀꯅꯦꯕ꯫ ꯃꯔꯝꯗꯤ ꯁꯤ ꯀꯩ, ꯑꯗꯨꯅꯦ ꯑꯩꯅ ꯍꯥꯏꯁꯦ, ꯄ꯭ꯔꯣꯕ꯭ꯂꯦꯝꯗꯤ ꯑꯗꯨꯝ ꯊꯣꯛꯂꯛꯈꯤꯅꯦꯕ꯫ ꯁꯤꯒꯤ ꯁꯤꯆꯨꯋꯦꯁꯟꯁꯦ ꯀꯟꯇ꯭ꯔꯣꯜ ꯁꯨꯡꯇꯧ ꯇꯧꯗ꯭ꯔꯕ ꯁꯔꯀꯥꯔ ꯑꯗꯨꯝ ꯀꯣꯛ ꯉꯥꯎꯅꯤ ꯍꯥꯏꯕꯁꯦ, ꯑꯦꯅꯤ ꯄꯥꯏꯅꯤꯡꯕ ꯃꯤꯅ ꯄꯥꯏꯁꯅꯨ, ꯑꯗꯨꯝ ꯀꯣꯛ ꯉꯥꯎꯒꯅꯦꯕ꯫ ꯃꯔꯝꯗꯤ ꯃꯩꯁꯤ ꯃꯨꯊꯠꯇ꯭ꯔꯤꯉꯩꯗꯅ ꯄꯣꯔꯝ ꯁꯦꯝꯕ ꯌꯥꯄꯣꯠꯇꯦꯕ꯫ ꯈ꯭ꯋꯥꯏ ꯃꯔꯨ ꯃꯩꯁꯦ ꯍꯥꯟꯅ ꯆꯥꯛꯄꯁꯦ ꯃꯨꯊꯠꯁꯤ ꯍꯥꯏꯕꯁꯦ ꯑꯩꯈꯣꯏꯅ ꯁꯨꯝꯕ ꯚꯣꯏꯁ ꯊꯥꯡꯒꯠꯄꯁꯦ ꯃꯣꯏꯅ ꯇꯥꯕꯤꯗꯦꯕ꯫ ꯃꯩ ꯃꯨꯊꯠꯂꯀꯥꯟꯗ ꯁꯥꯟꯇꯤ ꯂꯩꯔꯀꯥꯟꯗ ꯂꯣꯏꯅꯃꯛ ꯄ꯭ꯔꯣꯁꯤꯗꯨꯔ ꯃꯌꯥꯝꯁꯦ ꯂꯣꯏ ꯁꯤꯖꯤꯟꯅꯕ ꯉꯝꯃꯛꯇꯣꯏꯅꯦꯕ꯫ ꯃꯩꯁꯤꯅ ꯁꯣꯝꯗ ꯉꯔꯪ ꯉꯔꯪ ꯆꯥꯛ ꯂꯩꯔꯒ ꯁꯣꯝꯗ ꯁꯨꯃꯥꯏꯅ ꯇꯧꯕ ꯍꯥꯏꯕꯁꯤꯗꯤ ꯀꯩꯁꯨ ꯆꯠꯅꯕ ꯌꯥꯔꯣꯏꯗꯕꯅꯤꯅ, ꯁꯤꯗꯤ ꯂꯣꯏꯅꯃꯛ ꯑꯦꯅꯤ ꯄ꯭ꯔꯖꯥ ꯈꯨꯗꯤꯡꯃꯛꯅ ꯑꯗꯨꯝ ꯃꯥꯒꯤ ꯃꯥꯒꯤ ꯑꯣꯄꯤꯅꯤꯌꯟꯁꯤꯗꯤ ꯑꯗꯨꯝ ꯐꯣꯡꯗꯣꯛꯅꯔꯛꯀꯅꯦꯕ꯫ ꯑꯗꯨꯅ ꯃꯁꯤꯒꯤ ꯄꯣꯠꯁꯤꯗꯤ ꯌꯥꯝꯅ ꯃꯨꯟꯅ ꯈꯜꯂꯒ ꯀꯔꯝꯍꯥꯏꯅ ꯇꯧꯔꯒ ꯔꯤꯖꯅꯦꯕꯜ ꯑꯣꯏꯒꯗꯒꯦ ꯍꯥꯏꯕ ꯄꯣꯠꯇꯣ, ꯍꯥꯏꯕꯗꯤ ꯇ꯭ꯔꯥꯏꯕꯦꯜ ꯃꯌꯥꯝ ꯂꯩꯔꯒꯁꯨ ꯀꯔꯝꯕꯅ ꯀꯝꯃꯨꯅꯤꯇꯤ ꯑꯅꯤꯒꯤ ꯀꯩꯅꯣ ꯇꯧꯕ ꯌꯥꯏ, ꯂꯩꯗꯅꯀꯣ, ꯍꯥꯏꯕꯗꯤ ꯅꯥꯒꯥꯗꯁꯨ ꯃꯣꯏ 10ꯅꯤ ꯌꯥꯎꯏꯕ, ꯑꯗꯨꯗꯩ ꯀꯨꯀꯤꯗꯁꯨ 10ꯅꯤ, ꯅꯠꯇ꯭ꯔ ꯑꯣꯖꯥ? ꯑꯗꯨꯏꯗꯨ ꯀꯝꯃꯨꯅꯤꯀꯦꯁꯟꯗꯣ ꯒꯦꯞ ꯂꯩꯅꯗꯕ ꯂꯤꯗꯔ ꯑꯣꯏꯕ ꯑꯗꯨꯝꯕ ꯑꯃ ꯆꯨꯁ ꯇꯧꯕ ꯑꯃ ꯃꯊꯧ ꯇꯥꯏꯌꯦꯕ꯫ ꯁꯤꯒꯤ ꯎꯔꯤꯕ ꯀꯟꯗꯤꯁꯟꯁꯤꯅꯗꯤ ꯃꯣꯏꯅ ꯍꯥꯏꯗꯣꯏꯗꯨꯁꯨ ꯏꯆꯦ ꯃꯦꯝꯆꯥ, ꯀꯔꯤ, ꯃꯦꯗꯥꯝ ꯃꯦꯝꯆꯥ ꯀꯤꯞꯒꯦꯟꯅ ꯄꯥꯏꯕꯗ ꯀꯩꯅꯣ ꯇꯧꯗꯕꯩ ꯋꯥꯅꯦꯕ꯫ ꯃꯥꯅ ꯎꯠꯈꯤꯕ ꯑꯦꯇꯤꯇ꯭ꯌꯨꯠ, ꯍꯥꯏꯕꯗꯤ ꯑꯦꯁ ꯑꯦ ꯗꯤꯄꯨꯇꯤ CM ꯑꯃ ꯑꯣꯏꯔꯒ ꯊꯧꯗꯣꯛ ꯍꯦꯛ ꯑꯣꯏꯔꯛꯄꯗꯩꯅ ꯉꯁꯤ ꯐꯥꯎꯗꯤ ꯃꯥ ꯈꯣꯡꯗꯤ ꯇꯥꯔꯛꯇꯦ꯫ ꯑꯗꯨꯅꯗꯤ ꯀꯣꯏꯁꯟꯗꯤ ꯑꯗꯨꯝ ꯑꯣꯔꯒꯅꯥꯏꯖꯦꯁꯟꯗꯨꯗꯤ ꯑꯗꯨꯝ ꯍꯪꯉꯛꯀꯅꯦꯕ꯫ ꯃꯔꯝꯗꯤ ꯄꯣꯠꯇꯣ ꯃꯣꯏ ꯃꯌꯥꯝꯗꯨꯒꯤ ꯂꯥꯛꯀꯗꯕ ꯀꯩꯅꯣ, ꯄ꯭ꯔꯖꯥ ꯃꯌꯥꯝꯒꯤ ꯀꯩꯅꯣꯅꯤꯅ꯫ ꯑꯗꯨꯅ ꯃꯁꯤꯗꯁꯨ ꯑꯩꯈꯣꯏꯒꯤ ꯃꯦꯗꯥꯝ ꯃꯦꯝꯆꯥ ꯀꯤꯞꯒꯦꯟꯅꯁꯨ ꯂꯥꯟꯅ ꯎꯐꯝ ꯊꯣꯛꯇꯦ꯫ ꯇꯁꯦꯡꯅ ꯑꯩꯅ ꯂꯩꯕꯥꯛꯁꯤꯒꯤ ꯑꯃꯠꯇꯅꯤ, ꯇ꯭ꯔꯥꯏꯕ ꯈꯨꯗꯤꯡꯃꯛ ꯑꯩꯒꯤꯅꯤ ꯈꯜꯂꯒ ꯑꯗꯨꯝ ꯂꯥꯛꯑꯒ ꯁꯤꯗ ꯐꯝꯕꯤꯕ ꯀꯅꯥꯅ ꯀꯩꯁꯨ ꯇꯧꯔꯣꯏ, ꯅꯠꯇ꯭ꯔꯥ? ꯑꯗꯨꯒ ꯅꯠꯇ꯭ꯔꯒꯅ ꯍꯥꯏꯔꯤꯕ ꯃꯣꯏ ꯍꯥꯏꯔꯤꯕ ꯄꯣꯠꯁꯦ ꯊꯥꯡꯒꯠꯂꯤꯁꯦ ꯌꯥꯝ ꯐꯩꯅꯦ꯫ ꯑꯗꯨ ꯑꯣꯏꯇꯥꯔꯗꯤ ꯑꯅꯗꯔ ꯑꯣꯞꯁꯟ, ꯃꯥꯅ ꯅꯨꯄꯤ ꯑꯃꯁꯨ ꯑꯣꯏꯔꯒ ꯑꯃꯔꯣꯝꯗꯁꯨ ꯅꯨꯄꯤꯅꯤ ꯃꯥꯗꯤꯀꯣ, ꯑꯅꯗꯔ ꯑꯣꯞꯁꯟ ꯑꯃꯨꯛ ꯊꯤꯕꯤꯕ꯫ ꯁꯤ ꯄꯣꯠꯁꯤꯃ ꯁꯤ ꯁꯨꯃꯥꯏꯅ ꯍꯥꯏꯔꯛꯏꯁꯤꯁꯨ ꯆꯨꯝꯃꯤ꯫ ꯑꯅꯤꯃꯛꯀꯤ ꯁꯥꯏꯠ ꯑꯃꯇꯪ ꯌꯦꯡꯕ ꯅꯠꯇꯕ, ꯁꯥꯏꯠ ꯑꯅꯤꯃꯛꯇꯨꯒꯤ ꯂꯤꯗꯔ ꯑꯃ ꯑꯣꯏꯔꯒꯗꯤ ꯁꯥꯏꯠ ꯑꯅꯤꯃꯛ ꯌꯦꯡꯕꯁꯦ ꯌꯥꯝ ꯃꯊꯧ ꯇꯥꯏꯌꯦꯕ꯫ ꯑꯗꯨ ꯌꯦꯡꯕꯤꯔꯒ ꯃꯥꯅ ꯑꯇꯣꯞꯄ ꯑꯦꯖꯦꯟ, ꯀꯩꯅꯣ, ꯀꯅꯥꯒꯨꯝꯕ ꯑꯃꯗ ꯃꯥꯅ ꯑꯃꯨꯛ ꯁꯤꯟꯅꯕ ꯀꯩꯁꯨ ꯀꯥꯏꯗꯦꯕ꯫ ꯃꯥꯁꯨ ꯍꯥꯏꯕ ꯉꯥꯛꯇꯅꯤ, ꯂꯣꯏꯅꯃꯛꯇꯤ ꯅꯥꯒꯥꯒꯤ ꯃꯌꯥꯝ, MLA ꯃꯌꯥꯝꯗꯣ ꯀꯩꯁꯨ ꯈꯟꯅꯔꯝꯃꯣꯏ ꯑꯣꯖꯥ ꯑꯩꯅ ꯍꯥꯏꯁꯦ꯫ ꯃꯥꯒꯤ ꯆꯥꯅꯕ ꯑꯗꯨꯝ ꯃꯤꯗꯤ ꯂꯩꯔꯝꯒꯅꯦꯕ꯫ ꯑꯗꯨꯗꯕꯨ ꯑꯣꯏꯔꯁꯨ ꯁꯤꯟꯗꯣꯛ ꯁꯤꯟꯖꯤꯟ ꯇꯧꯕꯗꯤ ꯀꯩꯁꯨ ꯀꯥꯏꯗꯦꯅ꯫ ꯑꯗꯨꯃꯥꯏꯅ ꯁꯤꯟꯅꯔꯒ ꯇꯧꯍꯟꯅꯤꯡꯉꯤ꯫ ꯁꯤꯒꯤꯗꯃꯛꯇ ꯑꯃꯨꯛ ꯀꯩꯅꯣ ꯊꯣꯛꯍꯟꯕ ꯍꯥꯏꯕꯁꯦ ꯑꯩ ꯊꯣꯛꯍꯟꯅꯤꯡꯗꯦ꯫ ꯏꯆꯥ ꯍꯥꯏꯕ ꯋꯥꯗꯅꯤ, ꯍꯧꯖꯤꯛꯀꯤ ꯑꯣꯔꯒꯅꯥꯏꯖꯦꯁꯟ ꯑꯍꯨꯝꯗꯨꯁꯨ ꯌꯥꯔꯛꯇ꯭ꯔꯒꯗꯤ ꯍꯌꯦꯡ ꯃꯣꯏꯁꯨ ꯑꯗꯨꯝ ꯔꯤꯂꯦ ꯆꯠꯂꯛꯄꯅꯤ ꯈꯪꯗꯦ, ꯑꯃ ꯇꯧꯔꯛꯄꯅꯤ ꯈꯪꯗꯦ, ꯌꯥꯝ ꯗꯤꯃꯥꯟ ꯂꯥꯛꯀꯅꯦꯕ꯫ ꯑꯗꯨꯗꯨꯅ ꯑꯗꯨꯝꯕ ꯊꯣꯛꯇ꯭ꯔꯤꯉꯩꯗ ꯍꯥꯏꯖꯔꯛꯏꯕ ꯔꯤꯀ꯭ꯋꯦꯁꯇ ꯇꯥꯕꯤꯔꯒ ꯊꯕꯛ ꯂꯣꯝꯗ ꯑꯣꯟꯊꯣꯛꯄꯤꯅꯕ ꯇꯧꯕ꯫ ꯑꯩꯈꯣꯏꯒꯤꯗꯤ ꯇꯁꯦꯡꯅ ꯁꯔꯀꯥꯔꯁꯦ ꯇꯥꯕꯤꯗꯕ ꯑꯃ ꯌꯥꯎꯋꯦꯕ꯫ ꯍꯥꯟꯅ ꯇꯁꯦꯡꯅ ꯍꯥꯏꯔꯕꯗ ꯄ꯭ꯔꯖꯥ, ꯃꯅꯤꯄꯨꯔꯗ ꯂꯩꯕ ꯄ꯭ꯔꯖꯥ ꯈꯨꯗꯤꯡꯃꯛꯁꯦ ꯍꯥꯟꯅ ꯃꯣꯞ ꯇꯧꯔꯒꯦ, ꯍꯥꯟꯅ ꯍꯦꯛꯇ ꯉꯥꯡꯉꯒꯦ ꯍꯥꯏꯕꯒꯤ ꯄꯣꯠ ꯑꯝꯇ ꯅꯠꯇꯦꯕ꯫ ꯍꯥꯏꯕ ꯌꯥꯕ, ꯔꯤꯀ꯭ꯋꯦꯁ ꯇꯧꯕ ꯌꯥꯕꯁꯤꯗ ꯇꯥꯔꯛꯇ꯭ꯔꯀꯥꯟꯗꯅꯦꯕ ꯑꯣꯖꯥ ꯐꯤꯜ ꯒ꯭ꯔꯥꯎꯟꯗ ꯊꯣꯛꯅꯔꯛꯏ ꯃꯌꯥꯝꯁꯦ꯫ ꯊꯥ 2 ꯐꯥꯔꯛꯈ꯭ꯔꯦ꯫ ꯑꯗꯨ ꯑꯗꯨꯃꯥꯏꯅ ꯇꯧꯔꯛꯄꯁꯤꯗ ꯊꯣꯛꯅꯔꯛꯄ ꯉꯥꯛꯇꯅꯦꯕ꯫ ꯑꯗꯨꯅ ꯁꯤꯁꯨ ꯃꯇꯝ ꯂꯩꯔꯤꯉꯩꯁꯤꯗ ꯍꯧꯖꯤꯛꯀꯤ ꯍꯥꯏꯔꯤꯕ ꯑꯣꯔꯒꯅꯥꯏꯖꯦꯁꯟ ꯑꯍꯨꯝꯁꯤꯅ ꯀꯩꯒꯨꯝꯕ ꯑꯃ ꯇꯧꯔꯛꯇ꯭ꯔꯤꯉꯩꯗ, ꯔꯤꯂꯦ ꯆꯠꯄ ꯑꯣꯏꯔꯣ, ꯑꯃꯕꯨ ꯑꯣꯏꯔꯣ, ꯑꯦꯒꯦꯟꯁꯇꯕꯨ ꯂꯩꯗꯅꯀꯣ, ꯁꯝ ꯀꯩꯅꯣ ꯑꯃ ꯇꯧꯔꯛꯇ꯭ꯔꯤꯉꯩꯗꯨꯗ ꯑꯗꯨꯃꯥꯏꯅ ꯑꯃꯨꯛꯇꯪ ꯈꯟꯊꯕꯤꯔꯒꯀꯣ ꯇꯧꯍꯟꯅꯤꯡꯉꯤ꯫ ꯃꯁꯤꯃ ꯍꯥꯏꯅꯤꯡꯉꯤ ꯍꯥꯏꯗꯤ ꯑꯩꯒꯤ꯫ ꯑꯣꯀꯦ꯫ ꯑꯣꯖꯥ ꯁꯪꯀꯔ ꯁꯥꯔꯗ ꯑꯩꯅ ꯂꯥꯛꯆꯅꯤꯡꯉꯤꯁꯦ, ꯑꯣꯖꯥ, ꯍꯧꯖꯤꯛꯁꯤ ꯃꯤꯅꯤꯁꯇ꯭ꯔꯤꯁꯨ ꯑꯦꯛꯁꯄꯥꯟ ꯇꯧꯗꯕꯒꯤ ꯀꯩꯅꯣ ꯑꯃꯁꯨ ꯑꯗꯨꯝ ꯂꯩꯔꯤ꯫ ꯍꯧꯖꯤꯛ ꯑꯩꯈꯣꯏꯒꯤ ꯗꯦꯄꯨꯇꯤ CM ꯑꯩꯈꯣꯏꯒꯤ ꯅꯦꯝꯆꯥ ꯀꯤꯞꯒꯦꯟꯅ ꯄꯥꯏꯁꯤ ꯑꯩꯈꯣꯏꯒꯤ ꯄꯟꯆꯥꯌꯠ, ꯔꯨꯔꯦꯜ ꯗꯦꯕꯂꯞꯃꯦꯟ, ꯄꯟꯆꯥꯌꯠ ꯔꯥꯖ, ꯑꯗꯨꯒ ꯇ꯭ꯔꯥꯏꯕꯦꯜ ꯑꯦꯐꯤꯌꯔꯁ ꯑꯦꯟ ꯍꯤꯜ ꯍꯥꯏꯔꯤꯕꯁꯤ ꯄꯥꯏꯔꯦ꯫ ꯑꯗꯨꯗ ꯃꯁꯤꯗ ꯑꯃꯨꯛ ꯉꯁꯥꯏꯒꯤ ꯀꯨꯀꯤꯒꯤ 10, ꯅꯥꯒꯥꯒꯤ 10 ꯌꯥꯎꯔꯤꯕꯅꯤꯅ, ꯉꯁꯥꯏꯒꯤ ꯁꯤꯒꯅꯦꯇꯔꯤꯗꯕꯨꯗꯤ ꯉꯁꯥꯏꯒꯤ ꯑꯣꯔꯒꯅꯥꯏꯖꯦꯁꯟ ꯑꯍꯨꯝ ꯁꯥꯏꯟ ꯇꯧꯔꯒ ꯌꯥꯎꯔꯤꯀꯣ꯫ ꯑꯗꯨꯕꯨ ꯑꯣꯖꯥ ꯁꯪꯀꯔ ꯁꯥꯔ, ꯁꯤꯁꯨ ꯑꯗꯨꯃꯛ ꯀꯔꯤ ꯍꯥꯏꯅꯤ, ꯍꯧꯖꯤꯛꯁꯦ ꯏꯚꯟ ꯑꯩꯈꯣꯏꯒꯤ ꯃꯩꯇꯩꯒꯤ ꯏꯃꯥ ꯃꯩꯔꯥ ꯄꯥꯏꯕꯤꯁꯤꯡ ꯐꯥꯎꯕ ꯄꯣꯂꯤꯇꯤꯁꯥꯏꯁ ꯇꯧꯔꯦ꯫ ꯃꯁꯤ ꯃꯥꯏ ꯃꯥꯏꯒꯤ ꯃꯥꯏꯌꯣꯟꯗ ꯂꯣꯏꯅꯃꯛ ꯂꯩꯔꯦ ꯍꯥꯏꯕ ꯑꯃꯈꯛꯀꯤ ꯂꯩꯔꯤ꯫ ꯍꯥꯏꯔꯤꯕ ꯑꯣꯖꯥꯁꯥꯡ, ꯑꯩꯈꯣꯏ ꯍꯥꯏꯔꯤꯕ ꯂꯨꯞ ꯑꯍꯨꯝꯅ ꯁꯥꯏꯟ ꯇꯧꯔꯒ ꯄꯤꯈꯠꯂꯤꯕ ꯗꯤꯃꯥꯟꯁꯤ ꯅꯥꯀꯜ ꯑꯃꯔꯣꯝꯗ ꯉꯁꯥꯏꯒꯤ ꯅꯥꯒꯥꯒꯤ ꯃꯥꯏꯀꯩꯗꯒꯤꯁꯨ ꯉꯁꯥꯏꯒꯤ 10ꯁꯦ ꯌꯥꯎꯔꯤꯕꯅꯤꯅ, ꯃꯁꯤꯁꯦ ꯅꯥꯀꯜ ꯑꯃꯔꯣꯝꯗ ꯑꯃꯨꯛ ꯄꯣꯂꯤꯇꯤꯀꯦꯜ ꯒꯦꯝꯅꯦꯅ ꯈꯜꯂꯝꯒꯗ꯭ꯔꯥ ꯍꯥꯏꯕꯒꯤ ꯀꯣꯏꯁꯟ ꯑꯃꯁꯨ, ꯑꯣꯖꯥꯁꯥꯡ, ꯃꯤꯌꯥꯝꯗ ꯑꯗꯨꯃꯛ, ꯚ꯭ꯌꯨꯋꯔꯁꯤꯡꯗ ꯄꯣꯂꯤꯇꯤꯀꯦꯜ ꯒꯦꯝꯅꯦꯅ ꯈꯜꯂꯝꯒꯗ꯭ꯔꯥ ꯍꯥꯏꯕꯒꯤ ꯀꯣꯏꯁꯟ ꯑꯃꯁꯨ ꯑꯗꯨꯝ ꯑꯦꯔꯥꯏꯁ ꯇꯧꯏ꯫ ꯑꯗꯨꯒꯤ ꯃꯊꯛꯇ ꯑꯃꯨꯛ ꯑꯣꯖꯥꯁꯥꯡ, ꯆꯞ ꯆꯥꯕ ꯑꯦꯛꯖꯥꯝꯄꯜ, ꯑꯦꯛꯖꯥꯝꯄ꯭ꯂꯔꯤ ꯍꯥꯏꯒꯗ꯭ꯔꯥ, ꯍꯧꯖꯤꯛ ꯐꯥꯎꯕꯗ ꯉꯁꯥꯏꯒꯤ ꯂꯦꯠꯄꯥꯎ ꯍꯥꯎꯀꯤꯞꯅ ꯆꯍꯤ 2 ꯄꯨꯕꯗ ꯂꯥꯞꯁꯦꯁ ꯂꯩꯕ, ꯑꯗꯨꯒ ꯍꯧꯖꯤꯛ ꯃꯥꯅ ꯑꯃꯨꯛ ꯄꯨꯔꯛꯄꯗ ꯃꯊꯪ ꯃꯊꯪ ꯃꯁꯤꯗ ꯂꯥꯞꯁꯦꯁ ꯂꯩꯔꯛꯀꯗꯕ, ꯃꯃꯥꯡꯒꯤ ꯍꯧꯈꯤꯕꯗ ꯃꯈꯣꯏꯒꯤ ꯗꯤꯄꯥꯔꯠꯃꯦꯟꯒꯤ ꯐꯪꯁꯅꯤꯡꯗ ꯍꯦꯝꯄꯔ ꯑꯣꯏꯔꯦ ꯍꯥꯏꯕꯒꯤ ꯆꯞ ꯆꯥꯕ ꯑꯦꯛꯖꯥꯝꯄꯜ ꯈꯔ ꯇꯁꯦꯡꯅ ꯑꯣꯖꯥ ꯁꯥꯡꯀ ꯁꯥꯔꯅ ꯁꯤ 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 ꯍꯥꯏꯕꯁꯤ ꯄꯣꯏꯟ ꯕꯥꯏ ꯄꯣꯏꯟ ꯈꯤꯇꯪꯒ ꯍꯦꯟꯅ ꯊꯝꯕꯤꯔꯒꯗꯤ ꯍꯦꯟꯅ ꯃꯌꯦꯛ ꯂꯥꯒꯗ꯭ꯔꯅ ꯈꯜꯂꯦ꯫ ꯑꯣꯖꯥ ꯁꯥꯔ, ꯈꯤꯇꯪ ꯊꯝꯕꯤꯌꯨ꯫ ꯍꯥꯏꯗꯤ ꯍꯧꯖꯤꯛꯀꯤ ꯁꯤꯗꯤ ꯄꯣꯂꯤꯇꯤꯁꯥꯏꯁ ꯇꯧꯕꯅꯤ ꯍꯥꯏꯅ ꯂꯧꯕ ꯌꯥꯔꯣꯏ꯫ ꯑꯗꯨꯒꯤ ꯋꯥꯐꯝ ꯀꯔꯤꯁꯨ ꯂꯩꯇꯦ꯫ ꯑꯗꯨꯒ ꯌꯥꯝꯅ ꯁꯤꯗꯤ ꯈꯪꯅꯗꯕ, ꯅꯩꯅꯗꯕ ꯌꯥꯗꯦ꯫ ꯍꯧꯖꯤꯛ ꯃꯦꯗꯥꯝꯅꯁꯨ ꯍꯥꯏꯔꯦꯀꯣ, ꯑꯗꯨ ꯐꯕꯗ ꯑꯗꯨ ꯁꯤꯗꯤ ꯃꯁꯅꯦ, ꯁꯤꯗꯤ ꯅꯦꯁꯦꯁꯤꯇꯤ ꯑꯣꯏꯔꯦ꯫ ꯑꯩꯈꯣꯏꯅ ꯃꯥꯕꯨ ꯃꯟꯇ꯭ꯔꯤꯗꯨ, ꯄꯣꯔꯠꯐꯣꯂꯤꯑꯣꯗꯨ ꯄꯥꯏꯕ ꯌꯥꯗꯦ ꯍꯥꯏꯕꯒꯤ ꯃꯔꯝ ꯂꯩꯇꯦ꯫ ꯑꯗꯨꯒꯤ ꯄꯣꯏꯟꯗ ꯆꯠꯇꯦꯕ ꯑꯩꯅ ꯍꯥꯏꯒꯦ ꯄꯣꯏꯟꯗ꯫ ꯑꯩꯅ ꯍꯥꯏꯕꯗꯤ ꯗꯤꯄꯥꯔꯠꯃꯦꯟ ꯑꯃꯒꯤ ꯃꯟꯇ꯭ꯔꯤ ꯑꯃ ꯑꯣꯏꯔꯗꯤ ꯏꯝꯐꯥꯜꯗ ꯂꯩꯇꯗꯅ ꯀꯗꯥꯏꯗ ꯂꯩꯒꯗꯕꯅꯣ ꯍꯥꯏꯕꯅꯤꯗ꯫ ꯏꯝꯐꯥꯜꯗ ꯂꯩꯇꯕ ꯃꯤ ꯑꯗꯨꯗ ꯑꯆꯧꯕ ꯊꯕꯛ ꯑꯃ ꯄꯤꯁꯜꯂꯗꯤ ꯑꯩꯈꯣꯏ ꯃꯌꯥꯝꯗꯤ ꯏꯝꯐꯥꯜꯗꯗꯤ ꯃꯗꯨꯒꯤ ꯆꯦꯟꯊꯣꯛ ꯆꯠꯁꯤ, ꯐꯥꯏꯜ ꯃꯌꯥꯝꯗꯤ ꯏꯝꯐꯥꯜꯗꯒꯤ ꯁꯦꯀ꯭ꯔꯦꯇꯔꯤꯗꯤ ꯂꯣꯏꯅ ꯊꯣꯛꯏꯗꯣ, ꯗꯤꯄꯥꯔꯠꯃꯦꯟꯁꯨ ꯁꯤꯗ ꯂꯩꯌꯦꯗꯣ꯫ ꯑꯗꯨꯒꯤ ꯄꯣꯠꯇꯨꯗ ꯄꯣꯏꯟꯗ ꯆꯠꯁꯦ ꯍꯥꯏꯕꯀꯣ꯫ ꯑꯗꯨꯅ ꯑꯩꯅ ꯍꯥꯏꯕꯗꯤ ꯃꯥꯅ ꯄꯥꯏꯒꯦ ꯍꯥꯏꯔꯒ ꯄꯥꯏꯔꯣ, ꯀꯥꯏꯗꯦ, ꯑꯗꯨ ꯃꯥ ꯏꯝꯐꯥꯜꯗ ꯂꯩꯕ ꯇꯥꯕꯅꯦ ꯍꯥꯏꯕꯅꯦꯕ꯫ ꯏꯝꯐꯥꯜꯗ ꯂꯩꯇꯕ ꯃꯤꯗꯨꯗ ꯇꯧꯕ ꯇꯥꯔꯗꯤ ꯅꯥꯒꯥ ꯃꯌꯥꯝꯗꯣ ꯍꯧꯖꯤꯛ ꯀꯨꯀꯤꯗ ꯆꯪꯕ ꯌꯥꯗ꯭ꯔꯤꯁꯤꯗꯤ꯫ ꯑꯗꯨ ꯈꯟꯕꯤꯔꯣꯕ꯫ ꯑꯗꯨꯅ ꯍꯧꯖꯤꯛ ꯆꯤꯐ ꯃꯤꯅꯤꯁꯇꯔ ꯀꯅꯥꯅ ꯑꯣꯏꯔꯤ? ꯁꯤ ꯀꯝꯃꯨꯅꯤꯇꯤ ꯃꯃꯤꯡ ꯄꯟꯅꯤꯡꯂꯛꯇꯦ꯫ ꯑꯩꯈꯣꯏꯒꯤꯁꯦ ꯁꯤꯒꯨꯝꯕ ꯚꯥꯞ ꯇꯥꯗꯕ ꯍꯦꯛꯇ ꯍꯦꯛꯇ ꯑꯃ ꯇꯧꯊꯣꯛꯑꯦꯕ꯫ ꯉꯝꯗ꯭ꯔꯗꯤ ꯉꯝꯗꯦꯅ ꯁꯔꯦꯟꯗꯔ ꯇꯧꯕꯤꯔꯣꯕ꯫ ꯑꯩꯈꯣꯏꯅ ꯍꯥꯏꯔꯤ ꯍꯧꯖꯤꯛ ꯃꯊꯪ ꯃꯊꯪ ꯑꯩ ꯂꯥꯛꯀꯦꯕ꯫ ꯑꯃꯔꯣꯝꯗ ꯍꯧꯖꯤꯛ RD, rural ꯗꯤꯕꯂꯞꯃꯦꯟꯁꯨ ꯄꯥꯏꯔꯤ꯫ ꯁꯣꯝꯗ ꯇꯥꯏꯒꯔ ꯔꯣꯗ, ꯖꯔꯃꯟ ꯔꯣꯗ ꯍꯥꯏꯅ ꯏꯁꯨ ꯂꯩꯔꯤ꯫ ꯁꯤ ꯂꯣꯏꯁꯟꯅꯤ꯫ ꯑꯁꯤꯒꯨꯝꯕ ꯏꯁꯨ ꯂꯩꯕ, ꯗꯤꯁꯄ꯭ꯌꯨꯠ ꯂꯩꯕ ꯖꯥꯇꯤ, ꯑꯗꯨꯒꯨꯝꯕ ꯏꯂꯤꯒꯦꯜ ꯏꯃꯤꯒ꯭ꯔꯦꯟ ꯔꯤꯐ꯭ꯌꯨꯖꯤ ꯍꯥꯏꯅ ꯍꯥꯏꯅꯔꯤꯕ, ꯑꯗꯨꯒ ꯁꯨ ꯀꯝꯄꯨꯅ ꯃꯣꯏꯒꯤ ꯂꯝꯕꯤ ꯌꯥꯛꯇꯅ ꯈꯣꯠꯇꯅ ꯒꯚꯔꯟꯃꯦꯟꯠꯒꯤ ꯋꯤꯊꯥꯎꯠ ꯑꯦꯄ꯭ꯔꯨꯚꯦꯜ, ꯑꯣꯖꯥ ꯖꯤꯇꯥ ꯈꯪꯒꯗꯕꯗꯤ, ꯒꯚꯔꯟꯃꯦꯟꯠꯒꯤ ꯑꯦꯄ꯭ꯔꯨꯚꯦꯜ ꯄ꯭ꯔꯣꯒ꯭ꯔꯥꯝ ꯌꯥꯎꯗꯕ ꯂꯣꯟꯅ ꯂꯣꯟꯅ ꯁꯦꯝꯕ ꯀꯝꯄꯨ ꯃꯌꯥꯝ ꯄꯩꯁꯥ ꯈꯥꯏꯔꯒ ꯊꯣꯡ ꯁꯥꯔꯝꯃꯦ ꯍꯥꯏꯅ ꯇꯧꯔꯝꯕ ꯑꯗꯨꯒꯨꯝꯕ ꯖꯥꯇꯤ ꯃꯤ ꯑꯗꯨꯗ ꯑꯃꯨꯛꯀ ꯂꯝꯕꯤꯒꯤ ꯗꯤꯁꯄ꯭ꯌꯨꯠ ꯂꯩꯅ ꯂꯝꯕꯤ ꯁꯦꯝꯕꯒꯤ ꯄꯋꯥꯔꯁꯦ ꯄꯤꯈ꯭ꯔ ꯇꯥꯔꯗꯤ ꯃꯤꯗꯤ ꯇꯧꯊꯣꯔꯛꯀꯅꯤ꯫ ꯀꯗꯥꯏ ꯀꯣꯛꯅꯣꯁꯦ? ꯁꯤꯅꯅꯦ ꯑꯩꯈꯣꯏꯅ ꯍꯦꯛꯇ ꯁꯥꯎꯔꯛꯄꯁꯦ꯫ ꯑꯇꯣꯞꯄ ꯄꯤꯕ ꯌꯥꯗ꯭ꯔꯣ? ꯑꯗꯨꯅ ꯍꯧꯖꯤꯛꯇꯤ ꯇꯥꯏꯒꯔ ꯔꯣꯗ, ꯖꯔꯃꯟ ꯔꯣꯗꯇꯒꯤ ꯍꯦꯟꯅ ꯀꯨꯀꯤ ꯔꯣꯗ, ꯔꯤꯐ꯭ꯌꯨꯖꯤ ꯔꯣꯗ ꯍꯥꯏꯅ ꯂꯥꯛꯈ꯭ꯔꯅꯤ, ꯁꯣꯏꯗꯅ ꯌꯦꯡꯉꯣ꯫ ꯄꯥꯏꯇꯦ ꯔꯣꯗ, ꯀꯤꯞꯀꯦꯟ ꯔꯣꯗꯀ ꯍꯥꯏꯅ ꯂꯥꯛꯀꯅꯤ꯫ ꯃꯅꯤꯄꯨꯔ ꯂꯥꯛꯀꯅꯤꯌꯦ꯫ ꯁꯤꯗꯤ ꯑꯩꯈꯣꯏꯒꯤ ꯃꯤꯁꯤ ꯑꯁꯤꯗꯅꯦ ꯃꯩ ꯆꯥꯛꯄꯁꯦ꯫ ꯑꯩꯈꯣꯏꯁꯨ ꯉꯥꯡꯗꯦꯅ, ꯑꯗꯣ ꯊꯥ 2 ꯁꯨꯔꯦꯅ꯫ ꯑꯗꯣ ꯃꯥ ꯃꯅꯤꯄꯨꯔꯒꯤ ꯃꯤꯅꯤꯁꯇꯔ ꯑꯣꯏꯔꯗꯤ ꯏꯝꯐꯥꯜꯗ ꯂꯩꯕ ꯇꯥꯗ꯭ꯔꯣ? ꯑꯗꯨ ꯂꯩꯇꯕ ꯃꯤꯗꯨꯗ ꯑꯩꯈꯣꯏꯒꯤ ꯃꯟꯇ꯭ꯔꯤꯅꯤ ꯍꯥꯏꯅ ꯀꯃꯥꯏ ꯑꯩꯈꯣꯏ ꯎꯅꯒꯅꯤ? ꯀꯥꯏꯗ ꯀꯗꯥꯏ ꯆꯠꯀꯅꯤ? ꯍꯧꯖꯤꯛ ꯅꯪꯁꯨ ꯀꯥꯡꯄꯣꯛꯄꯤ ꯆꯠꯄ ꯌꯥꯔꯣꯏ, ꯑꯩꯁꯨ ꯆꯠꯄ ꯌꯥꯔꯣꯏ꯫ ꯑꯗꯨꯗꯤ ꯂꯩꯕꯥꯛꯀꯤ ꯆꯥꯎꯈꯠ ꯊꯧꯔꯥꯡ ꯗꯤꯄꯥꯔꯠꯃꯦꯟꯒꯤ RDꯒꯤ ꯃꯌꯥꯝꯗ ꯑꯩꯈꯣꯏ ꯇꯥꯟꯅꯅꯤꯡꯕ ꯂꯩꯌꯦ꯫ ꯑꯁꯤꯒꯤ ꯋꯥꯅꯦ ꯍꯥꯏꯕ, ꯑꯁꯤꯒꯨꯝꯕ ꯃꯅꯤꯄꯨꯔ ꯑꯃꯠꯇ ꯑꯣꯏꯁꯦ ꯍꯥꯏꯕ, ꯑꯗꯨꯒ ꯃꯅꯤꯄꯨꯔ ꯆꯥꯎꯈꯠꯁꯦ ꯍꯥꯏꯕ ꯀꯗꯥꯏꯗ ꯌꯥꯒꯗꯒꯦ ꯍꯥꯏꯕ? ꯑꯗꯨꯅ ꯑꯩꯈꯣꯏꯅ ꯃꯁꯤꯗꯤ ꯏꯆꯤꯟ ꯏꯅꯥꯎ ꯃꯩꯇꯩꯁꯤꯡꯅꯁꯨ ꯍꯥꯏꯁꯅꯨ ꯍꯥꯏꯕꯤ, ꯑꯩꯈꯣꯏ RDꯒꯤꯗꯣ ꯍꯥꯞꯇꯕꯅꯦ ꯍꯥꯏꯕ꯫ ꯑꯩꯈꯣꯏꯗꯤ ꯀꯣ, ꯏꯖꯝꯁꯨ ꯄꯔꯁꯟ ꯀꯩꯅꯣ, ꯑꯃꯔꯣꯝꯗ ꯍꯧꯖꯤꯛ ꯔꯨꯔꯦꯜ ꯗꯤꯕꯂꯞꯃꯦꯟꯁꯦ ꯃꯉꯣꯟꯗ ꯄꯤꯕꯁꯦ ꯂꯥꯜꯂꯦꯕ, ꯍꯧꯖꯤꯛꯀꯤꯗ ꯆꯦꯟꯅ ꯂꯥꯜꯂꯦꯕ꯫ ꯌꯦꯡꯉꯣ, ꯃꯔꯝꯗꯤ ꯗꯤꯁꯄ꯭ꯌꯨꯠ ꯂꯩꯔꯤ꯫ ꯅꯪꯅ ꯒꯣꯔꯃꯦꯟꯒꯤ ꯑꯦꯄ꯭ꯔꯨꯚꯦꯜ ꯂꯩꯇꯕ ꯄꯣꯠꯇ ꯖꯔꯃꯟ ꯇꯥꯏꯒꯔ ꯔꯣꯗ ꯁꯦꯝꯕꯗꯒꯤ ꯑꯩꯈꯣꯏ ꯀꯌꯥ ꯄ꯭ꯔꯣꯕ꯭ꯂꯦꯝ ꯊꯣꯛꯈ꯭ꯔꯦ꯫ ꯑꯗꯨꯝꯕ ꯊꯣꯛꯄ ꯃꯤꯗꯨꯗ ꯑꯩꯒꯤ ꯃꯊꯛꯇ ꯄ꯭ꯔꯣꯕ꯭ꯂꯦꯝ ꯂꯩ ꯂꯩꯔꯦ, ꯑꯩꯉꯣꯟꯗ ꯁꯤꯟꯅꯕ ꯇꯥꯔꯗꯤ ꯄꯣꯠꯇꯨꯕꯨ ꯀꯗꯥꯏꯗ ꯂꯥꯛꯀꯗꯕꯅꯣ? ꯑꯩꯈꯣꯏꯒꯤ ꯃꯤꯁꯦ ꯇꯨꯡꯒꯤꯁꯨ ꯌꯦꯡꯗꯦ ꯍꯥꯏꯔꯦ꯫ ꯑꯁꯤꯒꯤꯗꯃꯛꯇꯅꯦ ꯑꯩꯈꯣꯏꯅ ꯁꯥꯎꯕꯁꯦ꯫ ꯇꯧꯁꯅꯨ꯫ RDꯗꯨ ꯄꯤꯔꯣ, ꯇ꯭ꯔꯥꯏꯕꯦꯜ RD ꯄꯤꯔꯒ ꯀꯨꯀꯤꯒꯤ ꯑꯦꯔꯤꯌꯥ ꯃꯐꯝꯗ ꯂꯣꯏꯅꯃꯛ ꯒꯥꯔꯤ ꯂꯝꯕꯤ ꯌꯥꯎꯅꯤꯡꯉꯥꯏ ꯁꯦꯝꯖꯁꯅꯨ꯫ ꯀꯣ, ꯑꯗꯨ ꯍꯌꯦꯡ ꯃꯗꯨꯅ ꯃꯩꯇꯩꯗ ꯑꯣꯟꯁꯤꯜꯂꯛꯀꯗꯕꯅꯦ ꯑꯩꯈꯣꯏꯅ ꯍꯥꯏꯗꯧꯕꯁꯦ꯫ ꯑꯗꯨꯅ ꯑꯩꯈꯣꯏꯁꯦ, ꯑꯩꯈꯣꯏꯒꯤ ꯃꯤꯁꯦ, ꯑꯩꯈꯣꯏꯒꯤ ꯂꯤꯗꯔꯁꯤꯡꯁꯦ ꯀꯔꯤ ꯃꯁꯤ, ꯁꯤꯒꯨꯝꯕ ꯉꯥꯏꯍꯥꯛꯇꯪ ꯃꯤꯅꯤꯠ 10-20ꯁꯦ ꯈꯟꯊꯕ ꯉꯝꯗꯕꯅꯣꯕ? ꯃꯃꯤꯠꯇꯨ ꯄꯩꯁꯥ ꯈꯛꯇ ꯎꯕ꯭ꯔꯥ ꯍꯥꯏꯕ? ꯃꯃꯤꯠꯇꯨ ꯁꯦꯟꯇꯔꯗ ꯈꯛꯇ ꯎꯕ꯭ꯔꯥ ꯍꯥꯏꯕ? ꯀꯔꯤꯅꯣꯕ ꯍꯥꯔꯤ ꯇꯧꯔꯤꯁꯦ? ꯑꯗꯨꯅ ꯍꯧꯖꯤꯛꯀꯤ TDꯁꯦ ꯑꯩꯈꯣꯏꯅ ꯃꯥꯕꯨ ꯄꯥꯏꯒꯅꯨ ꯍꯥꯏꯕ ꯅꯠꯇꯦ꯫ ꯉꯁꯥꯏ ꯑꯩꯅ ꯍꯥꯏꯔꯦ, ꯏꯝꯐꯥꯜ ꯃꯅꯨꯡꯗ 40,000 ꯍꯦꯟꯅ ꯂꯩ, ꯇ꯭ꯔꯥꯏꯕꯦꯜ ꯑꯩꯈꯣꯏ ꯅꯥꯒꯥ ꯃꯆꯥꯁꯤꯡ, ꯄ꯭ꯂꯁ ꯃꯥꯏꯀꯩ ꯈꯨꯗꯤꯡꯒꯤꯗ ꯂꯥꯛꯄꯁꯦ ꯏꯝꯐꯥꯜꯗ ꯁꯣꯏ ꯁꯥꯡ ꯂꯧꯕ ꯈꯣꯠꯄ, ꯁꯨꯕ ꯈꯣꯠꯄꯅꯦ, ꯃꯣꯏꯗꯒꯤ ꯄꯣꯂꯤꯁꯤ ꯃꯌꯥꯝ ꯇꯧꯕꯅꯤ꯫ ꯂꯦꯠꯄꯥꯎ ꯍꯥꯎꯀꯤꯅ ꯑꯩꯈꯣꯏꯒꯤ ꯀꯟꯐ꯭ꯂꯤꯛꯁꯤꯗ ꯑꯦꯛꯁꯀ꯭ꯌꯨꯁ ꯊꯤꯔꯒ ꯆꯍꯤ 2-3 ꯄꯥꯏꯈꯤꯕꯗ ꯍꯧꯖꯤꯛ ꯇ꯭ꯔꯥꯏꯕꯦꯜ ꯋꯦꯜꯐꯤꯌꯔ ꯑꯩꯈꯣꯏ ꯅꯥꯒꯥꯒꯤ ꯃꯆꯥꯁꯤꯡ ꯚꯤꯛꯇꯤꯝ ꯇꯥꯈ꯭ꯔꯦꯕ꯫ ꯁ꯭ꯀꯣꯂꯥꯔꯁꯤꯞ ꯐꯪꯒꯗꯕ, ꯄꯤꯒꯗꯕ ꯃꯔꯝ ꯀꯥꯏꯅ ꯄꯤꯗꯦ꯫ ꯑꯇꯣꯞ ꯑꯇꯣꯞꯄ ꯃꯌꯥꯝ ꯇꯧꯒꯗꯕꯗꯨ ꯇꯧꯗꯦ꯫ ꯑꯗꯨꯅ ꯇꯧꯕ ꯌꯥꯗꯕꯅꯤꯅ, ꯑꯗꯨꯒꯨꯝꯕ ꯇꯧꯕ ꯌꯥꯗꯕꯒꯤꯗꯃꯛꯇ ꯍꯧꯖꯤꯛꯁꯦ ꯑꯩꯅ ꯍꯥꯏꯅꯤꯡꯕꯗꯤ ꯃꯗꯨꯒꯤ ꯄ꯭ꯔꯣꯕ꯭ꯂꯦꯝꯗꯨ ꯉꯁꯥꯏꯒꯤ ꯂꯦꯠꯄꯣꯅ ꯄꯨꯕ ꯃꯇꯝꯗ ꯑꯩꯈꯣꯏ ꯈꯪꯈ꯭ꯔꯦꯕ꯫ ꯀꯣ, ꯑꯗꯨꯒꯤ ꯑꯋꯥꯕ, ꯃꯗꯨꯒꯤ ꯏꯟꯀꯟꯚꯤꯅꯤꯌꯦꯟꯁ ꯃꯌꯥꯝꯗꯨ ꯈꯪꯕꯅꯤꯅ ꯃꯁꯤꯒꯤ ꯄꯣꯠꯁꯦ ꯃꯃꯥꯡꯗꯁꯨ ꯊꯝꯈ꯭ꯔꯕꯅꯦꯕ꯫ ꯂꯦꯠꯄꯥꯎꯒꯤ ꯃꯇꯝꯗ ꯃꯥꯅ ꯁꯤꯗ ꯂꯥꯛꯄ ꯌꯥꯗ꯭ꯔꯗꯤ ꯃꯁꯤ ꯑꯇꯣꯞꯄꯗ ꯄꯥꯏꯍꯜꯂꯣ ꯍꯥꯏꯕꯁꯦ꯫ ꯑꯗꯨꯕꯨ PR ꯂꯥꯛꯈꯤꯕꯅꯦ ꯍꯥꯏꯕꯀꯣ꯫ ꯑꯗꯨ ꯈꯪꯅ ꯈꯪꯅ ꯑꯗꯨꯒꯨꯝꯕ ꯏꯁꯨ ꯂꯩꯅ ꯂꯩꯅ ꯑꯃꯨꯛ ꯉꯁꯤ ꯈꯪꯅ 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 ꯃꯥꯕꯨ ꯄꯤꯁꯟꯕ ꯍꯥꯏꯁꯦ ꯑꯩꯈꯣꯏꯁꯦ ꯊꯧꯁꯥꯗꯕ ꯑꯗꯨꯝ ꯆꯦꯂꯦꯟꯖ ꯇꯧꯕ, ꯅꯥꯒꯥꯗ ꯆꯦꯂꯦꯟꯖ ꯇꯧꯕ ꯑꯣꯏꯅ ꯇꯥꯈ꯭ꯔꯦꯕ ꯀꯣ ꯑꯩꯈꯣꯏꯁꯦ꯫ ꯑꯗꯨ ꯃꯣꯏꯗꯤ ꯉꯁꯥꯏ ꯑꯗꯨꯒꯤ ꯑꯗꯥꯒꯤ ꯂꯩꯇꯦ, ꯃꯣꯏꯗꯤ ꯏꯖꯝ ꯌꯥꯝꯅ ꯂꯩ꯫ ꯑꯣꯖꯥ ꯀꯦꯖꯦꯟꯅ ꯍꯥꯏꯔꯦ ꯉꯁꯥꯏ, ꯑꯩꯈꯣꯏ ꯁꯨꯖꯇꯅꯗꯤ ꯀꯩꯁꯨ ꯇꯧꯔꯣꯏ, ꯑꯣꯖꯥ ꯀꯩꯅꯣꯅ ꯍꯥꯏꯕꯗꯣ ꯆꯨꯝꯕꯅꯤ꯫ ꯃꯣꯏꯗꯤ ꯃꯁꯛ ꯅꯥꯏꯔꯒ, ꯄꯥꯔꯁꯤꯌꯦꯂꯤꯇꯤ ꯂꯩꯔꯒ, ꯏꯖꯝ ꯂꯩꯔꯒ ꯊꯕꯛ ꯌꯥꯝ ꯇꯧꯋꯦꯕ꯫ ꯁꯦꯡꯅ ꯍꯥꯏꯕꯗ ꯍꯥꯟꯅ ꯁꯦꯀ꯭ꯔꯦꯇꯔꯤꯗ ꯑꯃ ꯑꯃ ꯆꯠꯄꯗ ꯀꯨꯀꯤꯅ ꯀꯃꯤꯁꯅꯔ ꯑꯣꯏꯕꯗꯅꯦ, ꯑꯩꯈꯣꯏꯒꯤ ꯃꯤꯁꯤꯡꯁꯤꯗ ꯐꯖꯅ ꯗꯤꯜ ꯇꯧꯗꯦ꯫ ꯃꯈꯣꯏꯒꯤꯅꯦ ꯍꯥꯏꯔꯗꯤ ꯆꯥꯒ ꯄꯤꯊꯠꯇꯅꯀꯣ, ꯑꯁꯤꯁꯨ ꯑꯩꯈꯣꯏ ꯍꯥꯏꯅꯤꯡꯗꯦꯕ꯫ ꯑꯩꯈꯣꯏ ꯃꯃꯤꯡ ꯄꯟꯅꯤꯡꯗꯦ, ꯍꯥꯟꯅ ꯃꯟꯇ꯭ꯔꯤ ꯃꯟꯗꯣꯜ ꯑꯣꯏꯔꯝꯕ ꯃꯣꯏ ꯃꯤ ꯀꯌꯥꯁꯦ ꯃꯣꯏꯒꯤ ꯈꯛꯇ ꯊꯕꯛ ꯇꯧꯋꯦ, ꯑꯗꯨꯅ ꯉꯁꯤ ꯃꯣꯏ ꯑꯦꯗꯚꯥꯟꯇꯦꯖ ꯂꯧꯕꯅꯦꯕꯀꯣ꯫ ꯑꯗꯣ ꯍꯧꯖꯤꯛ ꯃꯥꯅ ꯑꯩꯈꯣꯏꯅ ꯑꯗꯨꯒꯨꯝꯕ ꯂꯩ, ꯑꯗꯨꯕꯨ ꯑꯩꯈꯣꯏ ꯃꯗꯨꯗꯤ ꯂꯣꯏꯅ ꯇꯣꯛꯁꯦ꯫ ꯑꯩꯈꯣꯏ ꯑꯗꯨ ꯍꯥꯏꯅꯤꯡꯗꯦꯀꯣ, ꯑꯩꯈꯣꯏ ꯑꯗꯨ ꯑꯗꯥꯁꯨ ꯉꯥꯡꯅꯤꯡꯗꯦ, ꯑꯩꯈꯣꯏ ꯑꯗꯨ ꯑꯗꯥꯁꯨ ꯍꯥꯏꯔꯣꯏ꯫ ꯑꯩꯅ ꯍꯥꯏꯖꯅꯤꯡꯕꯗꯤ ꯇ꯭ꯔꯥꯏꯕꯦꯜꯒꯤꯗꯃꯛꯇꯗꯤ ꯍꯤꯜꯁ ꯑꯗꯨꯒ DD ꯍꯥꯏꯕ ꯗꯤꯄꯥꯔꯠꯃꯦꯟ ꯑꯁꯤ ꯈꯛꯇꯅꯦ ꯍꯥꯏꯕ꯫ ꯍꯣꯏ, ꯑꯇꯣꯞꯄꯗꯨꯗꯤ ꯖꯦꯅꯔꯦꯜ ꯃꯌꯥꯝꯒꯤꯅꯤꯀꯣ꯫ ꯑꯗꯣ ꯇ꯭ꯔꯥꯏꯕꯦꯜꯒꯤꯗꯤ ꯌꯥꯝꯅ ꯃꯔꯨ ꯑꯣꯏꯕ ꯗꯤꯄꯥꯔꯠꯃꯦꯟ ꯑꯃꯁꯦ DDꯁꯦ ꯑꯃꯅꯦ ꯍꯥꯏꯕ, ꯍꯤꯜꯁꯦ ꯑꯃꯅꯦꯕ꯫ ꯑꯗꯨꯒꯨꯝꯕ ꯃꯔꯨ ꯑꯣꯏꯕ ꯇ꯭ꯔꯥꯏꯕꯦꯜ ꯃꯌꯥꯝ ꯏꯝꯐꯥꯜꯗ ꯅꯥꯒꯥ ꯃꯌꯥꯝ, ꯑꯇꯣꯞꯄ ꯃꯌꯥꯝ ꯂꯩꯕꯁꯤꯗ ꯃꯥꯅ ꯏꯝꯐꯥꯜꯗ ꯂꯩꯇꯕ ꯃꯤ ꯑꯗꯨꯗ, ꯑꯗꯨꯒꯨꯝꯕ ꯃꯤꯗꯨꯗ ꯀꯔꯝꯍꯥꯏꯅ ꯑꯁꯤꯒꯤ ꯄꯣꯔꯠꯐꯣꯂꯤꯑꯣꯁꯦ ꯄꯤꯅꯕ ꯁꯤꯟꯅꯔꯤꯕꯅꯣ ꯍꯥꯏꯕꯅꯦꯗ ꯍꯥꯔꯤ꯫ ꯑꯅꯤꯁꯨꯕꯗ ꯍꯧꯖꯤꯛ ꯑꯩ ꯍꯥꯏꯒꯦ, ꯑꯁꯦ ꯍꯥꯏꯅꯤꯡꯗꯕꯅꯦ, ꯑꯗꯨꯕꯨ ꯑꯩꯈꯣꯏꯒꯤ ꯃꯤꯁꯦ ꯍꯧꯗꯣꯛꯄ ꯌꯥꯝꯅ ꯋꯥꯏ, ꯑꯗꯨꯅ ꯍꯥꯏꯗꯕ ꯌꯥꯗꯦ꯫ ꯍꯧꯖꯤꯛ ꯃꯅꯤꯄꯨꯔꯗ ꯀꯨꯀꯤꯒꯤ ꯚꯤꯂꯦꯖꯦꯁ, ꯑꯦꯕꯅꯣꯔꯃꯦꯜ ꯚꯤꯂꯦꯖꯦꯁ ꯀꯌꯥ ꯂꯩ? ꯅꯪ ꯈꯪꯕ꯭ꯔꯥ? ꯑꯟꯔꯤꯀꯣꯛꯅꯥꯏꯖ ꯚꯤꯂꯦꯖꯦꯁ ꯀꯌꯥ ꯂꯩ? ꯃꯣꯔ ꯗꯦꯟ 900 ꯀꯣ, 900 ꯂꯩ, ꯑꯩ ꯂꯤꯁ ꯄꯨꯔꯛꯇ꯭ꯔꯦ꯫ It's ꯆꯨꯔꯥꯆꯥꯟꯄꯨꯔꯗ ꯃꯣꯔ ꯗꯦꯟ 300 ꯍꯦꯟꯅ ꯂꯩ ꯍꯥꯔꯤ꯫ ꯀꯥꯡꯄꯣꯛꯄꯤꯗ 240 ꯍꯦꯟꯅ ꯂꯩ꯫ ꯐꯦꯖꯣꯜꯗ 200 ꯍꯦꯟꯅ ꯂꯩ ꯀꯣ꯫ ꯇꯦꯡꯅꯧꯄꯜꯗ ꯃꯣꯏ ꯂꯩꯐꯝꯗ ꯄꯨꯜꯂꯒ ꯃꯣꯔ ꯗꯦꯟ 900 ꯚꯤꯂꯦꯖꯦꯁꯁꯦ ꯍꯧꯖꯤꯛ ꯑꯟꯔꯤꯀꯣꯛꯅꯥꯏꯖꯅꯦ ꯍꯥꯏꯕꯁꯦ꯫ ꯑꯗꯨꯅ ꯍꯧꯖꯤꯛꯇꯤ ꯁꯤꯒꯤ ꯚꯤꯂꯦꯖ ꯔꯤꯀꯣꯛꯅꯥꯏꯖ ꯇꯧꯕꯒꯤ ꯄ꯭ꯔꯣꯁꯦꯁꯁꯦ ꯀꯗꯥꯏꯗꯒꯤ ꯂꯥꯛꯑꯦ? ꯍꯤꯜꯁꯇꯒꯤ ꯂꯥꯛꯑꯦꯕ, ꯑꯣꯖꯥ ꯆꯦꯇꯟ꯫ ꯍꯤꯜꯁꯀꯤ ꯀꯃꯤꯁꯅꯔꯗ ꯃꯥꯅ ꯍꯥꯏꯕ ꯀꯥꯟꯗ, ꯄ꯭ꯔꯣꯁꯦꯁ ꯇꯧꯔꯀꯥꯟꯗ ꯁꯤ ꯔꯤꯀꯣꯛꯅꯥꯏꯖ ꯇꯧꯕ ꯌꯥꯕ ꯂꯝꯕꯤꯁꯤ ꯂꯩꯌꯦꯕ꯫ ꯔꯤꯀꯣꯛꯅꯥꯏꯖ ꯇꯧꯊꯣꯛꯈ꯭ꯔꯅꯤ꯫ ꯍꯣꯏ, ꯇꯧꯒꯗꯕ ꯃꯗꯨꯗꯤ ꯁꯦꯟꯁꯁꯇ ꯌꯥꯎꯔꯛꯀꯅꯤ, ꯗꯤꯂꯤꯃꯤꯇꯦꯁꯟꯗ ꯃꯣꯏ ꯑꯗꯨꯒꯤ ꯄꯣꯂꯤꯁꯤꯗ ꯃꯥꯅ ꯁꯤꯒꯤꯁꯤ ꯄꯥꯏꯔꯛꯄꯅꯦꯕ꯫ ꯑꯗꯨꯗ ꯈꯪꯗꯗꯅ ꯁꯣꯝꯗꯗꯤ ꯃꯩꯇꯩꯅ ꯍꯧꯖꯤꯛ ꯁꯦꯟꯁꯁ ꯀꯣ ꯗꯤꯐꯔ ꯇꯧꯔꯣ, NRC ꯍꯥꯟꯅ ꯇꯧꯔꯣ ꯍꯥꯏꯅ ꯃꯩꯇꯩꯅꯁꯨ ꯍꯧꯔꯦ, ꯇꯧꯔꯤꯁꯤꯗꯤ꯫ ꯅꯥꯒꯥꯅꯁꯨ ꯁꯄꯣꯔꯠ ꯇꯧꯔꯤ, ꯅꯠꯇ꯭ꯔꯥ ꯑꯣꯖꯥ? UNCꯅꯁꯨ ꯑꯦꯟꯗꯣꯔꯁ ꯇꯧ꯫ ꯑꯗꯨꯒ ꯑꯩꯈꯣꯏꯒꯤ ꯄꯣꯂꯤꯇꯤꯁꯤꯌꯟꯁꯤꯅ, ꯆꯤꯐ ꯃꯤꯅꯤꯁꯇꯔꯅ ꯁꯤ ꯈꯪꯗꯕꯁꯦ ꯀꯔꯤꯅꯣ ꯍꯥꯏꯕꯅꯤꯗ꯫ ꯑꯗꯨꯅ ꯑꯩꯈꯣꯏꯅ ꯍꯥꯏꯅꯤꯡꯕꯗꯤ, ꯑꯗꯨꯒꯤ ꯄꯣꯂꯤꯁꯤꯗ ꯃꯣꯏꯗꯤ ꯇꯧꯔꯛꯄꯅꯤ꯫ ꯑꯗꯨꯒ ꯍꯧꯖꯤꯛ ꯀꯔꯤꯒꯤꯅꯣ ꯃꯥꯅ ꯍꯤꯜꯁꯇꯨ, DDꯗꯨ ꯄꯥꯏꯒꯦ ꯄꯥꯏꯔꯣ, ꯏꯝꯐꯥꯜꯗ ꯂꯩꯕꯤꯌꯣ ꯍꯥꯏꯕꯁꯤꯗꯤ ꯑꯗꯨꯅꯤ꯫ ꯏꯝꯐꯥꯜꯗ ꯂꯩꯕꯤꯌꯣ, ꯑꯩꯈꯣꯏ ꯀꯔꯤꯁꯨ ꯍꯥꯏꯔꯣꯏ, ꯑꯩꯈꯣꯏꯁꯨ ꯇꯥꯟꯅꯒꯦ, ꯑꯩꯈꯣꯏꯁꯨ ꯎꯅꯒꯦ꯫ DDꯒꯤ ꯆꯥꯎꯈꯠꯅꯤꯡꯉꯥꯏ ꯊꯧꯔꯥꯡ ꯑꯩꯈꯣꯏꯁꯨ ꯁꯖꯦꯁꯟ ꯄꯤꯒꯦ, ꯑꯩꯈꯣꯏ ꯀꯔꯤ ꯀꯔꯤꯅꯣ ꯍꯥꯏꯕꯁꯤꯒꯤ ꯄꯣꯠꯇꯨꯅꯦꯕ꯫ ꯑꯗꯨ ꯇꯥꯟꯅꯕꯒꯤ ꯄ꯭ꯂꯦꯠꯐꯣꯝꯗꯨ, ꯔꯨꯝꯗꯨꯗꯤ ꯑꯩꯈꯣꯏ ꯐꯪꯗ꯭ꯔꯦꯕ꯫ ꯑꯗꯨꯗꯤ ꯇꯥꯟꯅꯕ ꯃꯤ ꯑꯗꯨꯒꯤ ꯈꯛꯇ ꯈꯨꯗꯣꯡꯆꯥꯕꯗꯨ ꯆꯠꯀꯅꯦꯕ ꯍꯥꯏꯔꯤꯀꯣ꯫ ꯑꯗꯨꯅ ꯑꯁꯤꯒꯤ ꯁꯤ ꯑꯩꯈꯣꯏꯒꯤ ꯃꯤꯁꯤꯗ ꯌꯦꯡꯂꯒ ꯑꯩꯅ ꯁꯥꯎꯕꯅꯦ, ꯃꯉꯣꯟꯗ ꯁꯥꯎꯕ ꯅꯠꯇꯦ ꯑꯩꯗꯤ꯫ ꯁꯤ ꯈꯪꯅ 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 ꯍꯧꯖꯤꯛ MLA ꯂꯩꯔꯤꯕꯁꯤꯡꯁꯤꯅ ꯁꯤ ꯒ꯭ꯌꯥꯟ ꯇꯥꯗꯕ, ꯁꯤ ꯍꯥꯏꯅꯒꯗꯕꯅꯤ꯫ ꯑꯗꯨꯒ ꯄ꯭ꯂꯤꯖ, ꯑꯁꯤ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯁꯤꯒꯤꯗꯤ ꯚꯥꯞ ꯇꯥꯕꯤꯌꯨ꯫ ꯁꯤꯒꯤ ꯆꯤꯐ ꯃꯤꯅꯤꯁꯇꯔꯅ ꯁꯤ ꯚꯥꯞ ꯇꯥꯗꯕ ꯇꯥꯔꯗꯤ, ꯑꯩꯅ ꯁꯦꯡꯅ ꯍꯥꯏꯒꯅꯤ, ꯑꯩꯈꯣꯏꯒꯤ ꯀꯩꯅꯣ ꯂꯩꯕꯗꯤ ꯅꯠꯇꯦ꯫ ꯃꯇꯝ ꯑꯃꯗ ꯑꯪꯀꯜ ꯏꯕꯣꯕꯤꯅ ꯆꯤꯐ ꯃꯤꯅꯤꯁꯇꯔ ꯑꯣꯏꯔꯤꯉꯩꯗ ꯃꯁꯤꯒꯨꯝꯕ ꯒ꯭ꯔꯥꯎꯟꯁꯦ ꯈꯪꯗꯗꯅ ꯅꯥꯊꯩꯅ ꯅꯥꯒꯥꯗ ꯀꯩꯅꯣ ꯑꯣꯏꯅ ꯇꯧꯔꯛꯄ ꯃꯑꯣꯡꯗ ꯇꯧꯔꯛꯄꯗꯒꯤ ꯎꯈ꯭ꯔꯨꯜꯗ ꯍꯦꯂꯤꯀꯣꯞꯇꯔ ꯄꯥꯏꯁꯤꯜꯂꯒ ꯀꯨꯝꯕ ꯌꯥꯗꯅ ꯍꯟꯈꯤꯕꯅꯤꯀꯣ꯫ ꯑꯗꯨꯗꯒꯤ ꯅꯦꯛꯁꯇ ꯀꯔꯤ ꯊꯣꯛꯑꯦ? ꯃꯥꯒꯤ ꯄꯥꯔꯇꯤꯁꯦ ꯃꯥꯒꯤ ꯆꯤꯡꯗ ꯑꯗꯨꯝ ꯃꯨꯠꯈꯤꯕꯅꯤ꯫ ꯍꯧꯖꯤꯛ ꯀꯅꯥꯁꯨ ꯑꯩꯈꯣꯏ ꯆꯤꯡꯗꯒꯤ, ꯅꯥꯒꯥꯗꯒꯤ ꯀꯪꯒ꯭ꯔꯦꯁ MLA ꯑꯃꯐꯥꯎ ꯂꯩꯇꯕꯅꯤꯀꯣ꯫ ꯑꯁꯤꯒꯨꯝꯕ ꯂꯥꯎꯋꯦ ꯍꯥꯏꯅ ꯑꯗꯨꯗꯤ ꯑꯩꯈꯣꯏ ꯍꯥꯏꯗꯦ ꯍꯥꯏꯒꯅꯨꯀꯣ꯫ ꯍꯟꯗꯛꯁꯦ ꯃꯥꯅ ꯈꯪꯅ ꯈꯪꯅ ꯅꯥꯒꯥꯒꯤ ꯚꯣꯏꯁ, ꯑꯩꯈꯣꯏꯒꯤ ꯐꯤꯂꯤꯡ, ꯑꯩꯈꯣꯏꯒꯤ ꯄꯜꯁꯁꯤ ꯌꯦꯡꯗꯗꯅ ꯁꯥꯏꯠ ꯑꯃꯗ ꯑꯗꯨꯝ ꯁꯄꯣꯔꯠ ꯇꯧꯕ ꯃꯑꯣꯡꯗ ꯃꯣꯏꯒꯤ ꯋꯥ ꯈꯛꯇ ꯂꯧꯔꯒ ꯃꯣꯏ ꯑꯄꯥꯝꯕ ꯄꯦꯟꯅ ꯇꯧꯕ ꯇꯥꯔꯗꯤ ꯑꯩꯈꯣꯏꯅ ꯏꯂꯦꯛꯁꯟꯗ ꯄꯔꯥ ꯄꯤꯒꯅꯦꯕꯀꯣ꯫ ꯑꯩꯈꯣꯏ ꯏꯂꯦꯛꯁꯟꯗ ꯄꯔꯥ ꯄꯤꯒꯅꯤ꯫ ꯃꯗꯨꯗꯤ ꯈꯪꯐꯝ ꯊꯣꯛꯑꯦ꯫ ꯑꯗꯨꯅ ꯑꯩꯈꯣꯏꯅ ꯍꯥꯏꯕꯗꯤ ꯃꯅꯤꯄꯨꯔꯁꯦ ꯏꯪꯅ ꯆꯤꯛꯅ ꯅꯨꯡꯁꯤꯅ ꯑꯩꯈꯣꯏ ꯂꯣꯏꯅ ꯂꯩꯃꯤꯟꯅꯁꯦ꯫ ꯄꯥꯔꯁꯤꯌꯦꯂꯤꯇꯤ ꯂꯩꯒꯅꯨ꯫ ꯕꯦꯂꯦꯟꯁ ꯐꯖꯅ ꯂꯧꯕꯤꯌꯨ꯫ ꯃꯅꯤꯄꯨꯔꯒꯤꯗꯃꯛꯇ ꯍꯦꯟꯅ ꯀꯅꯥꯅ ꯀꯟꯇ꯭ꯔꯤꯕ꯭ꯌꯨꯠ ꯇꯧꯒꯦ ꯍꯥꯏꯕ ꯍꯤꯁꯇ꯭ꯔꯤꯁꯨ ꯌꯦꯡꯕꯤꯌꯨ꯫ ꯃꯩꯇꯩꯅ ꯀꯟꯇ꯭ꯔꯤꯕ꯭ꯌꯨꯠ ꯇꯧꯈꯤꯕ ꯃꯩꯇꯩꯒꯤ ꯍꯤꯁꯇ꯭ꯔꯤ, ꯅꯥꯒꯥꯒꯤ ꯍꯤꯁꯇ꯭ꯔꯤ, ꯁꯤ ꯀꯪꯂꯥ ꯇꯧꯕꯗ ꯅꯥꯒꯥ ꯃꯌꯥꯝꯅ ꯇꯧꯈꯤꯕ ꯄꯨꯈ꯭ꯔꯤ, ꯑꯣꯖꯥ ꯖꯤꯇꯦꯟꯀꯣ꯫ ꯐ꯭ꯔꯥꯟꯁꯇ ꯆꯠꯄꯗ ꯀꯨꯀꯤ ꯀꯩꯗꯧꯉꯩ ꯂꯥꯛꯄꯅꯣ? ꯁꯤꯒꯤ ꯍꯤꯁꯇ꯭ꯔꯤ ꯂꯩꯔ ꯂꯩꯔꯒ ꯉꯁꯤ ꯃꯣꯏꯗ ꯌꯥꯝ ꯏꯝꯄꯣꯔꯇꯦꯟ ꯑꯣꯏꯅ ꯄꯤꯕ ꯇꯥꯔꯗꯤ ꯑꯗꯨꯒꯨꯝꯕ ꯂꯤꯗꯔꯗꯣ, ꯑꯗꯨꯒꯨꯝꯕ ꯄꯥꯔꯇꯤꯗꯨꯗꯤ ꯑꯩꯈꯣꯏꯒꯤ ꯃꯤꯁꯤꯡꯅ ꯇꯨꯃꯤꯟꯅꯗꯤ ꯊꯝꯂꯣꯏꯕꯀꯣ꯫ ꯑꯗꯨꯅ ꯍꯟꯗꯛ ꯅꯦꯝꯆꯥ ꯀꯤꯞꯀꯦꯟꯅ ꯗꯤꯄꯨꯇꯤ CMꯗꯨꯗꯤ ꯃꯣꯏꯒꯤ ꯂꯝꯕꯤ ꯆꯠꯄ ꯌꯥꯅꯤꯡꯉꯥꯏꯒꯤ, ꯀꯥꯡꯄꯣꯛꯄꯤꯗ ꯃꯩꯇꯩꯁꯤꯡ ꯆꯠꯄ ꯌꯥꯅꯤꯡꯉꯥꯏꯒꯤ ꯄꯤꯕꯅꯦ ꯍꯥꯏ꯫ ꯄꯤꯒꯦ ꯄꯤꯔꯣ ꯈꯪꯗꯦ, ꯑꯗꯨꯗꯤ ꯑꯩꯈꯣꯏꯗꯤ ꯈꯪꯗꯦ꯫ ꯑꯗꯨꯒꯨꯝꯕ ꯄꯥꯔꯇꯤ, ꯑꯗꯨꯒꯨꯝꯕ ꯄꯣꯂꯤꯇꯤꯛꯁꯇ ꯑꯗꯨꯃꯥꯏꯅ ꯇꯧꯔꯗꯤ, ꯑꯗꯨꯗꯤ ꯑꯩꯈꯣꯏ ꯖꯁꯇꯤꯁ ꯌꯣꯟꯊꯣꯛꯄꯒ ꯆꯞ ꯃꯥꯟꯅꯩ ꯍꯥꯏꯕ꯫ ꯑꯗꯨꯃꯥꯏꯅ ꯄꯣꯂꯤꯇꯤꯛꯁ ꯇꯧꯕ ꯇꯥꯔꯗꯤ ꯑꯩꯈꯣꯏꯗ ꯑꯗꯨꯃꯥꯏꯅ ꯇꯥꯏꯌꯦꯕ꯫ ꯑꯗꯨ ꯍꯧꯖꯤꯛ ꯐꯥꯎꯕꯗ ꯆꯠꯄ ꯌꯥꯗ꯭ꯔꯤ꯫ ꯑꯗꯨ ꯃꯥ ꯋꯥꯁꯛꯄꯗꯁꯨ ꯂꯥꯛꯇꯦ, ꯑꯗꯨ ꯇꯧꯔꯦ꯫ ꯍꯣꯏ, ꯃꯟꯇ꯭ꯔꯤ ꯄꯥꯏꯔꯦ꯫ ꯑꯩꯈꯣꯏꯅ ꯍꯥꯏꯕꯗꯤ ꯑꯩꯈꯣꯏ ꯃꯗꯨꯗꯤ ꯌꯥꯗꯕ ꯅꯠꯇꯦ꯫ ꯍꯧꯖꯤꯛ ꯊꯥ 2 ꯁꯨꯔꯦ꯫ ꯑꯗꯣ ꯃꯥ ꯏꯝꯐꯥꯜꯗ ꯈꯣꯡ ꯇꯥꯗ꯭ꯔꯤꯑꯕꯀꯣ꯫ ꯑꯗꯨꯗꯤ ꯀꯃꯥꯏꯅ ꯂꯩꯕꯥꯛ ꯁꯦꯝꯒꯗꯕꯅꯣ? ꯍꯔꯤ, ꯅꯪ ꯈꯜꯂꯣꯅꯦ꯫ ꯁꯤꯕꯨ ꯂꯩꯕꯥꯛꯁꯤ ꯂꯩꯔꯤꯕ꯭ꯔꯣ? ꯁꯤꯕꯨ ꯒꯣꯔꯃꯦꯟꯅꯦꯅ ꯍꯥꯏꯅ ꯑꯩꯈꯣꯏ ꯍꯥꯏꯕ ꯉꯝꯂꯤꯕ꯭ꯔꯣ? ꯌꯥꯝ ꯏꯀꯥꯏꯌꯦꯕ ꯀꯣ꯫ ꯑꯗꯨꯒꯤ ꯄꯣꯏꯟꯠꯇ ꯑꯩꯅ ꯍꯥꯏꯕꯗꯤ ꯇ꯭ꯔꯥꯏꯕꯦꯜꯒꯤ ꯏꯆꯤꯜ ꯏꯅꯥꯎ ꯑꯩꯈꯣꯏ ꯅꯥꯒꯥꯒꯤꯗꯤ ꯇ꯭ꯔꯥꯏꯕꯦꯜ ꯋꯦꯜꯐꯤꯌꯔ ꯑꯗꯨꯒ ꯍꯤꯜꯁ ꯑꯦꯐꯤꯌꯔꯁꯦ ꯌꯥꯝ ꯏꯝꯄꯣꯔꯇꯦꯟ ꯑꯣꯏꯕ ꯗꯤꯄꯥꯔꯠꯃꯦꯟ ꯑꯃꯈꯛ ꯑꯣꯏꯕꯅꯤꯅ, ꯃꯗꯨ ꯄꯥꯏꯕ ꯃꯤ ꯑꯗꯣ ꯏꯝꯐꯥꯜꯗ ꯂꯩꯕ ꯃꯤ ꯀꯣ, ꯁ꯭ꯇꯦꯁꯟ ꯇꯧꯒꯗꯕ ꯃꯤ ꯑꯗꯨꯗ ꯄꯤꯍꯟꯕꯤꯔꯒ ꯇ꯭ꯔꯥꯏꯕꯦꯜ ꯑꯦꯐꯤꯌꯔꯁꯦ, ꯍꯤꯜꯁ ꯑꯦꯐꯤꯌꯔꯁꯦ ꯆꯥꯎꯈꯠꯍꯟꯁꯦ ꯍꯥꯏꯕꯅꯦꯕ꯫ ꯑꯁꯤꯗ ꯀꯔꯤ ꯑꯀꯥꯏꯕ ꯂꯩꯒꯦ? ꯑꯩꯈꯣꯏꯒꯤ ꯏꯟꯇꯦꯟꯁꯟꯗꯤ ꯌꯥꯝ ꯐꯖꯩ ꯀꯣ, ꯑꯩꯈꯣꯏ ꯀꯟꯁꯦꯞꯇꯤ ꯚꯦꯔꯤ ꯀ꯭ꯂꯤꯌꯥꯔ꯫ ꯑꯗꯨ ꯈꯛꯇꯅꯤ꯫ ꯑꯗꯨ ꯃꯥꯁꯨ ꯇ꯭ꯔꯥꯏꯕꯦꯜꯗ ꯅꯨꯡꯁꯤꯕ, ꯃꯅꯤꯄꯨꯔꯗ ꯑꯩ ꯃꯅꯤꯄꯨꯔꯒꯤ ꯃꯤꯅꯤꯁꯇꯔ ꯑꯃꯅꯤ ꯍꯥꯏꯕ ꯇꯥꯔꯗꯤ ꯃꯥ ꯏꯝꯐꯥꯜꯗ ꯂꯥꯛꯄ ꯇꯥꯏ꯫ ꯅꯣ, ꯑꯗꯨ ꯂꯥꯛꯄ ꯉꯝꯗꯦ, ꯀꯤꯌꯦ ꯍꯥꯏꯔꯗꯤ ꯃꯥ ꯃꯣꯔꯦꯜ ꯒ꯭ꯔꯥꯎꯟꯗ ꯔꯤꯖꯥꯏꯟ ꯇꯧꯕ ꯇꯥꯏ꯫ ꯅꯠꯇ꯭ꯔꯥ ꯑꯣꯖꯥ? ꯃꯥꯅ ꯂꯥꯛꯄ ꯉꯝꯗ ꯀꯤꯔꯤ ꯍꯥꯏꯕꯗꯨꯗꯤ ꯃꯉꯣꯟꯗ ꯒꯤꯜꯇꯤ ꯑꯃ ꯂꯩꯔꯤꯑꯕ꯫ ꯗꯦꯠ ꯃꯤꯟꯁ ꯃꯩꯇꯩꯁꯤꯡ ꯆꯪꯂꯛꯄ ꯌꯥꯔꯣꯏ ꯍꯥꯏꯕꯅꯦꯕ꯫ ꯃꯥꯅ ꯍꯥꯟꯅ ꯆꯪꯂꯒ, "ꯍꯦ, ꯑꯩ ꯏꯝꯐꯥꯜꯗ ꯂꯥꯛꯀꯅꯤ, ꯀꯅꯥꯅꯣ, ꯑꯩ ꯃꯅꯤꯄꯨꯔ ꯃꯆꯥꯅꯦ ꯇꯧꯒꯗꯕꯁꯦ" ꯍꯥꯏꯅ ꯆꯪꯈ꯭ꯔꯗꯤ ꯃꯥꯒꯤ ꯑꯦꯔꯤꯌꯥꯗꯁꯨ ꯂꯥꯛꯄꯗ ꯑꯦꯅꯤ ꯃꯩꯇꯩ ꯂꯥꯛꯑꯣ, ꯑꯩꯅ ꯇꯧꯒꯅꯤ ꯍꯥꯏꯒꯗꯕꯅꯦꯕ ꯑꯣꯖꯥ꯫ ꯑꯗꯨꯒꯤ ꯇꯧꯕ ꯉꯝꯗꯕ ꯃꯤ ꯑꯗꯨꯗ ꯊꯥꯒꯠꯂꯒ ꯄꯣꯔꯠꯐꯣꯂꯤꯑꯣ ꯄꯤꯁꯜꯂ ꯀꯔꯤꯅꯣꯕ? ꯍꯧꯖꯤꯛ ꯃꯅꯤꯄꯨꯔꯗ ꯏꯂꯥꯏ ꯂꯥꯏ ꯋꯥꯔꯤ ꯁꯥꯅꯤꯡꯉꯥꯏ ꯂꯩꯇꯦ꯫ ꯃꯟꯇ꯭ꯔꯤ ꯄꯤꯈ꯭ꯔꯦ, ꯗꯤꯄꯨꯇꯤ CM ꯄꯤꯈ꯭ꯔꯦ, ꯃꯥꯅ ꯂꯥꯛꯀꯗꯕꯅꯦ꯫ ꯏꯝꯐꯥꯜꯗ ꯑꯩ ꯂꯥꯛꯀꯅꯤ, ꯅꯪ ꯇꯧꯕ ꯌꯥꯔꯣꯏ꯫ ꯀꯥꯡꯄꯣꯛꯄꯤꯗ ꯀꯅꯥ ꯀꯅꯥꯅꯣ ꯃꯩꯇꯩ ꯃꯆꯥ ꯂꯥꯛꯄꯁꯤꯡ, ꯃꯥ ꯄꯥꯕꯨꯡ ꯇꯤꯡꯂꯒ ꯊꯣꯛꯀꯗꯕ ꯅꯠꯇ꯭ꯔꯣ ꯑꯣꯖꯥ? ꯃꯥꯅ ꯂꯥꯛꯄ ꯌꯥꯗꯕꯗꯒꯤ ꯃꯩꯇꯩꯁꯤꯡ ꯆꯠꯄ ꯌꯥꯍꯟꯗ꯭ꯔꯤꯕ ꯅꯠꯇ꯭ꯔꯣ? ꯑꯗꯨꯗꯤ ꯃꯥ ꯗꯕꯜ ꯁ꯭ꯇꯦꯟꯗꯔꯗꯅꯦꯕ ꯃꯃꯤꯡꯗ꯫ ꯍꯥ? ꯑꯗꯨꯅ ꯍꯧꯖꯤꯛ ꯗꯤꯄꯨꯇꯤ CM ꯁꯥꯔꯒ, ꯇꯧꯕ ꯁꯥꯔꯒ ꯃꯥꯅ ꯇꯧꯔꯛꯀꯗꯕ ꯊꯕꯛꯁꯦ ꯑꯩꯈꯣꯏꯒꯤ ꯍꯧꯖꯤꯛꯀꯤ ꯂꯤꯗꯔꯁꯤꯡꯁꯦ ꯈꯪꯗ꯭ꯔꯤꯕ꯭ꯔꯣ? ꯑꯩꯗꯤ ꯈꯪꯉꯦ꯫ ꯌꯦꯡꯉꯣꯀꯣ, ꯍꯔꯤ, ꯑꯐꯕ ꯁꯨꯡꯑꯣꯏ ꯑꯣꯏꯔꯣꯏ, ꯑꯐꯕ ꯁꯨꯡꯑꯣꯏ ꯑꯣꯏꯔꯣꯏ꯫ ꯑꯗꯨꯅ ꯃꯅꯤꯄꯨꯔ ꯏꯪꯅ ꯆꯤꯛꯅ ꯄꯥꯟꯁꯦ ꯍꯥꯏꯔꯗꯤ ꯖꯥꯇꯤ ꯑꯃꯒꯤ ꯑꯃꯒꯤ ꯏꯟꯇꯔꯦꯁꯇ ꯆꯠꯀꯅꯨ, ꯑꯩꯅ ꯍꯥꯏꯖꯅꯤꯡꯕꯁꯦ꯫ ꯑꯗꯨꯅ ꯊꯨꯅ ꯇ꯭ꯔꯥꯏꯕꯦꯜ ꯑꯦꯐꯤꯌꯔꯁꯀꯤ MTDCꯒꯤ ꯆꯦꯌꯔꯄꯔꯁꯟ ꯑꯣꯏꯍꯜꯂꯤꯕ, ꯍꯤꯜꯁꯀꯤ ꯑꯦꯐꯤꯌꯔ ꯄꯥꯏꯍꯜꯂꯤꯕꯁꯦ, ꯊꯨꯅ ꯂꯧꯊꯣꯛꯄꯤꯌꯨ, ꯑꯩꯈꯣꯏꯅ ꯍꯥꯏꯔꯤꯁꯦꯀꯣ꯫ ꯑꯗꯣ ꯃꯥꯅ ꯑꯗꯨꯝ ꯀꯟꯇꯤꯅ꯭ꯌꯨ ꯇꯧꯁꯦ ꯍꯥꯏꯔꯗꯤ ꯃꯥ ꯏꯝꯐꯥꯜꯗ ꯂꯥꯛꯍꯜꯂꯨ, ꯑꯩꯈꯣꯏꯅ ꯍꯥꯏ꯫ ꯑꯗꯨ ꯈꯛꯇꯅꯦ꯫ ꯑꯗꯨꯗ ꯀꯔꯤ ꯑꯀꯥꯏꯕ ꯂꯩꯒꯦ? This is a constitutional. ꯁꯤꯅꯤ꯫ Okay, thank you very much. ꯑꯣꯖꯥ ꯒꯤꯇꯥꯖꯦꯟꯗ ꯂꯥꯛꯆꯒꯦ꯫ ꯑꯣꯖꯥ ꯒꯤꯇꯥꯖꯦꯟ, ꯅꯥꯀꯜ ꯑꯃꯔꯣꯝꯗ ꯑꯩꯈꯣꯏꯒꯤ ꯍꯪꯒꯠꯅ ꯌꯦꯡꯕ ꯃꯇꯝꯗ, ꯍꯥꯟꯅ ꯑꯩꯈꯣꯏ ꯄ꯭ꯔꯦꯁꯤꯗꯦꯟꯠ ꯔꯨꯜ ꯂꯩꯈꯤꯕꯒꯤ ꯃꯇꯥꯡꯁꯤꯗ ꯑꯩꯈꯣꯏꯒꯤ ꯍꯥꯟꯅꯒꯤ ꯐꯣꯔꯃꯔ ꯆꯤꯐ ꯃꯤꯅꯤꯁꯇꯔ ꯔꯤꯖꯥꯏꯟ ꯇꯧꯈꯤꯕꯁꯤꯁꯨ ꯁꯝꯊꯤꯡ ꯗꯦꯜꯂꯤ ꯆꯠꯂꯨꯔꯀꯥꯟꯗ ꯃꯥ ꯔꯤꯖꯥꯏꯟ ꯇꯧꯕꯅꯤ꯫ ꯁꯤꯒꯤ ꯃꯇꯥꯡꯁꯤꯗꯁꯨ ꯀꯣꯟꯁꯄꯤꯔꯦꯁꯤ ꯑꯃ ꯂꯩꯕꯒꯤ ꯃꯃꯤꯁꯤ ꯃꯤꯌꯥꯝꯅ ꯀꯔꯤꯒꯨꯝꯕ ꯃꯥꯁꯦ ꯐꯣꯔꯁꯤꯕꯂꯤ ꯇꯧꯍꯜꯂꯤꯕ꯭ꯔꯥ ꯈꯣꯠꯂꯤꯕ꯭ꯔꯥ ꯍꯥꯏꯕꯒꯤ ꯋꯥꯍꯪ ꯑꯃ ꯂꯩꯕ꯫ ꯑꯗꯒꯤ ꯆꯍꯤ ꯑꯃ ꯐꯥꯅꯤꯡꯆꯤꯠ ꯄ꯭ꯔꯦꯁꯤꯗꯦꯟꯠ ꯔꯨꯜ ꯂꯩꯔꯦ, ꯑꯗꯨꯒꯤ ꯃꯇꯨꯡ ꯑꯃꯨꯛ ꯃꯤꯌꯥꯝꯅ ꯄꯣꯄꯨꯂꯔ ꯒꯚꯔꯟꯃꯦꯟꯠ, ꯄꯣꯄꯨꯂꯔ ꯒꯚꯔꯟꯃꯦꯟꯠ ꯍꯥꯏꯔꯦ꯫ ꯑꯗꯣ ꯑꯩꯈꯣꯏ ꯐꯦꯕ꯭ꯔꯨꯋꯥꯔꯤꯒꯤ ꯇꯥꯡ 4ꯗ ꯋꯥꯁꯛ ꯂꯧꯔꯦ꯫ ꯑꯗꯨꯕꯨ ꯍꯥꯏꯔꯤꯕ ꯆꯤꯐ ꯃꯤꯅꯤꯁꯇꯔꯁꯤ ꯗꯦꯜꯂꯤꯗ ꯈꯜꯂꯦ, ꯗꯦꯄꯨꯇꯤ CMꯁꯦ ꯑꯅꯤ ꯈꯜꯂꯦ꯫ ꯁꯨꯃꯥꯏꯅ ꯇꯧꯗꯅ ꯇꯧꯔꯦ꯫ ꯑꯗꯨꯒ ꯍꯧꯖꯤꯛ ꯉꯁꯥꯏꯒꯤ ꯄꯣꯔꯠꯐꯣꯂꯤꯑꯣꯁꯤ ꯁꯤꯗ ꯌꯦꯟꯊꯣꯛꯄ ꯍꯥꯏꯕꯁꯤ ꯆꯞ ꯆꯥꯅ ꯑꯦꯛꯁꯄꯥꯟꯁꯟꯁꯦ 12 ꯂꯩꯒꯗꯕꯗ ꯍꯧꯖꯤꯛ ꯇꯔꯦꯠ ꯋꯥꯠꯇꯅ ꯂꯩꯔꯤꯕꯅꯦꯕ, ꯑꯣꯖꯥ ꯒꯤꯇꯥꯖꯦꯟ꯫ ꯑꯣꯖꯥ, ꯑꯩꯈꯣꯏꯒꯤ ꯑꯁꯥꯡ ꯀꯁꯥꯔꯅ ꯍꯧꯖꯤꯛ ꯄꯟꯕꯤꯔꯤꯕ ꯋꯥꯐꯝ, ꯑꯩꯈꯣꯏꯒꯤ ꯑꯟꯔꯤꯀꯛꯅꯥꯏꯖ ꯚꯤꯂꯦꯖ 900 ꯍꯦꯟꯅ ꯇꯣꯉꯥꯟ ꯇꯣꯉꯥꯟꯕ ꯗꯤꯁꯇ꯭ꯔꯤꯛꯇ ꯂꯩ ꯍꯥꯏꯔꯤꯁꯤꯒꯤ ꯃꯇꯥꯡꯗ ꯉꯁꯥꯏꯒꯤ ꯔꯨꯔꯦꯜ ꯗꯦꯕꯂꯞꯃꯦꯟ ꯑꯦꯟ ꯄꯟꯆꯥꯌꯇꯤ ꯔꯥꯖꯀꯤ ꯄꯤꯔꯤꯕ ꯑꯩꯈꯣꯏ ꯂꯝꯕꯤ ꯀꯔꯤ ꯀꯔꯥ ꯁꯦꯝꯕ, ꯂꯝꯕꯤ ꯊꯣꯡ ꯁꯦꯝꯕꯒꯤ ꯉꯁꯥꯏ ꯇꯥꯏꯒꯔ ꯔꯣꯗ, ꯖꯔꯃꯟ ꯔꯣꯗ, ꯁꯤ ꯍꯥꯏꯔꯤꯕ ꯃꯌꯥꯝꯁꯤꯒ ꯀꯅꯦꯛꯁꯟꯁꯦ ꯑꯗꯨꯛꯀꯤ ꯃꯇꯤꯛ ꯏꯔꯤꯂꯦꯚꯦꯟ ꯑꯣꯏꯔꯤ ꯍꯥꯏꯕ꯫ ꯁꯤꯅ ꯇꯥꯛꯄꯗꯤ ꯀꯨꯀꯤꯁꯤꯡꯁꯤ ꯒꯚꯔꯟꯃꯦꯟ ꯑꯣꯐ ꯏꯟꯗꯤꯌꯥꯅ ꯄ꯭ꯔꯣꯛꯁꯤꯁ ꯑꯣꯏꯅ ꯑꯗꯨꯝ ꯁꯤꯖꯤꯟꯅꯩ ꯍꯥꯏꯕꯁꯤꯃ ꯌꯥꯝ ꯀ꯭ꯂꯤꯌꯥꯔ ꯑꯣꯏꯕꯒꯤ ꯃꯃꯤꯅꯤ꯫ ꯑꯗꯨꯒ ꯃꯈꯣꯏ ꯌꯥꯅꯕ ꯑꯦꯄꯤꯁ ꯇꯧ, ꯍꯥꯏꯗꯤ ꯊꯦꯝꯕ꯫ ꯍꯟꯗꯛꯇꯁꯨ ꯑꯩꯈꯣꯏꯒꯤ ꯆꯤꯐ ꯃꯤꯅꯤꯁꯇꯔꯅ KZC ꯎꯅꯔꯨꯕꯒꯤ, ꯍꯥꯏꯗꯤ ꯑꯟꯔꯤꯀꯣꯛꯅꯥꯏꯖ ꯑꯣꯔꯒꯅꯥꯏꯖꯦꯁꯟ ꯍꯥꯏꯅꯦꯕ, ꯑꯗꯨ ꯀꯔꯤ ꯎꯅꯕ ꯑꯃ ꯊꯣꯛꯏ ꯍꯥꯏꯕꯗꯣ, ꯍꯥꯏꯔꯤꯕ ꯂꯥꯛꯏꯕ ꯃꯌꯥꯝꯁꯤꯒꯗꯤ ꯂꯣꯏꯅꯃꯛ ꯔꯤꯂꯦꯚꯦꯟ, ꯂꯣꯏ ꯃꯔꯤ ꯂꯩꯅꯕ꯫ ꯑꯗꯨ ꯑꯣꯏꯕ ꯇꯥꯔꯒꯗꯤ ꯍꯧꯖꯤꯛꯁꯦ ꯑꯣꯐꯤꯁꯤꯌꯦꯜꯂꯤ ꯂꯥꯎꯊꯣꯛꯇ꯭ꯔꯒꯁꯨ ꯃꯈꯣꯏꯅ ꯄꯥꯝꯃꯤꯕ ꯄꯣꯠꯁꯤꯗꯤ ꯇꯞꯅ ꯇꯞꯅ ꯊꯦꯝꯃꯒ ꯄꯤꯕꯒꯤ ꯃꯑꯣꯡ ꯑꯃꯈꯛꯇꯤ, ꯑꯗꯨꯒꯤ ꯃꯃꯤꯗꯤ ꯆꯥꯎꯅ ꯂꯥꯛꯏꯕ, ꯑꯣꯖꯥ ꯒꯤꯇꯥꯖꯦꯟ꯫ ꯀꯃꯥꯏꯅ ꯊꯝꯕꯤꯅꯤꯡꯉꯤ? ꯍꯤꯌꯥꯏ, ꯉꯁꯥꯏꯁꯨ ꯍꯥꯏꯖꯈꯤꯕꯗꯨꯅꯤꯀꯣ, ꯑꯩꯈꯣꯏ ꯉꯛꯅꯤꯡꯉꯥꯏ ꯑꯣꯏꯗꯦ꯫ ꯁꯤꯗꯒꯤ ꯍꯦꯟꯅ ꯑꯉꯛꯄ ꯃꯌꯥꯝ ꯑꯃ ꯑꯩꯈꯣꯏ ꯊꯦꯡꯅꯔ ꯂꯥꯛꯈ꯭ꯔꯦ꯫ ꯑꯗꯩ ꯑꯉꯛ ꯑꯉꯛꯄ ꯃꯌꯥꯝ ꯎꯔ ꯂꯥꯛꯈ꯭ꯔꯦ ꯀꯣ꯫ ꯍꯧꯖꯤꯛ ꯉꯛꯅꯤꯡꯉꯥꯏ ꯑꯣꯏꯗꯦ꯫ ꯑꯗꯣ ꯉꯁꯥꯏꯒꯤ ꯀꯨꯀꯤ ꯖꯣ ꯀꯥꯎꯟꯁꯤꯜ ꯍꯥꯏꯕ꯭ꯔꯥ ꯀꯩꯅꯣ, KZC ꯀꯣ, ꯍꯥꯟꯅꯒꯤ ꯃꯃꯥꯡꯒꯤ ꯂꯤꯗꯔ ꯑꯃ ꯍꯥꯏꯇꯥꯔꯦꯀꯣ, ꯃꯃꯥꯡꯒꯤ ꯂꯤꯗꯔ ꯑꯃ ꯂꯩꯔꯤꯉꯩꯗ ꯃꯁꯛ ꯈꯪꯗꯕ ꯑꯣꯔꯒꯅꯥꯏꯖꯦꯁꯟꯅ ꯂꯥꯎꯊꯣꯛꯄꯤꯔꯝꯕꯒꯤ ꯑꯣꯟ ꯔꯦꯀꯣꯔꯠ ꯑꯗꯨꯝ ꯂꯩꯀꯣ ꯃꯌꯥꯝ ꯀꯣ꯫ ꯍꯟꯗꯛꯇꯅ ꯇꯉꯥꯏ ꯐꯗꯅ ꯑꯣꯐꯤꯁꯤꯌꯦꯜꯂꯤ ꯑꯩꯈꯣꯏꯒꯤ ꯏꯟꯚꯥꯏꯠ ꯇꯧꯔꯛꯇꯅ ꯇꯧꯅꯗꯅ ꯐꯝꯃꯤꯟꯅꯔꯨꯔꯦ꯫ ꯑꯗꯨꯝ ꯑꯣꯔꯒꯅꯥꯏꯖꯦꯁꯟ ꯑꯃ ꯀꯟꯐꯥꯔꯝ ꯇꯧꯊꯣꯛꯄꯤꯈ꯭ꯔꯦꯀꯣ, ꯃꯌꯦꯛ ꯁꯦꯡꯅ ꯂꯩꯔꯦ ꯍꯥꯏꯕ ꯈꯪꯈ꯭ꯔꯦ꯫ Then ꯑꯗꯨꯒ KZCꯒꯤ ꯃꯊꯛꯇ ꯄꯥꯜꯂꯝꯕ, ꯂꯩꯔꯝꯕ, ꯍꯌꯦꯡ ꯊꯤꯒꯠꯄꯗ ꯀꯦꯁ ꯆꯦꯟꯅꯔꯛꯄ ꯌꯥꯕ ꯈꯣꯠꯄ ꯌꯥꯕ ꯃꯌꯥꯝ ꯑꯃ ꯂꯩꯕ ꯃꯌꯥꯝꯁꯦ, ꯖꯁ ꯍꯧꯖꯤꯛꯇꯤ ꯑꯩꯈꯣꯏꯒꯤ ꯂꯥꯏꯒꯤ ꯑꯩꯈꯣꯏꯒꯤ ꯑꯃꯤꯇ꯭ꯔꯅ ꯆꯥꯝꯊꯣꯛꯄꯤꯕ ꯇꯥꯏꯞ ꯆꯥꯝꯊꯣꯛꯄꯤꯈ꯭ꯔꯦꯀꯣ, ꯀꯣꯛꯊꯣꯛꯄꯤꯈ꯭ꯔꯦ꯫ Then ꯑꯃꯅ ꯍꯧꯖꯤꯛꯁꯦ ꯑꯩꯈꯣꯏꯅ, ꯀꯩ ꯍꯥꯏꯅꯤ, ꯄꯦꯟꯅꯗꯕ ꯁꯨꯝ ꯉꯥꯡꯅꯕꯩ ꯋꯥꯅꯤ꯫ ꯑꯗꯨꯒ ꯑꯩꯈꯣꯏꯅ ꯑꯣꯏꯊꯣꯛꯄ ꯌꯥꯕ ꯅꯠꯇ꯭ꯔꯒꯅ ꯑꯣꯏꯊꯣꯛꯄ ꯌꯥꯗꯕ ꯁꯨꯝ ꯅꯩꯅꯔꯀꯥꯟꯗ ꯌꯥꯏ꯫ ꯑꯩꯈꯣꯏꯅ ꯍꯧꯖꯤꯛ ꯃꯣꯏꯅ ꯉꯁꯥꯏ ꯍꯧꯖꯤꯛ ꯃꯣꯏꯅ ꯂꯧꯔꯤꯕ ꯔꯣꯜꯁꯦ, ꯃꯣꯏꯅ ꯂꯧꯔꯤꯕ ꯔꯣꯜꯁꯦ ꯀꯔꯤꯅꯣ ꯍꯥꯏꯕꯗꯨꯃꯗꯤ ꯑꯩꯈꯣꯏꯁꯨ ꯀꯟꯐ꯭ꯌꯨꯁ ꯂꯩꯌꯦꯕꯀꯣ꯫ ꯁꯤ ꯑꯝꯇꯪ ꯃꯤꯌꯥꯝꯅ ꯈꯪꯍꯟꯕꯤꯌꯣ꯫ ꯈꯪꯗꯕ ꯍꯪꯖꯕꯅꯤꯀꯣ꯫ ꯅꯤꯝꯆꯥ ꯀꯤꯒꯦꯟꯗ ꯑꯩꯈꯣꯏꯅ ꯍꯥꯏꯖꯅꯤꯡꯉꯤꯅ, ꯑꯩꯈꯣꯏꯒꯤ ꯑꯣꯅꯔꯦꯕꯜ ꯃꯤꯅꯤꯁꯇꯔ ꯑꯣꯏꯕꯤꯔꯤꯕ ꯅꯤꯝꯆꯥ ꯀꯤꯒꯦꯟꯗ ꯑꯩꯈꯣꯏꯅ ꯍꯪꯖꯅꯤꯡꯉꯤꯗꯨꯅ, ꯑꯩꯈꯣꯏ ꯏꯁꯥꯅ ꯗꯤꯄꯨꯇꯤ CM ꯑꯃ ꯄꯥꯏꯔꯒ, ꯑꯗꯒꯤ ꯃꯤꯅꯤꯁꯇꯔ ꯑꯩꯈꯣꯏꯒꯤ RD ꯄꯥꯏꯕꯒ, ꯇ꯭ꯔꯥꯏꯕꯦꯜ ꯑꯦꯐꯤꯌꯔꯁ ꯗꯤꯄꯥꯔꯠꯃꯦꯟ ꯄꯥꯏꯕ ꯀꯥꯟꯗ, ꯑꯩ ꯁꯤꯃ ꯇꯧꯒꯅꯤ, ꯂꯩꯕꯥꯛꯀꯤ ꯌꯥꯏꯐꯅꯕ ꯊꯕꯛ ꯇꯧꯒꯅꯤ, ꯑꯩ ꯀꯅꯥꯒꯨꯝꯕ ꯑꯝꯇ ꯉꯁꯥꯏꯒꯤ ꯑꯦꯅꯤ ꯀꯥꯏꯟ ꯑꯣꯐ ꯑꯦꯅꯤ ꯀꯝꯃꯨꯅꯤꯇꯤ ꯑꯩꯈꯣꯏꯀꯣ, ꯍꯥꯏꯗꯤ ꯗꯣꯔꯥ ꯗꯣꯔꯤ ꯊꯤꯗꯅ, ꯑꯗꯒꯤ ꯕꯦꯔꯥ ꯕꯦꯔꯥ ꯑꯅꯦꯝ ꯑꯋꯥꯡ ꯈꯥꯏꯗꯅ ꯃꯥꯅ ꯃꯤꯠꯌꯦꯡꯗ ꯌꯦꯡꯒꯅꯤ ꯍꯥꯏꯕ ꯋꯥꯍꯩꯁꯦ ꯑꯝꯇ ꯍꯥꯏꯕꯤꯌꯨ, ꯑꯩꯈꯣꯏ ꯇꯥꯒꯦꯕ꯫ ꯑꯝꯇ ꯍꯥꯏꯍꯟꯁꯦꯕ ꯍꯌꯦꯡꯀꯣ꯫ ꯑꯗꯨꯝꯇꯪ ꯇꯥꯅꯤꯡꯉꯦ ꯑꯩꯈꯣꯏꯁꯨꯀꯣ꯫ ꯑꯗꯨꯅ ꯍꯧꯖꯤꯛꯁꯤ ꯑꯩꯈꯣꯏ ꯏꯁꯝ ꯁꯝꯅ ꯉꯁꯥꯏ ꯍꯥꯏꯖꯕꯗꯨꯅꯤ, ꯑꯉꯥꯡ ꯅꯤꯡꯉꯥꯏ ꯀꯟꯕ ꯀꯣ, ꯊꯦꯝꯅꯕ ꯍꯣꯠꯅꯕ ꯃꯇꯝꯗ ꯃꯑꯣꯡ ꯃꯑꯣꯡꯒꯤ ꯄꯥꯔꯠ ꯃꯌꯥꯝꯅꯦ ꯍꯧꯖꯤꯛ ꯄꯤꯁꯤꯜꯂꯤꯁꯦ꯫ ꯁꯤꯗꯤ ꯑꯐꯕ ꯈꯨꯗꯝ ꯅꯠꯇꯦꯕꯀꯣ꯫ ꯑꯗꯣ ꯍꯧꯖꯤꯛ ꯂꯥꯛꯀꯗꯧꯕ ꯀ꯭ꯋꯦꯁꯟꯁꯦ ꯑꯩꯈꯣꯏ ꯌꯦꯡꯕ ꯇꯥꯔꯦ, let's ꯁꯤ ꯀꯣ꯫ ꯊꯕꯛꯇꯤ ꯇꯧꯗ꯭ꯔꯤ, ꯍꯧꯔꯛꯇ꯭ꯔꯤꯀꯣ꯫ ꯊꯥ 2ꯕꯨꯗꯤ ꯐꯥꯖꯤꯟꯈ꯭ꯔꯦ꯫ ꯑꯗꯣ ꯍꯟꯗꯛꯀꯤ ꯂꯥꯛꯏꯕ ꯑꯦꯄ꯭ꯔꯤꯜꯒꯤ ꯐꯥꯔꯁ ꯋꯤꯛ ꯅꯠꯇ꯭ꯔꯒ ꯁꯦꯀꯦꯟ ꯋꯤꯛꯇꯁꯨ ꯑꯩꯈꯣꯏꯅ ꯁꯨꯝ ꯇꯥꯖꯕ ꯃꯇꯝꯗ, ꯂꯦꯝꯍꯧꯔꯤꯕ ꯔꯤꯃꯦꯅꯤꯡ ꯃꯤꯅꯤꯁꯇꯔ ꯃꯌꯥꯝꯁꯦ ꯍꯥꯞꯇꯕꯗꯤ ꯌꯥꯔꯣꯏ ꯄ꯭ꯔꯃꯥꯅꯤꯀꯣ꯫ ꯃꯤꯅꯤꯁꯇꯔ ꯑꯦꯛꯁꯄꯥꯟ ꯇꯧꯗꯕꯗꯤ ꯌꯥꯔꯣꯏ꯫ ꯍꯥꯞꯀꯅꯤ ꯍꯥꯏꯕꯒꯤ ꯑꯗꯨꯝ ꯑꯦꯁꯨꯔꯦꯟꯁ ꯑꯃ, ꯑꯗꯒꯤ ꯂꯥꯛꯏꯕ ꯑꯦꯄ꯭ꯔꯤꯜꯒꯤ ꯁꯦꯀꯦꯟ ꯋꯤꯛ ꯃꯅꯨꯡꯗ ꯇꯧꯅꯤ ꯍꯥꯏꯕꯒꯤ ꯄꯥꯎ ꯑꯃ ꯑꯩꯈꯣꯏ ꯅꯤꯡꯐꯨꯡ ꯅꯤꯡꯐꯨꯡ ꯇꯥꯔꯤ꯫ ꯂꯥꯟꯕ ꯆꯨꯝꯕ ꯇꯣꯉꯥꯟ ꯊꯝꯖꯔꯀꯥꯟꯗꯀꯣ꯫ ꯑꯗꯨꯅ ꯅꯨꯡꯉꯥꯏꯔꯛꯈꯤꯅꯤ, ꯌꯦꯡ ꯇꯥꯏ ꯍꯧꯖꯤꯛꯀꯣ꯫ ꯃꯈꯥ ꯇꯥꯅ ꯑꯩꯈꯣꯏꯅ ꯑꯦꯛꯁꯄꯦꯛ ꯇꯧꯔꯤꯁꯤ ꯑꯩꯈꯣꯏꯒꯤ ꯆꯨꯔꯆꯥꯟꯄꯨꯔꯒꯤ ꯑꯩꯈꯣꯏꯒꯤ LM ꯈꯥꯎꯇꯦ, ꯑꯗꯣ ꯑꯇꯣꯞꯄ ꯑꯩꯈꯣꯏꯒꯤ MLA ꯁꯅꯥꯇꯦ ꯀꯣ, ꯑꯩꯈꯣꯏꯒꯤ ꯂꯤꯗꯔ ꯀ꯭ꯂꯦꯝ ꯇꯧꯕ ꯃꯇꯝꯗ ꯃꯁꯥꯅ ꯃꯈꯣꯡ ꯊꯣꯡꯅ ꯂꯥꯛꯈꯤꯕ ꯌꯥꯎꯈꯤꯕ ꯃꯣꯏ ꯑꯅꯤꯁꯦ꯫ ꯁꯤꯁꯨ ꯃꯣꯏ ꯑꯅꯤꯒꯤ ꯃꯅꯨꯡꯗ ꯑꯗꯨꯝ ꯃꯤꯅꯤꯁꯇꯔ ꯑꯃ ꯐꯪꯅꯤ ꯍꯥꯏꯕꯒꯤ ꯑꯗꯨꯝ ꯑꯦꯛꯁꯄꯦꯛ ꯂꯩꯔꯤꯀꯣ꯫ ꯇꯉꯥꯏ ꯐꯗꯅ ꯑꯅꯤꯃꯛ ꯄꯤꯈꯤꯕꯁꯨ ꯌꯥꯏ ꯀꯣ꯫ ꯂꯦꯝꯍꯧꯔꯤꯕ ꯇꯔꯦꯠꯁꯤꯡ ꯃꯅꯨꯡꯗ ꯑꯗꯨꯝ ꯈꯔ ꯈꯔ ꯌꯦꯟꯊꯣꯛꯅꯔꯛꯄꯗ ꯃꯣꯏ ꯑꯗꯨꯝ ꯁꯣꯏꯗꯅ ꯐꯪꯅꯤ ꯍꯥꯏꯕ ꯊꯥꯖꯕ ꯂꯩ ꯑꯩꯈꯣꯏꯗꯀꯣ꯫ ꯍꯥꯟꯅꯁꯨ ꯃꯣꯏꯅ ꯄꯥꯏꯔꯝꯃꯤꯁꯦ ꯃꯤꯅꯤꯁꯇꯔ ꯑꯅꯤꯅꯤ, ꯂꯦꯠꯄꯥꯎ ꯍꯥꯎꯀꯤꯞꯀ ꯅꯦꯝꯆꯥ ꯀꯤꯒꯦꯟꯒꯀꯣ꯫ ꯑꯗꯨꯒ ꯅꯣꯠ ꯂꯦꯁ ꯗꯦꯟ ꯁꯤꯗꯒꯤ ꯇꯥꯗꯅ ꯃꯤꯅꯤꯁꯇꯔ ꯑꯅꯤ ꯇꯥꯗ꯭ꯔꯗꯤ ꯑꯗꯨꯝ ꯄꯤꯔꯅꯤ ꯑꯩꯈꯣꯏ ꯈꯟꯕꯗꯀꯣ꯫ ꯑꯗꯨ ꯀꯅꯥ ꯈꯪꯅꯤ, ꯌꯥꯅꯕ ꯊꯦꯝꯅꯕ ꯍꯣꯠꯅꯕꯗ ꯑꯍꯨꯝ ꯁꯨꯖꯟꯈꯤꯕꯁꯨ ꯌꯥꯏ ꯄ꯭ꯔꯃꯥꯅꯤꯀꯣ꯫ ꯑꯗꯨꯅ ꯑꯩꯈꯣꯏꯅ ꯍꯧꯖꯤꯛ ꯍꯥꯏꯖꯅꯤꯡꯉꯤꯁꯤ, ꯑꯩꯈꯣꯏꯒꯤ ꯃꯥꯟꯅꯃꯤꯟꯅꯕ ꯍꯥꯏꯇꯥꯔꯦꯅꯦ, ꯌꯥꯏꯀꯣ, ꯃꯥꯟꯅꯃꯤꯟꯅꯕ ꯈꯨꯠꯂꯥꯏ ꯃꯇꯤꯛ ꯆꯥꯅ ꯄꯥꯏꯕ ꯑꯗꯨꯒꯨꯝꯕ ꯀꯨꯀꯤ ꯁꯨꯗ ꯂꯩꯔꯤꯕ ꯀꯨꯀꯤ ꯇꯦꯔꯣꯔꯤꯁꯁꯤꯡꯁꯤꯒ, ꯗ꯭ꯔꯒ ꯃꯥꯐꯤꯌꯥꯁꯤꯡꯁꯤꯒ ꯑꯩꯈꯣꯏ ꯏꯃꯥꯟ ꯃꯥꯟꯅꯃꯤꯟꯅꯕ ꯄꯣꯠ ꯑꯃ ꯑꯩꯈꯣꯏ ꯑꯗꯨꯝ ꯁꯤꯟꯗꯣꯡ ꯈꯔ ꯑꯩꯈꯣꯏꯅ ꯑꯗꯨꯝ ꯎꯕ ꯐꯪꯉꯦꯕꯀꯣ꯫ ꯁꯤꯒꯤ ꯃꯅꯨꯡꯁꯤꯗ ꯃꯣꯏꯒꯤ ꯁ꯭ꯇꯦꯛ ꯍꯣꯜꯗꯔ ꯃꯌꯥꯝ, ꯑꯩꯈꯣꯏ ꯀꯣꯇꯨ ꯍꯥꯏꯕ꯭ꯔꯥ, ꯀꯣꯇꯥ ꯍꯥꯏꯕ꯭ꯔꯥ, ꯇꯦꯡꯀꯣꯠ ꯍꯥꯏꯕ꯭ꯔꯥ, ITLF ꯍꯥꯏꯕ꯭ꯔꯥ, ꯑꯗꯒꯤ ꯀꯩꯅꯣ, LF ꯍꯥꯏꯕ꯭ꯔꯥ, ꯀꯩ ꯀꯩꯅꯣ ꯃꯌꯥꯝ ꯂꯩꯔꯤꯕꯁꯤꯡꯁꯤ ꯑꯗꯨꯝ ꯏꯃꯥꯟ ꯃꯥꯟꯅꯃꯤꯟꯅꯕ ꯃꯥꯟꯕ ꯍꯥꯏꯇꯥꯔꯦꯀꯣ꯫ ꯏꯃꯥꯟ ꯃꯥꯟꯅꯃꯤꯟꯅꯕ ꯃꯥꯟꯕ ꯑꯗꯨꯝ ꯄꯣꯠ ꯑꯃ ꯑꯩꯈꯣꯏ ꯑꯗꯨꯝ ꯎꯔ ꯂꯩꯔꯤ꯫ ꯀꯩꯁꯨ ꯍꯥꯏꯅꯤꯡꯉꯥꯏ ꯂꯩꯇꯦ꯫ ꯀꯩꯅꯣ, ꯑꯩꯈꯣꯏ ꯁꯦ RD ꯃꯤꯅꯤꯁꯇꯔꯒ ꯁꯤꯟꯅꯕ ꯑꯩꯈꯣꯏ ꯑꯣꯖꯥ ꯁꯥꯡꯅꯕꯨꯗꯤ ꯉꯁꯥꯏꯒꯤ RDꯗꯨꯕꯨꯗꯤ ꯄꯥꯏꯖꯔꯣꯅꯦꯒ ꯍꯥꯏꯀꯣ꯫ ꯑꯩꯈꯣꯏ ꯍꯥꯏꯅꯤꯡꯕꯗꯤ ꯃꯌꯥꯝ ꯂꯩ ꯑꯩꯈꯣꯏꯁꯨꯀꯣ, ꯍꯥꯏꯅꯤꯡꯕꯗꯤ ꯃꯌꯥꯝ ꯂꯩ꯫ RD ꯃꯤꯅꯤꯁꯇꯔꯒ ꯍꯥꯏꯁꯦ ꯉꯁꯥꯏꯒꯤ ꯍꯦꯛꯇ ꯑꯩꯈꯣꯏ ꯌꯥꯝ ꯂꯥꯏꯅ ꯂꯧꯕ ꯌꯥꯗꯕ ꯄꯣꯁ ꯑꯃꯅꯦꯕ ꯁꯤꯁꯨꯀꯣ꯫ ꯌꯥꯝꯅ ꯆꯥꯎꯕ ꯃꯔꯨ ꯑꯣꯏꯕ ꯑꯗꯨꯒꯨꯝꯕ ꯉꯁꯥꯏꯒꯤ ꯑꯩ ꯌꯥꯝ ꯀꯨꯞꯅ ꯌꯦꯡꯗ ꯌꯥꯗꯕ ꯄꯣꯠ ꯑꯃꯈꯛ ꯂꯩꯕ ꯑꯗꯨꯒꯨꯝꯕ ꯃꯤꯅꯤꯁꯇꯔ ꯑꯃꯅꯦꯕ ꯁꯤꯁꯨꯀꯣ꯫ ꯑꯗꯨꯁꯨ ꯊꯣꯛ ꯂꯥꯎꯅ ꯄꯤꯊꯣꯛꯑꯕꯅꯤꯅ ꯍꯧꯖꯤꯛꯁꯦ ꯌꯦꯡ ꯇꯥꯔꯦꯗꯅ, ꯀꯔꯤ ꯎꯄꯥꯏ ꯂꯩ, ꯅꯠꯇ꯭ꯔꯥ? ꯑꯗꯨꯅ ꯌꯥꯔꯒꯅ ꯄꯤꯕꯩ ꯄꯤꯕ, ꯈꯔ ꯈꯔ ꯍꯦꯟꯅ ꯑꯆꯧ ꯑꯆꯧꯕ ꯂꯩꯕ ꯕꯤꯚꯥꯒꯁꯤꯡꯁꯤ ꯂꯣꯏꯅ ꯄꯤꯊꯣꯛꯄꯤꯈ꯭ꯔꯣ ꯀꯣ, ꯊꯦꯝꯕꯤꯔꯣ, ꯄꯤꯊꯣꯛꯄꯤꯈ꯭ꯔꯣ꯫ ꯇꯧꯕꯇꯕꯨ ꯑꯩꯈꯣꯏ ꯍꯥꯏꯖꯅꯤꯡꯉꯤꯁꯤ, ꯅꯤꯝꯆꯥꯛ ꯀꯤꯒꯦꯟꯗꯒꯤ ꯑꯩꯈꯣꯏꯅ ꯇꯥꯖꯅꯤꯡꯉꯤꯁꯤ, ꯄꯤꯕ ꯌꯥꯕ ꯃꯤꯅꯤꯁꯇꯔꯗꯣ ꯂꯦꯝꯍꯧꯔꯤꯕ ꯔꯤꯃꯦꯅꯤꯡ ꯇꯔꯦꯠꯁꯤꯁꯨ ꯃꯣꯏꯗ ꯄꯤꯕꯤꯌꯨ ꯍꯥꯏꯔꯁꯨ ꯄꯤꯔꯣ꯫ ꯇꯧꯕ ꯑꯩꯈꯣꯏ ꯃꯅꯤꯄꯨꯔ ꯊꯨꯒꯥꯏꯖꯔꯔꯣꯏ ꯀꯣ, ꯃꯅꯤꯄꯨꯔꯗ ꯏꯔꯥꯡ ꯇꯧꯖꯔꯔꯣꯏ, ꯅꯣꯡꯃꯩ ꯀꯥꯞꯆꯔꯔꯣꯏ, ꯑꯗꯣ ꯃꯣꯏꯅ ꯀꯣꯜꯂꯤꯕ ꯑꯦꯔꯤꯌꯥ ꯈꯔꯁꯤꯗ ꯄꯣꯄꯤ ꯗ꯭ꯔꯒ ꯊꯥꯍꯟꯖꯔꯔꯣꯏ ꯍꯥꯏꯕꯒꯤ ꯊꯥꯖꯕꯁꯨ ꯑꯝꯇꯪꯗꯤ ꯃꯤꯌꯥꯝꯗ ꯄꯤꯍꯟꯅꯤꯡꯉꯦꯕꯀꯣ꯫ ꯑꯩꯈꯣꯏ ꯌꯦꯠꯆꯔꯔꯣꯏ, ꯍꯥꯏꯖꯔꯔꯣꯏ, ꯐꯔꯦ, ꯇꯧꯖꯔꯁꯅꯨ ꯃꯣꯏ ꯑꯄꯥꯝꯕꯀꯣ꯫ ꯂꯣꯏꯅ ꯀꯥꯟꯅꯖꯔꯁꯅꯨ꯫ ꯍꯥꯟꯅꯁꯦ ꯇ꯭ꯔꯥꯏꯕꯦꯜ ꯑꯦꯐꯤꯌꯔꯁ ꯗꯤꯄꯥꯔꯠꯃꯦꯟꯁꯤ ꯍꯥꯟꯅ ꯂꯩꯄꯥꯛ ꯍꯥꯎꯀꯤꯞꯅ ꯆꯍꯤ 2 ꯄꯥꯏꯔꯝꯃꯤꯅꯤꯀꯣ꯫ ꯑꯗꯣ ꯍꯧꯖꯤꯛ ꯑꯩꯈꯣꯏꯅ ꯃꯃꯥꯡꯗ ꯆꯍꯤ 3ꯒꯤ ꯂꯥꯟ ꯊꯦꯡꯅꯔꯛꯄ, ꯆꯍꯤ 3 ꯃꯣꯏꯅ ꯇꯧꯔꯛꯈꯤꯕ ꯂꯥꯟꯁꯤꯗ ꯍꯥꯏꯈ꯭ꯔꯤꯁꯦ, ꯗꯤꯐ꯭ꯔꯦꯟ ꯑꯣꯄꯤꯅꯤꯌꯟ ꯃꯌꯥꯝ ꯊꯝꯃꯀꯥꯟꯗ ꯆꯤꯡꯒꯤ ꯀꯥꯟꯅꯒꯗꯧꯕ ꯄꯣꯠ ꯃꯌꯥꯝ ꯑꯃ ꯌꯧꯕꯤꯗ꯭ꯔꯦ ꯈꯣꯠꯄꯤꯗ꯭ꯔꯦ, ꯐꯪꯍꯟꯕꯤꯗ꯭ꯔꯦ ꯀꯥꯏꯅ, ꯑꯗꯒꯤ ꯆꯥꯎꯈꯠ ꯊꯧꯔꯥꯡꯗ ꯃꯌꯥꯝ ꯍꯥꯏꯔꯤꯀꯣ ꯃꯌꯥꯝ ꯑꯃ꯫ ꯁꯨꯝ ꯀꯗꯥꯏ ꯃꯤꯅꯤꯁꯇꯔꯅ ꯂꯩꯄꯥꯛ ꯍꯥꯎꯀꯤꯞ ꯄꯥꯏꯁꯤꯜꯂꯤ ꯅꯠꯇ꯭ꯔꯥ? ꯄꯨꯂꯞ ꯍꯨꯔꯥꯟ ꯃꯌꯥꯝ ꯍꯨꯔꯥꯜꯂꯒ ꯉꯁꯥꯏꯒꯤ ꯂꯣꯏꯁꯤꯟꯕ ꯌꯥꯕ ꯂꯣꯏꯁꯤꯜꯂꯒ, ꯃꯅꯨꯡ ꯍꯨꯝꯖꯤꯟꯅ ꯂꯩꯔꯤꯕ ꯄ꯭ꯔꯖꯥꯁꯤꯡꯗꯨꯅ ꯑꯝꯇ ꯄꯤꯕꯤꯗꯕꯅꯦ ꯅꯠꯇ꯭ꯔꯣ? ꯃꯣꯏ ꯃꯁꯥꯅꯁꯨ ꯄꯥꯏꯖꯔꯤꯕꯅꯤ ꯇ꯭ꯔꯥꯏꯕꯦꯜ ꯑꯦꯐꯤꯌꯔꯁ ꯅꯠꯇ꯭ꯔꯥ? ꯃꯁꯥꯅꯁꯨ ꯄꯥꯏꯖꯔꯤꯕꯅꯤ꯫ ꯃꯁꯥꯅ ꯃꯅꯨꯡ ꯍꯨꯝꯖꯤꯟꯕꯗ ꯂꯩꯕ ꯄ꯭ꯔꯖꯥꯁꯤꯡꯗꯨꯒꯤ ꯀꯥꯟꯅꯅꯕ ꯖꯤꯡꯒ ꯃꯅꯥ ꯑꯃꯁꯨ ꯄꯤꯅꯅꯕ, ꯀꯩꯅꯣꯝꯇꯁꯨ ꯀꯥꯟꯅꯕ ꯄꯤꯒꯗꯧꯕ ꯄꯣꯠꯇꯣ ꯃꯣꯏꯅ ꯇꯧꯕꯤꯗ꯭ꯔꯒ ꯕ꯭ꯂꯦꯝꯅ ꯀꯝꯃꯨꯅꯤꯇꯤ ꯑꯃꯗ ꯑꯣꯟꯁꯤꯟ ꯇꯧꯁꯤꯜꯂꯛꯏꯅꯦꯕ ꯍꯤꯌꯥꯏꯀꯣ꯫ ꯑꯁꯤꯒꯨꯝꯕ ꯃꯌꯥꯝꯁꯦ ꯑꯩꯈꯣꯏ ꯇꯥꯕꯗ ꯅꯨꯡꯉꯥꯏꯇꯦ꯫ ꯑꯗꯨꯅ ꯑꯩꯈꯣꯏꯒꯤ ꯂꯩꯔꯤꯕ ꯂꯤꯗꯔꯁꯤꯡꯁꯦ ꯀꯟꯅꯁꯨ ꯉꯥꯡꯅꯤꯡꯗꯦ ꯍꯧꯖꯤꯛꯁꯦ꯫ ꯍꯤꯌꯥꯏ, ꯍꯧꯖꯤꯛꯁꯦ ꯑꯩꯈꯣꯏꯅ ꯁꯨꯝ ꯌꯦꯡꯕꯗꯕꯨꯀꯣ, ꯑꯣꯖꯥ ꯒꯤꯇꯥꯖꯟ, ꯂꯦꯠꯄꯥꯎ ꯍꯥꯎꯀꯤꯞꯀꯤ ꯔꯤꯂꯦꯇꯤꯞꯁ ꯅꯛꯀꯦꯔꯥ ꯂꯥꯞꯀꯦꯔꯥ, ꯃꯥꯒꯤ ꯔꯤꯂꯦꯇꯤꯞꯁꯤꯡꯁꯦ ꯌꯦꯡꯁꯦꯕ꯫ ꯑꯗꯨꯝ ꯑꯌꯥꯝꯕ ꯑꯩꯈꯣꯏꯅ ꯈꯪꯖ ꯎꯖꯕꯗꯁꯨ ꯃꯥꯏ ꯃꯥꯒꯤ ꯊꯕꯛ ꯇꯧꯕꯅ ꯇꯧꯕ, ꯇꯧꯗ꯭ꯔꯒꯁꯨ ꯉꯁꯥꯏꯒꯤ ꯊꯤꯀꯥꯗ ꯑꯣꯏꯔꯣ ꯑꯃꯗ ꯑꯣꯏꯔꯣ ꯌꯥꯝ ꯆꯥꯎꯅ ꯆꯥꯎꯅ ꯑꯗꯨꯝ ꯇꯧꯕꯁꯦ, ꯃꯁꯤ ꯑꯩꯈꯣꯏ ꯃꯤꯠꯅ ꯑꯗꯨꯝ ꯎꯔꯕꯅꯤꯀꯣ꯫ ꯁꯤꯃꯁꯨ, ꯁꯤꯁꯨ ꯑꯗꯨꯝ ꯑꯦꯛꯖꯥꯝꯄꯜ ꯑꯃꯅꯤ ꯄꯨꯊꯣꯛꯄꯗ꯫ ꯌꯥꯏ꯫ ꯑꯗꯨꯗ ꯅꯠꯇꯅ ꯌꯥꯝ ꯅꯣꯛꯅꯤꯡ ꯅꯣꯛꯅꯤꯡꯕ ꯄꯥꯎ ꯌꯥꯝ ꯇꯥꯔꯤꯗ꯫ ꯍꯥꯏꯗꯤ ꯑꯩꯈꯣꯏ ꯃꯅꯤꯄꯨꯔꯒꯤ ꯑꯩꯈꯣꯏꯒꯤ ꯗ꯭ꯔꯥꯏꯚꯔꯒꯤ ꯄꯣꯁ ꯂꯧꯕꯗ ꯀꯣ, ꯗ꯭ꯔꯥꯏꯚꯔꯒꯤ ꯄꯣꯁ ꯂꯧꯕꯗ ꯁꯨꯝ ꯇꯥꯖꯕꯒꯤ ꯋꯥꯅꯤ ꯀꯣ, ꯁꯕꯖꯦꯛ ꯇꯨ ꯀꯔꯦꯛꯁꯟꯅꯤꯀꯣ꯫ ꯑꯗꯨꯒ ꯗ꯭ꯔꯥꯏꯚꯔꯒꯤ ꯄꯣꯁ ꯂꯧꯕꯗ ꯑꯗꯨꯝ ꯑꯩꯒꯤ ꯃꯤꯅꯤ ꯍꯥꯞꯆꯜꯂꯣ, ꯍꯥꯞꯆꯜꯂꯣ ꯍꯥꯏꯇꯥꯔꯦꯀꯣ꯫ ꯑꯗ ꯊꯕꯛꯇꯤ ꯈꯜꯍꯜꯂꯕ꯫ ꯑꯗ ꯂꯥꯁꯇ ꯒꯥꯔꯤ ꯊꯧꯕ ꯍꯩꯕ꯭ꯔꯥ ꯍꯪꯉꯀꯥꯟꯗ ꯍꯩꯇꯦꯅ, ꯍꯩꯔꯝꯗꯕꯒꯤ ꯋꯥꯊꯣꯛꯀ ꯊꯣꯛꯅꯕꯒꯤ ꯋꯥꯔꯤ ꯑꯩꯈꯣꯏ ꯑꯗꯨꯝ ꯇꯥꯖꯈ꯭ꯔꯦꯕꯀꯣ꯫ ꯑꯁꯤ ꯑꯉꯝꯕꯅ ꯉꯝꯕꯗꯤ ꯂꯣꯏ ꯉꯝꯃꯦꯗꯅ, ꯌꯥꯏ꯫ ꯑꯉꯝꯕꯅ ꯇꯧꯔꯗꯤ ꯂꯣꯏ ꯉꯝꯃꯦ, ꯑꯉꯝꯕꯅ ꯇꯧꯕꯗꯤ ꯂꯣꯏ ꯌꯥꯔꯦ, ꯌꯥꯗꯕ ꯂꯩꯇꯦ, ꯂꯣꯏ ꯌꯥꯔꯦ ꯀꯣ꯫ ꯇꯧꯔꯤꯁꯤ ꯃꯉꯥꯏ꯫ ꯀꯩ ꯍꯥꯏꯅꯤ? ꯇꯧꯕꯇꯕꯨ ꯑꯩꯈꯣꯏ ꯍꯥꯏꯖꯅꯤꯡꯉꯤꯁꯤ, ꯑꯩꯈꯣꯏ ꯄ꯭ꯔꯖꯥ ꯑꯃꯗꯤ ꯂꯩꯔꯤꯀꯣ, ꯄ꯭ꯔꯖꯥ ꯑꯃꯗꯤ ꯂꯩꯔꯤ꯫ ꯑꯗꯣ ꯑꯩꯈꯣꯏ ꯑꯣꯖꯥ ꯁꯥꯡ ꯌꯥꯎꯕꯤꯔꯦ꯫ ꯍꯧꯖꯤꯛ ꯑꯩꯈꯣꯏ ꯍꯥꯏꯖꯅꯤꯡꯉꯤꯁꯤ, ꯑꯩꯈꯣꯏꯒꯤ ꯃꯅꯤꯄꯨꯔꯁꯤ ꯂꯩꯁꯦꯝꯂꯣꯝꯗꯒꯤ ꯍꯧꯔꯛꯄ ꯃꯇꯝꯗ ꯍꯤꯡꯃꯤꯟꯅꯔꯤꯕ, ꯈꯨꯟꯗꯥꯃꯤꯟꯅꯔꯤꯕ ꯐꯨꯔꯨꯞ ꯀꯣ, ꯏꯟꯗꯤꯖꯤꯅꯁ ꯀꯝꯃꯨꯅꯤꯇꯤ ꯈꯨꯗꯤꯡꯃꯛ ꯍꯥꯏꯇꯥꯔꯦꯀꯣ꯫ ꯍꯧꯖꯤꯛꯁꯨ ꯇꯉꯥꯏ ꯐꯗꯅ ꯑꯩꯈꯣꯏꯅ ꯏꯟꯗꯤꯖꯤꯅꯁ ꯍꯥꯏꯕꯁꯦ ꯏꯪꯂꯤꯁꯇ ꯏꯟꯗꯤꯖꯤꯅꯁ ꯍꯥꯏꯔꯦꯀꯣ꯫ ꯃꯅꯤꯄꯨꯔꯗ ꯑꯩꯈꯣꯏ ꯌꯦꯜꯍꯧꯃꯤ ꯍꯥꯏꯀꯣ꯫ ꯍꯧꯖꯤꯛ ꯌꯦꯜꯍꯧꯃꯤ ꯄꯟꯕꯗ ꯀꯅꯥꯒꯨꯝꯕ ꯂꯤꯗꯔ ꯈꯔꯗꯤ ꯌꯦꯜꯍꯧꯃꯤ ꯍꯥꯏꯒꯅꯨꯒ ꯍꯥꯏꯕ ꯃꯤ ꯌꯥꯎꯔꯕꯅꯤꯀꯣ꯫ ꯑꯩꯈꯣꯏꯒꯤ ꯀꯗꯥꯏꯗꯅꯣ ꯑꯣꯖꯥ ꯁꯥꯡ ꯑꯩꯈꯣꯏꯗꯤ ꯀꯟꯐ꯭ꯌꯨꯖꯟ ꯏꯔꯥꯛ ꯂꯥꯛꯅꯔꯤꯕꯀꯣ꯫ ꯏꯟꯗꯤꯖꯤꯅꯁ ꯍꯥꯏꯔꯒꯗꯤ ꯑꯩꯈꯣꯏꯒꯤ ꯏꯪꯂꯤꯁꯇ ꯍꯥꯏꯔꯒꯅ ꯉꯁꯥꯏꯒꯤ ꯐꯖꯕ ꯂꯣꯟꯗꯥꯅꯤꯅ ꯑꯗꯨꯝ ꯏꯌꯥ ꯌꯥꯕꯣꯏ ꯅꯤꯡꯕ꯫ ꯏꯁꯥꯒꯤ ꯉꯁꯥꯏꯒꯤ ꯂꯣꯟꯗ ꯅꯠꯇ꯭ꯔꯒꯅ ꯏꯌꯦꯛꯇ ꯅꯠꯇ꯭ꯔꯒꯅ ꯆꯠꯅꯕꯤꯗ ꯑꯩꯈꯣꯏ ꯌꯦꯜꯍꯧꯃꯤ ꯒꯥꯏꯁꯦ ꯍꯥꯏꯔꯀꯥꯟꯗ ꯌꯦꯜꯍꯧꯃꯤ ꯍꯥꯏꯒꯨꯝꯁꯤ, ꯑꯩꯈꯣꯏ ꯃꯅꯤꯄꯨꯔꯤꯅꯤ ꯍꯥꯏꯃꯤꯟꯅꯁꯤ ꯀꯥꯏ ꯍꯥꯏꯕ ꯀꯥꯡꯕꯨ ꯑꯃ ꯊꯣꯛꯂꯛꯏꯀꯣ ꯂꯤꯗꯔꯁꯤꯡꯁꯤꯀꯣ꯫ ꯑꯗꯨꯅ ꯑꯩꯈꯣꯏꯅ ꯂꯥꯏꯔꯤꯛ ꯇꯝꯖꯔꯛꯄꯁꯤ ꯌꯥꯏ, ꯏꯉꯥꯎ ꯉꯥꯎꯋꯦ ꯍꯧꯖꯤꯛ 21 ꯁꯦꯟꯆꯨꯔꯤꯗ, 21 ꯁꯦꯟꯆꯨꯔꯤ ꯌꯧꯔꯀꯥꯟꯗ ꯃꯌꯥꯝꯅ ꯆꯥꯎꯈꯠꯄꯒꯤ ꯂꯝꯖꯦꯟꯗ, ꯑꯗꯒꯤ ꯁꯦꯟ ꯊꯨꯝꯒꯤ ꯑꯣꯏꯕ ꯉꯁꯥꯏꯒꯤ ꯏꯀꯣꯅꯣꯃꯤꯒꯤ ꯂꯥꯏꯟꯗ, ꯍꯧꯔꯛꯏꯕ ꯅꯍꯥꯁꯤꯡꯒꯤ ꯇꯨꯡꯒꯤ ꯐ꯭ꯌꯨꯆꯔꯒꯤ ꯄ꯭ꯔꯣꯁꯄꯦꯛꯇ ꯑꯩꯈꯣꯏ ꯃꯃꯥꯡ ꯊꯥ ꯊꯥꯅ ꯆꯠꯀꯗ꯭ꯔꯥ ꯍꯥꯏꯔꯒ 21 ꯁꯦꯟꯆꯨꯔꯤ ꯌꯧꯁꯤꯜꯂꯀꯥꯟꯗ ꯑꯩꯈꯣꯏ ꯂꯣꯟꯗꯥꯁꯦ ꯑꯗꯨ ꯍꯥꯏꯔꯅꯨ, ꯑꯗꯨ ꯉꯥꯡꯉꯅꯨ, ꯑꯗꯨ ꯇꯧꯔꯅꯨ ꯀꯥꯏꯅ ꯄꯪꯊꯤꯡ ꯊꯤꯡꯖꯤꯜꯂꯛꯄꯁꯤꯗꯀꯣ, ꯑꯩꯈꯣꯏꯁꯦ ꯀꯩꯅꯣ ꯒ꯭ꯌꯥꯟ ꯇꯥꯁꯤꯜꯂꯛꯇ꯭ꯔꯦꯕ ꯑꯩꯈꯣꯏꯁꯦꯀꯣ꯫ ꯑꯗꯨꯅ ꯍꯧꯖꯤꯛ ꯉꯥꯡꯒꯗꯕ ꯂꯣꯟꯁꯤꯡꯁꯤꯁꯨ ꯏꯅꯧ ꯅꯧꯅ ꯑꯃꯨꯛ ꯁ꯭ꯀ꯭ꯔꯤꯞ ꯑꯃ ꯏꯊꯣꯛꯑꯒ ꯊꯑꯣꯏꯅ ꯇꯝꯗ꯭ꯔꯤꯕ ꯇꯧꯔꯤꯕ ꯑꯩꯈꯣꯏꯁꯦꯀꯣ꯫ ꯑꯗꯨꯅ ꯌꯥꯝ ꯀꯟꯅ ꯍꯥꯏꯅꯤꯡꯗꯦ, ꯀꯩꯅꯣ, ꯌꯥꯏ, ꯃꯅꯤꯄꯨꯔꯁꯦ ꯑꯉꯛꯄꯅꯤꯀꯣ꯫ ꯑꯣꯀꯦ꯫ ꯑꯗꯨꯅ ꯄ꯭ꯔꯤꯊꯤꯕꯤꯒꯤ ꯑꯩꯈꯣꯏ ꯒꯤꯅꯦꯁ ꯋꯥꯔꯜ ꯔꯦꯀꯣꯔꯗꯀꯤ ꯑꯉꯛꯄ ꯊꯧꯑꯣꯡ ꯊꯧꯗꯥꯡ ꯃꯌꯥꯝꯒꯤ ꯑꯩꯈꯣꯏ ꯈꯟꯒꯠꯄꯗ ꯃꯅꯤꯄꯨꯔꯗ ꯑꯗꯨꯝ ꯈꯔ ꯑꯦꯔꯤꯌꯥ ꯈꯔꯗ ꯑꯗꯨꯝ ꯈꯟꯕꯗ ꯑꯩꯈꯣꯏ ꯊꯣꯏꯅ ꯂꯥꯜꯂꯣꯏꯅ ꯈꯜꯂꯤ꯫ ꯃꯔꯝꯗꯤ ꯃꯃꯥꯡꯒꯤ ꯂꯩꯉꯥꯛꯅ, ꯁꯨꯝ ꯇꯦꯟꯇꯛꯅ ꯄꯟꯖꯒꯦꯀꯣ, ꯃꯃꯥꯡꯒꯤ ꯂꯩꯉꯥꯛꯅ, ꯂꯩꯉꯥꯛ ꯑꯃ, ꯃꯃꯥꯡꯒꯤ, ꯁꯣꯔꯤ, ꯃꯃꯥꯡꯒꯤ ꯂꯤꯗꯔ ꯑꯃ ꯂꯩꯔꯤꯉꯩ ꯃꯇꯝꯗ ꯃꯅꯤꯄꯨꯔ ꯂꯩꯉꯥꯛꯀꯤ ꯆꯤꯐ ꯃꯤꯅꯤꯁꯇꯔꯒꯤ ꯕꯪꯒ꯭ꯂꯣꯗꯒꯤ ꯊꯣꯛꯂꯛꯄ ꯃꯥꯒꯤ ꯑꯣꯔꯗꯔ ꯑꯃ, ꯍꯣꯝ ꯗꯤꯄꯥꯔꯠꯃꯦꯟꯅ ꯃꯗꯨ ꯏꯟꯀ꯭ꯋꯥꯏꯔꯤ ꯇꯧꯅ ꯊꯣꯛꯂꯛꯄ ꯑꯣꯔꯗꯔ ꯑꯃ, ꯃ꯭ꯌꯥꯟꯃꯥꯔꯗꯒꯤ 900 ꯀꯣ, ꯀꯨꯀꯤ ꯑꯥꯔꯝꯁ ꯃꯤꯂꯤꯇꯦꯟ ꯋꯤꯠ, ꯀꯣ, ꯋꯤꯠ ꯑꯩꯈꯣꯏꯒꯤ ꯑꯥꯔꯝꯁ ꯌꯥꯎꯅ ꯃꯅꯤꯄꯨꯔꯗ ꯀ꯭ꯔꯣꯁ ꯇꯧꯁꯤꯜꯂꯛꯈ꯭ꯔꯦ꯫ ꯑꯗꯨꯅ ꯃꯗꯨ ꯆꯦꯛꯁꯤꯟꯅꯕ ꯑꯗꯨꯗꯣ ꯑꯦꯂꯥꯔꯃꯤꯡ ꯑꯃ ꯃꯣꯏ ꯂꯥꯎꯊꯣꯔꯛꯑꯦꯕꯀꯣ꯫ ꯑꯗꯨꯒ ꯑꯃꯨꯛ ꯑꯅꯗꯔ 3-4 ꯗꯦꯖ ꯂꯩꯔꯀꯥꯟꯗ ꯑꯃꯨꯛ ꯀꯩꯗꯧꯔꯦ? ꯑꯩꯈꯣꯏ ꯃꯗꯨꯒꯤ ꯏꯟꯀ꯭ꯋꯥꯔꯤ ꯔꯤꯄꯣꯔꯠꯇꯣ ꯐꯦꯛ, ꯍꯥꯏꯗꯤ ꯑꯩꯈꯣꯏ ꯑꯣꯏꯔꯝꯃꯦ, ꯂꯥꯜꯂꯝꯃꯦ, ꯃꯗꯨꯒꯤ ꯄꯣꯠ ꯂꯩꯔꯝꯗ꯭ꯔꯦ ꯀꯥꯏꯅ ꯊꯣꯛꯂꯛꯑꯦꯀꯣ꯫ ꯑꯗꯣ ꯏꯀꯨꯏ ꯀꯨꯏꯗꯅ ꯑꯃꯨꯛ ꯑꯅꯗꯔ ꯅꯦꯛꯁ ꯗꯦ ꯑꯃꯗ ꯀꯩ, ꯃꯣꯏ ꯀꯨꯀꯤ ꯏꯟꯄꯤ ꯍꯥꯏꯕ꯭ꯔꯥ, ꯀꯨꯀꯤ ꯏꯟꯄꯤ ꯍꯥꯏꯕ꯭ꯔꯥ ꯀꯩꯅꯣ, ꯃꯣꯏꯒꯤ ꯑꯃ ꯂꯨꯞ ꯑꯃ ꯂꯩꯕꯅꯤꯀꯣ꯫ ꯃꯣꯏ ꯂꯨꯞꯁꯤ ꯌꯥꯝꯃꯟꯗꯅ ꯑꯩꯈꯣꯏꯁꯨ ꯒ꯭ꯌꯥꯟ ꯇꯥꯗ꯭ꯔꯦ꯫ ꯁꯥꯎꯗꯔꯟ, ꯏꯁꯇꯔꯟ, ꯋꯦꯁꯇꯔꯟ, ꯀꯨꯀꯤ ꯏꯟꯄꯤ, KZC, ꯑꯗꯒꯤ KSO, ꯀꯣꯇꯥ ꯀꯣꯛꯇꯥ, ꯑꯗꯩ LT, ꯑꯁ ꯌꯥꯝ ꯂꯩꯈ꯭ꯔꯦꯅꯦ ꯃꯣꯏꯁꯦꯀꯣ, ꯐꯅ ꯐꯅ ꯀꯣ꯫ ꯑꯗꯨ ꯃꯌꯥꯝꯗ ꯀꯨꯀꯤ ꯏꯟꯄꯤ ꯍꯥꯏꯕ ꯂꯨꯞꯁꯤꯅ ꯀꯩꯗꯧꯔꯒꯦꯕꯨ, ꯃ꯭ꯌꯥꯟꯃꯥꯔꯗꯒꯤ ꯆꯪꯉꯛꯄ, ꯕꯔꯃꯥꯗꯒꯤ ꯆꯪꯉꯛꯄ ꯑꯗꯨꯒꯨꯝꯕ 900 ꯑꯗꯨꯒꯨꯝꯕ ꯑꯩꯈꯣꯏꯒꯤ ꯀꯩꯅꯣꯗꯣ, ꯃꯤꯑꯣꯏꯗꯣ ꯃꯈꯨꯠꯇ ꯀꯣꯂꯣꯝ ꯄꯥꯏꯔꯒ ꯂꯥꯛꯄꯅꯤ, ꯃꯈꯣꯏꯗ ꯂꯥꯏꯔꯤꯛ ꯂꯥꯏꯁꯨ ꯇꯝꯅꯕ ꯂꯥꯛꯄꯅꯤ, ꯑꯗꯨꯅ ꯃꯣꯏꯒꯤ ꯂꯩꯅꯅꯕ ꯃꯐꯝ, ꯆꯥꯅꯅꯕ ꯆꯤꯟꯖꯥꯛ, ꯑꯗꯒꯤ ꯋꯥꯠꯂꯤꯕ ꯃꯣꯏꯒꯤ ꯊꯥꯒꯤ ꯁ꯭ꯇꯥꯏꯄꯦꯟ, ꯑꯗꯨ then ꯑꯃꯅ ꯑꯃꯨꯛ ꯄꯤꯕ ꯌꯥ ꯄꯤꯒꯗꯧꯕꯅꯤꯅ ꯑꯃꯨꯛ ꯍꯣꯝ ꯃꯤꯅꯤꯁꯇ꯭ꯔꯤꯗ ꯑꯃꯨꯛ ꯆꯤꯊꯤ ꯏꯔꯝꯕꯒꯤ ꯔꯦꯀꯣꯔꯠ ꯑꯃꯨꯛ ꯄꯨꯊꯣꯔꯛꯏꯅꯤꯀꯣ꯫ ꯑꯗꯨ ꯃꯇꯥꯏꯗ ꯑꯃꯨꯛ ꯀꯩꯗꯧꯔꯦ? ꯃꯣꯏꯁꯤꯡꯁꯤ ꯒꯚꯔꯟꯃꯦꯟꯠꯀꯤ ꯏꯝꯄ꯭ꯂꯣꯌꯤ ꯑꯣꯏꯅ ꯈꯟꯕ ꯃꯇꯝꯗ ꯐꯥꯔꯁ ꯄ꯭ꯔꯥꯏꯌꯣꯔꯤꯇꯤꯁꯦ ꯑꯁꯥꯝ ꯔꯥꯏꯐꯜꯁ ꯀꯣ, ꯒꯚꯔꯟꯃꯦꯟꯠꯀꯤ ꯏꯝꯄ꯭ꯂꯣꯌꯤꯁ ꯈꯟꯕꯗ ꯑꯁꯥꯝ ꯔꯥꯏꯐꯜꯗ ꯃꯗꯨ ꯄ꯭ꯔꯥꯏꯌꯣꯔꯤꯇꯤ ꯄꯤꯒꯗꯧꯅꯤ ꯍꯥꯏꯅ ꯏꯈꯠꯂꯛꯏꯅꯤꯀꯣ꯫ ꯑꯗꯣ ꯑꯩꯅ ꯍꯥꯏꯖꯅꯤꯡꯉꯤꯗꯤ, ꯒꯚꯔꯟꯃꯦꯟꯠꯅ ꯑꯃꯨꯛ ꯆꯨꯝꯃꯤ ꯍꯥꯏꯅ ꯑꯣꯔꯗꯔ ꯊꯣꯛꯆꯜꯂꯦ, ꯑꯗꯨꯒ ꯏꯟꯀ꯭ꯋꯥꯔꯤ ꯑꯃꯨꯛ ꯂꯥꯜꯂꯦꯅ ꯑꯣꯔꯗꯔ ꯊꯣꯛꯑꯦ꯫ ꯁꯣꯝ ꯅꯥꯀꯟꯗ ꯑꯃꯨꯛ ꯀꯨꯀꯤ ꯏꯟꯄꯤꯅ ꯑꯃꯨꯛ ꯆꯨꯝꯃꯤ, ꯆꯪꯉꯛꯏ, ꯀꯣꯂꯣꯝ ꯄꯥꯏꯔ ꯂꯥꯛꯄꯅꯤ, ꯀꯤꯂꯣꯃꯤꯇꯔ 100ꯗꯒꯤ ꯂꯥꯟꯁꯤꯜꯂꯛ, 100ꯗꯒꯤ ꯈꯣꯡꯅ ꯂꯥꯛꯄꯅꯤ, ꯃꯣꯏꯒꯤ ꯂꯩꯅꯅꯕ, ꯆꯥꯅꯅꯕ, ꯁꯦꯠꯅꯅꯕ, ꯃꯍꯩ ꯃꯁꯤꯡ ꯇꯝꯅꯅꯕ ꯋꯥꯠꯂꯤꯕ ꯄꯤꯒꯗꯧꯕꯅꯤ ꯑꯃꯨꯛ ꯁꯤ ꯏꯁꯜꯂꯛꯑꯦꯀꯣ꯫ ꯑꯗꯨꯗꯤ ꯑꯩꯈꯣꯏꯁꯨ ꯏꯉꯥꯎ ꯉꯥꯎꯖꯔꯦꯕ, ꯍꯤꯌꯥꯏ ꯁꯤ ꯌꯧꯁꯤꯜꯂꯛꯑꯗꯤꯀꯣ꯫ ꯑꯗꯨꯒꯤ ꯀꯨꯀꯤ ꯏꯟꯄꯤ ꯑꯣꯔꯗꯔ ꯊꯣꯛꯂꯛꯏꯕ ꯃꯣꯏꯒꯤ ꯄꯕ꯭ꯂꯤꯁꯤꯇꯤ ꯁꯦꯀ꯭ꯔꯦꯇꯔꯤ ꯍꯥꯏꯕ꯭ꯔꯥ, ꯁ꯭ꯄꯣꯛꯁ ꯄꯥꯔꯁꯟ ꯍꯥꯏꯕ꯭ꯔꯥ, ꯀꯅꯥ ꯀꯅꯥꯅꯣ, ꯃꯣꯏꯒꯤ ꯀꯅꯥ ꯀꯅꯥꯅꯣ, ꯕꯨꯡꯖꯥꯡꯒꯤꯟ ꯕꯨꯡꯖꯥꯡꯗ ꯌꯥꯝ ꯂꯩꯕꯅꯤ ꯃꯣꯏꯒꯤ ꯀꯩꯅꯣ ꯍꯤꯌꯥꯏꯀꯣ꯫ ꯑꯗꯨ ꯐꯥꯕ꯭ꯔꯁꯨ ꯐꯥꯗꯦ, ꯕꯨꯛ ꯇꯧꯕ꯭ꯔꯁꯨ ꯇꯧꯗꯦ ꯀꯣ, ꯏꯟꯀ꯭ꯋꯥꯔꯤ ꯇꯧꯔ ꯅꯣꯏ ꯍꯥꯏꯗꯣ ꯀꯃꯥꯏꯅ ꯇꯧꯕꯅꯣ, ꯆꯨꯝꯕ꯭ꯔꯥ ꯂꯥꯟꯕ꯭ꯔꯥꯁꯨ ꯇꯧꯁꯨ ꯇꯧꯗꯦ ꯀꯣ꯫ ꯃꯌꯥꯝ ꯂꯥꯎꯅ ꯑꯗꯨꯝ ꯂꯣꯏꯁꯤꯟꯈ꯭ꯔꯦ ꯅꯠꯇ꯭ꯔꯥ? ꯑꯣꯀꯦ꯫ ꯑꯗꯨꯅ ꯃꯗꯨ ꯑꯩ ꯋꯥꯈꯜꯗꯗꯤ ꯀꯨꯀꯤ ꯏꯟꯄꯤꯅ ꯃꯗꯨ ꯃꯁꯥꯅ ꯄ꯭ꯔꯦꯁ ꯁ꯭ꯇꯦꯠꯃꯦꯟꯠ ꯊꯣꯛꯏꯕꯅꯤꯅ, ꯂꯥꯜꯂꯦ ꯍꯥꯏꯕꯁꯨ ꯃꯣꯏꯅ ꯍꯥꯏꯈꯤꯗꯕꯅꯤꯅ, ꯑꯗꯨꯝ ꯂꯩꯔꯝꯃꯅꯤ ꯈꯜꯂꯤ, 900 ꯀꯨꯀꯤꯁꯤꯗꯀꯣ꯫ ꯑꯗꯨꯅ 1951ꯒꯤ ꯕꯦꯠꯆ ꯌꯥꯔꯗꯒꯤ ꯑꯩꯈꯣꯏꯅ ꯆꯍꯤ ꯑꯃ, 1951 ꯄꯜꯂꯒ ꯍꯧꯖꯤꯛꯁꯦ ꯀꯩꯅꯣ ꯇꯧꯊꯣꯛꯑꯒ ꯃꯌꯥꯝꯒꯤ ꯁꯦꯟꯁꯁ ꯇꯧꯁꯤꯒ ꯍꯥꯏꯔꯤꯁꯦ꯫ ꯍꯧꯖꯤꯛ ꯇꯉꯥꯏ ꯐꯗꯅ 2000, ꯑꯁꯤꯅ ꯑꯩ ꯑꯣꯄꯤꯅꯤꯌꯟꯅꯤꯀꯣ꯫ 1951 ꯍꯥꯏꯁꯤꯗꯤ ꯂꯦꯡꯗꯅ ꯂꯩꯖꯔ ꯄꯣꯠ ꯑꯃꯅꯤ ꯅꯠꯇ꯭ꯔꯥ? ꯃꯤꯌꯥꯝꯅ ꯇꯥꯜꯂꯤꯕ, ꯃꯤꯌꯥꯝꯅ ꯄꯥꯝꯅꯔꯤꯕ ꯄꯣꯠꯇꯨꯅꯤ 1951 ꯍꯥꯏꯔꯤꯁꯦ ꯅꯠꯇ꯭ꯔꯥ? ꯑꯗꯣ ꯑꯩꯅ ꯁꯨꯝ ꯎꯁꯤꯟꯖꯕꯩ ꯋꯥꯅꯤ꯫ 2023ꯒꯤ ꯃꯦꯒꯤ ꯇꯥꯔꯤꯛ 3ꯗ ꯍꯧꯔꯛꯈꯤꯕ ꯂꯥꯟꯅꯤꯗꯅ ꯁꯦ꯫ 2023ꯒꯤ ꯃꯦꯒꯤ ꯇꯥꯔꯤꯛ 3ꯗꯒꯤ ꯑꯃꯨꯛ ꯀꯩꯅꯣꯝꯃ ꯔꯦꯀꯣꯔꯗ ꯑꯃ ꯊꯤꯒꯠꯂꯁꯨꯀꯣ, ꯃꯤ ꯃꯁꯤꯡ ꯀꯌꯥꯝ ꯍꯦꯟꯖꯜꯂꯝꯒꯗꯒꯦ ꯑꯩꯈꯣꯏ ꯑꯃꯨꯛ ꯌꯦꯡꯕ ꯆꯪꯉꯦꯕꯀꯣ꯫ ꯃꯃꯥꯡꯒꯤ ꯑꯃꯨꯛ ꯇꯣꯉꯥꯟꯅ ꯈꯤꯇꯪ ꯊꯝꯃꯀꯥꯟꯗ 23ꯗ ꯊꯤꯗꯣꯛꯄ ꯍꯥꯏꯇꯥꯔꯦꯀꯣ꯫ ꯀꯅꯥ ꯀꯅꯥ ꯑꯅꯧꯕ ꯆꯪꯈꯤꯒꯦꯅ꯫ ꯑꯗꯨꯗ ꯅꯣꯡꯒ꯭ꯔꯤ ꯁꯦꯠꯄ, ꯍꯥ, ꯃꯅꯤꯄꯨꯔꯤ ꯉꯥꯡ ꯍꯩꯇꯕ, ꯅꯨꯡ ꯉꯥꯡ ꯉꯥꯡ, ꯑꯗꯒꯤ ꯀꯩ ꯀꯩꯅꯣ ꯑꯩꯈꯣꯏ ꯌꯥꯝ ꯍꯥꯏꯅꯤꯡꯗ꯭ꯔꯦꯀꯣ꯫ ꯃꯌꯥꯝ ꯑꯃ ꯂꯩꯕꯁꯦ ꯑꯩꯈꯣꯏ ꯍꯧꯖꯤꯛ ꯀꯔꯤ ꯍꯥꯏꯅꯤ, ꯍꯤꯌꯥꯏ, ꯁꯤꯒꯨꯝꯕ ꯃꯌꯥꯝꯁꯤꯡꯁꯤ ꯒꯚꯔꯟꯃꯦꯟꯠ ꯑꯁꯤ ꯃꯄꯤ ꯃꯄꯥꯅꯤ ꯅꯠꯇ꯭ꯔꯥ? ꯑꯩꯈꯣꯏ ꯃꯌꯥꯝꯒꯤ ꯊꯋꯥꯏ ꯀꯟꯕꯤꯅꯤ, ꯄ꯭ꯔꯣꯄꯔꯇꯤ ꯀꯟꯕꯤꯅꯤ, ꯑꯩꯈꯣꯏ ꯃꯌꯥꯝꯒꯤ ꯇꯨꯡꯒꯤ ꯃꯤꯔꯣꯟ ꯑꯃ ꯃꯅꯤꯄꯨꯔ ꯆꯥꯎꯈꯠꯄ ꯂꯝꯕꯤꯗ ꯄꯨꯈꯠꯀꯅꯦꯅ ꯂꯩꯔꯤꯕ ꯑꯗꯨꯒꯨꯝꯕ ꯑꯩꯈꯣꯏ ꯃꯤꯌꯥꯝꯅ ꯊꯥꯖꯔ ꯈꯟꯈꯤꯕ ꯂꯤꯗꯔꯁꯤꯡꯁꯤꯅ ꯉꯥꯏꯍꯥꯛ ꯉꯥꯏꯍꯥꯛꯀꯤ ꯄꯪꯍꯣꯡ ꯍꯣꯡꯅ ꯉꯥꯡꯈꯠꯂꯛꯄꯁꯤꯗꯗꯤ ꯑꯩꯈꯣꯏꯁꯨ ꯀꯟꯐ꯭ꯌꯨꯁ ꯂꯥꯛꯁꯤꯜꯂꯛꯑꯦꯕꯀꯣ꯫ ꯀꯅꯥ ꯇꯥꯏꯅꯅꯤ? ꯇꯥꯏꯅꯐꯝ ꯊꯣꯛꯄ, ꯍꯥꯏꯐꯝ ꯊꯣꯛꯄ, ꯉꯥꯡꯐꯝ ꯊꯣꯛꯄ, ꯑꯁꯦꯡꯕ ꯇꯧꯕꯤꯒꯗꯕ ꯀꯥꯡꯕꯨꯁꯤꯡꯗꯨꯅ ꯑꯃꯨꯛ ꯆꯨꯝꯃꯦ ꯍꯥꯏ, ꯑꯃꯨꯛ ꯂꯥꯜꯂꯦ ꯍꯥꯏ, ꯁꯣꯝ ꯅꯥꯀꯟꯗ ꯑꯃꯨꯛ ꯔꯤꯐ꯭ꯌꯨꯖꯤ, ꯏꯂꯤꯒꯦꯜ ꯏꯃꯤꯒ꯭ꯔꯦꯟ ꯀꯥꯡꯕꯨꯁꯤꯡꯗꯨꯅ ꯑꯃꯨꯛ ꯆꯨꯝꯃꯦ ꯍꯥꯏꯒꯠꯂꯛꯑꯦ꯫ ꯑꯗꯨ ꯀꯅꯥꯏ ꯋꯥ ꯂꯧꯗꯣꯏꯅꯣꯕ ꯄ꯭ꯔꯃꯥꯅꯤꯀꯣ? ꯒꯣꯔꯃꯦꯟꯅ ꯑꯃꯨꯛ ꯆꯨꯝꯃꯦ ꯍꯥꯏꯔꯦ, ꯑꯃꯨꯛ ꯂꯥꯜꯂꯦ ꯑꯃꯨꯛ ꯍꯥꯏꯔꯦ꯫ ꯑꯅꯤꯗꯨꯒꯤ ꯑꯃꯨꯛ ꯏꯟꯇꯔꯄ꯭ꯔꯤꯇꯦꯁꯟꯗꯣ ꯌꯦꯡꯅꯔꯤꯉꯩ ꯃꯔꯛꯁꯤꯗ ꯑꯃꯨꯛ ꯁꯣꯝ ꯅꯥꯀꯟꯗ ꯑꯃꯨꯛ ꯏꯅꯧ ꯅꯧꯕ ꯃꯣꯏꯒꯤ ꯀꯨꯀꯤ ꯏꯟꯐꯤꯅ ꯂꯨꯞ ꯑꯃꯅ ꯑꯃꯨꯛ ꯍꯥꯏꯔꯤꯕ ꯄꯣꯠꯇꯣ ꯆꯨꯝꯃꯤ ꯍꯥꯏꯒꯠꯂꯛꯏ ꯄ꯭ꯔꯃꯥꯅꯤꯀꯣ꯫ ꯆꯨꯝꯃꯦ ꯍꯥꯏꯔꯗꯤ ꯑꯦꯛꯁꯟ ꯂꯧꯔꯣꯗꯅ ꯄ꯭ꯔꯃꯥꯅꯤꯀꯣ꯫ ꯑꯗꯣ ꯑꯗꯨꯝ ꯁꯤꯒꯨꯝꯕ ꯃꯌꯥꯝꯁꯦ ꯌꯥꯝ ꯅꯨꯡꯉꯥꯏꯇꯦ ꯍꯤꯌꯥꯏ꯫ ꯑꯗꯨꯅ ꯉꯁꯥꯏꯒꯤ ꯑꯆꯨꯝꯕꯅ ꯀꯔꯝꯕꯅꯣ, ꯑꯔꯥꯟꯕꯅ ꯀꯔꯝꯕꯅꯣ, ꯍꯧꯖꯤꯛꯁꯨ ꯃꯉꯥꯏ ꯍꯧꯖꯤꯛ ꯇꯧꯔꯤꯁꯤ ꯀꯔꯤꯝ ꯅꯠꯇꯦ꯫ ꯑꯥꯔꯃꯤꯒꯤ ꯆꯦꯛ ꯄꯣꯁ ꯃꯌꯥꯗꯒꯤ ꯑꯣꯖꯥ ꯁꯥꯡ ꯍꯟꯗꯛꯀꯤ ꯀꯩꯅꯣꯗ, ꯎꯈ꯭ꯔꯨꯜꯗ ꯂꯤꯂꯥꯗ ꯀꯩꯅꯣ ꯃꯤ 23 ꯐꯥꯔꯨꯕꯗꯣ, ꯌꯥꯝꯅ ꯅꯤꯌꯔꯦꯁ ꯑꯥꯔꯃꯤ ꯆꯦꯛ ꯄꯣꯁ ꯑꯃ ꯂꯩ ꯍꯥꯏꯀꯣ꯫ ꯑꯗꯨꯒꯤ ꯐꯣꯡꯅ ꯗꯦꯂꯥꯏꯗ ꯒꯥꯔꯤ ꯌꯥꯎꯅ ꯃꯤ 23 ꯐꯥꯕ ꯉꯝꯕꯁꯦ, ꯁꯤ ꯄꯥꯔꯠ ꯑꯣꯐ ꯍꯦꯔꯣꯅꯤ ꯀꯣ꯫ ꯑꯗꯨꯒ ꯑꯃꯨꯛ ꯑꯦꯄ꯭ꯔꯣꯆ ꯇꯧꯔꯒ ꯑꯃꯨꯛ ꯊꯥꯗꯣꯛꯑꯅꯤꯅꯤꯀꯣ꯫ ꯑꯁꯥꯝ ꯔꯥꯏꯐꯜ ꯀꯥꯡꯕꯨꯗꯨ ꯐꯥꯈ꯭ꯔꯦ ꯍꯥꯏꯇꯥꯔꯒꯗꯤ ꯈꯨꯗꯛꯇ ꯔꯦꯁꯀ꯭ꯌꯨ ꯇꯧꯕ ꯃꯇꯝ ꯑꯗꯨꯝ ꯐꯪꯉꯦꯕꯀꯣ, ꯑꯦꯛꯁꯟ ꯇꯧꯔꯒ ꯍꯥꯏꯇꯥꯔꯦ ꯄ꯭ꯔꯃꯥꯅꯤꯀꯣ꯫ ꯑꯗꯨꯕꯨ ꯃꯤ ꯐꯣꯡꯅ ꯐꯥꯕ ꯉꯝꯕ, ꯃꯤ ꯐꯣꯡꯅ ꯀꯤꯗꯅꯦꯞ ꯇꯧꯕꯁꯨ ꯑꯗꯨꯝ ꯍꯦꯔꯣ ꯑꯣꯏꯅ ꯀꯨꯝꯅꯔꯦ ꯅꯠꯇ꯭ꯔꯥ? ꯑꯗꯒꯤ ꯀꯩ ꯍꯥꯏꯅꯤ, ꯐꯣꯡꯅ ꯍꯧꯖꯤꯛ ꯚꯤꯗꯤꯑꯣ ꯃꯣꯕꯥꯏꯜꯒ ꯈꯤꯜꯂꯒ, ꯍꯥ, ꯃꯣꯕꯥꯏꯜꯒ ꯈꯤꯜꯂꯒ ꯑꯩꯈꯣꯏꯒꯤ ꯃꯁꯝ ꯃꯅꯥꯒ ꯖꯨꯝ ꯊꯥꯗꯔꯒ ꯅꯣꯡꯃꯩꯒ ꯐꯖꯅ ꯀꯦꯕꯤꯔꯒ, ꯔꯤꯕꯣꯟꯒ ꯀꯦꯕꯤꯔꯒ ꯉꯁꯥꯏꯒꯤ ꯀꯅꯥ ꯀꯅꯥꯅꯣ, ꯉꯁꯥꯏꯒꯤ ꯏꯟꯗꯤꯖꯤꯅꯁ ꯍꯥꯏꯒꯗ꯭ꯔꯥ ꯅꯠꯇ꯭ꯔꯒꯅ ꯌꯦꯜꯍꯧ ꯃꯤ ꯍꯥꯏꯒꯗ꯭ꯔꯥ ꯀꯣ, ꯏꯟꯗꯤꯖꯤꯅꯁ ꯍꯥꯏꯔꯅ ꯐꯗꯧ ꯃꯥꯜꯂꯦ ꯑꯣꯖꯥ ꯁꯥꯡ꯫ ꯏꯟꯗꯤꯖꯤꯅꯁ ꯍꯥꯏꯔꯗꯤ ꯈꯔ ꯏꯪꯂꯤꯁꯅꯤꯅ ꯈꯔ ꯂꯥꯟꯅ ꯎꯗꯧ ꯃꯥꯟꯗꯦ꯫ ꯌꯦꯜꯍꯧꯃꯤꯒ ꯍꯥꯏꯔꯨꯔꯗꯤ ꯑꯃꯨꯛ ꯌꯦꯜꯍꯧꯃꯤ ꯍꯥꯏꯔꯒ ꯑꯃꯨꯛ ꯂꯥꯟꯅ ꯎꯔꯛꯇꯧ ꯃꯥꯜꯂꯤꯀꯣ꯫ ꯑꯗꯨꯅ ꯏꯟꯗꯤꯖꯤꯅꯁ ꯄꯤꯄꯜꯁꯤꯡꯁꯦ ꯄꯥꯅꯤꯡꯕ ꯃꯤ ꯄꯥꯜꯂꯨꯔꯁꯅꯨ ꯀꯥꯏꯅ ꯃꯁꯤꯗ ꯀꯦꯃꯦꯔꯥ ꯈꯤꯡꯒꯠꯇꯅ, ꯐꯣꯇꯣ ꯈꯤꯡꯒꯠꯇꯅ, ꯃꯣꯕꯥꯏꯜ ꯈꯤꯡꯒꯠꯇꯅ ꯅꯣꯡꯃꯩꯁꯦ ꯄꯪꯀꯥꯞꯇ ꯀꯥꯞꯄ ꯅꯨꯄꯥꯗꯣ, ꯑꯗꯨꯅ ꯍꯦꯔꯣ ꯑꯣꯏꯔꯦ ꯍꯧꯖꯤꯛꯇꯤꯀꯣ꯫ ꯑꯗꯨꯒ ꯍꯤꯡꯖꯅꯕ ꯍꯥꯏꯅ ꯉꯁꯥꯏꯒꯤ ꯑꯃ ꯐꯣꯇꯣ ꯑꯃ ꯅꯍꯥꯟ ꯎꯕꯗꯣ ꯑꯣꯖꯥ ꯁꯥꯡ, ꯂꯧꯔꯤꯗ ꯄꯥꯛꯊꯕ ꯑꯃ ꯎꯏꯀꯣ꯫ ꯃꯊꯋꯥꯏ ꯀꯟꯖꯅꯕ ꯍꯤꯡꯖꯅꯕ ꯍꯥꯏꯅ ꯂꯧꯔꯤꯗ ꯄꯥꯛꯊꯔꯒ ꯂꯩꯕ ꯃꯤꯗꯣ ꯀꯣ, ꯑꯗꯨꯅ ꯑꯔꯥꯟꯕ ꯇꯥꯔꯦꯕ꯫ ꯅꯣꯡꯃꯩꯅ ꯄꯥꯟꯗꯅꯕ, ꯕꯣꯝꯅ ꯄꯥꯟꯗꯅꯕ, ꯔꯣꯀꯦꯠ ꯃꯤꯁꯥꯏꯜꯅ ꯄꯥꯟꯗꯅꯕ, ꯗ꯭ꯔꯣꯟꯅ ꯄꯥꯟꯗꯅꯕ, ꯗ꯭ꯔꯣꯟ ꯕꯣꯝꯅ ꯄꯥꯟꯗꯅꯕ ꯀꯣꯏꯆꯦꯟ ꯆꯦꯜꯂꯤ ꯄ꯭ꯔꯖꯥꯁꯤꯅꯅꯦ ꯑꯔꯥꯟꯕ꯫ ꯀꯣ, ꯅꯣꯡꯃꯩ ꯐꯖꯕ ꯄꯥꯏꯔꯒ ꯃꯆꯤꯡ ꯃꯥꯁꯤꯗ ꯂꯦꯞꯄꯒ ꯉꯁꯤ ꯃꯤ ꯈꯨꯗꯤꯡꯒꯤ ꯄꯥꯅꯤꯡꯕ ꯄꯥꯜꯂꯔꯣꯏꯅ ꯉꯁꯤ ꯄꯪꯀꯥꯞꯇ ꯀꯥꯞꯄꯤ ꯀꯥꯡꯕꯨꯁꯤꯡꯁꯤꯅ ꯑꯆꯨꯝꯕ ꯅꯠꯇ꯭ꯔꯥ? ꯁꯤꯅꯤ ꯆꯠꯅꯔꯤꯕ ꯂꯣꯁꯦ꯫ ꯍꯦꯛ ꯁꯤꯗ ꯀꯩꯁꯨ ꯍꯥꯏꯅꯤꯡꯉꯥꯏ ꯂꯩꯇꯦ꯫ ꯑꯗꯨꯅ ꯑꯩꯈꯣꯏ ꯌꯦꯡ ꯇꯥꯔꯦ, let's ꯁꯤ ꯀꯣ꯫ ꯃꯇꯝꯕꯨꯗꯤ ꯈꯔ ꯆꯪꯉꯤ, ꯇꯧꯍꯟꯅꯤꯡꯕꯗꯨꯅꯤ꯫ ꯈꯨꯗꯛ ꯈꯨꯗꯛꯀꯤ ꯑꯩꯈꯣꯏꯅ ꯇꯧꯍꯟꯅꯤꯡꯕ ꯀꯣ꯫ ꯁꯨꯝ ꯊꯥꯗꯣꯛ ꯊꯝꯃꯒꯗꯤ ꯃꯤꯑꯣꯏꯕꯁꯦ ꯉꯁꯥꯏꯒꯤ ꯀꯔꯤ ꯍꯥꯏꯅꯤ, ꯑꯗꯨꯝ ꯂꯝ ꯍꯦꯜꯂꯛꯏꯗꯅ ꯄ꯭ꯔꯃꯥꯅꯤꯀꯣ꯫ ꯑꯉꯥꯡ ꯅꯤꯡꯉꯥꯏ ꯀꯟꯕꯁꯦ ꯍꯤꯌꯥꯏ ꯅꯃꯣꯛꯇ ꯄꯤꯔ ꯊꯦꯝꯕꯒꯤ ꯃꯍꯨꯠꯇ ꯈꯔꯁꯨ ꯆꯩ ꯀꯟꯕ ꯑꯃꯗꯤ ꯃꯊꯧ ꯇꯥꯏꯗ꯫ ꯑꯉꯥꯡꯁꯦ ꯃꯤ ꯑꯣꯏꯍꯟꯒꯦ ꯈꯜꯂꯗꯤ ꯃꯃꯥ ꯃꯄꯥꯅ ꯅꯥꯜꯂ ꯅꯥꯜꯂꯒ ꯑꯗꯨꯝ ꯊꯝꯃꯛꯄ ꯅꯠꯇꯦꯗ꯫ ꯈꯔ ꯑꯋꯥꯕꯁꯨ ꯈꯪꯍꯟꯕ, ꯂꯝ ꯍꯦꯟꯅ ꯈꯔ ꯐꯨꯕ, ꯆꯩꯕ, ꯅꯥꯜꯂ ꯊꯝꯕ, ꯅꯨꯡꯁꯤꯅ ꯇꯧꯕꯤꯕ, ꯃꯌꯥꯝꯗꯣ ꯃꯤꯛꯁ ꯇꯧꯔ ꯇꯣꯠꯂ ꯂꯥꯛꯀꯥꯟꯗꯅꯦꯕ ꯑꯐꯕ ꯑꯉꯥꯡ ꯁꯦꯝꯃꯛꯏꯁꯦ ꯅꯠꯇ꯭ꯔꯥ? ꯑꯗꯨꯝ ꯅꯥꯜꯂꯒ ꯂꯥꯛꯄ ꯑꯉꯥꯡꯁꯤꯗꯤ ꯑꯗꯨꯝ ꯀꯦꯊꯣꯛꯈꯤꯗꯅ ꯁꯤꯠ ꯅꯥꯟꯊꯣꯛꯄ ꯑꯉꯥꯡ ꯌꯥꯎꯔꯤꯀꯣ꯫ ꯑꯗꯣ ꯈꯔ ꯐꯨꯔꯒ ꯆꯩꯔꯒ ꯂꯩꯈꯣꯝ ꯂꯩꯅꯥꯡ ꯁꯥꯟꯅꯔꯛꯄ ꯑꯉꯥꯡꯁꯤꯗꯤ ꯃꯥꯒꯤ ꯁ꯭ꯇꯤꯡꯗꯣ, ꯁ꯭ꯇꯤꯡ ꯃꯥꯒꯤ ꯀꯩꯅꯣꯗꯤ ꯑꯋꯥꯕꯁꯨ ꯈꯪꯍꯟꯕ, ꯅꯨꯡꯉꯥꯏꯕꯁꯨ ꯈꯪꯍꯟꯕ, ꯃꯃꯥ ꯃꯄꯥꯒꯤ ꯆꯩꯁꯨ ꯈꯪꯍꯜꯂꯛꯄ, ꯑꯗꯨꯒꯨꯝꯕ ꯃꯌꯥꯝꯒꯤ ꯃꯤꯛꯁ ꯇꯧꯔꯛꯄ ꯑꯉꯥꯡꯁꯤꯡꯁꯤꯗꯤ ꯂꯦꯝꯅ ꯃꯥꯡꯗꯕ꯭ꯔꯥ ꯈꯜꯂꯦꯕꯀꯣ꯫ ꯑꯗꯨꯅ ꯍꯧꯖꯤꯛ ꯑꯩꯈꯣꯏ ꯇꯧꯔꯤꯁꯤꯗꯤ ꯀꯥꯏꯗꯒꯤ ꯁꯤꯗꯤ, ꯀꯩꯅꯣ, ꯍꯤꯌꯥꯏ ꯖꯥꯠ ꯖꯥꯠꯀꯤ ꯑꯣꯏꯅꯤ ꯄꯤꯁꯜꯂꯦꯗꯅ ꯍꯧꯖꯤꯛ꯫ RD ꯄꯤꯁꯟꯈ꯭ꯔꯕꯅꯤꯅ RDꯁꯤ ꯇꯧꯔꯁꯅꯨ ꯀꯣ꯫ ꯃꯤꯅꯤꯁꯇꯔ ꯑꯣꯏꯔꯕꯅꯤꯅ ꯍꯧꯖꯤꯛꯇꯤ ꯃꯥꯒꯤ ꯆꯦ ꯑꯃ, ꯁꯣꯏ ꯑꯃ, ꯃꯥꯒꯤ ꯗꯤꯁꯤꯖꯟ ꯑꯃꯁꯦ ꯑꯗꯨꯝ ꯏꯝꯄꯣꯔꯇꯦꯟꯁꯅꯤ ꯂꯥꯛꯇꯣꯏ ꯅꯠꯇ꯭ꯔꯥ? ꯑꯗꯣ ꯀꯩ ꯍꯥꯏꯅꯤ, ꯍꯥꯟꯅ ꯖꯔꯃꯟ ꯔꯣꯠꯀ ꯇꯥꯏꯒꯔ ꯔꯣꯠꯀ ꯊꯣꯟꯕꯒꯤ ꯋꯥꯊꯣꯛ ꯑꯣꯏꯔꯤꯉꯩꯃꯛꯁꯤꯗ ꯑꯃꯨꯛ ꯀꯅꯥꯒꯤꯅꯣ ꯑꯃ ꯊꯣꯛꯆꯔꯛꯑꯅꯤ ꯄ꯭ꯔꯃꯥꯅꯤꯀꯣ꯫ ꯃꯥꯅꯤ, ꯃꯥꯅꯤ꯫ ꯀꯅꯥꯒꯤ ꯔꯣꯠ ꯑꯃ ꯍꯥꯏꯖꯔꯛꯑꯅꯤ ꯑꯃꯨꯛꯁꯨꯀꯣ꯫ ꯅꯠꯇ꯭ꯔꯒꯅ ꯑꯍꯨꯝ, ꯑꯅꯤ, ꯑꯅꯤ ꯆꯪꯁꯤ, ꯁꯤ ꯇꯥꯔꯦ, ꯑꯅꯤꯗ ꯅꯨꯡꯉꯥꯏꯇꯦ, ꯑꯗꯨꯅ ꯖꯔꯃꯟꯁꯨ ꯑꯗꯨꯝ ꯍꯤꯡꯖꯔꯁꯅꯨ, ꯇꯥꯏꯒꯔꯁꯨ ꯑꯗꯨꯝ ꯍꯤꯡꯖꯔꯁꯅꯨ, ꯀꯦꯠꯁꯨ ꯑꯗꯨꯝ ꯍꯤꯡꯖꯔꯁꯅꯨ, ꯂꯥꯏꯑꯣꯟ ꯑꯃ ꯍꯥꯞꯆꯤꯟꯁꯦ ꯀꯥꯏꯅ ꯂꯥꯏꯑꯣꯟ ꯁꯣꯔꯠ ꯀꯥꯏ ꯍꯥꯏꯗꯣꯛꯄꯁꯨ ꯌꯥꯔꯤꯀꯣ꯫ ꯑꯩꯅ ꯂꯥꯏꯑꯣꯟ ꯍꯥꯏꯖꯔꯤꯁꯦ ꯁꯨꯝ ꯃꯃꯤꯡ ꯂꯧꯔꯝꯕꯒꯤ ꯋꯥꯅꯤ, ꯍꯌꯦꯡ ꯀꯅꯥ ꯀꯅꯥꯒꯤ ꯑꯣꯏꯔꯛꯄ ꯌꯥꯔꯤꯀꯣ꯫ ꯌꯥꯏ, ꯑꯗꯨꯅ ꯃꯁꯤ ꯑꯩꯈꯣꯏ ꯌꯥꯝ ꯍꯥꯏꯅꯤꯡꯉꯥꯏ ꯂꯩꯇꯦ꯫ ꯑꯩꯈꯣꯏ ꯕ꯭ꯂꯦꯝ ꯇꯧꯕ ꯅꯠꯆꯗꯦ, ꯕ꯭ꯂꯦꯝ ꯇꯧꯕ ꯅꯠꯆꯗꯦ꯫ ꯇꯧꯕꯇꯕꯨ ꯂꯩꯔꯤꯕ ꯂꯩꯉꯥꯛꯁꯤꯅ ꯂꯩꯔꯤꯕ ꯏꯟꯚꯥꯏꯔꯟꯃꯦꯟꯁꯤꯗ ꯀꯅꯥ ꯀꯅꯥꯗ ꯀꯔꯤ ꯀꯔꯤ ꯄꯥꯏꯍꯟꯕ? RD ꯃꯤꯅꯤꯁꯇꯔꯗꯨ ꯅꯦꯎꯆꯥ ꯈꯤꯡꯒꯟꯗ ꯄꯤꯗ꯭ꯔꯗꯤ ꯌꯥꯗ꯭ꯔꯕ꯭ꯔꯣ? ꯃꯔꯝꯗꯤ ꯃꯗꯨ ꯌꯥꯝꯅ ꯅ꯭ꯌꯨꯇ꯭ꯔꯦꯜ ꯑꯣꯏꯕ ꯃꯤ ꯑꯃꯗ ꯄꯤꯕꯤ ꯇꯥꯔꯦꯅ ꯄ꯭ꯔꯃꯥꯅꯤ꯫ ꯅꯠꯇ꯭ꯔ ꯑꯃꯁꯨ ꯑꯃꯁꯨ ꯕꯥꯏꯁ ꯂꯩꯔꯣꯏꯗꯕ ꯀꯣ, ꯅ꯭ꯌꯨꯇ꯭ꯔꯦꯜ ꯑꯣꯏꯕ ꯃꯤ ꯄꯤꯕꯤ ꯇꯥꯔꯦ꯫ ꯇ꯭ꯔꯥꯏꯕꯦꯜ ꯑꯦꯐꯤꯌꯔꯁꯤꯕꯨ ꯅꯦꯎꯆꯥ ꯈꯤꯡꯒꯟꯗ ꯄꯤꯗ꯭ꯔꯗꯤ ꯌꯥꯗ꯭ꯔꯕ꯭ꯔꯣ? ꯑꯗꯨ ꯍꯧꯖꯤꯛ ꯂꯩꯔꯤꯁꯤ ꯁꯤꯆꯨꯋꯦꯁꯟꯅ ꯕꯥꯎꯟ ꯇꯧꯕꯅꯤꯀꯣ ꯍꯥꯏꯁꯤꯀꯣ꯫ ꯁꯤꯆꯨꯋꯦꯁꯟ ꯌꯥꯗꯕꯩ ꯍꯥꯏꯅꯤ꯫ ꯁꯤꯆꯨꯋꯦꯁꯟꯅ ꯃꯔꯝ ꯑꯣꯏꯔꯀꯥꯟꯗ ꯀꯣ, ꯑꯣꯖꯥ ꯁꯥꯡꯅꯕꯨꯗꯤ ꯋꯥ ꯉꯥꯡꯕꯤꯕꯗ ꯉꯁꯥꯏꯒꯤ ꯃꯉꯣꯟꯗ ꯑꯩꯈꯣꯏ ꯑꯣꯏꯅꯨ ꯍꯥꯏꯕ ꯅꯠꯇꯦꯅꯦ, ꯃꯥꯅ ꯂꯥꯛꯄꯤꯌꯨ ꯍꯥꯏꯕꯅꯤꯒ ꯍꯥꯏꯀꯣ꯫ ꯍꯧꯖꯤꯛ ꯂꯩꯔꯤꯕ ꯐꯤꯕꯝꯁꯤꯗꯩꯗ ꯃꯥꯅ ꯂꯥꯛꯀꯦ ꯂꯥꯛꯎ, ꯂꯥꯛꯑꯣꯏꯇꯨ ꯀꯣ, ꯑꯃ ꯑꯣꯏꯒꯦ ꯑꯣꯏꯇꯨ, ꯁꯤꯗꯩꯗ ꯀꯟꯇ꯭ꯔꯣꯚꯔꯁꯤ ꯊꯣꯛꯏꯉꯥꯏ ꯃꯅꯨꯡꯁꯤꯗꯩꯗ ꯑꯗꯨꯒꯨꯝꯕ ꯀꯝꯃꯨꯅꯤꯇꯤ ꯃꯌꯥꯝꯒꯤ ꯑꯣꯏꯕ ꯄꯣꯁꯇꯨꯃꯗꯤꯅꯦ, ꯃꯣꯏꯗ ꯄꯤꯕ ꯌꯥꯗꯦ꯫ ꯁꯤ ꯑꯩ ꯋꯥꯈꯜꯅꯤꯀꯣ꯫ ꯅ꯭ꯌꯨꯇ꯭ꯔꯦꯜ ꯑꯣꯏꯕ ꯃꯤꯗ ꯄꯤꯕꯤꯒꯗꯧꯕꯅꯦꯕ ꯌꯥꯏꯀꯣ꯫ ꯑꯗꯨꯅ ꯅꯨꯡꯁꯤꯅꯍꯟꯖꯩ ꯇꯥꯔꯒꯗꯤ ꯅ꯭ꯌꯨꯇ꯭ꯔꯦꯜ ꯑꯣꯏꯇꯥꯔꯦ ꯄ꯭ꯔꯃꯥꯅꯤ꯫ Yes, yes. ꯅꯠꯇ꯭ꯔꯣ? ꯑꯗꯨꯅ ꯁꯤ ꯁ꯭ꯋꯥꯏ ꯑꯦꯔꯤꯌꯥꯁꯤꯗ ꯃꯤꯅꯤꯁꯇꯔꯒꯨꯝꯕ, ꯆꯤꯌꯥꯔꯃꯦꯟꯒꯨꯝꯕꯁꯤꯗꯤ ꯄꯕ꯭ꯂꯤꯛꯀꯤ ꯑꯦꯅꯤ ꯀꯥꯏꯟ ꯑꯣꯐ ꯄꯕ꯭ꯂꯤꯛ ꯑꯃꯅ ꯆꯪꯉꯒ ꯋꯥꯔꯤ ꯁꯥꯟꯅꯕ ꯌꯥꯕꯒꯤ ꯆꯥꯟꯁ ꯐꯪ ꯇꯥꯔꯒꯗꯤ ꯁꯥꯟꯅꯖꯔꯒ, ꯃꯥꯒꯤ ꯄꯥꯝꯖꯔꯤꯕ, ꯃꯥꯅ ꯇꯧꯅꯤꯡꯕ ꯊꯕꯛꯁꯤꯡꯁꯦ ꯐ꯭ꯔꯤꯂꯤ ꯍꯥꯏꯅ, ꯑꯩꯒꯤ ꯈꯨꯟꯗ ꯁꯤꯃ ꯊꯣꯛꯑꯦ, ꯑꯩꯒꯤ ꯑꯋꯥꯕ ꯁꯤꯃ ꯊꯣꯛꯑꯦ, ꯑꯩꯒꯤ ꯌꯨꯝꯗꯣ ꯂꯦꯟ ꯇꯥꯁꯤꯟꯗꯅ ꯍꯣꯔꯦ, ꯑꯩ ꯑꯗꯨꯃ ꯇꯧꯔꯦ, ꯑꯗꯥ ꯇꯧꯔꯦ ꯀꯥꯏꯁꯦ ꯐ꯭ꯔꯤꯂꯤ ꯉꯥꯡꯅꯔ ꯃꯇꯨꯡꯗ, ꯃꯗꯨ ꯇꯧꯕꯤꯕ ꯌꯥꯕ꯭ꯔꯥ ꯌꯥꯗꯕ꯭ꯔꯥ ꯀꯥꯏꯁꯦ ꯑꯣꯄꯟ ꯑꯩꯈꯣꯏ ꯆꯦ ꯗꯣꯀꯨꯃꯦꯟꯠ ꯆꯠꯅꯔ ꯃꯇꯨꯡꯗ, ꯃꯗꯨꯒꯤ ꯅꯨꯡꯁꯤꯅꯕꯗꯣ ꯑꯁꯦꯡꯕ ꯑꯆꯨꯝꯕ ꯊꯤꯅꯔꯀꯥꯟꯗ ꯄꯣꯠꯇꯣ ꯑꯗꯨꯒꯤ ꯑꯣꯏꯅꯕ ꯊꯕꯛꯇꯣ ꯍꯣꯠꯅꯒꯗꯧꯕꯅꯦꯕ꯫ ꯑꯗꯩ ꯍꯧꯖꯤꯛꯁꯤ ꯊꯃꯨꯛ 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 ꯇꯧꯔꯤꯉꯩ ꯃꯔꯛꯁꯤꯗ ꯀꯔꯝꯕ ꯃꯤꯑꯣꯏꯅ ꯀꯅꯥ ꯆꯪꯉꯀꯥꯟꯗ ꯃꯉꯣꯟꯗ ꯐ꯭ꯔꯤꯂꯤ ꯋꯥꯔꯤ ꯁꯥꯉꯝꯗꯣꯏꯅꯣ ꯄ꯭ꯔꯃꯥꯅꯤꯀꯣ? ꯑꯗꯨꯒꯨꯝꯕ ꯄꯣꯠꯁꯛꯁꯤ ꯑꯩꯈꯣꯏ RD minister ꯑꯩꯈꯣꯏꯁꯨ ꯃꯉꯥꯏꯌꯦꯕ꯫ ꯑꯩꯈꯣꯏꯁꯨ ꯃꯉꯥꯏ, RD minister ꯃꯥ ꯄꯥꯏꯁꯤꯜꯂꯕꯅꯤꯅ ꯍꯧꯖꯤꯛ ꯂꯝꯕꯤ ꯊꯣꯡꯒꯤ ꯅꯥꯇꯩ ꯆꯥꯗꯕ ꯖꯒꯥ ꯈꯔ ꯍꯥꯏꯇꯥꯔꯦꯅꯦꯀꯣ, ꯁꯦꯝꯅꯤꯡꯕ ꯁꯥꯅꯤꯡꯕ ꯈꯔ ꯂꯩꯕꯗꯣ ꯃꯤꯅꯤꯁꯇꯔꯗꯨ ꯎꯅꯔꯒ ꯆꯦ ꯏꯕꯗ ꯍꯦꯟꯗꯣꯛꯇꯅ ꯑꯁꯦꯡꯕ ꯕ꯭ꯂꯨ ꯄ꯭ꯔꯤꯟꯠ ꯄꯨꯊꯣꯛꯑꯒ ꯀꯥꯞꯃꯤꯟꯅꯔꯒ ꯌꯦꯡꯃꯤꯟꯅꯔꯒ ꯃꯇꯦꯡ ꯈꯔ ꯄꯥꯡꯕꯤꯌꯨ ꯀꯥꯏꯅ ꯍꯥꯏꯗꯧꯕꯁꯦ ꯍꯥꯏꯕ ꯉꯝꯒꯗ꯭ꯔꯥ ꯉꯝꯃꯣꯏꯗ꯭ꯔꯥ ꯀꯣꯏꯁꯟ ꯂꯥꯛꯈ꯭ꯔꯦꯕ ꯑꯩꯈꯣꯏꯁꯨꯀꯣ꯫ ꯑꯗꯨꯃꯥꯏꯅ ꯑꯩꯈꯣꯏ ꯍꯥꯏꯅ ꯏꯁꯨꯁꯤ ꯈꯤꯇꯪ ꯅ꯭ꯌꯨꯇ꯭ꯔꯦꯜ ꯑꯣꯏꯕ ꯄꯣꯠ ꯑꯃꯗ ꯑꯩꯈꯣꯏ ꯄꯨꯈꯠꯂꯀꯥꯟꯗ ꯑꯃꯁꯨ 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 ꯅꯨꯡꯁꯤꯅꯕ ꯂꯝꯕꯤ ꯁꯦꯝꯕꯤꯔꯒꯗꯤ ꯌꯥꯝ ꯐꯒꯗꯧꯕꯅꯤ ꯍꯥꯏ꯫ ꯑꯗꯨꯅ ꯍꯧꯖꯤꯛ ꯂꯩꯔꯤꯕ ꯃꯅꯤꯄꯨꯔꯒꯤ ꯐꯤꯕꯝꯁꯤ ꯑꯩꯈꯣꯏꯅ ꯀꯔꯤ ꯍꯥꯏꯔꯨꯅꯤ ꯍꯥꯏꯀꯣ? ꯖꯁ ꯑꯩꯈꯣꯏꯒꯤ ꯉꯥꯏꯍꯥꯛ ꯉꯥꯏꯍꯥꯛꯀꯤ ꯁꯦꯀꯦꯟ ꯈꯔꯗ, ꯑꯗꯒꯤ ꯄꯨꯡꯁꯤꯡ ꯈꯔꯗ, ꯑꯗꯒꯤ ꯁꯝ ꯃꯤꯅꯤꯠ ꯈꯔꯗ ꯑꯍꯣꯡꯕ ꯂꯥꯛꯄ ꯌꯥꯕ ꯐꯤꯕꯝ ꯂꯣꯏ ꯂꯩꯅꯕ ꯉꯥꯛꯇꯅꯤꯅ, ꯑꯩꯈꯣꯏ ꯁꯣꯝ ꯅꯥꯀꯟꯗꯅ ꯀꯔꯤ ꯍꯥꯏꯅꯤ, ꯃꯌꯥꯝꯒꯤ ꯄꯦꯟꯗꯕ ꯊꯝꯒꯅꯤ, ꯁꯣꯝ ꯅꯥꯀꯟꯗꯅ ꯀꯔꯤ ꯍꯥꯏꯅꯤ, ꯁꯪꯗꯅ ꯑꯩꯈꯣꯏ ꯅꯠꯇꯅ ꯃꯅꯤꯄꯨꯔ ꯀꯟ ꯉꯝꯃꯣꯏ ꯍꯥꯏꯕ ꯀꯥꯡꯕꯨ ꯊꯣꯛꯂꯛꯀꯅꯤꯀꯣ꯫ ꯑꯩꯈꯣꯏ ꯀꯟꯅ ꯉꯥꯡꯉꯨꯅꯤ, ꯍꯣꯔꯦꯟꯗꯤ ꯑꯃꯨꯛ ꯀꯔꯤ ꯍꯥꯏꯅꯤ, TV channel ꯉꯥꯛꯁꯤꯁꯨ ꯌꯥꯔꯒꯗꯤ ꯑꯩꯈꯣꯏꯅꯗꯤ ꯑꯣꯖꯥ ꯁꯥꯡ ꯁꯨꯃꯥꯏꯅ ꯂꯥꯛꯑ ꯁ꯭ꯇꯨꯗꯤꯑꯣ ꯂꯥꯛꯑ ꯇꯧꯖꯕ ꯅꯠꯇꯕ ꯍꯥꯏꯇꯥꯔꯦꯀꯣ꯫ ꯑꯣꯟꯂꯥꯏꯟꯗ ꯀꯔꯤ ꯈꯨꯗꯣꯡꯆꯥꯕ ꯄꯤꯕꯤꯌꯨ, ꯑꯩꯈꯣꯏ ꯌꯨꯝꯗꯒꯤ ꯃꯄꯥꯟ ꯊꯣꯛꯄ ꯑꯩꯈꯣꯏ ꯇꯟꯅꯔꯦꯕ ꯍꯧꯖꯤꯛꯀꯣ꯫ ꯌꯨꯝꯗꯒꯤ ꯃꯄꯥꯟ ꯊꯣꯛꯄ ꯇꯟꯅꯔꯦ, ꯋꯥ ꯈꯔ ꯉꯥꯡꯊꯣꯛ ꯇꯟꯅꯔꯦ ꯑꯣꯖꯥ ꯁꯥꯡꯀꯣ꯫ ꯑꯗꯨꯅ ꯌꯥꯔꯒꯗꯤ ꯀꯟꯅ ꯉꯥꯡꯉꯁꯨ, ꯑꯗꯒꯤ ꯉꯥꯡꯅꯤꯡꯕ ꯂꯩꯔꯁꯨ, ꯏꯁꯥ ꯏꯁꯥꯒꯤ ꯌꯨꯝꯗꯒꯤ ꯇꯧꯔꯒ ꯉꯥꯡ ꯇꯥꯔꯒꯗꯤ, ꯌꯨꯝꯗ ꯂꯥꯛꯑꯒ ꯃꯤ ꯍꯥꯠꯄꯒꯗꯤ ꯄꯥꯛ ꯍꯥꯠꯄ ꯉꯝꯃꯔꯣꯏꯗꯅ ꯄꯣꯠꯇꯣ ꯌꯥꯏꯀꯣ꯫ ꯍꯥꯏꯗꯤ ꯃꯇꯝꯁꯦ ꯀꯩꯅꯣꯝ ꯇꯧꯔꯦꯕ ꯌꯥꯏꯀꯣ꯫ ꯑꯗꯨꯅ ꯑꯗꯨ ꯂꯣꯏꯅ ꯎꯁꯤꯟꯕ ꯋꯥꯐꯝ ꯅꯠꯆꯗꯦ꯫ ꯑꯩꯈꯣꯏ ꯍꯥꯏꯖꯅꯤꯡꯉꯤꯁꯤ ꯈꯤꯇꯪ ꯂꯥꯏꯐꯁꯦ ꯌꯥꯝꯅ ꯄꯦꯅꯤꯛ ꯀꯣ, ꯍꯥꯏꯗꯤ ꯒꯣꯔꯃꯦꯟ ꯑꯃ ꯂꯩꯔꯤꯅ, ꯑꯩ ꯀꯟꯕꯤꯗꯧꯕ, ꯑꯩ ꯉꯥꯛꯄꯤꯗꯧꯕ ꯄ꯭ꯔꯖꯥ ꯃꯌꯥꯝ ꯂꯩꯔꯤꯅ ꯀꯥꯏꯅ ꯋꯥꯈꯜꯁꯦ ꯅꯨꯡꯉꯥꯏꯅ ꯉꯁꯥꯏ ꯊꯦꯡꯒꯦꯔꯥ ꯉꯟꯒꯦꯔꯥ ꯆꯠꯀꯗꯧꯕ ꯁꯛꯁꯦ, ꯍꯣꯔꯦꯟ ꯀꯅꯥ ꯊꯦꯡꯅꯅꯤ, ꯍꯣꯔꯦꯟ ꯀꯅꯥ ꯀꯩꯗꯧꯔꯛꯇꯣꯏꯅꯣ ꯀꯥꯏ ꯍꯥꯏꯕꯒꯤ ꯑꯩꯈꯣꯏꯗ ꯄꯦꯅꯤꯛ ꯑꯣꯏꯕ ꯋꯥꯈꯜ ꯑꯃ ꯂꯩꯔꯦꯕ꯫ ꯑꯗꯨꯅ ꯑꯩꯈꯣꯏ ꯉꯥꯛꯎ, ꯑꯩꯈꯣꯏ ꯉꯥꯛ ꯁꯦꯜꯂꯨ, ꯋꯥꯍꯟꯒꯅꯨ, ꯑꯁꯣꯏ ꯑꯉꯥꯝ ꯌꯥꯎꯍꯟꯒꯅꯨ ꯊꯥꯔꯛꯏꯕ ꯁꯤꯐꯥꯏꯅ ꯐꯥꯎꯕꯗ ꯎꯈ꯭ꯔꯨꯜꯒꯤ ꯁꯤꯔꯣꯏ ꯂꯤꯂꯤ ꯐꯦꯁꯇꯤꯚꯦꯜ ꯅꯠꯇ꯭ꯔꯣ ꯀꯩꯅꯣ ꯍꯤꯌꯥꯏ, ꯃꯅꯤꯄꯨꯔ ꯇ꯭ꯔꯥꯟꯁꯄꯣꯔꯠ ꯗꯤꯄꯥꯔꯠꯃꯦꯟꯠꯀꯤ ꯃꯅꯤꯄꯨꯔ ꯇ꯭ꯔꯥꯟꯁꯄꯣꯔꯠ ꯊꯥꯕ ꯒꯥꯔꯤꯗꯣ ꯃꯅꯤꯄꯨꯔꯗ ꯃꯨꯊꯠꯂ ꯆꯠꯂꯣ ꯍꯥꯏꯔꯤꯗꯨꯕꯣ? ꯑꯗꯨꯕꯨ ꯑꯩꯈꯣꯏ ꯉꯥꯛꯄ ꯂꯥꯛꯏꯕ꯭ꯔꯥ? ꯀꯅꯥꯒꯤ ꯑꯝꯇ ꯃꯨꯊꯠꯂꯤꯅꯣꯕ ꯑꯗꯨ ꯃꯨꯊꯠꯂꯣ ꯍꯥꯏꯔꯤꯗꯣ? ꯏꯔꯥꯡ ꯇꯧꯔꯛꯀꯅꯤ ꯈꯜꯂꯤꯕ, ꯀ꯭ꯔꯥꯏꯝ ꯇꯧꯔꯤꯕ ꯀ꯭ꯔꯥꯏꯝ ꯀ꯭ꯔꯤꯌꯦꯇꯔꯁꯤꯡꯗꯨ ꯅꯣꯏ ꯑꯗꯨ ꯇꯧ ꯌꯥꯕ꯭ꯔꯥ ꯍꯥꯏꯅ ꯅꯣꯡꯃꯩ ꯃꯇꯨꯗ ꯑꯣꯟꯁꯤꯜꯂꯒ ꯉꯥꯛꯑ ꯊꯝꯃ ꯆꯠꯂꯨ ꯍꯥꯏꯅ ꯍꯥꯏꯒꯗꯧꯕ ꯄꯣꯠꯁꯛꯁꯤꯅ, ꯑꯣꯟꯅ ꯇꯩꯅꯅ ꯑꯩꯈꯣꯏ ꯉꯥꯛꯎ ꯊꯥꯔꯛꯏꯕ ꯁꯤꯐꯥꯏꯗꯨꯅ ꯃꯅꯤꯄꯨꯔ ꯍꯥꯏꯕ ꯋꯥꯍꯩꯁꯦ ꯃꯨꯊꯠꯂ ꯆꯠꯂꯣ ꯍꯥꯏꯒꯠꯂꯛꯑꯕꯅꯦꯕ꯫ ꯑꯗꯨꯗꯤ ꯑꯩꯈꯣꯏ ꯁ꯭ꯋꯥꯏ ꯑꯦꯔꯤꯌꯥꯗ ꯀꯌꯥꯃꯨꯛ ꯁꯦꯀ꯭ꯌꯣꯔ ꯑꯣꯏꯔꯒꯦ ꯑꯣꯏꯗꯒꯦꯁꯦ ꯌꯥꯏ, ꯑꯩꯈꯣꯏ ꯈꯟꯅꯕ ꯃꯇꯝ ꯑꯣꯏꯔꯗ꯭ꯔꯣ? ꯑꯗꯨꯗꯤ ꯀꯅꯥꯗꯅꯣ ꯑꯩꯈꯣꯏꯅ ꯁꯦꯀ꯭ꯌꯣꯔ ꯑꯣꯏꯅ ꯊꯥꯖꯗꯣꯏꯁꯤꯕꯣ? ꯑꯗꯨꯅ ꯏꯁꯥꯁꯦ ꯌꯥꯔꯒꯗꯤ ꯑꯩꯈꯣꯏ ꯍꯥꯏꯖꯅꯤꯡꯉꯤꯅ, ꯑꯣꯖꯥ ꯁꯥꯡ, ꯌꯨꯝ ꯌꯨꯝꯗ ꯂꯩꯔꯒ ꯑꯩꯈꯣꯏ ꯀꯣ, ꯑꯦꯁꯦꯝꯕ꯭ꯂꯤꯁꯨ ꯌꯥꯝꯅ ꯑꯩꯈꯣꯏ ꯑꯣꯟꯂꯥꯏꯟꯗ ꯇꯧꯅꯕꯅꯤꯅ, ꯃꯤꯌꯥꯝꯒꯤ ꯁꯦꯕꯥ ꯇꯧꯖꯕ ꯑꯩꯈꯣꯏ ꯈꯔꯁꯤꯁꯨ ꯌꯥꯔꯒꯗꯤ ꯌꯨꯝ ꯌꯨꯝꯗꯒꯤ ꯑꯣꯟꯂꯥꯏꯟꯗ ꯈꯔ ꯇꯧꯕ ꯌꯥꯕ ꯈꯨꯗꯣꯡꯆꯥꯕꯗꯨ ꯂꯩꯕꯤꯔꯒꯗꯤ ꯌꯥꯏ, ꯑꯗꯨꯁꯨ ꯑꯗꯨꯝ ꯐꯒꯅꯤ ꯈꯜꯂꯤꯀꯣ꯫ ꯑꯩꯈꯣꯏꯁꯦ ꯁꯦꯀ꯭ꯌꯣꯔ ꯑꯣꯏꯗ꯭ꯔꯦ꯫ ꯑꯗꯨꯅ ꯂꯩꯔꯤꯕ ꯐꯤꯕꯝꯁꯤ ꯑꯩꯈꯣꯏ ꯍꯥꯏꯖꯅꯤꯡꯉꯤꯁꯤ, ꯏꯟ ꯗ ꯃꯤꯟ ꯇꯥꯏꯝ, ꯂꯩꯔꯤꯕ ꯁꯤꯟꯅꯕꯤꯒꯗꯧꯔꯤꯕ ꯔꯤꯃꯦꯅꯤꯡ ꯃꯤꯅꯤꯁꯇꯔꯁꯤꯡꯁꯤꯁꯨ ꯌꯥꯝꯅ ꯃꯔꯝ ꯆꯥꯅ ꯆꯥꯅꯀꯣ, ꯌꯥꯝꯅ ꯅ꯭ꯌꯨꯇ꯭ꯔꯦꯜ ꯑꯣꯏꯕ, ꯃꯤꯌꯥꯝꯒꯤ ꯀꯣꯑꯣꯔꯗꯤꯅꯦꯁꯟ ꯄꯨꯔꯥ ꯄꯤꯕ ꯉꯝꯕ ꯑꯗꯨꯒꯨꯝꯕ ꯃꯤ ꯌꯦꯡꯉ ꯌꯦꯡꯉꯒ ꯀꯣ, ꯑꯩꯈꯣꯏ ꯃꯔꯝ ꯆꯥꯅ ꯑꯃꯨꯛꯇꯪ ꯂꯩꯕꯥꯛꯁꯦ ꯄꯨꯟꯁꯤꯟꯕ ꯉꯝꯅꯕ, ꯅꯨꯡꯁꯤꯅꯕ ꯌꯥꯅꯕ ꯂꯝꯕꯤ ꯑꯃꯗ ꯑꯩꯈꯣꯏ ꯄꯨꯔꯛꯅꯕ ꯑꯗꯨꯒꯨꯝꯕ ꯂꯤꯗꯔ ꯈꯔꯗ ꯊꯕꯛ ꯇꯧꯍꯟꯅꯤꯡꯉꯥꯏ ꯃꯐꯝꯁꯤꯗ ꯊꯝꯖꯒꯦ꯫ Okay, thank you very much. ꯌꯥꯝ ꯅꯨꯡꯉꯥꯏꯖꯩ꯫ ꯑꯩꯈꯣꯏꯒꯤ ꯑꯣꯖꯥ ꯁꯨꯖꯥꯇꯥꯗꯤ ꯑꯩꯈꯣꯏꯒꯤ ꯑꯊꯨꯕ ꯏꯃꯔꯖꯦꯟꯁꯤ ꯄ꯭ꯔꯣꯕ꯭ꯂꯦꯝ ꯑꯃ ꯂꯥꯛꯄꯅ ꯃꯔꯝ ꯑꯣꯏꯔꯒ ꯄ꯭ꯔꯣꯒ꯭ꯔꯥꯝ ꯑꯁꯤ ꯃꯄꯨꯡ ꯐꯥꯅ ꯌꯥꯎꯕ ꯉꯝꯈꯤꯗ꯭ꯔꯦ꯫ ꯃꯁꯤꯒꯤꯗꯃꯛꯇ ꯃꯤꯠꯌꯦꯡ ꯇꯥꯕꯤꯔꯤꯕ ꯈ꯭ꯋꯥꯏ ꯄꯨꯝꯅꯃꯛꯅ ꯉꯥꯛꯄꯤꯒꯅꯤ꯫ ꯉꯁꯤꯒꯤ ꯄꯨꯈꯠꯆꯔꯤꯕ ꯇꯣꯄꯤꯛ ꯑꯁꯤꯗ ꯑꯩꯈꯣꯏꯒꯤ ꯇꯣꯉꯥꯟ ꯇꯣꯉꯥꯟꯕ ꯄꯦꯅꯦꯂꯤꯁ ꯑꯍꯨꯝꯅ ꯃꯁꯥ ꯃꯁꯥꯒꯤ ꯑꯣꯏꯕ ꯋꯥꯔꯣꯜ ꯀꯌꯥ ꯑꯃ ꯊꯝꯕꯤꯗꯨꯅ ꯃꯄꯨꯡ ꯐꯥꯍꯟꯕꯤꯕꯒꯤꯗꯃꯛꯇ ꯍꯟꯅ ꯍꯟꯅ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯊꯥꯒꯠꯄ ꯐꯣꯡꯗꯣꯛꯆꯔꯤ꯫ ꯉꯁꯤ ꯄꯨꯈꯠꯆꯔꯤꯕ ꯇꯣꯄꯤꯛ ꯑꯁꯤꯗ ꯑꯩꯈꯣꯏꯒꯤ ꯇꯣꯉꯥꯟ ꯇꯣꯉꯥꯟꯕ ꯄꯦꯅꯦꯂꯤꯁ ꯑꯍꯨꯝꯅ ꯊꯝꯕꯤꯔꯤꯕ ꯋꯥꯐꯝꯁꯤ ꯑꯗꯨꯃꯛ ꯂꯤꯖꯤꯇꯤꯃꯦꯠ ꯑꯣꯏꯕ ꯌꯥꯕ ꯖꯒꯥ ꯑꯗꯨꯛꯀꯤ ꯃꯇꯤꯛ ꯌꯥꯎꯈ꯭ꯔꯦ꯫ ꯃꯁꯤꯗ ꯍꯧꯖꯤꯛ ꯂꯩꯉꯥꯛ ꯄꯥꯏꯕꯤꯔꯤꯕꯁꯤꯅ ꯑꯩꯈꯣꯏ ꯑꯃꯨꯛꯇꯪ ꯃꯁꯤ ꯃꯤꯠꯌꯦꯡ ꯆꯪꯕꯤꯔꯒ, ꯂꯩꯔꯤꯕ ꯑꯩꯈꯣꯏꯒꯤ ꯇ꯭ꯔꯥꯏꯕꯦꯜ ꯑꯦꯐꯦꯌꯔꯁ ꯑꯃꯗꯤ ꯍꯤꯜꯁꯀꯤ ꯃꯇꯥꯡꯁꯦ ꯑꯩꯈꯣꯏ ꯑꯣꯟꯂꯤ ꯀꯨꯀꯤ ꯈꯛꯇ ꯅꯠꯇꯦ, ꯇꯣꯉꯥꯟ ꯇꯣꯉꯥꯟꯕ ꯑꯩꯈꯣꯏꯒꯤ ꯇ꯭ꯔꯥꯏꯕꯦꯜ ꯏꯆꯤꯟ ꯏꯅꯥꯎꯒꯤ ꯏꯁꯨ ꯃꯌꯥꯝ, ꯄ꯭ꯔꯣꯕ꯭ꯂꯦꯝ ꯃꯌꯥꯝ ꯑꯃ ꯂꯩꯔꯤꯕꯅꯤ꯫ ꯃꯁꯤꯗ ꯑꯩꯈꯣꯏꯒꯤ ꯀꯦꯕꯤꯅꯦꯠ ꯃꯤꯅꯤꯁꯇꯔ ꯑꯃ ꯑꯣꯏꯔꯒ ꯏꯝꯐꯥꯜꯗ ꯂꯩꯇꯅ ꯑꯗꯨꯃꯛ, ꯍꯥꯏꯗꯤ ꯑꯩꯈꯣꯏꯒꯤ ꯑꯦꯅꯤ ꯀꯩꯅꯣ ꯑꯃꯗ ꯑꯩꯈꯣꯏꯒꯤ ꯚꯔꯆꯨꯋꯦꯜꯒꯤ ꯊ꯭ꯔꯨꯗ ꯇꯧꯕ ꯍꯥꯏꯕꯁꯤꯁꯨ ꯑꯗꯨꯃꯛ ꯃꯁꯤ ꯄꯦꯟꯗꯕ ꯂꯩꯔꯛꯄꯗꯨꯅ ꯍꯥꯏꯔꯤꯕ ꯑꯣꯔꯒꯅꯥꯏꯖꯦꯁꯟꯁꯤꯅ, ꯑꯍꯨꯝꯁꯤꯅ ꯃꯁꯤꯒꯤ ꯂꯥꯞꯁꯦꯁ ꯃꯌꯥꯝꯁꯦ ꯂꯩꯔꯦ, ꯄꯦꯟꯗꯕ ꯃꯌꯥꯝ ꯂꯩꯔꯦ ꯍꯥꯏꯗꯅ ꯃꯁꯤꯁꯨ ꯑꯗꯨꯃꯛ ꯄꯨꯈꯠꯂꯛꯄ ꯑꯣꯏꯒꯅꯤ ꯍꯥꯏꯅ ꯈꯜꯂꯤ꯫ ꯑꯗꯨꯅ ꯑꯩꯈꯣꯏꯒꯤ ꯂꯩꯉꯥꯛ ꯄꯥꯏꯕꯤꯔꯤꯕ ꯑꯩꯈꯣꯏꯒꯤ ꯂꯤꯗꯔ ꯑꯣꯐ the ꯍꯥꯎꯁꯁꯤꯅꯁꯨ ꯂꯩꯔꯤꯕ ꯂꯥꯞꯁꯦꯁꯁꯤꯡꯁꯤꯗ, ꯑꯗꯨꯒ ꯃꯈꯥ ꯇꯥꯔꯛꯄꯗ ꯋꯥꯠꯂꯤꯕ ꯑꯩꯈꯣꯏꯒꯤ ꯀꯦꯕꯤꯅꯦꯠ ꯃꯤꯅꯤꯁꯇ꯭ꯔꯤ ꯑꯦꯛꯁꯄꯥꯟꯁꯟ ꯇꯧꯕ ꯃꯇꯝꯗꯁꯨ ꯂꯩꯔꯤꯕ ꯏꯁꯨ ꯀꯣꯟꯐ꯭ꯂꯤꯛꯁꯤ ꯂꯣꯏꯗꯕꯅ ꯃꯔꯝ ꯑꯣꯏꯔꯀꯥꯟꯗ ꯑꯩꯈꯣꯏꯒꯤ ꯍꯥꯀꯠꯆꯕꯗ ꯈꯨꯠ ꯊꯥꯖꯤꯟꯕ ꯍꯥꯏꯕꯒꯤ ꯐꯤꯕꯝ ꯑꯃꯈꯛ ꯂꯩꯕꯁꯤ, ꯃꯁꯤ ꯇꯧꯕꯤꯗꯅꯕꯁꯨ ꯃꯁꯤ ꯃꯤꯌꯥꯝꯒꯤ ꯄꯜꯁꯁꯤ ꯈꯪꯕꯤꯔꯒ ꯃꯤꯌꯥꯝꯒꯤ ꯑꯅꯤꯡꯕ ꯑꯄꯥꯝꯕꯁꯤ ꯌꯦꯡꯕꯤꯔꯒ ꯃꯁꯤ ꯇꯧꯐꯝ ꯊꯣꯛꯄ꯭ꯔꯥ ꯍꯥꯏꯅ ꯈꯜꯂꯤ꯫ ꯍꯧꯖꯤꯛ ꯑꯩꯈꯣꯏꯒꯤ ꯑꯅꯧꯕ ꯑꯩꯈꯣꯏꯒꯤ CM ꯑꯃ ꯂꯥꯛꯑꯦ ꯍꯥꯏꯗꯅ ꯑꯗꯨꯝ ꯍꯔꯥꯎꯕ ꯃꯤꯁꯨ ꯌꯥꯎꯗꯕꯗꯤ ꯅꯠꯇꯦ꯫ ꯑꯩꯈꯣꯏꯒꯤ ꯂꯝꯕꯤ ꯊꯣꯡ ꯈꯔ ꯁꯦꯝꯕꯁꯤꯅ, ꯃꯁꯤ ꯈꯛꯇꯅꯗꯤ ꯑꯩꯈꯣꯏꯒꯤ ꯗꯦꯕꯂꯞꯃꯦꯟꯁꯤ ꯑꯣꯏꯕ ꯌꯥꯔꯣꯏ꯫ ꯑꯩꯈꯣꯏꯒꯤ ꯂꯩꯔꯤꯕ ꯑꯩꯈꯣꯏꯒꯤ ꯀꯣꯟꯐ꯭ꯂꯤꯛ ꯑꯁꯤ ꯇꯉꯥꯏ ꯐꯗꯅ ꯂꯣꯏꯁꯤꯟꯕ, ꯂꯩꯔꯤꯕ ꯇꯣꯉꯥꯟ ꯇꯣꯉꯥꯟꯕꯒꯤ ꯀꯝꯃ꯭ꯌꯨꯅꯤꯇꯤꯒꯤ ꯏꯆꯤꯜ ꯏꯅꯥꯎꯁꯤꯡꯗ ꯊꯣꯛꯏꯕ ꯏꯁꯨꯁꯤꯡꯁꯤ ꯇꯉꯥꯏ ꯐꯗꯅ ꯃꯤꯠꯌꯦꯡ ꯆꯪꯕꯁꯤ ꯑꯗꯨꯛꯀꯤ ꯃꯇꯤꯛ ꯃꯔꯨ ꯑꯣꯏ꯫ ꯑꯗꯨ ꯅꯠꯇ꯭ꯔꯕꯗꯤ ꯑꯅꯧꯕ CM ꯑꯃ ꯂꯥꯛꯑꯦ ꯍꯥꯏꯔꯒꯁꯨ ꯑꯩꯈꯣꯏꯒꯤ ꯍꯥꯏꯅꯕ ꯄꯥꯎꯔꯧ ꯑꯃ ꯂꯩꯕꯗꯣ, "Old wine in a new bottle" ꯍꯥꯏꯕꯗꯨꯒ ꯆꯞ ꯃꯥꯟꯅꯕꯒꯤ ꯐꯤꯕꯝ ꯑꯃꯈꯛꯅꯤ ꯍꯧꯖꯤꯛ ꯂꯥꯛꯁꯤꯜꯂꯛꯏꯕꯁꯦ꯫ ꯑꯗꯨꯅ ꯃꯁꯤ ꯂꯩꯉꯥꯛ ꯄꯥꯏꯕꯤꯔꯤꯕꯁꯤꯡꯅ ꯑꯃꯨꯛꯇꯪ ꯃꯤꯠꯌꯦꯡ ꯇꯥꯕꯤꯔꯒ ꯄꯥꯔꯁꯤꯌꯦꯂꯤꯇꯤ ꯂꯩꯇꯅ ꯀꯣꯟꯐ꯭ꯂꯤꯛ ꯑꯁꯤ ꯂꯣꯏꯁꯤꯟꯅꯕ ꯌꯥꯕ ꯃꯑꯣꯡꯗ ꯀꯅꯥꯗ ꯀꯔꯤ ꯄꯤꯔꯒ ꯀꯅꯥꯅ ꯀꯔꯤ ꯄꯥꯏꯔꯀꯥꯟꯗ ꯂꯩꯕꯥꯛꯁꯤꯗ ꯄꯤꯁ ꯔꯦꯁꯇꯣꯔ ꯇꯧꯔꯛꯀꯗꯒꯦ ꯍꯥꯏꯕꯁꯤ ꯑꯩꯈꯣꯏꯗꯒꯤ ꯍꯦꯟꯅ ꯈꯪ ꯍꯩꯗꯅ ꯊꯣꯛꯂꯛꯑꯕꯅꯤ꯫ ꯃꯗꯨꯅ ꯋꯥꯈꯜ ꯈꯟꯊꯕ ꯊꯣꯛꯄ꯭ꯔꯥ ꯍꯥꯏꯕ ꯋꯥꯐꯝꯁꯦ ꯊꯝꯖꯕꯒ ꯂꯣꯏꯅꯅ ꯉꯁꯤꯒꯤ ꯑꯣꯏꯅꯗꯤ ꯃꯤꯠꯌꯦꯡ ꯇꯥꯕꯤꯔꯤꯕ ꯈ꯭ꯋꯥꯏ ꯄꯨꯝꯅꯃꯛꯀꯤ ꯃꯐꯝꯗꯒꯤ ꯀꯥꯏꯅꯅꯕ ꯌꯥꯊꯪ ꯅꯤꯖꯔꯤ꯫ Till then, take care, stay safe and good night. North East Window ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ Per weekꯇ 6 days duty ꯑꯣꯏꯖꯒꯅꯤ꯫ 2 years work visa ꯄꯤꯖꯒꯅꯤ꯫ ꯂꯣꯏꯅꯅ accommodation and transportation ꯄꯤꯖꯕꯇ ꯅꯠꯇꯅ medical and insuranceꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯗꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯦꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟꯕꯤꯔꯛꯎ꯫